ꯇꯥꯕꯤꯔꯤꯕ ꯄꯨꯝꯅꯃꯛꯄꯨ ꯑꯍꯥꯟꯕꯃꯛꯇꯗ ꯗꯣꯡꯈ꯭ꯌꯥꯎꯁꯤꯌꯥ ꯂꯩꯃ ꯇꯣꯡꯕ꯭ꯔꯝꯅ ꯄꯨꯝꯅꯃꯛꯄꯨ ꯇꯔꯥꯝꯅ ꯑꯣꯛꯆꯕ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯅꯣꯔꯠ ꯏꯁ꯭ꯠ ꯋꯤꯟꯗꯣꯅ ꯈꯟꯅ ꯅꯩꯅꯅꯕꯒꯤꯗꯃꯛꯇ ꯄꯨꯈꯠꯆꯔꯤꯕ ꯉꯁꯤꯒꯤ topic, Kuki MLAs may agreed to join the new government ꯍꯥꯏꯔꯤꯕ ꯇꯣꯄꯤꯛ ꯑꯁꯤꯅꯤ꯫ ꯑꯩꯈꯣꯏꯒꯤ ꯍꯧꯈꯤꯕ ꯅꯨꯃꯤꯠ ꯈꯔꯅꯤꯒꯤ ꯃꯃꯥꯡꯗ ꯑꯩꯈꯣꯏꯒꯤ ꯒꯧꯍꯥꯇꯤꯗ ꯏꯟꯗꯤꯌꯥ ꯒꯚꯔꯟꯃꯦꯟꯠꯒ ꯑꯩꯈꯣꯏ ꯁꯁꯄꯦꯟꯁꯟ ꯑꯣꯐ ꯑꯣꯄꯔꯦꯁꯟ ꯇꯧꯅꯔꯤꯕ ꯁꯨ ꯒ꯭ꯔꯨꯞꯀ ꯀꯨꯀꯤ-ꯖꯣ MLAꯁꯤꯡꯒ ꯋꯥꯔꯤ ꯁꯥꯟꯅꯕꯗ, ꯍꯥꯏꯕꯗꯤ ꯑꯩꯈꯣꯏꯒꯤ ꯄꯣꯄꯨꯂꯔ ꯒꯚꯔꯟꯃꯦꯟꯠ ꯑꯃ ꯁꯦꯝꯕꯒꯤ ꯃꯇꯥꯡꯗꯗꯤ ꯁꯥꯟꯅꯩ ꯍꯥꯏꯔꯤ꯫ ꯑꯗꯨꯃꯛꯄꯨ ꯉꯁꯤꯒꯤ ꯇꯣꯉꯥꯟ ꯇꯣꯉꯥꯟꯕ ꯏꯝꯐꯥꯜꯗ ꯐꯣꯡꯕ ꯄꯥꯎꯆꯦꯁꯤꯡꯗꯗꯤ ꯍꯦꯗꯂꯥꯏꯟ ꯀꯥꯕꯗ ꯑꯩꯈꯣꯏꯒꯤ ꯄꯣꯄꯨꯂꯔ ꯒꯚꯔꯟꯃꯦꯟꯠ ꯑꯃ ꯁꯦꯝꯕꯗ ꯑꯩꯈꯣꯏꯒꯤ ꯀꯨꯀꯤ-ꯖꯣ MLAꯁꯤꯡ ꯌꯥꯎꯔꯅꯤ ꯍꯥꯏꯕꯒꯤ ꯁ꯭ꯇꯦꯠꯃꯦꯟꯠꯁꯤꯡꯁꯤ ꯍꯦꯗꯂꯥꯏꯟ ꯑꯣꯏꯅ ꯀꯥꯔꯤ꯫ ꯑꯗꯨꯃꯛꯄꯨ ꯃꯁꯤꯗ ꯍꯥꯏꯔꯤꯕ ꯄꯥꯎ, ꯍꯥꯏꯔꯤꯕ ꯇꯣꯉꯥꯟ ꯇꯣꯉꯥꯟꯕ ꯄꯥꯎꯆꯦꯁꯤꯡꯗ ꯍꯦꯗꯂꯥꯏꯟ ꯀꯥꯔꯤꯕꯁꯤ ꯍꯥꯎ ꯐꯥꯔ, ꯃꯁꯤ ꯀꯗꯥꯏꯐꯥꯎ ꯌꯧꯅ ꯑꯣꯊꯦꯟꯇꯤꯛ ꯑꯣꯏꯕ ꯄꯥꯎꯅꯣ, ꯀꯗꯥꯏꯐꯥꯎ ꯌꯧꯅ ꯆꯨꯝꯕ ꯄꯥꯎꯅꯣ, ꯁ꯭ꯄꯦꯀꯨꯂꯦꯁꯟꯗ ꯑꯗꯨꯃꯛ ꯍꯥꯄꯛꯄ꯭ꯔꯥ ꯍꯥꯏꯕꯁꯤꯒꯤ ꯀ꯭ꯋꯦꯁꯆꯟꯁꯤꯅꯤ꯫ ꯑꯗꯨꯃꯛꯄꯨ ꯃꯁꯤꯗ ꯁ꯭ꯄꯦꯀꯨꯂꯦꯁꯟꯂꯥ, ꯃꯁꯤ ꯀꯗꯥꯏꯐꯥꯎ ꯌꯧꯅ ꯑꯣꯊꯦꯟꯇꯤꯛ ꯑꯣꯏ ꯅꯠꯇ꯭ꯔꯒ ꯑꯣꯏꯗꯦ ꯍꯥꯏꯕꯒꯤ ꯀ꯭ꯋꯦꯁꯆꯟ ꯑꯃ ꯂꯥꯛꯆꯕꯒꯤ ꯃꯔꯝꯗꯤ, ꯍꯥꯏꯔꯤꯕ ꯑꯅꯧꯕ ꯑꯩꯈꯣꯏꯒꯤ ꯒꯚꯔꯟꯃꯦꯟꯠ ꯑꯃ ꯐꯣꯔꯃꯦꯁꯟ ꯇꯧꯔꯛꯄ ꯃꯇꯝꯗ ꯑꯗꯨꯒꯤ ꯋꯥꯔꯤꯗꯤ ꯁꯥꯟꯅꯩ꯫ ꯑꯗꯨꯃꯛꯄꯨ ꯃꯈꯣꯏ ꯃꯁꯤꯗ ꯃꯈꯣꯏ ꯑꯦꯒ꯭ꯔꯤ ꯇꯧꯔꯦ, ꯑꯅꯧꯕ ꯒꯚꯔꯟꯃꯦꯟꯠ ꯑꯃ, ꯂꯩꯉꯥꯛ ꯑꯃ ꯁꯦꯝꯃꯛꯄ ꯃꯇꯝꯗ ꯃꯈꯣꯏ ꯌꯥꯎꯅꯤ ꯍꯥꯏꯕꯗꯤ ꯂꯩꯇꯦ ꯍꯥꯏꯗꯅ ꯀ꯭ꯂꯦꯔꯤꯐꯤꯀꯦꯁꯟ ꯑꯃꯁꯨ ꯑꯩꯈꯣꯏꯒꯤ ꯍꯥꯎꯈꯣꯂꯦꯠ ꯀꯤꯞꯒꯦꯟ MLA, ꯑꯩꯈꯣꯏꯒꯤ ꯁꯥꯏꯇꯨ ACꯒꯤ MLA ꯑꯃꯗꯤ ꯆꯤꯟꯂꯨꯟꯊꯥꯡ MLA, ꯑꯩꯈꯣꯏꯒꯤ ꯁꯤꯡꯍꯥꯠ ACꯒꯤ ꯍꯥꯏꯔꯤꯕ ꯃꯈꯣꯏ 10ꯒꯤ ꯃꯍꯨꯠ ꯁꯤꯜꯂꯒ ꯑꯅꯤꯁꯤꯅ ꯔꯤꯄ꯭ꯔꯖꯦꯟ ꯇꯧꯔꯒ ꯃꯈꯣꯏꯗꯤ ꯍꯥꯏꯈꯤꯕ ꯂꯩꯇꯦ ꯍꯥꯏꯗꯅ ꯀ꯭ꯂꯦꯔꯤꯐꯤꯀꯦꯁꯟ ꯑꯃꯁꯨ ꯄꯤꯔꯛꯂꯤ꯫ ꯑꯗꯨꯃꯛꯄꯨ ꯃꯁꯤ ꯑꯩꯈꯣꯏꯒꯤ ꯂꯩꯔꯤꯕ ꯑꯩꯈꯣꯏꯒꯤ ꯏꯝꯐꯥꯜꯗ ꯐꯣꯡꯕ ꯇꯣꯉꯥꯟ ꯇꯣꯉꯥꯟꯕ ꯄꯥꯎꯆꯦꯁꯤꯡꯗ ꯐꯣꯡꯂꯤꯕ ꯍꯦꯗꯂꯥꯏꯟ ꯑꯁꯤ ꯁ꯭ꯄꯦꯀꯨꯂꯦꯁꯟꯗ ꯑꯗꯨꯃꯛ ꯍꯥꯞꯂꯤꯕ꯭ꯔꯥ, ꯅꯠꯇ꯭ꯔꯒꯅ ꯃꯁꯤ ꯑꯣꯊꯦꯟꯇꯤꯛ ꯑꯣꯏꯕ ꯄꯥꯎ, ꯑꯣꯏꯗꯕꯁꯤꯗ ꯃꯁꯤ ꯃꯤꯌꯥꯝꯗ ꯄꯥꯕ ꯅꯨꯡꯉꯥꯏꯅꯕ ꯍꯥꯞꯄꯤꯕ꯭ꯔꯥ? ꯑꯗꯨꯃꯛꯄꯨ ꯃꯁꯤ ꯇꯉꯥꯏ ꯐꯗꯅ ꯂꯩꯔꯤꯕ ꯑꯩꯈꯣꯏꯒꯤ ꯄ꯭ꯔꯤꯚꯦꯂꯤꯡ ꯁꯤꯆꯨꯋꯦꯁꯟꯁꯤꯗ ꯑꯩꯈꯣꯏꯒꯤ ꯃꯅꯤꯄꯨꯔꯗ ꯊꯣꯛꯂꯤꯕ ꯇꯣꯉꯥꯟ ꯇꯣꯉꯥꯟꯕ ꯏꯁꯨꯁꯤꯡꯁꯤꯗ ꯑꯗꯨꯃꯛ ꯑꯩꯈꯣꯏꯅ ꯃꯁꯤꯒꯤ ꯄ꯭ꯂꯦꯠꯐꯣꯝꯁꯤꯗ ꯄꯨꯈꯠꯇꯨꯅ ꯈꯟꯅ ꯅꯩꯅꯖꯕꯅꯤ꯫ ꯑꯗꯨꯃꯛꯄꯨ ꯑꯩꯈꯣꯏꯒꯤ ꯍꯟꯗꯛꯁꯤ BJPꯒꯤ ꯑꯩꯈꯣꯏꯒꯤ ꯂꯤꯗꯔꯁꯤꯡꯁꯨ ꯌꯥꯝꯅ ꯐ꯭ꯔꯤꯀ꯭ꯋꯦꯟꯠꯂꯤ ꯑꯗꯨꯃꯛ ꯚꯤꯖꯤꯠ ꯇꯧꯔꯛꯄ ꯃꯔꯝꯁꯤꯅ ꯑꯩꯈꯣꯏꯒꯤ ꯄ꯭ꯔꯦꯁꯤꯗꯦꯟꯠ ꯔꯨꯜꯁꯤ ꯂꯧꯊꯣꯛꯑꯒ ꯄꯣꯄꯨꯂꯔ ꯒꯚꯔꯟꯃꯦꯟꯠ ꯑꯃ ꯁꯦꯝꯂꯛꯀꯗ꯭ꯔꯥ ꯍꯥꯏꯕꯒꯤ ꯊꯥꯖꯕꯁꯨ ꯃꯤꯌꯥꯝꯅꯗꯤ ꯂꯩꯔꯤ꯫ ꯑꯗꯨꯃꯛꯄꯨ ꯌꯦꯡꯕ ꯇꯥꯕꯅꯤ, we have to wait and watch. ꯑꯗꯨꯕꯨ ꯉꯁꯤꯒꯤ ꯄꯨꯈꯠꯆꯔꯤꯕ ꯇꯣꯄꯤꯛ ꯑꯩꯈꯣꯏꯒꯤ Kuki MLAs may have agreed to join the new government, ꯃꯈꯣꯏꯁꯤ ꯃꯈꯣꯏꯒꯤ ꯇꯥꯜꯂꯤꯕ ꯗꯤꯃꯥꯟꯁꯤꯁꯨ ꯁꯨꯡꯄꯤ ꯄꯤꯔꯣꯏ ꯍꯥꯏꯕ ꯋꯥꯐꯝ ꯑꯃꯈꯛ ꯂꯩꯈ꯭ꯔꯕꯅꯤꯅ, ꯃꯈꯣꯏꯒꯤ ꯃꯈꯥ ꯇꯥꯕ ꯁ꯭ꯇꯦꯞ ꯐꯣꯔꯋꯥꯔꯗ, ꯃꯈꯣꯏꯒꯤ ꯃꯈꯥ ꯇꯥꯕ ꯁ꯭ꯇ꯭ꯔꯦꯇꯦꯖꯤꯁꯦ ꯀꯔꯤ ꯇꯧꯔꯛꯀꯗꯧꯔꯤꯕꯅꯣ? ꯅ꯭ꯌꯨ ꯒꯚꯔꯟꯃꯦꯟꯠ ꯑꯃ ꯐꯣꯔꯝ ꯇꯧꯕꯗ ꯌꯥꯍꯧꯗ꯭ꯔꯒꯅ ꯃꯈꯣꯏꯒꯤ ꯂꯥꯛꯀꯗꯧꯔꯤꯕ 2027ꯒꯤ ꯏꯂꯦꯛꯁꯟꯁꯤꯗ ꯃꯈꯣꯏꯗ ꯀꯔꯤ, ꯀꯗꯥꯏ ꯐꯥꯎꯕ ꯀꯥꯏꯒꯗꯒꯦ ꯍꯥꯏꯕꯒꯤ ꯑꯗꯨꯒꯤ ꯄ꯭ꯂꯥꯟꯁꯨ ꯑꯗꯨꯃꯛ ꯃꯈꯣꯏ ꯁꯣꯏꯗꯅ ꯇꯧꯔꯝꯒꯅꯤ ꯍꯥꯏꯕꯁꯨ ꯃꯤꯌꯥꯝꯅ ꯈꯪꯗꯕꯗꯤ ꯅꯠꯇꯦ, ꯈꯪꯉꯤ꯫ ꯑꯗꯨꯕꯨ ꯉꯁꯤꯒꯤ ꯄꯨꯈꯠꯆꯔꯤꯕ ꯇꯣꯄꯤꯛ ꯑꯁꯤꯗ ꯑꯩꯈꯣꯏꯒꯤ ꯇꯣꯉꯥꯟ ꯇꯣꯉꯥꯟꯕ ꯄꯦꯅꯦꯂꯤꯁ ꯑꯍꯨꯝꯅ ꯁꯔꯨꯛ ꯌꯥꯕꯤꯒꯅꯤ꯫ ꯑꯍꯥꯟꯕꯃꯛꯇꯗ ꯑꯩꯈꯣꯏꯒꯤ ꯄꯦꯅꯦꯂꯤꯁ ꯑꯍꯨꯝ ꯁꯛꯀ ꯃꯤꯡꯒ ꯀꯣꯟꯅꯅ ꯇꯥꯛꯆꯕꯒꯤ ꯇꯥꯟꯖꯥ ꯑꯗꯨꯝꯇꯪ ꯃꯤꯌꯥꯝꯗ ꯊꯝꯖꯒꯦ꯫ ꯑꯍꯥꯟꯕꯗ ꯑꯩꯈꯣꯏꯒꯤ ꯄꯥꯕꯨꯡ ꯀꯔꯅꯦꯜ ꯁꯔꯠ, ꯄꯥꯕꯨꯡꯕꯨ ꯑꯍꯥꯟꯕꯃꯛꯇꯗ ꯑꯩꯈꯣꯏꯒꯤ ꯁ꯭ꯇꯨꯗꯤꯑꯣ ꯇꯔꯥꯝꯅ ꯑꯣꯛꯆꯔꯤ꯫ ꯑꯅꯤꯁꯨꯕꯗ ꯑꯩꯈꯣꯏꯒꯤ ꯑꯣꯖꯥ ꯇꯣꯝꯆꯥ, ꯑꯦꯗꯚꯣꯀꯦꯠ ꯑꯣꯖꯥ ꯇꯣꯝꯆꯥꯕꯨꯁꯨ ꯇꯔꯥꯝꯅ ꯑꯣꯛꯆꯔꯤ꯫ ꯑꯍꯨꯝꯁꯨꯕꯗ ꯑꯩꯈꯣꯏ ꯑꯩꯒꯤ ꯏꯇꯥ ꯍꯥꯏꯇꯥꯔꯦ, ꯑꯩꯈꯣꯏꯒꯤ ꯁꯨꯖꯥꯇꯥ, ꯑꯩꯈꯣꯏꯒꯤ ꯏꯃꯥꯒꯤ ꯃꯩꯔꯥꯒꯤ ꯄ꯭ꯔꯦꯁꯤꯗꯦꯟꯠ ꯑꯣꯖꯥ ꯁꯨꯖꯥꯇꯥꯕꯨꯁꯨ ꯇꯔꯥꯝꯅ ꯑꯣꯛꯆꯔꯤ꯫ ꯉꯁꯤꯒꯤ ꯄꯨꯈꯠꯆꯔꯤꯕ topic, Kuki MLAs may have agreed to join the new government ꯍꯥꯏꯔꯤꯕ ꯇꯣꯄꯤꯛ ꯑꯁꯤꯒ ꯃꯔꯤ ꯂꯩꯅꯕ ꯏꯍꯥꯟ ꯍꯥꯟꯕ ꯋꯥꯍꯪꯁꯦ ꯑꯩꯈꯣꯏꯒꯤ ꯄꯥꯕꯨꯡ ꯁꯔꯠꯇ ꯂꯥꯛꯆꯒꯦ꯫ ꯄꯥꯕꯨꯡ, ꯅꯥꯀꯜ ꯑꯃꯔꯣꯝꯗ ꯉꯁꯤꯒꯤ ꯏꯝꯐꯥꯜꯗ ꯐꯣꯡꯕ ꯄꯥꯎꯆꯦꯁꯤꯡꯒꯤ ꯃꯔꯨꯑꯣꯏꯕ ꯍꯦꯗꯂꯥꯏꯟꯁꯤꯡꯗꯗꯤ ꯑꯩꯈꯣꯏꯒꯤ ꯅ꯭ꯌꯨ ꯒꯚꯔꯟꯃꯦꯟꯠ ꯑꯃ ꯐꯣꯔꯝ ꯇꯧꯕ ꯌꯥꯅ ꯂꯩꯔꯦ꯫ ꯃꯁꯤꯒꯤ ꯐꯣꯔꯃꯦꯁꯟꯁꯤꯗ ꯂꯩꯔꯤꯕ ꯀꯨꯀꯤ-ꯖꯣꯒꯤ MLA ꯃꯈꯣꯏ 10 ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕꯁꯤ ꯃꯈꯣꯏ ꯌꯥꯎꯕ ꯌꯥꯅ ꯂꯩꯔꯦ ꯍꯥꯏꯔꯤ꯫ ꯑꯗꯨꯕꯨ ꯅꯥꯀꯜ ꯑꯃꯔꯣꯝꯗ ꯍꯧꯖꯤꯛꯇ ꯑꯩꯍꯥꯛꯅꯁꯨ ꯄꯟꯖꯕꯗꯨꯅꯤ ꯄꯥꯕꯨꯡ, ꯍꯥꯏꯔꯤꯕ MLA ꯑꯅꯤ ꯍꯥꯎꯈꯣꯂꯦꯠ ꯀꯤꯞꯒꯦꯟ ꯁꯥꯏꯇꯨ ꯑꯦꯁꯦꯝꯕ꯭ꯂꯤ ꯀꯣꯟꯁꯇꯤꯇꯨꯋꯦꯟꯁꯤ ꯑꯃꯗꯤ ꯑꯩꯈꯣꯏꯒꯤ ꯁꯤꯡꯍꯥꯠ ꯑꯦꯁꯦꯝꯕ꯭ꯂꯤ ꯀꯣꯟꯁꯇꯤꯇꯨꯋꯦꯟꯁꯤꯒꯤ ꯆꯤꯟꯂꯨꯟꯊꯥꯡ, ꯃꯈꯣꯏ ꯑꯅꯤꯅꯗꯤ ꯃꯈꯣꯏ SoO ꯒ꯭ꯔꯨꯞꯀꯤ ꯂꯤꯗꯔꯁꯤꯡꯒ ꯋꯥꯔꯤ ꯁꯥꯟꯅꯕꯗ ꯑꯩꯈꯣꯏ ꯄꯣꯄꯨꯂꯔ ꯒꯚꯔꯟꯃꯦꯟꯠ ꯑꯃꯒꯤ ꯃꯇꯥꯡ, ꯐꯣꯔꯃꯦꯁꯟ ꯇꯧꯕꯒꯤ ꯃꯇꯥꯡꯗꯗꯤ ꯋꯥꯔꯤ ꯁꯥꯟꯅꯩ꯫ ꯑꯗꯨꯃꯛꯄꯨ ꯐꯣꯔꯝ ꯇꯧꯕ ꯃꯇꯝꯗ ꯃꯈꯣꯏ ꯃꯁꯥꯅ ꯌꯥꯔꯒ ꯃꯈꯣꯏ ꯒꯚꯔꯟꯃꯦꯟꯠ ꯐꯣꯔꯝ ꯇꯧꯕꯁꯤꯗ ꯌꯥꯎꯅꯤ ꯍꯥꯏꯕꯗꯤ ꯂꯩꯇꯦ ꯍꯥꯏꯗꯅ ꯄꯥꯕꯨꯡ ꯀ꯭ꯂꯦꯔꯤꯐꯤꯀꯦꯁꯟ ꯑꯃꯨꯛ ꯊꯥꯗꯣꯔꯛꯄ꯫ ꯑꯗꯨꯗ ꯄꯥꯕꯨꯡ, ꯅꯆꯥꯅ ꯂꯥꯛꯆꯅꯤꯡꯉꯤꯕꯗꯤ ꯑꯩꯈꯣꯏꯒꯤ ꯍꯦꯗꯂꯥꯏꯟ ꯀꯥꯔꯒ ꯐꯣꯡꯉꯤꯕ, ꯏꯚꯟ ꯉꯔꯥꯡꯁꯨ ꯑꯩꯈꯣꯏꯒꯤ ꯄꯥꯎꯃꯤꯁꯤꯡꯒꯤ ꯊꯧꯔꯝ ꯑꯗꯨꯝ ꯄꯥꯡꯊꯣꯛꯏ, ꯇꯣꯉꯥꯟ ꯇꯣꯉꯥꯟꯕ ꯄꯥꯎꯃꯤ ꯇꯔꯦꯠꯇ ꯑꯩꯈꯣꯏ ꯃꯅꯥ ꯑꯗꯨꯝ ꯈꯨꯠꯁꯤꯟꯅꯩ꯫ ꯑꯗꯨꯃꯛꯄꯨ ꯍꯦꯗꯂꯥꯏꯟ ꯀꯥꯔꯒ ꯐꯣꯡꯂꯤꯕ ꯄꯥꯎꯁꯤꯡꯁꯤ ꯃꯁꯤ ꯑꯣꯊꯦꯟꯇꯤꯛ ꯇꯁꯦꯡꯅ ꯑꯣꯏꯗ꯭ꯔꯕ꯭ꯔꯥ, ꯅꯠꯇ꯭ꯔꯒꯅ ꯁꯣꯔꯁꯇꯒꯤ ꯐꯪꯕꯅꯦ ꯍꯥꯏꯅꯗꯤ ꯑꯗꯨꯃꯛ ꯄꯥꯎ, ꯑꯩꯈꯣꯏꯒꯤ ꯍꯦꯗꯂꯥꯏꯟꯁꯤꯡꯁꯤꯗ ꯀꯥꯔꯤꯕ ꯄꯥꯎꯁꯦ ꯌꯥꯎꯏ꯫ ꯑꯗꯨꯕꯨ ꯅꯥꯀꯜ ꯑꯃꯔꯣꯝꯗ ꯃꯈꯣꯏꯅ ꯃꯁꯤ ꯃꯈꯣꯏꯒꯤ ꯃꯥꯏꯀꯩꯗꯒꯤ ꯍꯥꯏꯈꯤꯕ ꯂꯩꯇꯦ ꯀꯥꯏꯅ ꯑꯃꯨꯛ ꯍꯥꯏꯔꯛꯏꯕꯁꯦ, ꯄꯥꯕꯨꯡ, ꯃꯁꯤꯃꯛꯁꯨ ꯑꯗꯨꯝ, ꯍꯥꯏꯗꯤ ꯌꯦꯡꯂꯤꯕ ꯑꯩꯈꯣꯏꯒꯤ ꯂꯩꯔꯤꯕ ꯃꯤꯌꯥꯝꯗ ꯑꯩꯈꯣꯏꯒꯤ ꯁ꯭ꯇꯦꯠ ꯑꯣꯐ ꯀꯟꯐ꯭ꯌꯨꯖꯟ ꯑꯗꯨꯃꯛ ꯂꯩꯍꯟꯕ, ꯁꯤꯒꯤ ꯃꯇꯥꯡꯗ ꯄꯥꯕꯨꯡꯒꯤ ꯃꯣꯠꯇꯤ ꯀꯔꯤ ꯀꯃꯥꯏꯅ ꯊꯝꯕꯤꯅꯤꯡꯉꯤ, ꯄꯥꯕꯨꯡ? ꯑꯝꯇꯪ ꯊꯝꯕꯤꯌꯨ꯫ ꯉꯁꯤ ꯑꯍꯥꯟꯕꯃꯛꯇꯗ ꯌꯦꯡꯕꯤꯔꯤꯕ ꯈ꯭ꯋꯥꯏ ꯄꯨꯝꯅꯃꯛꯄꯨ ꯑꯩꯅ ꯏꯀꯣꯛ ꯅꯣꯟꯖꯔꯤ ꯑꯃꯁꯨꯡ ꯑꯩꯒꯤ ꯏꯅꯥꯎ ꯑꯅꯤ, ꯏꯆꯟ ꯅꯨꯄꯤ ꯑꯃꯁꯨꯡ ꯑꯃꯨꯛ ꯑꯦꯡꯀꯔ ꯏꯆꯥ ꯅꯨꯄꯤꯕꯨ ꯑꯩꯅ ꯏꯀꯥꯏ ꯈꯨꯝꯅꯕ ꯎꯠꯆꯔꯤ꯫ ꯑꯍꯥꯟꯕꯃꯛꯇꯗ ꯑꯩꯈꯣꯏꯒꯤ ꯃꯅꯤꯄꯨꯔ ꯁꯣꯁꯥꯏꯇꯤꯗ ꯏꯊꯤꯛꯁ ꯍꯥꯏꯕꯁꯦ ꯂꯩꯇ꯭ꯔꯕꯅꯤ꯫ ꯉꯁꯤ ꯖꯔꯅꯦꯂꯤꯖꯝꯒꯤ ꯏꯊꯤꯛꯁꯁꯦ ꯃꯅꯤꯄꯨꯔꯗ ꯂꯩꯇ꯭ꯔꯦꯁꯦ ꯉꯁꯤ ꯃꯌꯦꯛ ꯁꯦꯡꯅ ꯉꯁꯤ ꯑꯩ ꯎꯕ ꯐꯪꯉꯦ꯫ ꯐ꯭ꯔꯤꯗꯝ ꯑꯣꯐ ꯑꯦꯛꯁꯄ꯭ꯔꯦꯁꯟꯁꯦ, ꯑꯆꯨꯝꯕꯒꯤꯗꯤ ꯐ꯭ꯔꯤꯗꯝ, ꯑꯆꯨꯝꯕꯁꯤꯗꯤ ꯉꯥꯡꯕ ꯌꯥꯗ꯭ꯔꯦ꯫ ꯑꯩꯈꯣꯏ ꯁꯤꯗꯩꯗ ꯇꯤꯚꯤꯗ ꯑꯣꯏꯔꯁꯨ, ꯈꯕꯔꯗ ꯏꯕꯁꯨ, ꯑꯩ ꯏꯁꯥꯃꯛꯁꯤ ꯏꯖꯕꯁꯤ ꯑꯆꯨꯝꯕ ꯏꯔꯗꯤ ꯃꯣꯏꯅ ꯀꯛꯊꯠꯂꯤ꯫ ꯑꯔꯥꯟꯕ ꯉꯥꯡꯕꯒꯤꯗꯤ ꯐ꯭ꯔꯤꯗꯝ ꯑꯣꯐ ꯑꯦꯛꯁꯄ꯭ꯔꯦꯁꯟꯁꯤ ꯂꯩꯔꯤ꯫ ꯉꯁꯤ ꯈꯕꯔꯗ ꯐꯣꯡꯉꯤꯕꯁꯤꯡꯁꯤ ꯖꯔꯅꯦꯂꯤꯖꯝꯒꯤ ꯏꯊꯤꯛꯁ ꯄꯨꯡꯀꯥꯏ ꯀꯥꯏꯔꯕꯅꯦꯕ꯫ ꯑꯦꯛꯁꯦꯞ ꯁꯤ ꯑꯩ ꯈꯕꯔ ꯑꯃꯈꯛ ꯅꯠꯇꯅ ꯑꯩ ꯈꯕꯔꯒꯤ ꯃꯃꯤꯡ ꯄꯟꯖꯔꯔꯣꯏ꯫ ꯈꯕꯔꯁꯤꯡꯁꯤꯗ ꯑꯩꯁꯨ ꯏꯁꯥꯃꯛꯁꯨ ꯏꯖꯔꯝꯕꯅꯤꯅ ꯑꯩ ꯍꯥꯏꯖꯔꯔꯣꯏ꯫ ꯈꯕꯔ ꯑꯃꯗ ꯃꯁꯤꯒꯤ ꯃꯔꯝꯗ ꯀꯔꯤ ꯋꯥꯍꯩ ꯑꯃꯐꯥꯎ ꯌꯥꯎꯗꯦ꯫ ꯑꯗꯣ ꯈꯕꯔ ꯑꯇꯩꯗꯅ ꯌꯥꯎꯔꯤ꯫ ꯃꯁꯤꯕꯨ ꯑꯩꯈꯣꯏ ꯖꯔꯅꯦꯂꯤꯖꯝ ꯏꯊꯤꯛꯁꯤꯕꯨ ꯉꯥꯛꯅ ꯆꯠꯂꯤꯕ꯭ꯔꯥ? ꯄ꯭ꯔꯖꯥꯕꯨ ꯃꯩꯕꯨꯜ ꯂꯪꯁꯤꯜꯂꯤꯕ꯭ꯔꯥ? ꯄ꯭ꯔꯖꯥꯗ ꯑꯔꯥꯟꯕ ꯄꯥꯎ ꯐꯣꯡꯕꯒꯤꯗꯤ ꯅꯈꯣꯏꯒꯤ ꯃꯈꯣꯏꯒꯤ ꯄꯦꯅꯥꯜꯇꯤ ꯑꯃꯐꯥꯎ ꯂꯩꯇꯕ꯭ꯔꯥ ꯍꯥꯏꯕ ꯋꯥꯐꯝꯁꯦ ꯃꯁꯤ ꯒꯣꯔꯃꯦꯟꯅꯁꯨ ꯌꯦꯡꯁꯤꯟꯐꯝ ꯊꯣꯛꯏ꯫ ꯃꯣꯏꯁꯤ ꯄ꯭ꯔꯥꯏꯖ ꯗꯤꯁꯇ꯭ꯔꯤꯕ꯭ꯌꯨꯁꯟꯗꯨꯗ ꯍꯦꯟꯅ ꯃꯔꯨ ꯑꯣꯏꯕ, ꯉꯁꯤ ꯐꯪꯁꯟꯁꯤꯡꯗ, ꯃꯆꯥ ꯃꯆꯥ ꯐꯪꯁꯟꯁꯤꯅ ꯍꯦꯟꯅ ꯃꯔꯨ ꯑꯣꯏꯕ, ꯂꯩꯄꯥꯛꯀꯤ ꯑꯣꯏꯕ ꯏꯁꯨꯗꯗꯤ ꯏꯝꯄꯣꯔꯇꯦꯟꯁꯁꯦ ꯂꯩꯔꯛꯇ꯭ꯔꯦꯕ꯫ ꯑꯗꯨꯅ ꯉꯁꯤ ꯄꯣꯄꯨꯂꯔ ꯒꯣꯔꯃꯦꯟ ꯑꯃ ꯁꯦꯝꯒꯅꯤ ꯍꯥꯏꯕꯁꯦ ꯑꯩꯈꯣꯏꯒꯤ ꯈꯕꯔꯅ ꯍꯥꯏꯕ ꯌꯥꯕ ꯅꯠꯇꯦ꯫ ꯑꯗꯨꯗꯒꯤ MLAꯅ ꯍꯥꯏꯕ ꯌꯥꯕ ꯅꯠꯇꯦ, ꯀꯨꯀꯤꯅ ꯍꯥꯏꯕ ꯌꯥꯕ ꯅꯠꯇꯦ꯫ ꯃꯁꯤꯗꯤ ꯁꯦꯟꯇ꯭ꯔꯦꯜ ꯂꯤꯗꯔꯁꯤꯅ BJPꯒꯤ ꯍꯥꯏ ꯀꯃꯥꯟ ꯑꯣꯊꯣꯔꯤꯇꯤ ꯑꯣꯏꯔꯤꯕ, ꯁꯄꯣꯖꯤꯡ ꯍꯣꯝ ꯃꯤꯅꯤꯁꯇꯔ ꯍꯥꯏꯔꯁꯤ, ꯄ꯭ꯔꯥꯏꯝ ꯃꯤꯅꯤꯁꯇꯔ ꯍꯥꯏꯔꯁꯤ, ꯁꯤꯗ ꯂꯥꯛꯏꯕ ꯖꯦꯅꯔꯦꯜ ꯁꯦꯀ꯭ꯔꯦꯇꯔꯤ ꯀꯔꯤꯗ ꯃꯣꯏꯗꯨꯅ ꯑꯩꯈꯣꯏ ꯒꯣꯔꯃꯦꯟ ꯐꯣꯡꯒꯅꯤ ꯍꯥꯏ ꯗꯤꯁꯤꯖꯟꯁꯦ ꯄꯤꯕ ꯉꯝꯕ ꯅꯠꯇꯦꯕ꯫ ꯐꯔꯦ, ꯃꯤꯇꯤꯡ ꯑꯃ 15 ꯅꯕꯦꯝꯕꯔꯗ ꯒꯨꯋꯥꯍꯥꯇꯤꯗ ꯄꯥꯡꯊꯣꯛꯈ꯭ꯔꯦ꯫ Yes, yes. ꯃꯈꯣꯏꯅ ꯄꯥꯡꯊꯣꯛꯈꯤꯕ ꯇꯣꯄꯤꯛꯇꯨꯗ, ꯑꯦꯖꯦꯟꯗꯥꯗꯨꯗ ꯒꯣꯔꯃꯦꯟꯗ ꯖꯣꯏꯟ ꯇꯧꯅꯤ ꯁꯨꯡꯌꯥꯎ ꯌꯥꯎꯗꯦꯕ꯫ Yes. ꯑꯗꯨꯒ ꯉꯁꯤ MLA ꯑꯅꯤꯅ, ꯁꯥꯏꯗꯨꯒ ꯑꯃꯁꯨꯡ ꯁꯤꯡꯍꯥꯠꯀꯤ MLAꯅ ꯍꯧꯖꯤꯛ ꯃꯣꯏ ꯀ꯭ꯂꯤꯌꯔꯂꯤ ꯃꯣꯏꯅꯁꯨ ꯍꯥꯏꯔꯛꯑꯦ, ꯁꯤꯒꯨꯝꯕ ꯑꯩꯈꯣꯏꯒꯤ ꯌꯥꯝ ꯀꯟꯇ꯭ꯔꯣꯚꯔꯁꯤꯌꯦꯜ ꯑꯣꯏꯕ ꯇꯣꯄꯤꯛꯁꯤ, ꯁꯕꯖꯦꯛꯁꯤ ꯅꯣꯏ ꯐꯣꯡꯕꯤꯒꯅꯨ꯫ ꯑꯗꯨꯒ ꯃꯁꯤ ꯑꯩꯈꯣꯏꯕꯨ ꯂꯥꯟꯅ ꯃꯤꯡꯆꯠ ꯊꯤꯕ, ꯃꯤꯡꯆꯠ ꯑꯃ ꯃꯣꯏꯅ ꯗꯤꯐꯦꯃꯦꯁꯟ ꯀꯦꯁ ꯐꯥꯎ ꯇꯧꯔꯛꯄ ꯌꯥꯏ꯫ ꯃꯁꯤ ꯃꯇꯥꯡꯁꯤꯗꯩꯗ꯫ ꯑꯗꯨ ꯈꯕꯔꯁꯤꯡꯁꯤꯗ ꯀꯔꯤ ꯍꯥꯏꯅ ꯈꯨꯝꯗꯣꯔꯤꯒꯦꯕ? ꯑꯗꯨ ꯃꯅꯤꯄꯨꯔꯗ ꯈꯕꯔ ꯂꯣꯏꯅꯃꯛ ꯀ꯭ꯂꯣꯖ ꯇꯧꯕꯒꯤ ꯃꯑꯣꯡ ꯑꯃ ꯂꯥꯛꯀꯅꯦꯕ꯫ ꯃꯁꯤ ꯑꯩꯈꯣꯏ ꯌꯥꯝꯅ ꯗꯥꯏꯇ ꯌꯥꯎꯗꯕ ꯋꯥꯐꯝꯅꯦꯅ ꯑꯩꯅ ꯂꯧꯖꯒꯦ꯫ ꯂꯝꯗꯝꯁꯤꯗ ꯉꯁꯤ ꯑꯩꯈꯣꯏ ꯄꯨꯝꯅꯃꯛ ꯍꯤꯡꯉꯤꯕꯁꯦ, ꯃꯤꯑꯣꯏꯕ ꯑꯩꯈꯣꯏꯅ ꯍꯤꯡꯉꯤꯕꯁꯦ, ꯑꯩꯈꯣꯏ ꯌꯦꯛꯅꯕ ꯀꯅꯥꯁꯨ ꯂꯩꯇꯦ꯫ ꯑꯩꯈꯣꯏ ꯌꯦꯛꯅꯕꯗꯤ ꯉꯁꯤ ꯃꯅꯤꯄꯨꯔꯗ ꯑꯩ ꯍꯥꯏꯖꯒꯦ, ꯑꯩꯈꯣꯏ ꯌꯦꯛꯅꯕꯗꯤ ꯑꯩꯈꯣꯏ ꯀꯔꯞꯁꯟꯁꯦ ꯑꯩꯈꯣꯏ ꯌꯦꯛꯅꯕꯅꯦꯕ꯫ ꯑꯗꯨꯗ ꯑꯩꯈꯣꯏ ꯌꯦꯛꯅꯕꯁꯤ ꯑꯃ ꯂꯥꯏꯔꯕ ꯄꯣꯚꯔꯇꯤꯁꯦ ꯑꯩꯈꯣꯏ ꯌꯦꯛꯅꯕꯅꯦꯕ꯫ ꯃꯁꯤ ꯄ꯭ꯔꯖꯥ ꯋꯥꯅ ꯍꯤꯡꯉꯤꯕꯁꯤꯒꯤ ꯃꯣꯏꯒꯤꯗꯤ ꯀꯔꯤꯃꯨꯛ ꯂꯩꯇ꯭ꯔꯦ꯫ ꯑꯗꯨꯒ ꯑꯩꯈꯣꯏ ꯄꯨꯂꯞ ꯄꯨꯟꯁꯤꯜꯂꯒ ꯃꯅꯤꯄꯨꯔꯁꯦ ꯃꯥꯂꯦꯝꯗ ꯃꯁꯛ ꯅꯥꯏꯕ ꯇꯥꯛꯄꯗ ꯑꯩꯈꯣꯏ ꯄꯨꯝꯅꯃꯛꯀꯤ ꯗꯥꯏꯇ ꯑꯣꯏꯒꯗꯕꯅꯤ꯫ ꯁꯨꯃꯥꯏꯅ ꯈꯕꯔꯗ ꯐꯣꯡꯉꯒ ꯌꯥꯝ ꯑꯩꯈꯣꯏꯗ ꯃꯩ ꯍꯧꯅꯕ, ꯃꯩ ꯆꯨꯈꯠꯄꯁꯤ ꯇꯧꯕꯤꯒꯅꯨ꯫ ꯃꯇꯨꯡꯗ ꯑꯩꯈꯣꯏꯅ ꯃꯔꯨꯑꯣꯏꯅ ꯈꯕꯔꯁꯤꯡꯁꯤꯅ ꯉꯁꯤꯐꯥꯎꯗ ꯗꯤꯁꯄ꯭ꯂꯦꯁ ꯄꯥꯔꯁꯟꯒꯤ ꯃꯔꯝꯗ, ꯂꯩꯔꯤꯕꯁꯤꯡꯒꯤ ꯃꯔꯝꯗ ꯅꯦꯁꯅꯦꯜ ꯍꯥꯏꯋꯦ ꯍꯥꯡꯗꯣꯛꯄꯁꯤꯗ ꯏꯕꯁꯤꯗ ꯃꯔꯝ ꯆꯥꯅ ꯆꯥꯅ ꯐꯣꯡꯗꯣꯛꯄꯤꯔꯝꯃꯗꯤ ꯌꯥꯝꯅ ꯄꯦꯟꯒꯗꯕꯅꯤ꯫ ꯑꯗꯨꯒ ꯍꯥꯟꯅꯁꯨ ꯃꯁꯤꯡ ꯈꯪꯗꯅ ꯍꯥꯏꯖꯈ꯭ꯔꯦ ꯑꯩꯅ, ꯀꯨꯀꯤꯒꯤ MLAꯁꯤꯡꯁꯦ ꯃꯣꯏ 10ꯒꯤ ꯑꯌꯥꯕ ꯌꯥꯎꯗꯅ ꯒꯣꯔꯃꯦꯟ ꯁꯦꯝꯃꯣꯏ ꯍꯥꯏꯕꯁꯤ ꯑꯩ ꯉꯁꯤꯁꯨ ꯑꯃꯨꯛ ꯍꯟꯅ ꯍꯥꯏꯖꯔꯤ꯫ ꯑꯗꯨꯒ ꯃꯣꯏ MLAꯁꯤꯡꯁꯦ ꯒꯣꯔꯃꯦꯟ ꯁꯦꯝꯒꯦ ꯍꯥꯏꯔꯗꯤ ꯀꯨꯀꯤꯅꯦ, ꯅꯥꯒꯥꯅꯦ, ꯃꯨꯁꯂꯤꯝꯅꯦ, ꯃꯩꯇꯩꯁꯦ ꯄꯨꯂꯞ ꯄꯨꯟꯁꯤꯜꯂꯒ ꯃꯈꯣꯏꯅ ꯌꯥꯅꯔꯒ ꯁꯦꯟꯇ꯭ꯔꯦꯜ ꯒꯣꯔꯃꯦꯟꯇ ꯌꯥꯅꯕꯁꯦ ꯄꯨꯂꯞ ꯄꯨꯟꯅ ꯌꯥꯅꯔ ꯃꯇꯨꯡꯗ ꯒꯣꯔꯃꯦꯟ ꯁꯦꯝꯃꯛꯀꯅꯤ ꯍꯥꯏꯕ꯫ ꯈꯕꯔꯅ ꯒꯣꯔꯃꯦꯟ ꯁꯦꯝꯍꯟꯒꯗꯕ ꯅꯠꯇꯦꯕ꯫ ꯃꯁꯤ ꯋꯥꯐꯝꯁꯦ ꯑꯩꯅ ꯃꯁꯤ ꯌꯥꯝ ꯆꯦꯛꯁꯤꯟꯕꯤꯌꯨ꯫ ꯈꯕꯔꯁꯤꯡꯅ ꯐꯣꯡꯕꯗ ꯃꯐꯝ ꯃꯔꯥꯡ ꯈꯪꯗꯅ ꯄꯪꯐꯣꯡ ꯐꯣꯡꯕꯤꯒꯅꯨ꯫ ꯄꯥꯎ ꯃꯐꯝ ꯃꯔꯥꯡ ꯈꯪꯗꯅ ꯐꯣꯡꯕꯗꯒꯤ ꯃꯆꯥ ꯌꯥꯝ ꯆꯥꯎꯕ ꯃꯅꯤꯄꯨꯔꯒꯤ ꯕꯔꯅꯤꯡ ꯏꯁꯨꯅꯦꯕ꯫ ꯃꯁꯤ ꯑꯩꯈꯣꯏꯒꯤ ꯁꯦ ꯍꯥꯏꯗ꯭ꯔꯣꯖꯦꯟ ꯕꯣꯝ, ꯑꯦꯇꯣꯝ ꯕꯣꯝꯗꯒꯤ ꯍꯦꯟꯕ ꯄꯥꯋꯔꯐꯨꯜ ꯑꯣꯏꯕ ꯏꯁꯨꯅꯦꯕ ꯃꯁꯤ ꯑꯩꯈꯣꯏ ꯃꯅꯤꯄꯨꯔꯒꯤ ꯑꯣꯏꯅ꯫ ꯃꯣꯏ ꯉꯁꯤꯐꯥꯎꯗ ꯀꯨꯀꯤꯒꯤ ꯃꯣꯏꯒꯤ ꯀꯩꯅꯣꯗꯤ, ꯃꯣꯏꯒꯤ ꯀꯩꯅꯣꯁꯦ, ꯗꯤꯃꯥꯟꯗꯤ ꯍꯣꯡꯗ꯭ꯔꯤꯑꯕ꯫ ꯃꯣꯏꯒꯤ ꯇꯔꯝꯁ ꯑꯦꯟ ꯀꯟꯗꯤꯁꯟ ꯀꯩꯁꯨ ꯃꯣꯏ ꯍꯣꯡꯕ ꯂꯩꯇ꯭ꯔꯤ꯫ ꯁꯦꯄꯔꯦꯠ ꯑꯦꯗꯃꯤꯅꯤꯁꯇ꯭ꯔꯦꯁꯟ ꯃꯈꯣꯏꯒꯤ ꯀꯩꯅꯣꯅꯦꯕ, ꯃꯈꯣꯏ ꯑꯦꯖꯦꯟꯗꯥꯅꯦ, ꯃꯦꯟ ꯑꯦꯖꯦꯟꯗꯥꯅꯦꯕ꯫ ꯁꯦꯄꯔꯦꯠ ꯑꯦꯗꯃꯤꯅꯤꯁꯇ꯭ꯔꯦꯁꯟ ꯍꯦꯛ ꯄꯤꯗ꯭ꯔꯤꯉꯩ ꯃꯣꯏ ꯀꯨꯀꯤꯒꯤ MLAꯁꯤꯡꯁꯤꯅ ꯃꯣꯏ ꯖꯣꯏꯟ ꯇꯧꯕ ꯌꯥꯔꯣꯏ ꯍꯥꯏꯔꯤ꯫ ꯃꯁꯤꯗ ꯖꯣꯏꯟ ꯇꯧꯕ ꯌꯥꯅꯤ ꯀꯥꯏꯅ ꯍꯦꯛꯇ ꯐꯣꯡꯖꯤꯟꯕꯁꯤꯁꯨ ꯌꯥꯝꯅ ꯑꯔꯥꯟꯕ ꯄꯥꯎꯅꯤ꯫ ꯑꯗꯨꯒ ꯀꯟꯗꯤꯁꯟꯁꯤ ꯊꯝꯅ ꯊꯝꯅꯁꯨ ꯑꯩꯈꯣꯏꯅ ꯋꯥꯔꯤ ꯁꯥꯕ ꯍꯧꯅꯗꯦ꯫ ꯊꯥꯏꯅ ꯃꯁꯤꯒꯤ ꯃꯃꯥꯡꯗꯁꯨ ꯑꯩꯈꯣꯏꯁꯤ ꯁꯣꯏꯈꯤꯕ, ꯍꯧꯈꯤꯕ, ꯂꯥꯟꯈꯤꯕꯁꯤꯡꯁꯤꯗꯒꯤ ꯑꯩꯈꯣꯏꯁꯦ ꯉꯁꯤꯐꯥꯎꯗ ꯄꯔꯥ ꯑꯃꯐꯥꯎ ꯇꯝꯗꯦꯕ꯫ ꯀꯔꯤꯒꯤꯅꯣ ꯑꯩꯈꯣꯏꯅ ꯋꯥꯈꯜ ꯈꯟꯗꯅ ꯍꯦꯛꯇ ꯐꯣꯡꯕ ꯈꯣꯠꯄ, ꯑꯗꯨꯗꯒꯤ ꯃꯣꯏ ꯐꯝꯅꯥꯏꯕꯁꯤꯡꯅ ꯄꯉꯥꯡ ꯉꯥꯡꯕꯁꯤ ꯇꯧꯕꯤꯒꯅꯨ꯫ ꯍꯧꯖꯤꯛ ꯐꯦꯁꯕꯨꯛꯇ ꯄꯪꯊꯥ ꯊꯥꯒꯠꯂꯤ, ꯑꯅꯧꯕ ꯆꯤꯐ ꯃꯤꯅꯤꯁꯇꯔ ꯑꯃ ꯑꯣꯏꯔꯦ, ꯁꯤ ꯑꯣꯏꯔꯦ, ꯁꯤ ꯑꯣꯏꯔꯦ ꯀꯥꯏꯅ꯫ ꯃꯁꯤ ꯃꯣꯏꯗ ꯀꯔꯤ ꯀꯥꯟꯅꯕ ꯇꯣꯡꯖꯕ ꯂꯩꯔꯤꯒꯦ? ꯑꯔꯥꯟꯕ ꯄꯥꯎ ꯐꯣꯡꯉꯒ ꯄ꯭ꯔꯖꯥꯗ ꯃꯤꯁꯂꯤꯗꯤꯡ ꯑꯣꯏꯕ ꯄꯥꯎꯁꯤ ꯌꯥꯔꯗꯤ ꯐꯦꯁꯕꯨꯛꯇ ꯑꯣꯏꯔꯣ, ꯌꯨꯇ꯭ꯌꯨꯕꯇ ꯑꯣꯏꯔꯣ, ꯈꯕꯔꯗ ꯑꯣꯏꯔꯣ, ꯑꯩꯈꯣꯏꯒꯤ ꯆꯦꯅꯦꯜꯁꯤꯡꯗꯁꯨ ꯑꯩꯈꯣꯏꯅꯁꯨ ꯑꯩꯈꯣꯏ ꯉꯥꯡꯕꯒꯤ ꯍꯛꯁꯨ ꯂꯩꯇꯦ꯫ ꯒꯣꯔꯃꯦꯟ ꯁꯦꯝꯒꯅꯤ ꯍꯥꯏꯕꯅꯤ, ꯁꯦꯝꯃꯣꯏ ꯍꯥꯏꯕꯁꯤ ꯑꯩꯈꯣꯏ ꯍꯛꯁꯨ ꯂꯩꯇꯦꯕ꯫ ꯃꯁꯤ ꯁꯦꯟꯇ꯭ꯔꯦꯜ ꯒꯣꯔꯃꯦꯟ ꯃꯣꯏꯒꯤ ꯗꯥꯏꯇꯅꯦꯕ꯫ ꯑꯗꯨꯅ ꯑꯩꯅ ꯍꯥꯏꯖꯕꯗꯤ, ꯑꯩꯈꯣꯏꯗꯤ ꯄ꯭ꯂꯥꯟ ꯂꯩꯕ ꯁꯣꯁꯥꯏꯇꯤ ꯅꯠꯇꯦ, ꯑꯩꯈꯣꯏꯒꯤ ꯄ꯭ꯂꯥꯟ ꯑꯃꯐꯥꯎ ꯂꯩꯇꯦ꯫ ꯃꯈꯣꯏꯒꯤ ꯀꯨꯀꯤꯁꯤꯡꯒꯤꯗꯤ ꯃꯣꯏꯗꯤ ꯄ꯭ꯂꯥꯟ ꯃꯦꯅꯔꯗ ꯃꯈꯣꯏꯒꯤ ꯗꯤꯃꯥꯟ ꯈꯨꯗꯤꯡꯃꯛꯁꯦ ꯉꯁꯤꯐꯥꯎꯗ ꯃꯊꯪ ꯃꯊꯪ ꯃꯥꯏ ꯄꯥꯛꯇꯅ ꯂꯥꯛꯏ꯫ ꯃꯁꯤ ꯋꯥꯐꯝꯁꯤ ꯑꯩꯅ ꯍꯥꯏꯖꯅꯤꯡꯗꯕꯅꯤ꯫ ꯑꯗꯨꯁꯨ ꯑꯩꯈꯣꯏꯁꯨ ꯈꯔ ꯌꯥꯝ ꯆꯦꯛꯁꯤꯟꯅ ꯐꯝꯅꯥꯏꯕꯁꯤꯡꯅ ꯄꯕ꯭ꯂꯤꯛ ꯃꯤꯇꯤꯡꯗ ꯉꯥꯡꯕꯗꯁꯨ ꯑꯣꯏꯔꯁꯨ, ꯑꯗꯨꯗꯒꯤ ꯍꯧꯖꯤꯛ ꯈꯕꯔꯗ ꯉꯥꯡꯉꯤꯕꯁꯤꯡꯁꯦ ꯕꯤꯍꯥꯔꯗ ꯑꯣꯏꯈꯤꯕ ꯐꯤꯕꯝꯁꯤ ꯑꯩꯈꯣꯏ ꯃꯅꯤꯄꯨꯔꯗ ꯑꯣꯏꯗꯦ ꯍꯥꯏꯕꯁꯤ ꯃꯣꯏ ꯈꯪꯉꯝꯗꯦꯕ꯫ ꯑꯩꯈꯣꯏ ꯁꯣꯁꯥꯏꯇꯤꯁꯤꯒ ꯃꯅꯤꯄꯨꯔꯒ ꯕꯤꯍꯥꯔꯒ ꯈꯦꯠꯅꯕ, ꯃꯅꯤꯄꯨꯔꯒ ꯑꯇꯣꯞꯄ ꯔꯦꯁ ꯑꯣꯐ the ꯏꯟꯗꯤꯌꯥꯁꯤ ꯈꯦꯠꯅꯕꯁꯤ ꯑꯩꯈꯣꯏꯅ ꯎꯕ ꯉꯝꯗ꯭ꯔꯤꯑꯕ꯫ ꯃꯣꯏꯅ ꯍꯥꯟꯅ ꯒꯣꯔꯃꯦꯟ, ꯄꯣꯄꯨꯂꯔ ꯒꯣꯔꯃꯦꯟ ꯂꯩꯔꯤꯉꯩꯗ ꯀꯔꯤꯁꯨ ꯇꯧꯕ ꯉꯝꯈꯤꯗ꯭ꯔꯕ ꯊꯕꯛꯁꯤꯡꯗꯣ ꯃꯣꯏꯅ ꯍꯧꯖꯤꯛ ꯒꯣꯔꯃꯦꯟ ꯑꯃꯨꯛ ꯄꯥꯏꯔꯒ ꯑꯩꯗꯤ ꯍꯦꯟꯅ ꯑꯋꯥꯕ ꯂꯥꯛꯀꯗ꯭ꯔꯅ ꯈꯜꯂꯤ꯫ ꯃꯔꯝꯗꯤ ꯀꯨꯀꯤꯒꯤ ꯑꯌꯥꯕ ꯃꯣꯏꯒꯤ ꯇꯔꯝꯁ ꯑꯦꯟ ꯀꯟꯗꯤꯁꯟꯗꯣ ꯈꯔꯗꯨ ꯍꯦꯛ ꯐꯨꯜꯐꯤꯜ ꯇꯧꯗ꯭ꯔꯤꯉꯩꯗꯤ ꯁꯦꯟꯇ꯭ꯔꯦꯜ ꯒꯣꯔꯃꯦꯟ ꯑꯌꯥꯕ ꯌꯥꯗ꯭ꯔꯤ ꯐꯥꯎꯗꯗꯤ, ꯃꯣꯏꯅ ꯌꯥꯗ꯭ꯔꯤꯕ ꯃꯣꯏ ꯇꯔꯝꯁ ꯀꯟꯗꯤꯁꯟꯗꯨ ꯐꯨꯜꯐꯤꯜ ꯇꯧꯗ꯭ꯔꯤ ꯐꯥꯎꯗꯤ ꯒꯣꯔꯃꯦꯟ ꯁꯦꯝꯒꯅꯤ ꯍꯥꯏꯁꯤ ꯑꯩ ꯊꯥꯖꯕ ꯂꯩꯇꯦ꯫ ꯑꯩ ꯋꯥꯐꯝꯁꯤ ꯍꯥꯏꯖꯔꯒ ꯐꯥꯔꯁ ꯔꯥꯎꯟꯁꯤ ꯂꯣꯏꯁꯤꯟꯖꯒꯦ꯫ ꯑꯣꯀꯦ꯫ ꯊꯥꯒꯠꯆꯔꯤ ꯄꯥꯕꯨꯡ꯫ ꯃꯈꯥ ꯆꯠꯊꯖꯕ ꯑꯣꯏꯅ ꯑꯩ ꯑꯣꯖꯥ ꯁꯨꯖꯥꯇꯥꯗ ꯂꯥꯛꯆꯒꯦ꯫ ꯑꯣꯖꯥ ꯁꯨꯖꯥꯇꯥ, ꯍꯟꯗꯛꯁꯤ ꯑꯩꯈꯣꯏꯒꯤ BJPꯒꯤ ꯅꯦꯁꯅꯦꯜ ꯂꯤꯗꯔꯁꯤ ꯌꯥꯝ ꯇꯣꯏꯅ ꯑꯗꯨꯃꯛ ꯂꯥꯛꯑꯦ꯫ ꯉꯔꯥꯡ ꯅꯍꯥꯟ ꯅꯨꯃꯤꯠ ꯅꯤꯅꯤꯒꯤ ꯈꯣꯡꯆꯠꯇ ꯑꯩꯈꯣꯏꯒꯤ BL Santosh, national general secretary ꯑꯃꯗꯤ ꯑꯩꯈꯣꯏꯒꯤ ꯅꯣꯔꯠ ꯏꯁꯀꯤ ꯏꯟꯆꯥꯔꯖ ꯑꯣꯏꯔꯤꯕ ꯁꯝꯕꯤꯠ ꯄꯇ꯭ꯔ ꯂꯥꯛꯑꯝꯃꯤ꯫ ꯇꯣꯉꯥꯟ ꯇꯣꯉꯥꯟꯕ ꯔꯤꯂꯤꯐ ꯀꯦꯝꯞꯇ ꯆꯠꯇꯅ, ꯑꯩꯈꯣꯏꯒꯤ ꯀꯥꯡꯄꯣꯛꯄꯤ, ꯆꯨꯔꯥꯆꯥꯟꯄꯨꯔ ꯆꯠꯇꯅ, ꯑꯗꯒꯤ ꯃꯈꯣꯏꯒꯤ ꯀꯨꯀꯤ-ꯖꯣꯒꯤ MLAꯁꯤꯡ ꯎꯅꯗꯅ, ꯑꯩꯈꯣꯏꯒꯤ MLAꯁꯤꯡꯁꯨ ꯎꯅꯗꯅ, ꯂꯩꯔꯤꯕ ꯍꯧꯖꯤꯛꯀꯤ ꯄ꯭ꯔꯖꯦꯟꯠꯀꯤ ꯁꯤꯆꯨꯋꯦꯁꯟ ꯁꯤꯒꯤ ꯃꯇꯥꯡꯗ ꯃꯈꯣꯏ ꯒ꯭ꯔꯥꯎꯟ ꯔꯤꯄꯣꯔꯠꯁꯦ ꯌꯦꯡꯗꯅ ꯈꯣꯠꯇꯅꯕꯨꯗꯤ ꯇꯧꯔꯤ꯫ ꯑꯗꯨꯒ ꯑꯃꯨꯛꯁꯨ ꯑꯩꯈꯣꯏ ꯇꯥꯡ 20ꯁꯤꯗ ꯂꯥꯛꯀꯗꯣꯏꯁꯤ RSSꯀꯤ ꯂꯨꯆꯤꯡꯕ ꯑꯩꯈꯣꯏꯒꯤ ꯃꯣꯍꯟ ꯚꯒꯠ ꯑꯃꯨꯛ ꯂꯥꯛꯀꯗꯣꯔꯤ꯫ ꯑꯗꯨꯒ ꯍꯦꯛ ꯅꯨꯃꯤꯠ ꯍꯨꯝꯅꯤꯒꯤ ꯚꯤꯖꯤꯠꯅꯤ ꯃꯥ ꯂꯥꯛꯀꯗꯣꯏꯁꯤ꯫ ꯇꯥꯡ 21ꯗꯅ ꯑꯃꯨꯛ ꯌꯨꯅꯤꯌꯟ ꯃꯤꯅꯤꯁꯇꯔ ꯑꯦꯟ BJPꯒꯤ ꯅꯦꯁꯅꯦꯜ ꯄ꯭ꯔꯁꯤꯗꯦꯟꯠ JP ꯅꯗꯥ ꯑꯃꯨꯛ ꯂꯥꯛꯀꯗꯣꯏꯅꯤ꯫ ꯍꯟꯗꯛꯁꯤ ꯌꯥꯝ ꯇꯣꯏꯅ ꯂꯥꯛꯄ, ꯃꯈꯣꯏꯅ ꯌꯥꯝ ꯇꯣꯏꯅ ꯂꯥꯛꯄꯒꯤ ꯃꯔꯝꯁꯤ ꯀꯔꯤꯒꯨꯝꯕ ꯈꯔꯗꯤ ꯁꯨꯡꯁꯣꯏ ꯁꯣꯏꯗꯅ ꯂꯩꯒꯗ꯭ꯔꯥ ꯍꯥꯏꯅꯗꯤ ꯈꯜꯂꯦ꯫ ꯑꯗꯨꯕꯨ BJP ꯃꯅꯨꯡ, ꯃꯈꯣꯏ ꯏꯠꯁꯦꯜꯐ, ꯃꯈꯣꯏ ꯃꯅꯨꯡꯗꯒꯤ ꯊꯝꯃꯛꯄ ꯁ꯭ꯇꯦꯠꯃꯦꯟꯠꯁꯨ ꯑꯗꯨꯝ ꯃꯥꯟꯅꯗꯕ꯫ ꯈꯔ ꯑꯃꯅ ꯑꯃꯨꯛ ꯃꯈꯣꯏꯅ ꯂꯥꯛꯄꯁꯤ ꯌꯥꯝꯅ ꯄꯣꯖꯤꯇꯤꯚ ꯑꯣꯏꯕ ꯑꯥꯎꯠꯀꯝ ꯑꯃ ꯂꯥꯛꯀꯗ꯭ꯔꯥ ꯍꯥꯏꯗꯅꯁꯨ ꯊꯝꯕ꯫ ꯑꯗꯨꯗꯒꯤ ꯑꯃꯨꯛ ꯑꯩꯈꯣꯏꯒꯤ ꯀꯣꯟꯊꯧꯖꯝ ꯑꯦꯁꯦꯝꯕ꯭ꯂꯤ ꯀꯣꯟꯁꯇꯤꯇꯨꯋꯦꯟꯁꯤꯒꯤ MLAꯅ ꯊꯝꯃꯛꯄꯁꯤ BJPꯒꯤ ꯃꯄꯥꯡꯒꯜꯁꯤ ꯀꯟꯈꯠꯅꯕ ꯂꯥꯛꯄꯅꯤ ꯍꯥꯏꯕ ꯋꯥꯔꯣꯜ ꯁ꯭ꯇꯦꯠꯃꯦꯟꯠꯁꯨ ꯊꯝꯃꯤꯀꯣ꯫ ꯍꯣꯏ꯫ ꯁꯨꯃꯥꯏꯅ ꯇꯧꯗꯅ MLA ꯇꯣꯉꯥꯟ ꯇꯣꯉꯥꯟꯕꯁꯤꯡꯁꯤꯅ ꯇꯣꯉꯥꯟ ꯇꯣꯉꯥꯟꯕ ꯁ꯭ꯇꯦꯠꯃꯦꯟꯠꯅꯦꯕ ꯊꯝꯃꯤꯁꯦ꯫ ꯃꯁꯤꯅ ꯑꯃꯨꯛ ꯐ꯭ꯔꯤꯀ꯭ꯋꯦꯟꯠ ꯚꯤꯖꯤꯠ ꯂꯥꯛꯏꯁꯤꯅꯗꯤ ꯏꯂꯦꯛꯁꯟꯁꯤ ꯇꯁꯦꯡꯅ ꯍꯥꯏꯔꯀꯥꯟꯗ ꯑꯩꯈꯣꯏꯒꯤ ꯍꯟꯗꯛ ꯃꯊꯪꯒꯤ ꯀꯩꯅꯣꯁꯦ ꯍꯥꯏꯔꯒ ꯆꯍꯤ ꯑꯃꯃꯨꯛꯇ ꯉꯥꯏꯁꯜꯂꯛꯑꯕꯅꯤ, ꯆꯍꯤ ꯑꯃꯒ ꯊꯥ ꯈꯔꯗ ꯉꯥꯏꯔꯦ꯫ 2027ꯒꯤ ꯐꯦꯕ꯭ꯔꯨꯋꯥꯔꯤꯗ ꯄꯥꯡꯊꯣꯛꯀꯗꯣꯔꯤꯕꯅꯤꯅ, ꯑꯗꯨꯗꯒꯤ ꯑꯃꯨꯛ ꯐꯦꯕ꯭ꯔꯨꯋꯥꯔꯤꯒꯤ 13ꯁꯤꯗ ꯑꯩꯈꯣꯏꯒꯤ ꯆꯍꯤ ꯑꯃꯃꯨꯛ ꯐꯥꯗꯣꯏꯅꯤ ꯑꯩꯈꯣꯏꯒꯤ ꯄ꯭ꯔꯁꯤꯗꯦꯟꯠ ꯔꯨꯜ, ꯁꯁꯄꯦꯟꯗꯦꯗ ꯑꯦꯅꯤꯃꯦꯁꯟꯗ ꯂꯩꯔꯤꯁꯦ꯫ ꯃꯗꯨꯅ ꯍꯧꯖꯤꯛꯁꯦ ꯇꯁꯦꯡꯅ BJPꯁꯤ ꯇꯁꯦꯡꯅ ꯁꯣꯜꯂꯕ꯭ꯔꯥ? ꯍꯥꯏꯕꯗꯤ ꯁꯤꯗ ꯃꯈꯣꯏꯒꯤ ꯐꯤꯕꯝ ꯑꯃ ꯁꯦꯝꯍꯧꯗ꯭ꯔꯒꯗꯤ ꯂꯥꯛꯀꯗꯧꯔꯤꯕ ꯏꯂꯦꯛꯁꯟꯁꯤꯗ ꯃꯅꯤꯄꯨꯔꯒꯤ ꯐꯤꯕꯝꯁꯤ ꯇꯥꯔꯣꯏꯗ, ꯌꯥꯝꯅ ꯐꯤꯕꯝ ꯇꯥꯔꯣꯏꯗ꯭ꯔꯥ? ꯍꯥꯏꯕꯒꯤ ꯑꯀꯤꯕ ꯑꯃꯁꯨ ꯂꯩꯔꯕ꯭ꯔꯥ? ꯍꯥꯏꯕꯗꯤ ꯉꯁꯥꯏ ꯁ꯭ꯇꯦꯠꯃꯦꯟ ꯊꯝꯃꯤꯗꯣ, ꯄꯣꯄꯨꯂꯔ ꯒꯚꯔꯟꯃꯦꯟꯠꯀꯤ ꯂꯥꯛꯄ ꯅꯠꯇꯦ, BJPꯒꯤ ꯃꯄꯥꯡꯒꯜ ꯀꯟꯈꯠꯅꯕ ꯂꯥꯛꯄꯅꯤ ꯀꯥꯏ ꯍꯥꯏꯕ ꯁ꯭ꯇꯦꯠꯃꯦꯟꯠ ꯁꯤꯒꯨꯝꯕ ꯌꯥꯎꯔꯛꯄꯁꯤꯗꯅꯦ, ꯈꯔ ꯍꯥꯏꯕꯗꯤ ꯃꯈꯣꯏ ꯃꯁꯦꯟꯃꯛꯁꯨ ꯁ꯭ꯇꯦꯠꯃꯦꯟꯠ ꯑꯃꯒ ꯑꯝꯇ ꯃꯥꯟꯅꯗꯕꯁꯦ꯫ ꯁꯤꯗ ꯑꯩꯅ ꯑꯣꯖꯥ ꯁꯨꯇꯥꯗ ꯂꯥꯛꯆꯅꯤꯡꯉꯤꯁꯤ, ꯇꯥꯡ 20ꯗꯁꯨ ꯂꯥꯛꯀꯗꯣꯔꯤ, 21ꯗꯁꯨ ꯂꯥꯛꯀꯗꯣꯔꯤ꯫ ꯇꯥꯡ 20ꯗ ꯂꯥꯛꯀꯗꯣꯏꯁꯤꯗꯤ ꯑꯩꯈꯣꯏꯒꯤ BJPꯒꯤ ꯆꯩꯁꯨꯅꯤ ꯂꯥꯛꯀꯗꯣꯏꯁꯦ꯫ RSS ꯍꯥꯏꯁꯦ BJPꯒꯤ ꯆꯩꯁꯨ ꯑꯣꯏꯔꯤꯅꯤ꯫ ꯃꯁꯤꯗ ꯃꯈꯣꯏꯒꯤ ꯐ꯭ꯔꯤꯀ꯭ꯋꯦꯟꯠ ꯚꯤꯖꯤꯠꯁꯤꯒꯤ ꯃꯔꯨꯝꯗ ꯑꯣꯖꯥ ꯁꯨꯇꯥꯒꯤ ꯃꯣꯠꯇ ꯀꯔꯤ ꯀꯃꯥꯏꯅ ꯂꯩꯔꯝꯒꯅꯤꯅ ꯈꯜꯂꯤ? ꯑꯝꯇꯪ ꯊꯝꯕꯤꯌꯨ꯫ ꯑꯍꯥꯟꯕꯃꯛꯇꯗ ꯑꯩꯈꯣꯏꯒꯤ ꯋꯤꯟꯗꯣ TVꯕꯨ ꯌꯦꯡꯕꯤꯕ ꯄ꯭ꯔꯖꯥ ꯈꯨꯗꯤꯡꯃꯛꯇ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯑꯩꯈꯣꯏ ꯄꯥꯕꯨꯡ ꯑꯃꯁꯨꯡ ꯇꯥꯃꯣꯒꯤ ꯃꯐꯝꯗ꯫ ꯍꯔꯤ, ꯇꯁꯦꯡꯅ ꯂꯥꯛꯀꯗꯕꯁꯤꯒꯤꯗꯤ ꯍꯣꯏ, ꯑꯩꯅ ꯍꯧꯖꯤꯛ ꯑꯣꯏꯅ ꯍꯥꯟꯅ ꯍꯥꯏꯍꯧꯕꯗꯤ ꯇꯁꯦꯡꯅ ꯅꯨꯡꯗꯤ ꯅꯨꯡꯉꯥꯏꯇꯦꯀꯣ, ꯃꯣꯏꯅ ꯈꯜꯂꯒꯁꯨ꯫ ꯑꯗꯨꯒ ꯂꯥꯛꯈꯤꯕꯗꯨꯒꯤꯗꯤ ꯑꯩꯈꯣꯏꯗ ꯄꯣꯖꯤꯇꯤꯚꯀꯤ ꯔꯦꯁꯄꯣꯟꯗꯨꯗꯤ ꯇꯁꯦꯡꯅ ꯐꯪꯗ꯭ꯔꯦ꯫ ꯍꯥꯏꯕꯗꯤ ꯃꯔꯝꯗꯤ ꯃꯗꯨꯋꯥꯏꯗꯨꯗ ꯄꯨꯂꯞ ꯃꯣꯏ ꯊꯝꯕꯥꯜ ꯁꯪꯂꯦꯟꯗ ꯄꯨꯜꯂꯨꯕ ꯃꯤꯅꯅꯦꯕ ꯁ꯭ꯇꯦꯠꯃꯦꯟ ꯇꯣꯉꯥꯟ ꯇꯣꯉꯥꯟ ꯄꯤꯔꯤꯗꯣꯀꯣ꯫ ꯑꯗꯨꯅ ꯇꯥꯛꯄꯗꯤ ꯃꯣꯏꯅ ꯂꯥꯛꯏꯕꯗꯨꯒꯤ ꯚ꯭ꯌꯨ ꯄꯣꯏꯟꯠ ꯁ꯭ꯇꯦꯟ ꯂꯩꯇꯦ ꯍꯥꯏꯕꯅꯦꯕ꯫ ꯑꯗꯨꯅ ꯃꯔꯝ ꯑꯣꯏꯔꯒ ꯃꯗꯨꯒꯤ ꯊꯣꯏꯗꯣꯛꯄ, ꯃꯗꯨꯒꯤ ꯑꯩꯈꯣꯏꯗ ꯅꯨꯡꯉꯥꯏꯒꯗꯕ, ꯍꯔꯥꯎꯒꯗꯕ ꯄꯣꯠꯇꯤ ꯑꯝꯇ ꯂꯩꯇ꯭ꯔꯦꯕ꯫ ꯑꯗꯨꯒ ꯍꯣꯏ, ꯍꯧꯖꯤꯛꯀꯤ RSSꯀꯤ ꯂꯥꯛꯀꯗꯕ, ꯑꯗꯨꯗꯒꯤ JP ꯅꯟꯗꯥꯒ ꯂꯥꯛꯀꯗꯕꯗꯨꯗꯤ ꯑꯗꯨꯁꯨ ꯑꯃꯨꯛ ꯌꯦꯡꯁꯤ ꯍꯥꯏꯕ ꯄꯣꯠꯇꯨ ꯑꯣꯏꯅ ꯂꯩꯗꯣꯏꯅꯦꯕ꯫ ꯇꯧꯕꯇꯕꯨ ꯂꯩꯔꯤꯕ ꯄꯣꯠꯁꯤꯗꯤ ꯃꯣꯏ ꯄꯥꯔꯇꯤꯅ ꯍꯥꯏꯒꯦ ꯍꯥꯏꯌꯨ, ꯍꯥꯏꯔꯣꯏ ꯇꯣꯛꯎ, ꯊꯣꯛꯂꯛꯏꯕ ꯉꯁꯤꯒꯤ ꯄ꯭ꯔꯣꯕ꯭ꯂꯦꯝ, ꯁꯔꯀꯥꯔꯒꯤ ꯀꯥꯏꯊꯔꯛꯏꯕ, ꯇꯧꯔꯛꯏꯕ ꯄꯣꯠ ꯈꯨꯗꯤꯡꯃꯛꯇꯤ ꯃꯣꯏ BJPꯒꯤ ꯗꯒꯤ ꯊꯣꯛꯂꯛꯄꯅꯦ ꯍꯥꯏꯕꯁꯤꯗꯤ ꯑꯩꯈꯣꯏ ꯑꯗꯨꯝ ꯂꯣꯏꯅꯃꯛꯅ ꯄ꯭ꯔꯖꯥ ꯃꯤꯌꯥꯝꯅ ꯌꯥꯔꯕ ꯄꯣꯠꯅꯦꯕ꯫ ꯃꯔꯝꯗꯤ ꯃꯁꯤꯒꯤ ꯄ꯭ꯔꯁꯤꯗꯦꯟ ꯔꯨꯜ ꯊꯝꯍꯟꯕ ꯄꯣꯠꯁꯦ ꯇꯁꯦꯡꯅ ꯑꯩꯈꯣꯏꯒꯤ ꯄ꯭ꯔꯖꯥ ꯃꯤꯌꯥꯝꯅ ꯃꯥꯒꯤ ꯃꯣꯕꯅ, ꯃꯥꯒꯤ ꯚꯣꯏꯁꯅ ꯊꯝꯈꯤꯕ ꯅꯠꯇꯦ ꯍꯥꯏꯕꯁꯤꯗꯤ ꯂꯣꯏꯅꯃꯛꯅ ꯑꯩꯈꯣꯏ ꯂꯩꯔꯤꯕ ꯄ꯭ꯔꯖꯥ ꯃꯤꯌꯥꯝꯅ ꯈꯪꯉꯕ ꯄꯣꯠꯅꯤꯅ, ꯊꯣꯛꯈꯤꯕ ꯊꯧꯗꯣꯛꯁꯤꯗꯤ ꯃꯣꯏꯒꯤ ꯑꯣꯏꯕ꯫ ꯑꯗꯨꯒ ꯃꯥꯁꯦ ꯇꯁꯦꯡꯅ ꯑꯩꯈꯣꯏꯅ ꯉꯁꯤ ꯑꯩꯈꯣꯏꯅ ꯒꯣꯚꯔꯅꯔꯗꯁꯨ ꯈꯤꯇꯪ ꯀ꯭ꯋꯦꯁꯆꯟ ꯑꯃꯗꯤ ꯑꯩꯈꯣꯏꯅ ꯍꯪꯕ ꯌꯥꯕꯒꯤ ꯄꯣꯔꯝ ꯑꯃꯗꯤ ꯂꯩ꯫ ꯍꯥꯏꯕꯗꯤ ꯁꯦꯡꯅ ꯍꯥꯏꯔꯕꯗ ꯍꯜꯂꯤ ꯑꯩꯈꯣꯏꯁꯦ ꯍꯧꯖꯤꯛ 12 ꯑꯦꯁꯦꯝꯕ꯭ꯂꯤꯅꯦꯕ꯫ 12 ꯑꯦꯁꯦꯝꯕ꯭ꯂꯤꯁꯤꯒꯤ ꯃꯇꯝꯁꯤꯗ ꯑꯩꯈꯣꯏꯒꯤ ꯃꯦꯖꯣꯔꯤꯇꯤ ꯄꯥꯔꯇꯤ ꯑꯣꯏꯗꯅ ꯃꯈꯣꯏꯒꯤ ꯂꯩꯔꯤꯕ MLAꯁꯤꯡꯗꯨꯗꯒꯤ ꯂꯤꯗꯔꯁꯤꯞ ꯑꯣꯏꯕ ꯌꯥꯔꯅꯤ ꯍꯥꯏꯗꯅ ꯒꯣꯚꯔꯅꯔꯗ ꯄꯤꯁꯜꯂꯒ ꯃꯥꯒꯤ ꯂꯤꯗꯔꯁꯤꯞꯇꯨ ꯈꯟꯈꯤꯅꯦꯕ꯫ ꯑꯗꯨꯒ ꯉꯁꯤ ꯄ꯭ꯔꯁꯤꯗꯦꯟ ꯔꯨꯜ ꯂꯩꯍꯜꯂꯛꯄꯒꯤ, ꯄ꯭ꯔꯁꯤꯗꯦꯟ ꯔꯨꯜꯁꯤꯗꯤ ꯇꯁꯦꯡꯅ CMꯅ ꯒꯣꯚꯔꯅꯔꯗ ꯆꯪꯉꯒ ꯔꯤꯖꯥꯏꯟ ꯇꯧꯖꯕꯩ ꯋꯥꯅꯦꯕ꯫ ꯁꯤ ꯄ꯭ꯔꯁꯤꯗꯦꯟ ꯔꯨꯜꯅꯦꯕ꯫ ꯍꯧꯖꯤꯛꯇꯤ ꯁꯦꯡꯅ ꯍꯥꯏꯕꯗ ꯃꯣꯏꯒꯤ ꯑꯦꯁꯦꯝꯕ꯭ꯂꯤ ꯀꯩꯅꯣꯁꯤꯒꯤ ꯃꯈꯥꯒꯤ ꯃꯇꯨꯡ ꯏꯟꯅꯗꯤ ꯃꯣꯏꯒꯤ ꯂꯤꯗꯔꯁꯦ ꯍꯧꯖꯤꯛ ꯑꯗꯨꯝ ꯑꯩꯈꯣꯏꯒꯤ ꯐꯣꯔꯃꯔ ꯆꯤꯐ ꯃꯤꯅꯤꯁꯇꯔꯁꯦ ꯑꯗꯨꯝ ꯂꯩꯔꯤꯕ꯫ ꯃꯔꯝꯗꯤ ꯃꯥꯅ ꯑꯣꯏꯕ ꯌꯥꯔꯣꯏ ꯍꯥꯏꯕꯁꯤꯒꯤ ꯃꯇꯥꯡꯗ ꯀꯅꯥꯒꯨꯝꯕ MLA ꯑꯃꯠꯇꯅ ꯀ꯭ꯂꯦꯝ ꯇꯧꯕ ꯂꯩꯇ꯭ꯔꯤꯕ꯫ ꯑꯗꯨꯅ ꯑꯩꯈꯣꯏꯅ ꯂꯤꯗꯔꯁꯤꯞ ꯍꯥꯏꯕꯁꯤꯁꯨ ꯑꯔꯥꯟꯕ ꯀꯣꯏꯁꯟ ꯑꯃꯅꯦꯕ꯫ ꯃꯔꯝꯗꯤ ꯃꯇꯝꯗꯨꯒꯤ 12ꯀꯤ ꯀꯩꯅꯣ ꯑꯦꯁꯦꯝꯕ꯭ꯂꯤꯒꯤ ꯃꯇꯨꯡ ꯏꯟꯅ ꯈꯟꯈꯤꯕ ꯄꯣꯠꯇꯣ, ꯑꯗꯨꯒꯤ ꯃꯣꯏꯒꯤ ꯃꯅꯨꯡꯗ ꯀꯩꯒꯨꯝꯕ ꯑꯃ ꯊꯣꯛꯇꯅ ꯈꯣꯠꯇꯅ ꯇꯧꯗꯅ ꯃꯣꯏꯗ MLA ꯑꯃꯠꯇꯅ ꯒꯣꯚꯔꯅꯔꯗ ꯆꯪꯉꯒ ꯑꯩ ꯂꯤꯗꯔꯁꯦ ꯑꯩꯈꯣꯏꯒꯤ ꯄꯥꯝꯗ꯭ꯔꯦ ꯍꯥꯏꯕꯗꯤ ꯍꯥꯏꯗꯦꯕ꯫ ꯑꯗꯨꯒ ꯅꯍꯥꯟꯒꯤ ꯄ꯭ꯔꯁꯤꯗꯦꯟ ꯔꯨꯜ ꯊꯝꯍꯟꯈꯤꯕꯗꯨꯗꯤ ꯃꯥꯅ CM ꯑꯣꯏꯕꯗꯒꯤ ꯔꯤꯖꯥꯏꯟ ꯇꯧꯖꯔꯦ ꯍꯥꯏꯕꯅꯦꯕ꯫ CMꯁꯤꯒ ꯃꯥꯒꯤ ꯄꯥꯔꯇꯤꯒꯤ MLAꯒꯤ ꯂꯤꯗꯔꯁꯤꯒ ꯑꯃꯨꯛ ꯇꯣꯉꯥꯜꯂꯦꯕ꯫ ꯑꯗꯨꯅ ꯃꯗꯨꯒꯤ ꯄꯣꯠꯁꯨ ꯂꯩꯇꯕꯅꯤ꯫ ꯃꯁꯤꯗꯤ ꯑꯃꯔꯣꯝꯗ ꯍꯥꯏꯔꯨꯔꯒꯗꯤ ꯍꯥꯏꯗꯤ ꯑꯩꯈꯣꯏꯒꯤ ꯂꯩꯔꯤꯕ ꯑꯩꯈꯣꯏꯒꯤ ꯁꯪꯕꯤꯙꯥꯟꯒꯤ ꯆꯠꯅ ꯀꯥꯡꯂꯣꯟꯁꯦ ꯑꯩꯈꯣꯏ ꯃꯅꯤꯄꯨꯔꯁꯤꯗꯗꯤ ꯄꯨꯡꯆꯥꯏ ꯆꯥꯏꯔꯦ ꯍꯥꯏꯕꯗꯨꯅꯦꯕ꯫ ꯑꯩꯈꯣꯏꯁꯨ ꯉꯥꯏꯔꯦ, ꯑꯩꯈꯣꯏꯁꯦ ꯑꯃꯃꯨꯛ ꯍꯥꯏ, ꯑꯃꯃꯨꯛ ꯍꯥꯏ, ꯍꯥꯏꯕ ꯑꯃꯗꯤ ꯃꯣꯏꯅ ꯁꯨꯝ ꯇꯧꯔꯛꯄꯒꯤ ꯃꯇꯨꯡ ꯏꯟꯅ ꯑꯩꯈꯣꯏꯁꯨ ꯑꯗꯨꯝ ꯃꯣꯏꯅ ꯊꯤꯜꯂꯤꯕ ꯄꯨꯡꯂꯣꯟꯗꯨꯒꯤ ꯃꯇꯨꯡ ꯏꯟꯅ ꯖꯒꯣꯏ ꯁꯥꯔꯦ ꯍꯥꯏꯕꯒꯤ ꯐꯤꯕꯝꯗꯨꯗ ꯂꯩꯔꯦꯕꯀꯣ꯫ ꯑꯗꯨꯕꯨ ꯑꯩꯅ ꯍꯥꯏꯖꯅꯤꯡꯕꯗꯤ ꯍꯥꯏꯗꯤ ꯃꯁꯤ ꯑꯗꯨꯝ ꯂꯩꯈꯤꯅꯤ ꯁꯨꯃꯥꯏꯅ ꯇꯧꯗꯅ ꯍꯧꯖꯤꯛꯀꯤ ꯂꯥꯛꯇꯣꯏꯕ ꯄꯣꯠꯁꯤꯅꯁꯨ ꯂꯥꯛꯑꯀꯥꯟꯗ ꯃꯥꯅ ꯑꯗꯨ ꯈꯜꯂꯝꯕ ꯉꯝꯕꯒꯤ ꯄꯣꯁꯤꯕꯤꯂꯤꯇꯤꯁꯨ ꯑꯩ ꯂꯩꯒꯗꯕ ꯃꯥꯟꯗꯦ꯫ ꯂꯩꯒꯗꯕ ꯃꯥꯟꯗꯦ ꯍꯥꯏꯕꯗꯤ ꯁꯦꯀ꯭ꯔꯤꯐꯥꯏꯁ ꯌꯥꯎꯅꯗ꯭ꯔꯤꯕ ꯍꯧꯖꯤꯛꯐꯥꯎꯗ꯫ ꯁꯦꯀ꯭ꯔꯤꯐꯥꯏꯁꯅꯕꯨ ꯌꯥꯎꯅꯕ ꯇꯥꯔꯒꯗꯤ ꯂꯩꯔꯤꯕ, ꯍꯥꯏꯗꯤ ꯇꯁꯦꯡꯅ ꯍꯥꯏꯕꯗ, ꯒꯣꯔꯃꯦꯟ ꯁꯦꯝꯗꯣꯏꯁꯦ ꯄꯥꯔꯇꯤꯅ ꯅꯠꯇꯦꯕ, ꯂꯩꯔꯤꯕ MLAꯁꯤꯡꯗꯨꯅ ꯁꯦꯝꯒꯗꯕꯅꯦꯕ ꯒꯣꯔꯃꯦꯟꯁꯦ꯫ MLAꯅ ꯒꯣꯔꯃꯦꯟ ꯁꯦꯝꯒꯗꯕ ꯄꯣꯠꯁꯤꯗ MLAꯁꯤꯡꯁꯤꯅ ꯃꯥꯒꯤ ꯃꯥꯒꯤ ꯄꯣꯖꯤꯁꯟ ꯇꯥꯟꯅ ꯂꯩꯔꯒꯕꯨ ꯀꯔꯝꯕ ꯄꯥꯔꯇꯤꯅ ꯁꯤꯃ ꯑꯩꯒꯤꯅꯤ ꯄꯨꯊꯣꯛ ꯉꯝꯗꯣꯏꯅꯣꯕ? ꯃꯗꯨꯒꯤ ꯔꯦꯁꯄꯣꯟꯁꯤꯕꯤꯂꯤꯇꯤꯗꯣ ꯉꯝꯃꯝ ꯇꯥꯔꯒꯗꯤ ꯅꯍꯥꯟꯅ ꯄꯨꯊꯣꯛꯄ ꯌꯥꯔꯦꯅ꯫ ꯃꯣꯏꯁꯨ ꯅꯨꯡꯉꯥꯏꯕ ꯑꯃ ꯌꯥꯎꯔꯤꯕ꯫ ꯀꯩꯒꯤꯅꯣꯗꯤ ꯑꯩꯈꯣꯏꯅ ꯃꯦ 3rd, 2023ꯒꯤ ꯂꯥꯟꯁꯦ ꯍꯧꯔꯛꯄꯗꯒꯤ ꯑꯩꯈꯣꯏꯅ ꯍꯥꯏꯕ ꯃꯣꯏꯒꯤ ꯍꯤꯗꯟ ꯑꯦꯖꯦꯟꯗꯥ, ꯑꯩꯈꯣꯏꯒꯤ ꯀꯩꯅꯣꯒꯤ ꯑꯩꯈꯣꯏꯅ ꯃꯣꯏꯅ ꯂꯩꯔꯛꯏꯕ ꯄꯣꯠ ꯈꯨꯗꯤꯡꯃꯛꯁꯦ ꯑꯇꯣꯞꯄ ꯁꯥꯏꯠ ꯑꯃꯗ ꯌꯦꯡꯉꯛꯄꯅꯤ, ꯑꯩꯈꯣꯏꯁꯦ ꯉꯥꯌꯣꯛ ꯆꯐꯨꯗ ꯇꯧꯔꯒ ꯂꯩꯕꯅꯦ ꯍꯥꯏꯕꯗꯣ, ꯃꯤꯒꯤ ꯈꯣꯡꯆꯠꯇꯤ ꯍꯧꯖꯤꯛꯐꯥꯎ ꯀꯥꯏꯗ꯭ꯔꯤꯕ꯫ ꯍꯦꯟꯅ ꯍꯦꯟꯅ ꯀ꯭ꯔꯤꯇꯤꯀꯦꯜ ꯑꯣꯏꯔꯤꯗꯤ ꯑꯩꯈꯣꯏ ꯁꯤꯅꯦꯕ꯫ ꯃꯔꯝꯗꯤ ꯄꯥꯜꯂꯤꯕ ꯁꯔꯀꯥꯔꯗꯨꯁꯨ ꯂꯧꯊꯣꯛꯑꯦ ꯀꯣ, ꯃꯣꯏ, ꯀꯩꯒꯤꯅꯣꯗꯤ ꯑꯦꯁꯦꯝꯕ꯭ꯂꯤꯗꯨ ꯈꯤꯇꯪ ꯇꯧꯔꯒꯗꯤ ꯀꯩꯒꯨꯝꯕ ꯈꯔ ꯂꯥꯛꯑꯅꯤ ꯍꯥꯏꯕꯒꯤꯔ ꯈꯪꯗꯦ, ꯑꯃ ꯈꯪꯗꯦ, ꯃꯣꯏ ꯂꯩꯅꯔꯤꯕ ꯄꯣꯠꯇꯨꯅ ꯃꯇꯨꯡ ꯏꯟꯅ ꯂꯧꯊꯣꯛꯈ꯭ꯔꯦ꯫ ꯑꯦꯁꯦꯝꯕ꯭ꯂꯤ ꯐꯝꯍꯟꯗꯔꯦ꯫ ꯑꯗꯨ ꯍꯧꯖꯤꯛꯁꯤꯅ ꯃꯣꯏꯅ ꯄꯨꯔꯥ ꯄꯥꯏꯔꯒ ꯍꯧꯖꯤꯛꯁꯦ ꯄꯨꯔꯥ ꯇꯧꯅꯤꯡꯕ ꯃꯑꯣꯡ ꯇꯧꯔꯦ, ꯅꯠꯇ꯭ꯔꯥ? ꯑꯗꯨꯗꯒꯤ ꯍꯧꯖꯤꯛ ꯑꯩꯈꯣꯏꯅ ꯄꯥꯜꯂꯤꯕ PRꯁꯤꯅ ꯑꯩꯈꯣꯏ ꯆꯠꯅꯗꯦ ꯍꯥꯏꯕꯁꯤꯃ ꯄ꯭ꯔꯖꯥ ꯃꯤꯌꯥꯝꯅ ꯈꯪꯉꯦ꯫ ꯔꯨꯜꯁꯦ ꯐꯖꯅ ꯐꯣꯂꯣ ꯇꯧꯗꯦ ꯁꯤꯃ꯫ ꯍꯧꯖꯤꯛ ꯌꯦꯡꯉꯨ, ꯍꯥꯏꯕ ꯑꯗꯨꯅꯤ, ꯁꯉꯥꯏꯒꯤ ꯇꯧꯒꯅꯨ ꯍꯥꯏꯕꯁꯦ ꯇꯧꯅꯦꯅ ꯇꯧꯔꯤꯁꯤꯅꯤ ꯑꯗꯨꯝ꯫ ꯃꯥꯅꯤ, ꯃꯥꯅꯤ꯫ ꯍꯥꯏꯕꯗꯤ ꯄ꯭ꯔꯖꯥꯒꯤ ꯅꯨꯡꯁꯤꯕꯒꯤ ꯃꯤꯠꯌꯦꯡꯁꯦ ꯀꯩꯁꯨ ꯑꯗꯨꯝ ꯂꯩꯇꯦ ꯍꯥꯏꯕ ꯄꯣꯠꯇꯨꯅꯦꯕ꯫ ꯑꯗꯨꯅ ꯃꯣꯏꯒꯤꯗꯤ ꯇꯧꯔꯛꯏꯕ ꯄꯣꯠꯁꯦ ꯍꯦꯟꯅ ꯍꯦꯟꯅ ꯀ꯭ꯔꯤꯇꯤꯀꯦꯜ ꯑꯣꯏꯍꯜꯂꯒ ꯑꯩꯈꯣꯏꯁꯦ ꯀꯃꯥꯏꯅ ꯇꯧꯗꯅ ꯇꯧꯁꯤꯒꯦ ꯍꯥꯏꯕꯒꯤ ꯃꯣꯏꯒꯤ ꯍꯥꯟꯅ ꯄꯥꯝꯈꯤꯕ ꯑꯦꯖꯦꯟꯗꯥꯗꯨꯗ ꯑꯗꯨꯝ ꯐꯣꯀꯁ ꯇꯧꯔꯤꯕ꯫ ꯑꯗꯨꯅ ꯍꯧꯖꯤꯛ ꯂꯥꯛꯏꯕꯁꯤꯁꯨ ꯂꯥꯛꯑꯦ ꯍꯥꯏꯕ ꯋꯥꯅꯤ, ꯃꯣꯏ BJP ꯁꯣꯟꯕ ꯁꯣꯟꯗ, ꯑꯗꯨ ꯑꯩꯅ ꯍꯥꯏꯗꯣ, BJP ꯁꯣꯟꯕ ꯁꯣꯟꯗꯕ ꯍꯥꯏꯕꯁꯦ ꯕꯤꯍꯥꯔꯗ ꯍꯟꯗꯛ ꯇꯧꯅꯈꯤꯕ ꯄꯣꯠ ꯑꯗꯨꯝ ꯃꯣꯏ ꯃꯦꯖꯣꯔꯤꯇꯤ ꯑꯣꯏꯗꯨꯅꯤ꯫ ꯃꯔꯝꯗꯤ ꯃꯤꯌꯥꯝꯗꯨꯒꯤ ꯊꯕꯛ ꯇꯧꯔꯛꯄꯗꯨꯒꯤ ꯃꯇꯨꯡ ꯏꯟꯅ ꯄ꯭ꯔꯖꯥꯅ ꯌꯥꯗꯣꯏꯅꯦꯕ꯫ ꯃꯣꯏꯅ ꯐꯅ ꯂꯥꯛꯑꯒꯁꯨ ꯃꯤꯌꯥꯝꯗ ꯄꯦꯟꯗ꯭ꯔꯒꯗꯤ ꯀꯩꯁꯨ ꯃꯗꯨꯒꯤ ꯃꯣꯏꯅ ꯐꯅ ꯀꯟꯅ ꯍꯣꯠꯅꯔꯒꯁꯨ ꯃꯗꯨꯒꯤ ꯀꯩꯅꯣ ꯂꯩꯇꯦꯕ꯫ ꯃꯔꯝꯗꯤ ꯇꯧꯔꯛꯀꯗꯕ ꯈꯨꯗꯤꯡꯃꯛꯁꯦ ꯄ꯭ꯔꯖꯥ ꯃꯤꯌꯥꯝꯅꯦꯕ꯫ ꯕꯤꯍꯥꯔꯒꯤꯗꯤ ꯆꯥꯎꯈꯠ ꯊꯧꯔꯥꯡ ꯃꯌꯥꯝ ꯑꯃ ꯇꯧꯔꯛꯄꯅꯤꯅ ꯅꯤꯇꯤꯁ ꯀꯨꯃꯥꯔꯅ ꯇꯧꯔꯤꯕ ꯃꯌꯥꯝꯗꯨꯒꯤ ꯃꯇꯨꯡ ꯏꯟꯅ ꯑꯗꯨꯝ ꯃꯣꯏꯒꯤ ꯃꯦꯖꯣꯔꯤꯇꯤ ꯃꯣꯏ ꯑꯗꯨꯝ ꯀꯥ ꯇꯥꯕꯅꯦꯕ BJPꯗꯣ꯫ ꯍꯥꯏꯕꯗꯤ ꯃꯐꯝ ꯁꯦꯟꯇꯔꯗ ꯄꯤꯕ ꯄꯣꯠꯇꯣ ꯁ꯭ꯇꯦꯠꯇ ꯐꯖꯅ ꯌꯧꯍꯜꯂꯒ ꯄ꯭ꯔꯖꯥꯗꯣ ꯅꯨꯡꯉꯥꯏꯅ ꯂꯩꯍꯜꯂꯒꯗꯤ ꯑꯗꯨꯝ ꯀꯥꯕ ꯇꯥꯕ ꯅꯠꯇ꯭ꯔꯣ? ꯍꯣꯏ, ꯃꯥꯒꯤ ꯄꯥꯔꯇꯤ ꯄꯥꯔꯇꯤꯒꯤ ꯂꯥꯎꯅꯕ, ꯃꯣꯏꯒꯤ ꯚꯣꯠ ꯆꯣꯔ ꯒꯥꯗꯤ ꯆꯣꯔ ꯀꯥꯏꯗꯨꯗꯤ ꯇꯣꯉꯥꯟꯕ, ꯃꯣꯏꯒꯤ ꯉꯝꯅ ꯉꯝꯅꯕ ꯃꯣꯏ ꯄꯥꯔꯇꯤꯒꯤ ꯀꯩꯅꯣꯒꯤ ꯋꯥꯔꯤꯅꯤ ꯅꯠꯇ꯭ꯔꯥ? ꯇꯧꯕꯇꯕꯨ ꯂꯦꯞꯀꯗꯕ ꯄꯣꯠ ꯁ꯭ꯇꯦꯠ ꯑꯃꯒꯤ ꯂꯦꯞꯄꯛꯄ ꯃꯇꯝꯗ ꯄꯥꯔꯇꯤꯁꯤꯅ ꯃꯦꯖꯣꯔꯤꯇꯤ ꯑꯣꯏꯅꯤ ꯍꯥꯏꯕꯁꯦ ꯍꯥꯏꯅꯤꯡꯉꯥꯏ ꯃꯊꯧ ꯇꯥꯗꯦꯕ꯫ ꯃꯣꯏꯅ ꯍꯧꯖꯤꯛ BJP ꯅꯗꯥ ꯂꯥꯛꯑꯝꯃꯦ, RSSꯀꯤ ꯀꯩꯅꯣ ꯚꯒꯠ ꯁꯤꯡ ꯂꯥꯛꯑꯝꯃꯦ ꯍꯥꯏ ꯈꯜꯂꯒꯁꯨ, ꯚꯒꯠ ꯂꯥꯛꯑꯝꯃꯦ ꯍꯥꯏꯔꯒꯁꯨ, ꯑꯩꯈꯣꯏ ꯄ꯭ꯔꯖꯥꯅ ꯌꯥꯗ꯭ꯔꯒꯗꯤ ꯁ꯭ꯇꯔꯣꯡ ꯅꯠꯇ꯭ꯔꯒ ꯁ꯭ꯇꯔꯣꯡ ꯑꯣꯏꯕ ꯅꯠꯇ꯭ꯔꯒ ꯑꯣꯏꯗꯕ ꯍꯥꯏꯕꯁꯦ ꯄ꯭ꯔꯖꯥꯅ ꯗꯤꯁꯥꯏꯠ ꯇꯧꯒꯗꯕꯅꯦꯕ꯫ ꯃꯣꯏꯅ ꯂꯥꯛꯑꯒ ꯈꯣꯝꯃꯝꯕꯗꯨꯅ ꯌꯥꯔꯣꯏꯕ꯫ ꯃꯔꯝꯗꯤ ꯑꯣꯟ ꯒ꯭ꯔꯥꯎꯟꯗ ꯊꯣꯛꯏꯕ ꯁꯤꯆꯨꯋꯦꯁꯟꯁꯤꯗꯤ ꯑꯩꯈꯣꯏ ꯂꯣꯏꯅꯃꯛ ꯋꯥꯔꯕꯅꯤꯅ, ꯀꯔꯤꯅꯣ ꯍꯥꯏꯕ ꯑꯃ ꯑꯩꯈꯣꯏ ꯏꯁꯥꯗ ꯂꯣꯏꯅꯃꯛ ꯈꯪꯅꯔꯕꯅꯤꯅ, ꯃꯁꯤꯗꯩꯁꯤꯗ ꯑꯩꯈꯣꯏꯅ ꯍꯥꯏꯖꯔꯤꯅ ꯃꯇꯝ ꯂꯩꯔꯤꯉꯩꯗ ꯑꯐꯕ ꯊꯕꯛ ꯇꯧꯕꯤꯌꯨ ꯍꯥꯏꯕꯅꯦꯕ꯫ ꯑꯩꯈꯣꯏꯗꯤ ꯄꯥꯔꯇꯤ, ꯄ꯭ꯔꯖꯥ ꯃꯌꯥꯝꯅ ꯀꯅꯥꯒꯨꯝꯕ ꯑꯝꯇ ꯄꯥꯔꯇꯤꯗ ꯗꯤꯐꯦꯟꯁ ꯇꯧꯕ ꯂꯩꯇꯦꯕ꯫ ꯇꯧꯕꯇꯕꯨ ꯃꯇꯝ ꯃꯇꯝꯗꯨꯒꯤ ꯄꯥꯜꯂꯤꯕ ꯁꯔꯀꯥꯔꯗꯨꯗ ꯄꯦꯜꯂꯛꯇꯕ ꯂꯥꯎꯕ ꯈꯣꯡꯕ ꯍꯥꯏꯕꯁꯤꯗꯤ ꯃꯁꯥꯅ ꯇꯥꯕꯅꯤꯅ ꯈꯣꯡꯕꯩ ꯋꯥꯅꯦꯕ꯫ ꯅꯣꯏꯅ ꯂꯥꯎꯕ ꯈꯣꯡꯕꯗꯨ ꯁꯨꯇꯥ ꯇꯥꯔꯣꯏ, ꯑꯩꯈꯣꯏ ꯇꯧꯅꯤꯡꯕ ꯑꯃ ꯇꯧꯅ ꯂꯩꯔꯒꯅꯤ ꯍꯥꯏꯔꯒꯗꯤ ꯐꯅ JP ꯅꯟꯗꯥ 10 ꯂꯥꯛꯁꯅꯣꯕ꯫ ꯄ꯭ꯔꯖꯥꯅ ꯌꯥꯗꯗꯤ ꯌꯥꯗ꯭ꯔꯦ ꯀꯩꯅꯣ꯫ ꯅꯠꯇ꯭ꯔꯣ? BJP party strong ꯑꯣꯏꯍꯟꯕꯅ ꯀꯔꯝꯕ ꯒ꯭ꯔꯥꯎꯟꯗ? ꯄ꯭ꯔꯖꯥ ꯂꯩꯇ꯭ꯔꯒꯗꯤ BJP strong ꯑꯣꯏꯒꯗ꯭ꯔꯥ? ꯑꯗꯨꯗꯒꯤ ꯑꯦꯅꯤ ꯑꯇꯣꯞꯄ ꯄꯥꯔꯇꯤꯕꯨ ꯑꯣꯏꯔꯣ, ꯄ꯭ꯔꯖꯥꯅ ꯌꯥꯗ꯭ꯔꯒꯗꯤ ꯀꯃꯥꯏꯅ ꯂꯩꯗꯣꯏꯅꯣ ꯍꯥꯏꯕꯅꯤꯗ ꯁ꯭ꯇꯔꯣꯡꯁꯦ꯫ ꯑꯗꯨꯅ ꯑꯩꯒꯤ ꯋꯥꯈꯜꯗꯗꯤ ꯐꯅ ꯀꯩꯅꯣꯒꯤ JP Nadda ꯐꯅꯌꯥꯝ ꯂꯥꯛꯑꯒꯁꯨ, ꯑꯃ ꯇꯧꯔꯒꯁꯨ, ꯁꯣꯂꯨꯁꯟ ꯊꯝꯃꯝꯗ꯭ꯔꯕ, ꯂꯩꯕꯥꯛꯁꯤꯕꯨ ꯏꯪꯅꯕ ꯃꯣꯏꯅ ꯂꯥꯛꯏꯉꯩ ꯃꯇꯝꯗꯨꯗ ꯗꯤꯁꯤꯖꯟ ꯑꯃ ꯂꯦꯞꯄꯒ ꯃꯣꯏꯗꯒꯤ ꯄꯨꯊꯣꯛꯀꯦ ꯍꯥꯏꯔꯒ ꯃꯣꯏꯅ ꯂꯤꯗꯔꯗꯣ ꯈꯜꯂꯝꯕ ꯑꯃ, ꯅꯠꯇ꯭ꯔꯒꯗꯤ ꯂꯥꯛꯑ ꯂꯥꯛꯑ ꯁꯨꯃꯥꯏꯅ ꯅꯍꯥꯟꯁꯨ ꯌꯦꯡꯉꯨ, ꯕꯟꯗꯦ ꯃꯥꯇꯔꯝ ꯁꯛꯑꯒ ꯇꯝꯕꯤꯔꯝꯃꯒ ꯑꯗꯨꯝ ꯆꯠꯈꯤꯁꯤꯅꯤ꯫ ꯅꯠꯇ꯭ꯔꯣ? ꯑꯗꯨꯅ ꯍꯩꯇꯕ꯭ꯔꯥ ꯈꯪꯗꯦ, ꯑꯩꯈꯣꯏ MLA ꯃꯌꯥꯝꯗꯨꯁꯨ ꯕꯟꯗꯦ ꯃꯥꯇꯔꯝ ꯁꯛꯄꯗꯣ ꯑꯗꯨ ꯄꯨꯂꯞ ꯁꯛꯃꯤꯟꯅꯗꯅ ꯇꯧꯃꯤꯟꯅꯗꯅ ꯇꯧꯔꯦ꯫ ꯑꯗꯨꯕꯨ ꯑꯩꯅ ꯕꯟꯗꯦ ꯃꯥꯇꯔꯝ ꯀꯩꯅꯣ ꯇꯧꯕꯒꯤ ꯋꯥ ꯅꯠꯇꯦ꯫ ꯇꯧꯕꯇꯕꯨ ꯑꯣꯏꯔꯛꯏꯕ ꯄꯣꯠꯁꯤꯗ ꯑꯩꯈꯣꯏꯅ ꯌꯥꯝ ꯄꯥꯝꯕꯗꯤ ꯂꯥꯛꯏꯉꯩꯗꯨꯗ ꯈꯟꯅꯔꯒ MLA ꯃꯌꯥꯝꯗꯣ ꯃꯥꯒꯤ ꯄꯥꯔꯇꯤ ꯑꯣꯐꯤꯁꯇꯨꯗ, "ꯑꯦꯁ ꯁꯥꯔ, ꯑꯩꯈꯣꯏꯁꯤ ꯁꯨꯃꯥꯏꯅ ꯇꯧꯗꯅ ꯇꯧꯔꯦ, ꯁꯨꯃꯥꯏꯅ ꯌꯧꯕꯤꯔꯛꯑꯕꯅꯤꯅ ꯌꯥꯝ ꯐꯔꯦ, ꯑꯩꯈꯣꯏꯒꯤ ꯁꯔꯀꯥꯔ ꯁꯦꯝꯕ ꯁꯦꯝꯗꯕꯁꯤꯅ ꯇꯣꯉꯥꯟꯕ ꯑꯃ ꯊꯝꯃꯒ, ꯍꯧꯖꯤꯛ ꯍꯧꯖꯤꯛ ꯑꯣꯏꯔꯤꯕ ꯀ꯭ꯔꯤꯇꯤꯀꯦꯜ ꯑꯣꯏꯕ ꯄ꯭ꯔꯖꯥꯗ ꯋꯥꯔꯤꯕ ꯅꯦꯁꯅꯦꯜ ꯍꯥꯏꯋꯦ ꯍꯥꯡꯕ ꯌꯥꯗ꯭ꯔꯤꯕ, ꯁꯨꯝꯕꯒꯁꯦ ꯈꯔ ꯗꯤꯁꯤꯖꯟ ꯂꯧꯕꯤꯔꯝꯃꯒ, ꯀꯔꯤꯅꯣ ꯈꯔ ꯒꯣꯚꯔꯅꯔꯗ ꯋꯥꯔꯤ ꯁꯥꯟꯅꯕꯤꯔꯒ ꯈꯔ ꯇꯧꯕꯤꯔꯝꯃꯨꯀ" ꯍꯥꯏꯔꯒꯗꯤ ꯑꯩꯈꯣꯏꯁꯨ ꯅꯨꯡꯁꯤꯒꯗꯕ꯫ ꯃꯣꯏ ꯃꯣꯏꯒꯤ, ꯑꯩꯈꯣꯏꯗꯤ ꯍꯧꯖꯤꯛ ꯁꯔꯀꯥꯔ ꯂꯩꯒꯦꯔꯥ ꯂꯩꯔꯣꯏ ꯃꯋꯥ ꯂꯧꯁꯤꯜꯂꯛꯇ꯭ꯔꯦ ꯈꯟꯖꯤꯜꯂꯦꯕ ꯄ꯭ꯔꯖꯥ ꯑꯩꯈꯣꯏꯗꯤ꯫ ꯑꯩꯈꯣꯏꯅ ꯄꯥꯝꯃꯤꯗꯤ ꯍꯧꯖꯤꯛ ꯑꯩꯈꯣꯏꯕꯨ ꯍꯤꯡꯅꯕ ꯂꯝꯕꯤꯁꯦ ꯁꯤ ꯊꯤꯔꯛꯄꯅꯦꯕ ꯑꯩꯈꯣꯏꯅ ꯍꯧꯖꯤꯛ ꯇꯧꯔꯤꯁꯤꯗꯤ꯫ ꯃꯣꯏꯒꯤ ꯋꯥꯁꯤꯗꯤ ꯊꯣꯏꯅ ꯌꯥꯝ ꯀꯟꯅ ꯈꯟꯅꯅꯤꯡꯉꯥꯏꯁꯨ ꯃꯊꯧ ꯇꯥꯗꯦ ꯍꯥꯏꯕ ꯄꯣꯠꯇꯨꯅꯦꯕ꯫ ꯃꯔꯝꯗꯤ ꯃꯣꯏꯗꯤ ꯇꯧꯔꯔꯣꯏꯅ ꯇꯧꯗꯕ ꯉꯥꯛꯇꯅꯤ꯫ ꯉꯁꯤ ꯁꯉꯥꯏꯒꯤ ꯇꯧꯕ ꯌꯥꯔꯣꯏ ꯍꯥꯏꯕ ꯄꯣꯠꯁꯤꯗ ꯑꯩꯈꯣꯏꯒꯤ ꯑꯣꯄꯣꯖꯤꯁꯟ ꯑꯣꯏꯔꯣ ꯔꯨꯂꯤꯡ MLA ꯑꯃꯠꯇꯅ ꯆꯠꯄꯤꯔꯒ ꯒꯣꯚꯔꯅꯔꯗ ꯄ꯭ꯔꯖꯥꯒꯤꯗꯃꯛꯇ ꯔꯤꯀ꯭ꯋꯦꯁ ꯇꯧꯕꯁꯨ ꯌꯥꯎꯗ꯭ꯔꯤꯕ꯫ ꯑꯁꯤꯅ ꯍꯌꯦꯡ ꯀꯩ ꯊꯣꯔꯛꯀꯅꯣ ꯑꯩꯈꯣꯏ ꯈꯪꯉꯝ ꯉꯝꯗꯦꯕ꯫ ꯅꯠꯇ꯭ꯔꯥ? ꯑꯗꯨꯅ ꯁꯨꯝꯕ ꯃꯌꯥꯝ ꯂꯩꯔꯕꯅꯤꯅ, ꯑꯗꯨꯅ ꯃꯣꯏꯁꯦ ꯑꯩꯅ ꯍꯥꯏꯖꯒꯗ, ꯑꯗꯨꯅ ꯐꯅ ꯂꯥꯛꯑꯒꯁꯨ ꯀꯥꯟꯅꯔꯣꯏ꯫ ꯍꯧꯖꯤꯛꯃꯛꯇꯁꯨ ꯌꯦꯡꯉꯨ, ꯁꯦꯝꯅꯦ, ꯁꯦꯝꯅꯦ, ꯁꯦꯝꯃꯣ, ꯁꯦꯝꯃꯣ ꯅꯣꯏ ꯀꯨꯀꯤ MLA 10 ꯇꯧꯔꯤꯁꯤꯅꯤ꯫ ꯀꯨꯀꯤ MLA ꯍꯥꯏꯕ ꯂꯩꯇꯦ, ꯅꯥꯒꯥ MLA ꯍꯥꯏꯕ ꯂꯩꯇꯦ, ꯃꯩꯇꯩ MLA ꯍꯥꯏꯕ ꯂꯩꯇꯦ, ꯄꯥꯡꯒꯜ MLA ꯍꯥꯏꯕ ꯂꯩꯇꯦꯕ꯫ ꯑꯩꯈꯣꯏ ꯁ꯭ꯇꯦꯠꯀꯤ ꯑꯣꯏꯅ ꯃꯣꯏ 60 ꯊꯥꯒꯠꯈ꯭ꯔꯕꯅꯦꯕ꯫ ꯍꯣꯏ, ꯑꯃꯗꯤ ꯂꯩꯈꯤꯗ꯭ꯔꯦ, 59ꯅꯦꯕ꯫ 59ꯁꯤꯗꯒꯤ ꯃꯣꯏꯅ ꯗꯤꯁꯤꯖꯟ ꯂꯦꯞꯄꯒ ꯑꯗꯨꯝ ꯇꯧꯕ ꯃꯇꯝꯗ, ꯀꯔꯤꯁꯨ, ꯃꯣꯏ ꯁꯨꯗ ꯋꯥꯔꯤ ꯁꯥꯟꯅꯕ ꯑꯣꯏꯒꯦꯔꯥ, ꯑꯃꯕꯨ ꯑꯣꯏꯒꯦꯔꯥ, ꯑꯅꯤꯃꯛꯅ ꯆꯞ ꯆꯥꯅ ꯃꯥꯒꯤ ꯁꯪꯕꯤꯙꯥꯟꯅ ꯄꯤꯔꯤꯕ ꯅꯤꯇꯤ ꯅꯤꯌꯣꯝꯗꯣ ꯆꯞ ꯆꯥꯅ ꯇꯧꯕ ꯃꯇꯝꯗ ꯀꯅꯥꯕꯨ ꯂꯝ ꯍꯦꯟꯗꯣꯏꯅꯣꯅꯦ ꯍꯥꯏꯔꯛꯏ꯫ ꯁꯤꯗꯤ, ꯑꯗꯨꯅ ꯑꯩꯅ ꯍꯥꯏꯖꯒꯗꯕꯗꯤ, ꯄ꯭ꯔꯖꯥꯅ ꯑꯣꯏꯅ ꯒ꯭ꯌꯥꯟ ꯇꯥꯔꯒ ꯗꯤꯁꯤꯖꯟꯁꯦ ꯂꯧꯕꯤꯔꯒ, ꯑꯩꯒꯤ ꯋꯥꯈꯜꯗꯗꯤ ꯄꯨꯝꯅꯃꯛꯁꯦ ꯂꯣꯏꯁꯤꯟꯒꯦ ꯍꯥꯏ ꯇꯥꯔꯗꯤ, ꯃꯁꯤꯒꯤ ꯅꯣꯡꯃ ꯍꯌꯦꯡ ꯃꯦꯗꯤꯌꯥꯗ ꯑꯃꯃꯨꯛ ꯊꯣꯛꯂꯛꯀꯅꯤ, ꯑꯩꯈꯣꯏꯅ ꯑꯃꯨꯛ ꯁꯤꯗ ꯈꯟꯅ ꯅꯩꯅꯕꯅꯦ ꯑꯃꯨꯛ ꯇꯧꯅꯤ꯫ ꯃꯁꯤ ꯀꯥꯟꯅꯗ꯭ꯔꯕ ꯄꯣꯠ ꯑꯣꯏꯔꯕꯅꯤꯅ, ꯄꯨꯂꯞ ꯃꯁꯤꯒꯤ ꯑꯦꯁꯦꯝꯕ꯭ꯂꯤꯁꯦ ꯗꯤꯖꯣꯜꯕ ꯇꯧꯊꯣꯛꯈ꯭ꯔꯒ, ꯗꯤꯖꯣꯜꯕ ꯍꯥꯏꯔꯒꯅ ꯑꯃꯨꯛ ꯀꯣꯡꯒ꯭ꯔꯦꯁ ꯃꯤꯆꯪ ꯆꯪꯉꯤ ꯀꯥꯏ ꯑꯃꯨꯛ ꯍꯥꯏꯔꯛꯇꯣꯏꯅꯤ꯫ ꯀꯣꯡꯒ꯭ꯔꯦꯁꯀꯤꯁꯨ ꯑꯩꯈꯣꯏꯗꯤ ꯎꯄꯥꯏ ꯂꯩꯇꯦ, ꯑꯩꯈꯣꯏ ꯃꯉꯥ ꯈꯛꯅ ꯂꯥꯎ ꯂꯩꯔꯕꯅꯤꯅ ꯃꯣꯏ ꯀꯥꯟꯅꯖꯗꯔꯦꯕ꯫ ꯂꯩꯔꯤꯕ MLAꯁꯤꯡꯁꯦ ꯃꯣꯏ ꯀꯩꯝ ꯇꯧ ꯉꯝꯖꯗ꯭ꯔꯦ ꯑꯩꯈꯣꯏ ꯃꯅꯤꯄꯨꯔ ꯂꯩꯕꯥꯛꯁꯤꯒꯤꯗꯃꯛꯇ ꯍꯥꯏꯔꯕꯅꯤꯅ, ꯃꯣꯏꯒꯤ ꯂꯩꯔꯤꯕ 59ꯁꯤ ꯄꯨꯂꯞ ꯂꯧꯊꯣꯛꯈ꯭ꯔꯒ ꯑꯅꯧꯕ ꯂꯩꯕꯥꯛꯁꯤꯒꯤꯗꯃꯛꯇ ꯊꯦꯡꯅ ꯉꯝꯒꯗꯕ ꯃꯤꯗꯣ ꯑꯗꯨ ꯄꯥꯝꯃꯛꯄꯩꯗꯃꯛꯇ ꯑꯩꯈꯣꯏꯅ ꯗꯤꯖꯣꯜꯕ ꯇꯧꯕ ꯍꯥꯏꯕꯩ ꯋꯥꯅꯦꯕ꯫ ꯃꯁꯤ ꯗꯤꯖꯣꯜꯕ ꯇꯧꯔꯒ ꯀꯣꯡꯒ꯭ꯔꯦꯁꯇ ꯀꯥꯟꯅꯅꯤ ꯍꯥꯏ, ꯀꯣꯡꯒ꯭ꯔꯦꯁꯀꯤ ꯃꯒꯨꯟ ꯑꯩꯈꯣꯏ ꯆꯞ ꯆꯥꯅ ꯈꯪꯈ꯭ꯔꯦ 15 ꯌꯔꯁ ꯃꯣꯏꯅ ꯄꯥꯟꯕ ꯃꯇꯝꯗ꯫ ꯑꯗꯨꯅ ꯑꯩꯈꯣꯏ ꯍꯟꯅꯤꯡꯗꯗꯅ ꯑꯃꯨꯛ ꯅꯠꯇ꯭ꯔꯣ BJP ꯑꯗꯨꯝ ꯀꯥꯟꯗ ꯄꯤꯔꯦ꯫ ꯅꯦꯛꯁꯇꯅ BJP ꯐꯨꯜ ꯄꯤꯔꯤꯅꯦꯕ꯫ ꯃꯔꯝꯗꯤ ꯃꯃꯥꯡꯗ ꯀꯥꯔꯛꯄ BJPꯗꯨꯗ ꯑꯩꯈꯣꯏꯒꯤ ꯄ꯭ꯔꯖꯥꯒꯤ ꯊꯥꯖꯕ, ꯑꯩꯈꯣꯏꯒꯤꯕꯨ ꯀꯟꯕꯤꯒꯗꯕ ꯃꯥꯟꯕ ꯂꯩꯕꯗꯒꯤ ꯍꯟꯗꯛ ꯐꯨꯜ ꯃꯦꯖꯣꯔꯤꯇꯤ ꯄꯤꯔꯤꯅꯦꯕ꯫ ꯑꯗꯨꯕꯨ ꯑꯅꯤꯃꯛꯁꯤꯅ ꯀꯩꯝ ꯇꯧꯔꯛꯇ꯭ꯔꯒꯗꯤ ꯑꯅꯧꯕ ꯑꯃ ꯄꯨꯊꯣꯛꯑꯒ ꯑꯩꯈꯣꯏ ꯂꯩꯕꯥꯛꯁꯤ ꯀꯟꯒꯦ ꯍꯥꯏꯖꯕꯩ ꯋꯥꯅꯦꯕ꯫ ꯑꯩꯈꯣꯏ ꯄ꯭ꯔꯖꯥꯅ ꯗꯤꯖꯣꯜꯕ ꯇꯧꯕꯤꯌꯨ ꯀꯥꯏ ꯍꯥꯏꯗꯨꯗꯤ ꯑꯃꯠꯇꯒꯤ ꯕꯥꯏꯁ ꯂꯩꯔꯒ ꯂꯩꯔꯤꯕ ꯄꯥꯔꯇꯤ ꯃꯌꯥꯝꯒꯤ ꯂꯩꯕ ꯅꯠꯇꯦꯕ꯫ ꯃꯇꯥꯡꯁꯤꯗ ꯑꯣꯖꯥ ꯁꯅꯥꯇꯣꯟ, ꯑꯩ ꯋꯥꯍꯪ ꯑꯝꯇꯪ ꯀ꯭ꯔꯣꯁ ꯇꯧꯖꯒꯦꯀꯣ꯫ ꯍꯣꯏ꯫ ꯍꯥꯏꯕꯗꯤ ꯉꯁꯥꯏ ꯀꯣꯡꯒ꯭ꯔꯦꯁꯅ ꯂꯤꯁꯥꯡ ꯁꯤꯠꯅ ꯆꯍꯤ 15 ꯄꯥꯟꯕꯁꯤꯗ ꯑꯩꯈꯣꯏꯒꯤ ꯐꯥꯀꯥꯞꯇꯒꯤ ꯀꯔꯤꯗꯒꯤ ꯀꯔꯥꯗꯒꯤꯀꯣ, ꯑꯩꯈꯣꯏꯒꯤ ꯑꯐꯁꯄꯥ, ꯑꯗꯒꯤ ꯑꯦꯅꯤ ꯀꯨꯀꯤ ꯇ꯭ꯔꯥꯏꯕ ꯍꯥꯞꯆꯜꯂꯝꯕ ꯁꯨ ꯑꯦꯒ꯭ꯔꯤꯃꯦꯟ, ꯍꯣꯏ, ꯀꯔꯤ ꯍꯣꯏ꯫ ꯀꯔꯥ ꯁꯤꯒꯤ ꯂꯩꯔꯦ꯫ ꯃꯗꯨꯗꯒꯤ ꯄꯥꯝꯗꯗꯅ BJPꯗ ꯑꯃꯨꯛ ꯌꯦꯡꯉꯦ꯫ ꯄꯥꯝꯗ꯭ꯔꯦ ꯍꯧꯖꯤꯛꯁꯦ ꯍꯣꯏ, BJP꯫ ꯍꯣꯏ, ꯍꯣꯏ꯫ ꯑꯗꯨ ꯑꯣꯏꯕ ꯇꯥꯔꯒꯗꯤ ꯑꯩꯈꯣꯏꯁꯦ ꯅꯦꯁꯅꯦꯜ ꯄꯥꯔꯇꯤ ꯑꯅꯤꯁꯤꯗ ꯑꯃ ꯄꯥꯝꯗ꯭ꯔꯦ, ꯑꯃꯅ ꯐꯒꯗ꯭ꯔꯅ ꯑꯣꯜꯇꯔꯅꯦꯠ ꯁꯨꯝ ꯇꯧꯔꯒ, ꯑꯣꯞꯁꯟꯁꯦ ꯂꯩꯇꯕꯅꯦ, ꯑꯅꯤꯁꯤꯗ ꯇꯧꯔꯦꯕ꯫ ꯑꯗꯨ ꯑꯣꯏꯕ ꯇꯥꯔꯒꯗꯤ ꯍꯧꯖꯤꯛꯁꯤ BJPꯁꯦ ꯄꯥꯝꯗ꯭ꯔꯦꯅ ꯆꯍꯤ 15 ꯀꯣꯡꯒ꯭ꯔꯦꯁꯅ ꯄꯥꯜꯂꯝꯕꯗꯣ ꯄꯥꯝꯗ꯭ꯔꯦ ꯍꯥꯏꯗꯅ ꯍꯟꯗꯛꯁꯦ ꯑꯃꯨꯛ ꯀꯣꯡꯒ꯭ꯔꯦꯁꯇ ꯄꯤꯔꯒꯗꯤ ꯋꯥꯔꯤꯅꯤ, ꯐꯥꯈꯤꯕ ꯏꯁꯩ ꯅꯣꯡꯃꯇꯁꯨ ꯁꯛꯏ ꯍꯥꯏꯕ ꯑꯃ ꯂꯩꯔꯤꯕꯅꯤ꯫ ꯁꯨꯃꯥꯏꯅ ꯇꯧꯗꯅ ꯑꯗꯨ ꯑꯣꯏꯕ ꯇꯥꯔꯒꯗꯤ ꯑꯩꯈꯣꯏꯁꯤ ꯑꯗꯨꯃꯛ ꯎꯄꯥꯏ ꯂꯩꯇꯕꯅꯤꯅ ꯍꯟꯗꯛꯁꯦ ꯑꯃꯨꯛ ꯀꯣꯡꯒ꯭ꯔꯦꯁꯇ ꯂꯣꯏ ꯄꯤꯗꯣꯔꯤꯕ꯭ꯔꯥ? ꯏꯚꯟ ꯍꯟꯗꯛ MP ꯑꯅꯤ, ꯑꯥꯎꯇꯔ ꯑꯃꯁꯨ ꯏꯟꯅꯔꯒꯤꯁꯤ ꯑꯩꯈꯣꯏ ꯀꯩꯅꯣꯗ ꯑꯗꯨꯝ, ꯀꯣꯡꯒ꯭ꯔꯦꯁꯇ ꯑꯗꯨꯝ ꯄꯤꯔꯤꯕꯅꯤ꯫ ꯑꯗꯨ ꯑꯣꯏꯕ ꯇꯥꯔꯒꯗꯤ ꯑꯩꯈꯣꯏꯁꯦ ꯔꯤꯖꯅꯦꯜ ꯄꯥꯔꯇꯤ ꯍꯥꯏꯔꯨꯔꯒꯁꯨ ꯑꯃꯨꯛ ꯃꯤꯌꯥꯝꯅ ꯍꯥꯏꯕꯁꯦ ꯑꯩꯈꯣꯏꯒꯤꯗꯤ ꯔꯤꯁꯣꯔꯁ ꯂꯩꯇꯕꯅꯤꯅ, ꯔꯤꯖꯅꯦꯜ ꯄꯥꯔꯇꯤ ꯑꯃ ꯊꯥꯒꯠꯂꯨꯕꯗ ꯂꯩꯕꯥꯛꯁꯦ ꯌꯥꯝ ꯋꯥꯅꯤ ꯈꯣꯠꯅꯤꯁꯨ ꯍꯦꯛ ꯍꯥꯏꯅꯕ꯫ ꯑꯁꯤ ꯃꯇꯥꯡꯗ ꯀꯩ ꯍꯥꯏꯅꯤꯡꯉꯤ? ꯑꯗꯣ ꯍꯥꯏꯔꯦ ꯑꯩꯒꯤ, ꯍꯣꯏ, ꯉꯁꯥꯏꯒꯤ ꯑꯩꯅ BJP Congress ꯍꯥꯏꯈꯤꯕꯗꯨꯒꯤ ꯄꯣꯏꯟꯠꯇꯨꯗꯕꯨꯗꯤ ꯅꯪꯅ ꯄꯨꯊꯣꯔꯛꯏꯅꯦꯕꯀꯣ꯫ ꯁꯦ, ꯁꯦꯡꯅ ꯍꯥꯏꯕꯗ ꯍꯥꯏꯔꯦ ꯑꯩꯒꯤ ꯋꯥꯈꯜꯗꯗꯤ ꯃꯁꯤ ꯄꯥꯔꯇꯤꯅ ꯗꯤꯁꯤꯖꯟ ꯅꯠꯇꯦꯕ, ꯂꯦꯞꯀꯗꯕ ꯀꯦꯟꯗꯤꯗꯦꯠꯇꯨꯅꯦꯕ꯫ ꯅꯪꯅ ꯍꯧꯖꯤꯛ ꯍꯥꯏꯈꯤꯕ MP ꯃꯇꯥꯡꯗꯣ, ꯇꯁꯦꯡꯅ ꯑꯥꯎꯇꯔꯒꯤꯗꯤ ꯑꯩꯈꯣꯏ ꯈꯪꯗ꯭ꯔꯦꯀꯣ, ꯑꯥꯎꯇꯔꯒꯤ ꯀꯥꯔꯛꯄꯗꯤ ꯑꯩꯈꯣꯏ ꯈꯪꯗ꯭ꯔꯦ꯫ ꯇꯁꯦꯡꯅ ꯑꯩꯈꯣꯏꯒꯤ ꯏꯟꯅꯔꯒꯤꯗ ꯀꯥꯈꯤꯕ ꯄꯣꯠꯇꯨꯗꯤ ꯄꯥꯔꯇꯤꯗ ꯌꯦꯡꯉꯒ ꯅꯠꯇꯦ꯫ ꯃꯁꯤꯗꯤ ꯑꯗꯨꯝ ꯄ꯭ꯔꯖꯥ 10,000ꯗ ꯍꯪꯉꯨꯕ ꯃꯇꯝꯗꯁꯨ 90%ꯗꯤ ꯑꯗꯨꯝ ꯍꯥꯏꯔꯛꯀꯅꯦꯕ꯫ ꯑꯗꯨꯒꯤ ꯃꯇꯝꯗꯨꯗ ꯑꯩꯈꯣꯏꯅ ꯑꯃꯨꯛ MP ꯑꯩꯈꯣꯏꯒꯤ ꯏꯟꯅꯔꯒꯤꯁꯦ ꯇꯁꯦꯡꯅ ꯍꯥꯏꯔꯕꯗ ꯃꯥꯒꯤ ꯚꯣꯏꯁ ꯑꯩꯈꯣꯏꯅ ꯁꯨꯝ ꯇꯥꯔꯛꯄ ꯈꯣꯠꯂꯛꯄ ꯇꯧꯔꯛꯄꯗꯨꯗ ꯂꯩꯔꯤꯕ ꯀꯦꯟꯗꯤꯗꯦꯠ ꯃꯌꯥꯝꯗꯨꯗꯒꯤ, ꯍꯣꯏ, ꯑꯩꯈꯣꯏ ꯄꯥꯕꯨꯡꯁꯨ ꯌꯥꯎꯕꯨꯗꯤ ꯌꯥꯎꯈꯤꯕ꯭ꯔꯥ ꯀꯩꯅꯣꯝ ꯇꯧꯕꯅꯦ, ꯄꯥꯕꯨꯡꯕꯨ ꯀꯩꯅꯣ ꯇꯧꯕꯒꯤ ꯋꯥ ꯅꯠꯆꯗꯦꯀꯣ ꯑꯩꯅ ꯍꯥꯏꯖꯩꯁꯦ꯫ ꯃꯤꯌꯥꯝꯅ ꯈꯟꯖꯩ, ꯑꯗꯨꯃꯥꯏꯅ ꯇꯧꯕꯗꯒꯤ ꯄꯣꯠꯁꯦ ꯄꯨꯊꯣꯛꯈꯤꯕꯒꯨꯝ ꯇꯧꯕꯅꯦꯕ꯫ ꯑꯗꯨꯃꯥꯏꯅ ꯇꯧꯔ ꯇꯧꯈꯤꯕꯅꯤꯅ ꯃꯗꯨ ꯑꯩꯒꯤ ꯋꯥꯈꯜꯗꯗꯤ ꯇꯁꯦꯡꯅ ꯄꯥꯔꯇꯤ ꯌꯦꯡꯉꯒ ꯗꯤꯁꯤꯖꯟ ꯂꯦꯞꯈꯤꯕꯅꯦꯅ ꯈꯟꯗꯦ꯫ ꯄ꯭ꯔꯖꯥꯗꯨꯒꯤ ꯃꯇꯝꯗꯨꯒꯤ ꯏꯃꯣꯁꯅꯦꯜ, ꯃꯇꯝꯗꯨꯒꯤ ꯑꯣꯏꯔꯤꯕ ꯁꯤꯆꯨꯋꯦꯁꯟ ꯑꯗꯨ ꯃꯌꯥꯝꯗꯨꯗ ꯈꯤꯇꯪ ꯄꯥꯔꯂꯥꯃꯦꯟꯁꯤꯗ ꯈꯤꯇꯪ ꯋꯥ ꯉꯥꯡꯕ ꯁꯛꯇꯤ ꯂꯩꯕ ꯑꯃ ꯆꯪꯉꯒꯗꯤ ꯐꯒꯗ꯭ꯔꯥ ꯍꯥꯏꯕ ꯄꯣꯠꯇ, ꯀꯩꯒꯤꯅꯣꯗꯤ ꯃꯇꯝꯗꯨꯗ BJPꯒꯤ MPꯅ ꯄꯥꯟꯕꯅꯦꯕ꯫ ꯑꯩꯈꯣꯏꯒꯤ ꯃꯦ 3ꯀꯤ ꯂꯥꯟ ꯍꯧꯔꯛꯄꯁꯤꯗ MP ꯐꯝꯃꯤꯗꯣ BJP ꯑꯣꯏꯕꯅꯦꯕꯀꯣ꯫ ꯑꯗꯨꯅ ꯂꯥꯟ ꯍꯧꯔꯒꯁꯨ ꯋꯥꯍꯩ ꯑꯝꯇ ꯐꯣꯡꯗꯣꯛꯄꯤꯗꯕ, ꯃꯟꯗꯤꯔ ꯋꯥꯏ ꯁꯤꯠ ꯂꯩꯔꯦ ꯀꯥꯏꯅꯒ ꯁꯣꯁꯦꯜ ꯃꯦꯗꯤꯌꯥꯗ ꯊꯥꯒꯠꯄ ꯁꯨꯝ ꯇꯧꯅꯔꯛꯄ ꯃꯌꯥꯝꯗꯨꯗꯒꯤ ꯈꯤꯇꯪ ꯁꯤꯒꯤ ꯁ꯭ꯇꯦꯠꯁꯤꯗ ꯇꯧꯔꯤꯕ ꯄꯣꯠꯁꯦ ꯄꯥꯔꯂꯤꯌꯥꯃꯦꯟꯗ ꯈꯤꯇꯪ ꯍꯥꯏꯕ ꯉꯝꯃꯒꯗꯤ, ꯀꯩꯒꯤꯅꯣꯗꯤ ꯃꯥꯅ ꯊꯣꯛꯑ ꯊꯣꯛꯑꯒ ꯃꯦꯗꯤꯌꯥꯗ ꯊꯧꯕꯥꯜꯗꯗꯤ ꯈꯪꯗꯦ, ꯁꯨꯝ ꯃꯥꯅ ꯑꯦꯋꯥꯔꯅꯦꯁ ꯄ꯭ꯔꯣꯒ꯭ꯔꯥꯝꯒ ꯇꯧꯕ ꯈꯣꯠꯄ ꯃꯌꯥꯝꯗꯨꯒꯤ ꯄ꯭ꯔꯖꯥꯅ ꯑꯗꯨꯒꯤ ꯏꯟꯇꯦꯟꯁꯟꯗ ꯄꯤꯕꯅꯦꯅ ꯈꯜꯂꯦꯕ꯫ ꯀꯣꯡꯒ꯭ꯔꯦꯁ ꯌꯦꯡꯉꯒ ꯄꯤꯕ ꯑꯣꯏꯔꯝꯃꯣꯏꯕ꯫ ꯑꯗꯨꯃꯥꯏꯅ ꯇꯧꯗꯅ ꯑꯩꯅ ꯍꯥꯏꯁꯤ ꯄꯣꯠꯁꯦ ꯁꯨꯃꯥꯏꯅ ꯇꯧꯔꯒꯁꯨ ꯍꯧꯖꯤꯛꯁꯨ ꯇꯁꯦꯡꯅ ꯑꯩꯅ ꯍꯥꯏꯖꯩꯁꯤꯗꯤ ꯑꯐꯕꯕꯨ ꯇꯧꯔꯛꯑꯒꯗꯤ ꯑꯦꯅꯤ ꯃꯣꯏꯗꯒꯤ ꯍꯧꯖꯤꯛꯀꯤ ꯍꯟꯖꯟ ꯍꯟꯖꯟꯅ ꯀꯣꯡꯒ꯭ꯔꯦꯁꯇꯩ ꯆꯠꯂꯒ BJP, BJP, ꯁꯤꯗꯤ ꯂꯩꯅꯕ ꯉꯥꯛꯇꯅꯦꯕ꯫ ꯉꯁꯤ ꯂꯩꯔꯤꯕ ꯐꯣꯔꯃꯔ ꯆꯤꯐ ꯃꯤꯅꯤꯁꯇꯔꯁꯨ ꯉꯥꯏꯔꯦ ꯀꯣꯡꯒ꯭ꯔꯦꯁꯇ ꯍꯥꯟꯅ ꯌꯥꯎꯔꯝꯃꯤꯅꯤ, ꯅꯠꯇ꯭ꯔꯥ? ꯑꯗꯒꯤ ꯀꯣꯡꯒ꯭ꯔꯦꯁꯇ ꯌꯥꯎꯔꯝꯕ ꯑꯃꯨꯛ BJPꯗ ꯆꯣꯡꯁꯤꯜꯂꯤ꯫ ꯁꯤꯗꯤ ꯂꯩꯊꯣꯛ ꯂꯩꯁꯤꯟ ꯁꯥꯟꯅꯕꯅꯦꯕ꯫ ꯑꯩꯈꯣꯏꯅ ꯍꯥꯏꯅ ꯐ꯭ꯔꯦꯁꯇꯗꯤ ꯁꯦꯡꯅ ꯍꯥꯏꯔꯕꯗ ꯄꯥꯕꯨꯡ ꯅꯧ ꯅꯧ ꯊꯥꯒꯠꯄ, ꯇꯥꯃꯣ ꯇꯣꯝꯆꯥ ꯅꯧ ꯅꯧ ꯊꯥꯒꯠꯄ, ꯑꯗꯨꯒꯨꯝꯕ ꯃꯌꯥꯝ ꯑꯃ ꯗꯔꯀꯥꯔ ꯑꯣꯏꯔꯦ ꯍꯥꯏꯕ ꯋꯥꯅꯦꯕ꯫ ꯁꯤꯒꯤ ꯑꯦꯛꯆꯦꯟꯖꯁꯦ ꯇꯧ ꯂꯩꯔꯒꯗꯤ ꯁꯦꯝ ꯄꯣꯖꯤꯁꯟ ꯑꯗꯨꯝ ꯑꯣꯏꯗꯣꯏꯅꯦꯕ꯫ ꯑꯗꯨ ꯅꯠꯇꯕꯤꯗ ꯇꯁꯦꯡꯅ ꯂꯩꯕꯥꯛꯀꯤ ꯈꯟꯕ ꯍꯥꯏꯁꯦ, ꯂꯩꯕꯥꯛꯄꯨ ꯅꯨꯡꯁꯤꯕ, ꯂꯩꯕꯥꯛꯀꯤꯕꯨ ꯈꯟꯕ ꯑꯣꯏꯔꯒꯗꯤ ꯃꯗꯨꯒꯤ ꯗꯤꯐꯦꯟꯁ ꯇꯧꯕ ꯉꯝꯕꯒꯤ ꯁꯛꯇꯤ ꯈꯔꯅꯤ ꯂꯩꯅꯤꯅ ꯈꯜꯂꯦ꯫ ꯑꯩꯈꯣꯏ ꯁꯦꯡꯅ ꯍꯥꯏꯔꯕꯗ ꯑꯂꯤꯃꯨꯗꯤꯟ, ꯑꯩꯅ ꯉꯁꯤꯁꯨ ꯍꯥꯏꯖꯔꯤꯁꯦ, ꯃꯇꯝꯗꯨꯗ ꯃꯥ ꯑꯩꯈꯣꯏꯒꯤ ꯀꯩꯅꯣꯅꯤ, ꯔꯤꯖꯅꯦꯜ ꯄꯥꯔꯇꯤꯅꯤ꯫ ꯗꯤꯐꯦꯟꯁ ꯇꯧꯕ ꯉꯝꯕꯗꯣ ꯃꯤꯗꯨꯅꯦꯕ ꯗꯔꯀꯥꯔ ꯑꯣꯏꯔꯤꯗꯤ꯫ ꯑꯗꯨꯗꯒꯤ ꯃꯇꯝꯗꯨꯗ ꯄꯥꯕꯨꯡ ꯏꯕꯣꯕꯤꯒꯤ ꯑꯔꯥꯟꯕ ꯃꯌꯥꯝ ꯑꯃ ꯂꯩ, ꯇꯧꯕꯇꯕꯨ ꯃꯨꯏꯕꯥ ꯆꯪꯍꯟꯕ ꯌꯥꯔꯣꯏ ꯍꯥꯏꯕ ꯃꯇꯥꯡꯗꯣ ꯃꯣꯏ ꯇꯧꯕ ꯃꯇꯝꯗ ꯑꯗꯨꯃꯥꯏꯅ ꯗꯤꯐꯦꯟꯁ ꯇꯧꯕꯤꯌꯨ ꯍꯥꯏꯕꯅꯤ꯫ ꯍꯧꯖꯤꯛꯁꯨ ꯂꯩꯔꯤꯕꯁꯤꯡꯁꯤꯅ ꯃꯥꯒꯤ ꯄ꯭ꯔꯣꯇꯣꯀꯣꯜ ꯀꯥꯏꯗꯅ ꯗꯤꯐꯦꯟꯁ ꯇꯧꯕ ꯇꯥꯔꯒꯗꯤ ꯀꯩꯗꯧꯕꯩꯁꯨ ꯅꯨꯡꯁꯤꯔꯣꯏꯗꯣꯏꯅꯣꯕ? ꯄ꯭ꯔꯖꯥ ꯃꯤꯌꯥꯝꯅ ꯅꯨꯡꯁꯤꯅ ꯊꯥꯒꯠꯂꯤꯕ ꯉꯥꯛꯇꯅꯦꯕ ꯃꯣꯏꯁꯦ꯫ ꯇꯧꯕꯇꯕꯨ ꯄ꯭ꯔꯖꯥꯒꯤꯅꯤ ꯈꯜꯂꯒ ꯄ꯭ꯔꯖꯥꯒꯤꯗꯃꯛꯇ ꯈꯟꯕꯤꯔꯛꯇꯕ ꯍꯧꯖꯤꯛꯀꯤ ꯂꯩꯔꯤꯕ ꯄꯣꯖꯤꯁꯟꯁꯤꯗꯗꯤ MLAꯁꯤꯡꯁꯦ ꯄ꯭ꯔꯖꯥꯒꯤ ꯈꯟꯕꯗꯨ ꯎꯔꯛꯇꯕꯗꯒꯤꯅꯦꯕ꯫ ꯈꯥꯂꯤ ꯃꯥꯒꯤ ꯄꯥꯔꯇꯤ ꯄꯥꯔꯇꯤ, ꯃꯥꯒꯤ ꯒ꯭ꯔꯨꯞ ꯒ꯭ꯔꯨꯞ ꯁꯦꯝꯅꯔꯒ, ꯃꯁꯤꯡ ꯃꯁꯤꯡ ꯂꯩꯅꯍꯜꯂꯒ ꯄꯣꯖꯤꯁꯟ, ꯃꯣꯏꯒꯤ ꯆꯧꯀ꯭ꯔꯤꯗꯣ ꯇꯥꯟꯅꯔꯛꯄꯒꯤ ꯋꯦ ꯑꯣꯏꯅ ꯎꯁꯤꯜꯂꯛꯄꯗꯒꯤꯅꯦꯕ ꯉꯁꯤ ꯁꯥꯎꯅꯔꯛꯏꯗꯤ꯫ ꯍꯧꯖꯤꯛꯁꯨ ꯃꯣꯏꯅ ꯗꯛ ꯂꯥꯎꯅ ꯍꯌꯦꯡꯁꯤꯃꯛ, ꯉꯁꯤꯒꯤ ꯃꯦꯗꯤꯌꯥꯁꯦ ꯇꯥꯕꯤꯔꯒꯗꯤꯀꯣ, ꯍꯌꯦꯡꯁꯤꯃꯛ ꯌꯥꯅꯔꯒ, "ꯑꯦ, ꯒꯣꯚꯔꯅꯔꯗ ꯑꯩꯈꯣꯏ ꯂꯤꯗꯔ ꯁꯤ ꯂꯩꯔꯦꯅ" ꯄꯤꯁꯜꯂꯨꯁꯣꯅꯦ꯫ ꯂꯤꯗꯔꯗꯤ ꯑꯣꯜꯔꯦꯗꯤ ꯍꯥꯟꯅꯗꯩꯁꯨ ꯂꯩꯀꯣ, ꯑꯩꯅ ꯉꯁꯥꯏ ꯍꯥꯏꯖꯩꯗꯨꯅꯤ꯫ ꯃꯥꯅꯕꯨ ꯑꯣꯏꯕ ꯄꯥꯝꯗꯦꯅ ꯀ꯭ꯂꯦꯝꯕꯨ ꯇꯧꯕ ꯑꯣꯏꯔꯁꯨ, ꯑꯩꯈꯣꯏꯒꯤ ꯄ꯭ꯔꯣꯁꯦꯁꯤꯡ ꯑꯃꯁꯦ ꯆꯠꯇꯔꯦꯕ ꯑꯩꯈꯣꯏꯁꯦ꯫ ꯑꯗꯨꯃꯥꯏꯅ ꯆꯠꯂꯨꯕ ꯃꯇꯝꯗ ꯄ꯭ꯔꯖꯥꯅ ꯀꯩꯗꯧꯕꯒꯤ ꯀꯩꯅꯣ ꯇꯧ, ꯄ꯭ꯔꯖꯥꯅ ꯄꯥꯔꯇꯤꯗ ꯅꯠꯇꯦꯕ ꯁꯥꯎꯕꯁꯦ, ꯃꯤ ꯈꯜꯂꯤꯕ ꯃꯤꯍꯨꯠꯁꯤꯗꯅꯦꯕ ꯄꯦꯟꯗ꯭ꯔꯤꯁꯤꯗꯤ꯫ ꯑꯗꯨꯅ ꯃꯤꯍꯨꯠꯁꯤꯅ ꯍꯟꯖꯟꯅ ꯂꯩꯔꯒꯗꯤ ꯀꯥꯟꯅꯔꯣꯏ꯫ ꯑꯗꯨꯒ ꯑꯅꯧꯕ ꯐ꯭ꯔꯦꯁ, ꯍꯥꯏꯕꯗꯤ ꯄꯨꯝꯅꯃꯛꯇ ꯐ꯭ꯔꯦꯁ ꯑꯣꯏꯕ ꯑꯃ, ꯍꯧꯖꯤꯛꯀꯤ ꯑꯣꯏꯔꯤꯕ ꯀ꯭ꯔꯤꯇꯤꯀꯦꯜ ꯑꯣꯏꯔꯤꯕ ꯃꯅꯤꯄꯨꯔꯁꯦ ꯊꯦꯡꯅꯒꯦꯅ ꯊꯣꯛꯂꯛꯄ, ꯑꯩꯈꯣꯏꯅ ꯃꯇꯝ ꯑꯃꯗ ꯍꯥꯏꯖꯈꯤꯕ ꯑꯊꯧꯕ ꯏꯔꯥꯕꯣꯠ ꯀꯥꯏꯅꯀꯣ, ꯑꯗꯨꯗꯒꯤ ꯃꯌꯥꯝ ꯂꯩꯈꯤꯕꯗꯣ, ꯑꯗꯨꯒꯨꯝꯕꯒꯤ ꯊꯧꯅꯥ ꯂꯤꯡꯖꯦꯜꯗꯣ, ꯑꯗꯨꯗꯒꯤ ꯑꯩꯈꯣꯏ ꯂꯩꯈꯤꯗ꯭ꯔꯕ ꯑꯍꯜ ꯄꯥꯕꯨꯡ ꯑꯂꯤꯃꯨꯗꯤꯟꯒꯨꯝꯕꯀꯣ, ꯑꯗꯨꯝꯕ ꯃꯤ ꯗꯔꯀꯥꯔ ꯑꯣꯏꯕꯩ ꯋꯥꯅꯦꯕ꯫ ꯃꯤꯗꯨꯅ ꯊꯣꯛꯂꯛꯇ꯭ꯔꯒꯗꯤ, ꯁꯤꯒꯤ ꯂꯩꯊꯣꯛ ꯂꯩꯁꯤꯟ ꯑꯣꯏꯔꯒꯗꯤ, ꯍꯥꯏꯕꯗꯤ ꯑꯦꯅꯤ ꯄꯥꯔꯇꯤ, ꯄꯣꯂꯤꯇꯤꯀꯦꯜ ꯄꯥꯔꯇꯤ ꯑꯣꯏꯔꯒꯁꯨ, ꯍꯥꯏꯗꯤ ꯄꯣꯂꯤꯇꯤꯀꯦꯜ ꯄꯥꯔꯇꯤ ꯑꯃꯒꯤ ꯑꯥꯏꯗꯤꯌꯣꯂꯣꯖꯤ ꯍꯣꯏ, ꯂꯩꯀꯣ꯫ ꯂꯩ꯫ ꯑꯥꯏꯗꯤꯌꯣꯂꯣꯖꯤꯁꯤꯗ ꯌꯥꯅꯤꯡꯗꯕ ꯌꯥꯎꯔꯒꯁꯨ ꯃꯗꯨ ꯗꯤꯐꯦꯟꯁ ꯇꯧꯕ ꯉꯝꯕ ꯗꯤꯐꯦꯟꯁ ꯇꯧꯕ ꯍꯥꯏꯁꯦ, ꯃꯥꯒꯤ ꯄꯣꯂꯤꯇꯤꯀꯦꯜ ꯄꯥꯔꯇꯤꯅ ꯐꯅ ꯄꯤꯔꯒꯁꯨ, ꯑꯩꯒꯤ ꯄꯤꯖꯔꯤꯕ ꯁ꯭ꯇꯦꯠꯀꯤ ꯁꯪꯕꯤꯙꯥꯟꯒꯤ ꯋꯥꯡꯃꯗ ꯊꯕꯛ ꯇꯧ ꯍꯥꯏꯔꯒꯗꯤ ꯃꯗꯨ ꯗꯤꯐꯦꯟꯁ ꯇꯧ ꯍꯥꯏꯕ ꯑꯩꯈꯣꯏꯅ ꯍꯥꯏꯅ꯫ ꯀꯣ, ꯁꯦꯟꯇꯔꯗ ꯐꯅ ꯊꯥꯗꯔꯒꯁꯨ, ꯁꯦꯟꯇꯔꯒꯤꯁꯨ ꯁꯪꯕꯤꯙꯥꯟ ꯑꯃꯗꯤ ꯂꯩꯖꯅꯤ, ꯑꯗꯨꯅ ꯄꯥꯔꯂꯤꯌꯥꯃꯦꯟ ꯂꯩꯖꯩꯅꯤ, ꯑꯩꯈꯣꯏꯒꯤ ꯁ꯭ꯇꯦꯠꯁꯤꯁꯨ ꯑꯦꯁꯦꯝꯕ꯭ꯂꯤ ꯂꯩꯖꯩꯅꯤ꯫ ꯑꯗꯨꯒꯤ ꯋꯥꯡꯃ ꯋꯥꯡꯃ ꯆꯠꯂꯛꯄ ꯄꯣꯠꯇꯨꯗ ꯊꯕꯛ ꯇꯧ ꯍꯥꯏꯔꯒꯗꯤ, ꯐꯅ ꯄꯥꯔꯇꯤꯅ ꯄꯤꯔꯦ ꯍꯥꯏꯔꯒꯁꯨ, ꯃꯥꯒꯤ ꯉꯥꯔꯣꯛ ꯆꯩ ꯑꯃꯗꯤ ꯂꯩꯗꯅ, "ꯑꯩꯗꯤ ꯁꯪꯕꯤꯙꯥꯟ ꯄꯤꯕꯗ ꯆꯠꯄꯅꯤ" ꯍꯥꯏꯕ ꯉꯝꯕꯒꯤ ꯂꯨꯔꯛꯑꯕ ꯄꯣꯠꯇꯗꯤ ꯑꯗꯨꯝꯕ ꯈꯨꯝꯕ ꯉꯝꯕ ꯃꯤ ꯃꯊꯧ ꯇꯥꯏ ꯍꯥꯏꯕꯒꯤ ꯋꯥꯅꯤꯗ, ꯍꯥꯏꯗꯤ ꯑꯩꯅ ꯍꯥꯏꯖꯕꯗꯤ꯫ Okay, thank you very much. ꯑꯩ ꯃꯈꯥ ꯆꯠꯊꯖꯕ ꯑꯣꯏꯅ ꯑꯣꯖꯥ ꯇꯣꯝꯆꯥꯗ ꯂꯥꯛꯆꯒꯦ꯫ ꯑꯣꯖꯥ ꯇꯣꯝꯆꯥ, ꯍꯧꯖꯤꯛꯁꯤ ꯒꯚꯔꯟꯃꯦꯟꯠ ꯐꯣꯔꯃꯦꯁꯟꯒꯤ ꯃꯇꯥꯡꯁꯦ ꯍꯟꯗꯛ ꯍꯧꯖꯤꯛꯁꯨ ꯑꯩ ꯑꯗꯨꯝ ꯑꯣꯖꯥ ꯁꯨꯖꯥꯇꯥꯗꯁꯨ ꯍꯥꯏꯖꯕꯗꯨꯅꯤ꯫ ꯍꯟꯗꯛꯁꯤ BJPꯒꯤ ꯂꯤꯗꯔꯁꯤꯡ ꯐ꯭ꯔꯤꯀ꯭ꯋꯦꯟꯠꯂꯤ ꯚꯤꯖꯤꯠ ꯇꯧꯏ꯫ 20ꯗꯁꯨ ꯂꯥꯛꯀꯗꯣꯔꯤ, 21ꯗꯁꯨ ꯂꯥꯛꯀꯗꯣꯔꯤ꯫ ꯑꯣꯖꯥ ꯇꯣꯝꯆꯥꯗ ꯑꯩꯅ ꯂꯥꯛꯆꯅꯤꯡꯉꯤꯕ ꯋꯥꯐꯝꯁꯤ, ꯑꯣꯖꯥ, ꯃꯁꯤ ꯀꯅꯥꯒꯨꯝꯕ ꯄꯦꯅꯦꯂꯤꯁ ꯑꯃꯅ ꯍꯥꯏ, BJPꯒꯤ ꯃꯈꯣꯏ ꯀꯨꯀꯤꯒꯤ, ꯀꯨꯀꯤ-ꯖꯣꯒꯤ ꯃꯈꯣꯏ 10ꯁꯦ ꯌꯥꯎꯗ꯭ꯔꯒꯁꯨ, ꯑꯩꯈꯣꯏꯒꯤ ꯅ꯭ꯌꯨ ꯒꯚꯔꯟꯃꯦꯟꯠ, ꯑꯩꯈꯣꯏ ꯄꯣꯄꯨꯂꯔ ꯒꯚꯔꯟꯃꯦꯟꯠ ꯑꯃ ꯐꯣꯔꯝ ꯇꯧꯕꯗꯨꯃꯛ ꯌꯥꯏ ꯍꯥꯏ꯫ ꯑꯗꯒꯤ ꯄꯥꯕꯨꯡꯅꯁꯨ ꯑꯃꯨꯛ ꯄꯥꯕꯨꯡꯒꯤ ꯇꯣꯉꯥꯟꯕ ꯄꯣꯏꯟꯠ ꯑꯣꯐ ꯚ꯭ꯌꯨꯗ ꯃꯈꯣꯏ ꯌꯥꯎꯗꯅ ꯑꯅꯧꯕ ꯂꯩꯉꯥꯛ ꯑꯃ, ꯄꯣꯄꯨꯂꯔ ꯒꯚꯔꯟꯃꯦꯟꯠ ꯑꯃ ꯁꯦꯝꯕ ꯍꯥꯏꯕꯁꯤ ꯑꯣꯏꯊꯣꯛꯇꯦ ꯍꯥꯏꯗꯅ ꯍꯥꯏꯔꯤ꯫ ꯑꯗꯨꯕꯨ ꯑꯩꯅ ꯑꯣꯖꯥ ꯇꯣꯝꯆꯥꯗ ꯂꯥꯛꯆꯅꯤꯡꯉꯤꯁꯤ, ꯑꯦꯁ ꯑ, ꯍꯥꯏꯗꯤ, ꯀꯣꯟꯁꯇꯤꯇ꯭ꯌꯨꯁꯟ ꯑꯦꯗꯚꯣꯀꯦꯠ ꯑꯃ ꯑꯣꯏꯅ ꯑꯣꯖꯥ ꯇꯣꯝꯆꯥ ꯍꯣꯏ ꯀꯣꯟꯁꯇꯤꯇ꯭ꯌꯨꯁꯟꯁꯤ ꯃꯔꯤꯛ ꯆꯨꯝꯅ ꯈꯪꯉꯤꯕꯅꯤ꯫ ꯃꯁꯤꯗ 60 ꯂꯩꯕꯗ ꯑꯃ ꯂꯩꯈꯤꯗ꯭ꯔꯦ, 59 ꯂꯩꯔꯦ, ꯃꯈꯣꯏ 10 ꯂꯩꯔꯦ꯫ ꯑꯗꯨ ꯑꯣꯏꯇꯥꯔꯒꯗꯤ ꯑꯣꯖꯥ ꯇꯣꯝꯆꯥ, ꯉꯁꯥꯏꯒꯤ ꯂꯤꯗꯔꯁꯤ ꯑꯩꯈꯣꯏ ꯃꯤ ꯃꯁꯤꯡ ꯂꯩꯔꯦ, ꯁꯤ ꯂꯩꯔꯦ, ꯁꯤ ꯂꯩꯔꯦꯗꯤ ꯄꯪꯍꯥꯏ ꯍꯥꯏ, ꯍꯥꯏꯔꯒꯁꯨ ꯆꯞ ꯆꯥꯅ ꯂꯤꯗꯔꯁꯤꯃ ꯂꯩꯔꯦ ꯍꯥꯏꯗꯅ ꯀ꯭ꯂꯦꯝ ꯇꯧꯕꯁꯤ ꯉꯝꯗꯕ꯫ ꯑꯗꯨ ꯁꯤꯒꯤ ꯃꯇꯥꯡꯁꯤꯗ ꯑꯣꯖꯥ ꯇꯣꯝꯆꯥ, ꯑꯩꯈꯣꯏꯒꯤ ꯃꯈꯣꯏ ꯀꯨꯀꯤꯖꯣ ꯃꯈꯣꯏ 10ꯁꯤ ꯌꯥꯎꯗꯅ ꯅ꯭ꯌꯨ ꯒꯚꯔꯟꯃꯦꯟ ꯑꯃ ꯐꯣꯔꯝ ꯇꯧꯕꯁꯤ ꯑꯩꯈꯣꯏ ꯀꯣꯟꯁꯇꯤꯇ꯭ꯌꯨꯁꯟꯒꯤ ꯄ꯭ꯔꯣꯕꯤꯖꯟꯗ ꯀꯔꯤ ꯀꯃꯥꯏꯅ ꯇꯧꯅ ꯂꯩ? ꯑꯣꯖꯥ, ꯑꯗꯨꯝ ꯁꯦꯝꯕ ꯌꯥꯕ꯭ꯔꯥ, ꯀꯃꯥꯏꯅ ꯇꯧꯏ? ꯃꯁꯤꯗꯤ ꯀꯟꯁꯇꯤꯇ꯭ꯌꯨꯁꯟꯒꯤ ꯄ꯭ꯔꯣꯕꯤꯖꯟꯒ ꯊꯣꯏꯗꯣꯛꯅ ꯍꯥꯏꯗꯤ ꯃꯔꯤ ꯂꯩꯅꯗꯦꯅ ꯈꯜꯂꯤꯗ꯫ ꯃꯔꯝꯗꯤ ꯀꯩꯒꯤꯅꯣꯗ, 60ꯒꯤ ꯃꯅꯨꯡꯗꯀꯣ, 31 ꯃꯊꯧ ꯇꯥꯕꯅꯦ, ꯑꯗꯨ ꯍꯧꯖꯤꯛꯇꯤ ꯑꯃ ꯂꯩꯇ꯭ꯔꯕꯅꯤꯅ ꯑꯗꯨꯝ 30ꯅ ꯑꯗꯨꯝ ꯌꯥꯕ ꯄꯣꯠꯅꯤꯗ꯫ ꯁꯤꯅ ꯇꯣꯉꯥꯟꯕ ꯑꯃꯅꯤ꯫ ꯑꯗꯨꯕꯨ ꯍꯧꯖꯤꯛ ꯃꯣꯏ ꯄꯥꯔꯇꯤꯒꯤ ꯑꯣꯏꯅ, ꯍꯧꯖꯤꯛ ꯅꯍꯥꯟꯁꯨ ꯍꯥꯏꯗꯅ, ꯄꯥꯔꯇꯤ ꯃꯄꯥꯡꯒꯜ ꯀꯜꯍꯟꯕ ꯂꯥꯛꯄꯅꯦ꯫ ꯑꯗꯣ ꯑꯩ ꯑꯁꯦꯡꯕꯗꯤ ꯆꯨꯝꯃꯦꯅ ꯈꯜꯂꯦ꯫ ꯄꯥꯔꯇꯤ ꯃꯄꯥꯡꯒꯜ ꯀꯟꯗ꯭ꯔꯒꯗꯤ ꯀꯃꯥꯏꯅ ꯒꯣꯔꯃꯦꯟ ꯁꯦꯝꯕ ꯃꯇꯝꯗ ꯏꯔꯥꯡ ꯊꯣꯛꯅꯕꯗꯤ ꯑꯩ ꯁꯦꯝꯃꯣꯏꯅ ꯈꯜꯂꯦꯕ꯫ ꯃꯔꯝꯗꯤ ꯀꯔꯤꯒꯤꯅꯣꯗ, ꯍꯧꯖꯤꯛ ꯃꯅꯤꯄꯨꯔꯁꯤ ꯏꯈꯪ ꯈꯪꯅꯔꯦ, ꯑꯩꯈꯣꯏꯅ ꯄꯪꯍꯥꯏ ꯍꯥꯏꯕ ꯋꯥꯅꯤꯀꯣ꯫ ꯏꯈꯪ ꯈꯪꯅꯔꯦ, ꯃꯈꯣꯏꯒꯤ ꯃꯔꯛꯇꯒꯤ ꯑꯀꯥꯏ ꯑꯇꯣꯏ ꯇꯧꯕ ꯄꯤꯕꯅ ꯃꯅꯤꯄꯨꯔ ꯊꯨꯒꯥꯏꯅꯕ ꯍꯣꯠꯅꯩꯁꯨ ꯈꯪꯉꯦ, ꯅꯠꯇ꯭ꯔꯥ? ꯈꯪꯉꯦ, ꯑꯗꯨꯕꯨ ꯃꯈꯣꯏꯁꯤ ꯍꯨꯟꯗꯣꯛꯑꯝꯃꯒ ꯍꯦꯛꯇ ꯇꯧꯕ ꯍꯥꯏꯕꯗꯨꯁꯨ ꯌꯥꯝ ꯂꯨꯕ ꯋꯥꯐꯝꯅꯦꯕ꯫ ꯇꯁꯦꯡꯅ ꯍꯥꯏꯇꯥꯔꯒꯗꯤ ꯑꯩꯈꯣꯏꯒꯤꯁꯦ ꯀꯅꯥꯝꯇ ꯌꯥꯎꯗꯅꯀꯣ, ꯉꯁꯥꯏꯒꯤ ꯑꯩꯈꯣꯏꯒꯤ ꯀꯩꯅꯣꯁꯤ ꯑꯩꯈꯣꯏꯒꯤ ꯂꯩꯕꯥꯛꯀꯤꯗꯃꯛꯇ ꯇꯧꯕ ꯑꯣꯏꯇꯥꯔꯒꯗꯤ ꯅꯍꯥꯟꯅꯁꯨ ꯃꯁꯤ, ꯑꯩꯗꯤ ꯃꯁꯤ ꯁꯣꯜꯕ ꯇꯧꯔꯅꯦꯅ ꯈꯜꯂꯦ꯫ ꯑꯗꯨꯕꯨ ꯍꯧꯖꯤꯛ ꯗꯦꯃꯣꯀ꯭ꯔꯦꯁꯤꯒ ꯍꯧꯅꯕ, ꯗꯦꯃꯣꯀ꯭ꯔꯦꯁꯤꯁꯤꯗꯤ ꯒꯣꯔꯃꯦꯟ ꯄꯥꯟꯅꯕ ꯍꯣꯠꯅꯕꯁꯤ ꯑꯁꯤ ꯉꯥꯛꯇ ꯅꯠꯇ꯭ꯔꯥ? ꯍꯥꯟꯅ ꯂꯩꯔꯝꯕ ꯒꯣꯔꯃꯦꯟ ꯆꯤꯡꯊꯕ, ꯀꯣꯟꯅꯒꯤ ꯑꯇꯣꯞꯄ ꯑꯃꯅ ꯃꯍꯨꯠ ꯁꯤꯟꯖꯟꯕ꯫ ꯐꯕ ꯐꯠꯇꯕꯗꯤ ꯈꯪꯗꯦ, ꯃꯥꯏ ꯃꯥꯏ ꯃꯇꯝꯗ, ꯅꯠꯇ꯭ꯔꯥ? ꯑꯩ ꯑꯩ ꯃꯇꯝꯗ ꯁꯤꯁꯤ ꯇꯧꯍꯧꯕ, ꯑꯁꯤ ꯈꯔ ꯈꯣꯝꯖꯤꯜꯍꯧꯕ, ꯇꯥꯁꯜꯍꯧꯕ, ꯑꯁꯤ ꯉꯥꯛꯇꯅꯦꯕ ꯍꯧꯖꯤꯛ ꯃꯌꯥꯝꯅ ꯇꯧꯅꯔꯤꯁꯦ꯫ ꯑꯗꯨꯒ ꯆꯐꯨ ꯀꯥꯏꯔꯒ ꯀ꯭ꯋꯥꯛꯅ ꯍꯔꯥꯎꯏ ꯍꯥꯏꯗꯅ, ꯑꯗꯨꯒꯤ ꯄꯣꯠꯇꯨꯅꯦꯕ꯫ ꯍꯧꯖꯤꯛ ꯌꯥꯝ ꯁꯝꯅ ꯍꯥꯏꯔꯕꯗ ꯃꯇꯝ ꯈꯔ BJPꯁꯤ ꯃꯣꯏ ꯗꯤꯚꯥꯏꯗꯦꯗ ꯍꯥꯎꯁ ꯑꯣꯏꯔꯦꯕ꯫ ꯍꯧꯖꯤꯛꯁꯨ ꯑꯣꯏꯔꯤꯀꯣ꯫ ꯑꯗꯨ ꯑꯣꯏꯗꯅꯕꯅꯦꯕ ꯍꯧꯖꯤꯛ ꯃꯣꯏ ꯌꯥꯝ ꯀꯟꯅ ꯍꯣꯠꯅꯖꯔꯤꯁꯦ꯫ ꯅꯍꯥꯟ ꯂꯥꯛꯑꯝꯃꯦ, ꯅꯍꯥꯟꯈꯩꯗꯤ ꯂꯥꯛꯇꯦꯗꯅ꯫ ꯅꯍꯥꯟꯈꯩꯗꯤ ꯃꯇꯝ ꯆꯥꯗꯦ ꯍꯥꯏꯕꯒꯤ ꯄꯣꯠ ꯑꯃ ꯂꯩ꯫ ꯍꯧꯖꯤꯛꯇꯤ ꯑꯩꯅ ꯁꯨꯝ ꯈꯟꯕꯗ ꯃꯣꯏ ꯃꯅꯨꯡꯗꯁꯨ ꯀꯔꯤ ꯂꯩꯔꯝꯒꯗꯧꯅꯣꯗꯣ ꯈꯪꯗꯦꯀꯣ꯫ ꯉꯁꯤꯃꯨꯛꯁꯨ ꯉꯁꯥꯏꯒꯤ ꯆꯤꯡꯗꯀꯣ, ꯉꯁꯥꯏ ꯃꯣꯏꯅ ꯎꯈ꯭ꯔꯨꯜꯒꯤ ꯖꯒꯥꯗ, ꯀꯔꯤꯒꯤ ꯖꯒꯥꯗ ꯑꯥꯔꯃꯤ, ꯄꯨꯂꯤꯁꯅ ꯉꯁꯥꯏꯒꯤ ꯄꯣꯄꯤ ꯃꯌꯥꯝ ꯑꯃ ꯌꯥꯟꯊꯠ ꯈꯣꯠꯇꯠꯇꯅꯒ ꯇꯧꯔꯤꯁꯦ, ꯑꯩꯈꯣꯏꯗꯤ ꯀꯩꯝꯇ ꯇꯧꯗ꯭ꯔꯕ ꯅꯤꯡꯉꯨꯔꯦꯕꯀꯣ꯫ ꯉꯁꯤ ꯑꯦꯀꯔ 40ꯒꯤ ꯃꯊꯛꯇ ꯃꯥꯜꯂꯦ ꯉꯁꯤ ꯃꯣꯏꯅ ꯉꯁꯥꯏ ꯀꯣꯑꯣꯔꯗꯤꯅꯦꯇꯦꯠ ꯀꯩꯅꯣꯗꯀꯣ, ꯌꯥꯝ ꯐꯖꯅ ꯇꯧꯔꯦꯕ ꯍꯧꯖꯤꯛꯀꯣ꯫ ꯑꯗꯒꯤ ꯃꯣꯏ ꯃꯌꯥꯝ ꯑꯃ ꯅꯍꯥꯟꯈꯩ ꯑꯩꯈꯣꯏꯅ ꯎꯔꯛꯏꯁꯤꯅꯦ, ꯅꯠꯇ꯭ꯔꯥ? ꯑꯗꯨꯅꯗꯤ ꯃꯣꯏꯁꯦ ꯍꯧꯖꯤꯛ ꯒꯣꯔꯃꯦꯟꯁꯦ ꯑꯃꯨꯛ ꯍꯟꯅ ꯁꯦꯝꯕ ꯌꯥꯕꯒꯤ ꯃꯇꯝ ꯂꯥꯛꯑꯦ ꯍꯥꯏꯕꯒꯤ ꯃꯁꯤ ꯃꯣꯏ ꯋꯥꯈꯜ ꯈꯜꯂꯝꯕꯁꯨ ꯌꯥꯏꯕꯀꯣ꯫ ꯈꯜꯂꯝꯕꯅꯤꯅ ꯉꯁꯥꯏꯒꯤ ꯍꯧꯖꯤꯛꯀꯤ ꯍꯦꯛꯇ ꯉꯁꯥꯏꯒꯤꯀꯣ, ꯀꯔꯤꯒꯨꯝꯕ ꯑꯩꯈꯣꯏꯅ ꯗꯤꯚꯥꯏꯗꯦꯠ ꯍꯥꯎꯁ ꯑꯣꯏꯅ, "ꯑꯦ, ꯁꯤ ꯈꯛꯇꯅ ꯁꯦꯝꯃꯅꯤ" ꯍꯥꯏꯇꯥꯔꯒꯗꯤ, ꯉꯁꯥꯏꯒꯤ ꯃꯣꯏꯒꯤ ꯋꯥꯈꯜ ꯀꯩꯅꯣꯁꯤꯗ ꯇꯣꯉꯥꯟꯅ ꯇꯥꯅꯤꯡꯉꯤꯕ ꯃꯤꯁꯤꯡꯁꯤꯗꯗꯤ ꯃꯣꯏꯅ ꯑꯄꯥꯝꯕꯗꯣ ꯐꯪꯒꯦꯔꯥ ꯐꯪꯉꯣꯏꯔꯥ, ꯃꯣꯏꯗꯤ ꯐꯪꯉꯦ ꯂꯧꯗꯣꯏꯅꯦꯕ꯫ ꯌꯥꯝ ꯁꯝꯅ ꯍꯥꯏꯔꯕꯗ, ꯃꯣꯏꯒꯤ ꯀꯥꯡꯕꯨꯗꯨ ꯌꯥꯎꯗꯅ ꯒꯣꯔꯃꯦꯟ ꯑꯃ ꯁꯦꯝꯕꯅꯦ, "ꯑꯦ, ꯑꯩꯈꯣꯏꯗꯤ ꯇꯣꯉꯥꯟꯅ ꯑꯗꯨꯝ ꯂꯩꯔꯦꯅ" ꯍꯥꯏꯕꯒꯤ ꯄꯣꯠ ꯑꯃ ꯑꯩꯈꯣꯏꯅ ꯑꯗꯨꯝ, ꯃꯣꯏꯅ ꯑꯗꯨꯝ ꯄꯤꯊꯣꯛꯄꯒꯤ ꯃꯑꯣꯡꯗ ꯂꯥꯛꯄꯀꯣ꯫ ꯑꯗꯨꯃꯥꯏꯅ ꯈꯜꯂꯝꯕꯁꯨ ꯌꯥꯏꯅ ꯈꯜꯂꯦ꯫ ꯑꯗꯨꯒ ꯍꯧꯖꯤꯛ ꯑꯩꯈꯣꯏꯅ ꯁꯨꯝ ꯌꯦꯡꯉꯁꯤꯅꯦ, ꯍꯦꯛ ꯍꯧꯕꯗꯒꯤ ꯃꯌꯥꯝꯅ ꯇꯥꯟꯅꯔꯤꯁꯦ, ꯉꯁꯥꯏꯒꯤ ꯃꯣꯏꯒꯤ ꯂꯩꯕꯥꯛ ꯊꯨꯒꯥꯏꯅꯕ ꯌꯥꯎꯕ ꯒꯣꯔꯃꯦꯟꯗꯨꯒꯤ ꯃꯊꯛꯇ, ꯀꯩꯅꯣ, MLAꯁꯤꯡꯗꯨꯒꯤ ꯃꯊꯛꯇ ꯑꯦꯛꯁꯟ ꯂꯧꯗꯦ ꯍꯥꯏꯕꯅꯦꯕ꯫ ꯃꯣꯏꯅ ꯍꯥꯏ, BJPꯗ ꯑꯃꯨꯛ ꯍꯥꯏꯀꯣ꯫ ꯇꯁꯦꯡꯅ ꯍꯥꯏꯇꯥꯔꯒꯗꯤ BJPꯒꯤ ꯄꯥꯔꯇꯤꯅ ꯑꯩꯈꯣꯏꯒꯤ MLAꯁꯤꯡꯁꯦ ꯇꯥꯟꯊꯣꯛꯑꯦꯅ ꯍꯥꯏꯇꯥꯔꯒꯗꯤ, ꯃꯗꯨꯒꯤ ꯀꯟꯁꯇꯤꯇ꯭ꯌꯨꯁꯟꯒꯤ ꯑꯣꯏꯕ ꯃꯣꯏꯒꯤ ꯄꯣꯠꯁꯦ ꯀꯩꯅꯣ, ꯃꯣꯏ ꯑꯟꯑꯦꯇꯦꯁ ꯑꯣꯏꯔꯛꯀꯗꯣꯏꯅꯦ꯫ MLAꯗꯤ ꯑꯣꯏꯗꯣꯏꯅꯦ ꯑꯟꯑꯦꯇꯦꯁ, ꯑꯃꯅꯁꯨ ꯑꯃꯅꯁꯨ ꯂꯩꯕ ꯌꯥꯕ ꯃꯤ ꯀꯣ, ꯁꯦꯂꯦꯕꯜ ꯀꯝꯃꯨꯅꯤꯇꯤ ꯅꯠꯇ꯭ꯔꯒ ꯕꯥꯏꯌꯦꯕꯜ ꯀꯣꯃꯣꯗꯤꯇꯤ ꯑꯣꯜꯂꯛꯀꯗꯣꯔꯤꯅꯦꯕ꯫ ꯑꯁꯣꯝꯒꯤ ꯄꯥꯔꯇꯤꯅꯗꯤ ꯑꯗꯨ ꯄꯥꯝꯗꯣꯔꯤꯅꯦꯕ꯫ ꯑꯦꯁ BJP ꯑꯣꯏꯅꯗꯤ ꯃꯣꯏ ꯈꯣꯝꯖꯤꯟꯕ ꯉꯝꯗꯦꯕ꯫ ꯑꯗꯣ ꯍꯧꯖꯤꯛ ꯑꯟꯑꯦꯇꯦꯁ ꯑꯣꯏꯅ ꯑꯣꯏꯔꯛꯄ ꯃꯇꯝꯗꯗꯤ ꯃꯣꯏ ꯈꯣꯝꯗꯣꯔꯤꯅꯦꯕ꯫ ꯑꯗꯩ ꯃꯣꯏꯁꯨ ꯇꯧꯕ꯭ꯔꯥ ꯍꯥꯏꯇꯥꯔꯒꯁꯨ, ꯑꯁꯣꯝ ꯅꯥꯀꯟꯗ ꯀꯣꯏꯂꯥꯎ ꯂꯥꯎꯕ ꯋꯥꯅꯤ꯫ "ꯑꯦ, ꯂꯩꯕꯥꯛꯁꯦ ꯌꯥꯝ ꯀꯥꯏꯗꯧꯔꯦꯗꯅ" ꯍꯥꯏꯗꯅ ꯃꯣꯏꯅꯁꯨ ꯃꯄꯥꯟꯗ ꯇꯧꯔꯤꯁꯦ ꯀꯣꯔꯠꯇ ꯆꯠꯇꯅ ꯈꯣꯠꯇꯅ ꯅꯠꯇ꯭ꯔꯥ? ꯏꯟꯗꯤꯔꯥ ꯒꯥꯟꯙꯤꯅ ꯏꯂꯦꯛꯁꯟ ꯂꯥꯟꯅ ꯇꯧꯔꯦ ꯍꯥꯏꯕꯗ ꯀꯣꯔꯠꯇ ꯆꯠꯂꯒ ꯀꯛꯊꯠꯂꯤꯕꯅꯤ ꯅꯠꯇ꯭ꯔꯥ? ꯑꯗꯨꯃꯥꯏꯅ ꯇꯧꯗꯅ MLA ꯃꯌꯥꯝꯁꯦ ꯂꯝ ꯌꯥꯝ ꯍꯦꯜꯂꯦ꯫ ꯑꯗꯩ ꯐꯥꯕ ꯄꯨꯟꯕ ꯉꯁꯤꯐꯥꯎ ꯇꯧꯗ꯭ꯔꯤ ꯀꯔꯤꯒꯤꯅꯣ? ꯀꯣꯔꯠꯇ ꯆꯠꯄ ꯑꯝꯇꯁꯨ ꯌꯥꯎꯗꯦ꯫ ꯑꯗꯩ MLAꯗ ꯑꯦꯛꯁꯟ ꯂꯧꯕ ꯍꯥꯏꯁꯦ ꯀꯅꯥꯏ ꯃꯊꯧꯅꯣ? ꯀꯅꯥꯏ ꯃꯈꯥꯗ ꯂꯩꯒꯦꯕ MLAꯁꯤꯡꯁꯦ? ꯁꯤ ꯂꯣꯏ ꯈꯪꯉꯕ ꯅꯠꯇ꯭ꯔꯣ? ꯁꯤ ꯏꯔꯥꯡ ꯈꯛꯇꯅꯦꯕ ꯁꯥꯒꯠꯂꯤꯁꯦ꯫ ꯑꯗꯨꯅ ꯍꯧꯖꯤꯛꯇꯤ ꯌꯥꯝ ꯐꯕ ꯀꯣ, ꯍꯧꯖꯤꯛ ꯅꯍꯥꯟ ꯆꯠꯂꯝꯃꯦ, ꯑꯩꯗꯤ ꯑꯗꯨꯝ ꯍꯥꯏꯗꯅꯀꯣ, ꯃꯣꯏ ꯀꯩꯅꯣ, ꯆꯨꯔꯆꯥꯟꯄꯨꯔ ꯆꯠꯂꯦ, ꯑꯗꯒꯤ ꯁꯦꯅꯥꯄꯇꯤꯔꯣꯝꯗ ꯆꯠꯂꯦ꯫ ꯍꯌꯦꯡꯁꯦ ꯂꯥꯛꯄꯁꯨ ꯑꯃꯨꯛ ꯁꯣꯏ ꯎꯅꯒꯦ ꯍꯥꯏꯔꯅꯤ꯫ ꯑꯗꯨ ꯃꯈꯣꯏ ꯎꯅꯔꯝꯃꯦꯕ, ꯅꯨꯃꯤꯠ ꯅꯤꯅꯤꯒꯨꯝꯕ ꯐꯝꯃꯤꯟꯅꯕ ꯃꯥꯜꯂꯤꯀꯣ꯫ ꯑꯗꯨꯕꯨ ꯑꯩꯅ ꯀꯩꯅꯣ ꯍꯥꯏꯖꯒꯦꯀꯣ, ꯃꯍꯥꯚꯥꯔꯠꯀꯤ ꯂꯥꯟꯁꯦ ꯍꯧꯗ꯭ꯔꯤꯉꯩꯗ ꯀꯅꯥꯅ ꯆꯠꯀꯦꯕ ꯄꯥꯎꯁꯦ? ꯚꯒꯋꯥꯟ ꯁ꯭ꯔꯤ ꯀ꯭ꯔꯤꯁꯅꯅ ꯆꯠꯂꯤ ꯅꯠꯇ꯭ꯔꯣ? ꯂꯥꯟ ꯇꯧꯅꯅꯨ, ꯂꯥꯟ ꯇꯧꯅꯅꯨ ꯍꯥꯏꯗꯅ꯫ ꯑꯁꯤꯒꯨꯝꯕ ꯑꯃ ꯑꯁꯤ ꯆꯪꯉꯦꯕ, ꯏꯃꯤꯁꯔꯤ ꯑꯃꯀꯣ, ꯄꯥꯎ ꯄꯨꯊꯣꯛ ꯄꯨꯁꯤꯟ ꯇꯧꯕ ꯑꯃ ꯆꯪꯉꯦꯕ, ꯈꯠꯅꯕ ꯐꯩꯕꯨ ꯍꯥꯏꯔꯁꯨ ꯐꯠꯇꯦꯕꯨ ꯍꯥꯏꯔꯁꯨ, ꯃꯗꯨꯅꯦꯕ ꯍꯧꯖꯤꯛ ꯇꯧꯔꯤꯁꯦ꯫ ꯄꯣꯠ ꯑꯃ ꯃꯦꯟ ꯃꯥꯟ ꯇꯥꯗ꯭ꯔꯤꯉꯩꯗ ꯄꯥꯎ ꯑꯃ ꯐꯣꯡꯕ ꯍꯥꯏꯕꯁꯦ ꯊꯕꯛꯇꯨ ꯀꯥꯏꯅꯅꯕꯒꯤ ꯃꯆꯥꯛ ꯑꯃ ꯅꯠꯇꯕ꯭ꯔꯥ? ꯍꯧꯖꯤꯛ ꯇꯁꯦꯡꯅ ꯍꯥꯏꯔꯅꯤꯀꯣ, ꯃꯣꯏ MLA ꯀꯌꯥ ꯌꯥꯎꯔꯨꯕꯅꯣꯗꯤ ꯑꯩꯁꯨ ꯈꯪꯗꯦ, ꯑꯗꯨ ꯑꯩ ꯍꯥꯏꯁꯨ ꯍꯥꯏꯅꯤꯡꯗꯦꯀꯣ꯫ ꯉꯁꯤ ꯃꯣꯏꯅꯕꯨꯗꯤ ꯇꯝꯄꯥꯛꯀꯤ ꯈꯕꯔꯗ ꯌꯥꯝ ꯇꯥꯏꯅꯩ, ꯑꯗꯨ ꯎꯈ꯭ꯔꯨꯜꯗ ꯐꯣꯡꯕ ꯈꯕꯔ ꯑꯃꯗꯗꯤ ꯃꯥ ꯀꯩꯅꯣꯗꯣ ꯑꯩ ꯉꯁꯥꯏ ꯊꯦꯡꯅꯈ꯭ꯔꯦ꯫ ꯑꯩ ꯉꯁꯥꯏꯁꯨ ꯑꯁꯣꯝꯗ ꯇꯧꯕ, ꯑꯩꯁꯤ ꯁꯦꯞ ꯇꯧꯍꯧꯗꯕ ꯋꯥꯅꯦꯕꯀꯣ꯫ ꯑꯗꯨꯗꯅ ꯍꯦꯟꯅ ꯀꯨꯞꯅ ꯌꯥꯎꯋꯦꯕ꯫ ꯃꯥꯒꯤ ꯄꯥꯎꯁꯦ ꯑꯩꯈꯣꯏ ꯁꯤꯗ ꯂꯥꯛꯄ ꯄꯥꯎꯗꯒꯤ ꯑꯗꯨꯒꯤ ꯍꯦꯟꯅ ꯀꯨꯞꯅ ꯌꯥꯎꯋꯦꯕ꯫ ꯑꯗꯨ ꯌꯥꯎꯔꯝꯕ ꯌꯥꯏꯑꯕ, ꯋꯥꯔꯤ ꯁꯥꯔꯝꯕ ꯌꯥꯏꯑꯕ꯫ ꯑꯗꯨ ꯐꯣꯡꯗꯣꯛꯄꯤꯔꯤꯗꯨꯅꯗꯤ ꯃꯣꯏ ꯌꯨꯝꯗ ꯍꯟꯈꯤꯕꯗ ꯃꯌꯨꯝꯁꯦ ꯉꯁꯥꯏꯒꯤ ꯑꯩꯈꯣꯏꯒꯤ ꯇꯁꯦꯡꯅ ꯍꯥꯏꯇꯥꯔꯦ, ꯑꯩꯅ ꯍꯥꯏꯗꯨꯅꯤꯀꯣ, ꯇꯝꯄꯥꯛꯇ ꯑꯩꯈꯣꯏ ꯉꯥꯛꯊꯣꯛꯅꯕ ꯍꯣꯠꯅꯕꯗ ꯑꯩꯈꯣꯏ ꯁꯣꯛꯄꯅꯤ, ꯃꯣꯏꯅ ꯇꯧꯔꯛꯄꯅꯤ꯫ ꯃꯣꯏꯒꯤꯗꯤ ꯃꯈꯣꯏꯒꯤ ꯈꯣꯡꯖꯪꯗꯨꯗ ꯃꯣꯏ ꯃꯤ ꯃꯌꯥꯝ ꯁꯤꯈ꯭ꯔꯕꯅꯤ, ꯅꯠꯇ꯭ꯔꯥ? ꯃꯥꯔꯇꯤꯌꯔ ꯍꯥꯏꯅ ꯊꯦꯠꯈ꯭ꯔꯕꯅꯤ꯫ ꯃꯣꯏꯁꯤꯡꯗꯨꯗ ꯄ꯭ꯔꯣꯃꯤꯁ ꯇꯧꯔꯤꯅꯦꯕ, ꯅꯠꯇ꯭ꯔꯥ? ꯑꯩꯈꯣꯏꯒꯤ ꯀꯨꯀꯤꯂꯦꯟ ꯅꯠꯇ꯭ꯔꯒ ꯖꯣꯒꯝ ꯄꯤꯔꯅꯤ, ꯑꯗꯨ ꯅꯠꯇ꯭ꯔꯤꯐꯥꯎꯗꯤ ꯑꯩꯈꯣꯏ ꯆꯪꯁꯤꯜꯂꯅꯤ, ꯑꯗꯨꯒꯤꯗꯃꯛꯇ ꯊꯋꯥꯏ ꯊꯥꯕꯅꯤꯅ꯫ ꯍꯧꯖꯤꯛꯀꯤ ꯃꯣꯏꯅ ꯆꯠꯊꯔꯛꯏꯁꯤꯡꯁꯤꯗꯗꯤ ꯁꯨꯝ ꯌꯦꯡꯕ ꯃꯇꯝꯗ ꯃꯣꯏꯒꯤ ꯄꯤꯄꯜꯗꯨꯗ ꯃꯣꯏꯁꯦ ꯋꯥꯔꯤ ꯁꯥꯕ ꯑꯃ ꯆꯪꯉꯣꯏꯗ꯭ꯔꯣ? ꯑꯗꯣ ꯍꯧꯖꯤꯛꯀꯤ ꯄꯣꯠꯇꯨꯗꯤ ꯃꯦꯟ ꯃꯥꯟ ꯇꯥꯗ꯭ꯔꯤꯉꯩꯗ ꯐꯣꯡꯗꯣꯛꯄꯤꯕ ꯍꯥꯏꯗꯨꯗꯤ ꯃꯣꯏ ꯃꯌꯨꯝꯗ ꯍꯟꯈꯤꯕꯗ ꯐꯔꯛ ꯇꯥꯔꯣꯏꯗ꯭ꯔꯣ? ꯃꯣꯏ ꯃꯌꯨꯝꯗ ꯍꯧꯖꯤꯛ ꯈꯨꯗꯛꯇ ꯀꯔꯤ ꯀꯔꯤ ꯇꯧꯔꯗꯤ ꯀꯅꯥꯗ ꯇꯥꯏꯅꯔꯛꯀꯅꯤ? ꯑꯩꯅ ꯅꯣꯡꯃ ꯍꯥꯏꯈꯤꯕꯗꯣ, ꯖꯤꯔꯤꯒꯤ ꯐꯥꯈꯤꯕꯁꯤꯡꯗꯣ ꯍꯤꯡꯕꯒꯤ ꯋꯥ ꯁꯨꯡꯂꯩ ꯂꯩꯇꯦꯅ꯫ ꯃꯔꯝꯗꯤ ꯀꯩꯅꯣꯗꯤ ꯀꯅꯥꯏ ꯃꯆꯥ ꯃꯁꯨꯅꯣ ꯇꯥꯛꯊꯣꯛꯈ꯭ꯔꯦ꯫ ꯅꯠꯇ꯭ꯔꯥ? ꯁꯤ ꯇꯥꯛꯄ ꯌꯥꯗꯕ ꯋꯥꯅꯦ ꯍꯥꯏꯕ꯫ ꯂꯣꯟꯅ ꯊꯝꯒꯗꯕ ꯄꯣꯠ ꯈꯔ ꯂꯩꯔꯤ꯫ ꯁꯤ ꯅꯪꯍꯧꯔꯣꯏꯗꯗꯅ ꯇꯧꯔꯤꯁꯤ ꯀꯔꯤꯒꯤꯅꯣ? ꯅꯠꯇ꯭ꯔꯒ ꯒ꯭ꯔꯨꯞ ꯑꯃꯅ ꯄꯥꯎꯁꯦ ꯍꯥꯞꯄꯤꯌꯨꯅ ꯍꯥꯞꯄꯤꯕ꯭ꯔꯥ? ꯅꯠꯇ꯭ꯔꯒ ꯖꯔꯅꯦꯂꯤꯁ ꯑꯃꯒꯤ ꯃꯥꯏ ꯍꯥꯞꯐꯝ ꯊꯣꯛꯄꯅꯤ ꯈꯜꯂꯒ ꯍꯥꯞꯄꯤꯕ꯭ꯔꯥ? ꯑꯗꯨꯗꯤ ꯑꯩꯈꯣꯏ ꯈꯪꯗ꯭ꯔꯦꯀꯣ꯫ ꯑꯗꯨꯒ ꯏꯐꯦꯛꯇꯤ ꯍꯧꯖꯤꯛ ꯑꯅꯤꯈꯛꯅ ꯁꯣꯏ ꯇꯧꯔꯒ ꯊꯥꯗꯣꯔꯛꯏꯅꯦ꯫ ꯃꯣꯏ ꯃꯌꯥꯝ ꯁꯣꯏ ꯇꯧꯔꯛꯇ꯭ꯔꯤꯁꯤꯅ ꯀꯔꯤꯒꯤꯅꯣ? ꯅꯠꯇ꯭ꯔꯥ? ꯁꯤ ꯅꯍꯥꯟꯃꯛ ꯀꯨꯀꯤꯒꯤ ꯚꯤꯂꯦꯖ ꯆꯤꯐ ꯑꯃ ꯀꯩꯅꯣꯗ ꯆꯨꯔꯆꯥꯟꯄꯨꯔꯗ ꯁꯤꯔꯤꯕꯅꯤ꯫ ꯅꯠꯇ꯭ꯔꯥ? ꯍꯧꯖꯤꯛꯇꯤ ꯃꯣꯏꯗꯤ ꯌꯥꯝ ꯚꯜꯅꯔꯦꯕꯜꯅꯦ꯫ ꯑꯩꯈꯣꯏꯗ ꯍꯥꯏ ꯍꯥꯏꯅ ꯁꯤꯗꯗꯤ MLAꯒꯤ ꯃꯌꯨꯝꯗ, ꯃꯟꯇ꯭ꯔꯤꯒꯤ ꯃꯌꯨꯝꯗ ꯊꯣꯝꯖꯤꯟꯕꯗ ꯄꯨꯂꯤꯁꯅ ꯉꯥꯛꯄꯤꯔꯤ, ꯊꯣꯝꯖꯤꯜꯂꯤꯕ ꯃꯌꯥꯝꯗꯣ ꯀꯣꯏꯐꯥ ꯐꯥꯔꯤ, ꯅꯠꯇ꯭ꯔꯥ? ꯑꯥꯗ ꯑꯗꯨ ꯐꯥꯕ ꯉꯝꯕ꯭ꯔꯥ ꯍꯥꯏꯕ? ꯆꯤꯡꯗꯅꯦꯕ ꯇꯧꯅꯔꯤꯁꯦ, ꯆꯤꯡꯒꯤ ꯖꯒꯥ ꯖꯒꯥꯗꯀꯣ꯫ ꯑꯗꯨꯅ ꯁꯤꯒꯨꯝꯕ ꯃꯇꯝꯁꯤꯗ ꯁꯨꯃꯥꯏꯅ ꯄꯥꯎ ꯐꯣꯡꯕꯁꯤꯗꯤ ꯐꯠꯇꯦ, ꯑꯗꯨꯒ ꯌꯥꯝ ꯀꯟꯅꯗꯤ ꯍꯣꯠꯅꯔꯝꯒꯅꯤ꯫ ꯑꯗꯨꯒ ꯇꯁꯦꯡꯅ ꯍꯥꯏꯇꯥꯔꯒꯗꯤ ꯃꯣꯏꯅ ꯍꯧꯖꯤꯛ ꯀꯩꯅꯣꯁꯤꯡꯁꯦꯀꯣ, ꯃꯣꯏꯅ ꯇꯧꯔꯤꯕ ꯗꯤꯃꯥꯟꯁꯦ ꯃꯣꯏ ꯑꯣꯏꯒꯅꯤꯁꯨ ꯈꯪꯉꯝꯒꯅꯤ, ꯑꯣꯏꯔꯣꯏꯁꯨ ꯈꯪꯉꯝꯒꯅꯤ꯫ ꯃꯣꯏ ꯀꯔꯤꯒꯤ ꯒꯣꯔꯃꯦꯟ ꯁꯦꯝꯕꯗ ꯀꯩꯗꯧꯕ ꯌꯥꯎꯅꯤꯡꯉꯣꯏꯗꯣꯏꯅꯣ? ꯃꯣꯏ ꯀꯔꯤꯒꯤ ꯗꯤꯕꯂꯞꯃꯦꯟ ꯀꯩꯗꯧꯕꯩ ꯄꯥꯝꯃꯣꯏꯗꯣꯏꯅꯣ? ꯅꯠꯇ꯭ꯔꯥ? ꯑꯗꯨ ꯅꯠꯇ꯭ꯔꯒꯅ ꯑꯩꯈꯣꯏ ꯁꯤ ꯐꯪꯗ꯭ꯔꯤꯐꯥꯎꯗꯤ ꯀꯩꯝꯇ ꯇꯧꯔꯣꯏꯅꯦ, MLAꯁꯨ ꯌꯥꯎꯔꯨꯅꯨ, ꯑꯃꯁꯨ ꯌꯥꯎꯔꯨꯅꯨ, ꯂꯣꯏ ꯔꯤꯖꯥꯏꯟ ꯇꯧꯔꯣ꯫ ꯅꯠꯇ꯭ꯔꯥ? ꯑꯗꯩ ꯑꯁꯣꯝ ꯅꯥꯀꯟꯗ ꯂꯥꯡꯉꯤ ꯀꯥꯡꯕꯨꯁꯨ ꯑꯩꯈꯣꯏ ꯃꯅꯤꯄꯨꯔꯗ ꯗꯦꯃꯣꯀ꯭ꯔꯦꯁꯤ ꯆꯠꯇ꯭ꯔꯦ, ꯗꯦꯃꯣꯀ꯭ꯔꯦꯁꯤ ꯆꯠꯇ꯭ꯔꯕ ꯃꯅꯤꯄꯨꯔꯗ ꯑꯩꯈꯣꯏ MLA ꯑꯣꯏꯕ ꯇꯣꯛꯆꯔꯒꯦꯅ ꯔꯤꯖꯥꯏꯟ ꯍꯦꯛꯇ ꯇꯧ ꯃꯊꯧꯅꯥ ꯂꯩꯔꯗꯤ꯫ ꯃꯤꯉꯣꯟꯗ ꯄꯪꯏꯟ ꯏꯟꯁꯤꯟꯕꯅꯦꯕ ꯑꯩꯈꯣꯏꯁꯦ꯫ ꯅꯠꯇ꯭ꯔꯥ? ꯃꯣꯏ ꯃꯔꯤ ꯃꯉꯥ ꯈꯛꯇ ꯉꯥꯏꯔꯁꯨ ꯑꯩꯈꯣꯏ ꯃꯔꯤ ꯃꯉꯥꯁꯦ ꯀꯩꯝꯇ ꯂꯧꯕꯤꯗ꯭ꯔꯦ꯫ ꯑꯗꯨꯅ ꯑꯩꯈꯣꯏ MLA ꯑꯣꯏꯕꯒꯤ ꯀꯩ ꯀꯥꯟꯅꯔꯤꯒꯦꯅ? ꯇꯣꯂꯣꯞꯇꯤ ꯑꯗꯨꯝ ꯆꯥꯔꯤꯀꯣ꯫ ꯗꯤꯕꯂꯞꯃꯦꯟ ꯐꯟꯗꯤ ꯑꯗꯨꯝ ꯂꯧꯔꯤꯀꯣ꯫ ꯉꯥꯡꯕꯅ ꯄꯪꯉꯥꯡ ꯉꯥꯡꯉꯤ꯫ ꯃꯊꯧꯅꯥ ꯂꯩꯔꯗꯤ ꯔꯤꯖꯥꯏꯟ ꯇꯧꯗꯅ꯫ ꯃꯥꯅꯦ꯫ ꯑꯗꯨ ꯑꯣꯏꯇꯥꯔꯗꯤ ꯄ꯭ꯔꯖꯥꯅ ꯃꯣꯏ ꯃꯇꯨꯡ ꯏꯜꯂꯣꯏꯗ꯭ꯔꯣ? ꯑꯗꯨ ꯃꯤꯉꯣꯟꯗ ꯀꯩꯗꯧꯕꯩ ꯏꯟꯁꯤꯜꯂꯤꯅꯣꯕ? ꯑꯗꯨꯃꯥꯏꯅ ꯇꯧꯗꯅ ꯇꯁꯦꯡꯅ ꯍꯥꯏ ꯇꯥꯔꯗꯤ ꯌꯥꯝ ꯂꯨꯕ ꯃꯇꯝꯅꯤ꯫ ꯁꯤ ꯍꯧꯖꯤꯛ ꯄꯣꯂꯤꯇꯤꯛꯁ ꯇꯧꯕ ꯌꯥꯕ ꯃꯇꯝ ꯅꯠꯇꯦ꯫ ꯃꯅꯤꯄꯨꯔꯁꯦ ꯀꯥꯏꯕ ꯇꯣꯏꯕ ꯍꯥꯏꯁꯦ ꯍꯧꯖꯤꯛ ꯉꯁꯤ ꯍꯌꯦꯡꯁꯤꯗ ꯍꯦꯛꯇ ꯂꯩꯅꯔꯕꯅꯤꯅꯦ꯫ ꯅꯠꯇ꯭ꯔꯥ? ꯈꯣꯡꯐꯝ ꯑꯃ ꯁꯣꯏꯕꯗ ꯄ꯭ꯔꯤꯊꯤꯕꯤꯒꯤ ꯂꯥꯟꯁꯤꯡꯁꯦ ꯀꯩꯁꯨ ꯅꯠꯇꯕ ꯃꯔꯝ ꯑꯃꯒꯤ ꯉꯥꯛꯇ ꯇꯧꯅꯕ ꯉꯥꯛꯇꯅꯤ꯫ ꯅꯠꯇ꯭ꯔꯥ? ꯌꯥꯝ ꯂꯨꯕ ꯖꯒꯥꯗ ꯀꯩꯁꯨ ꯈꯟꯅꯗꯦꯕ꯫ ꯌꯥꯝ ꯏꯔꯥꯏ ꯂꯥꯏꯕ ꯃꯐꯝꯗ ꯍꯦꯛꯇ ꯈꯟꯅꯩꯌꯦꯕꯀꯣ꯫ ꯃꯇꯩ ꯃꯅꯥꯎ ꯈꯥꯏꯅꯔꯦ, ꯌꯥꯝ ꯂꯨꯕ ꯋꯥꯗ ꯈꯥꯏꯅꯔꯣꯏ꯫ ꯀꯩꯁꯨ ꯅꯠꯇꯕ ꯋꯥ ꯑꯃꯗ ꯈꯥꯏꯅꯅꯦꯕ꯫ ꯑꯗꯨꯃꯥꯏꯅ ꯇꯧꯗꯅ ꯑꯩꯈꯣꯏꯒꯤ ꯍꯧꯖꯤꯛꯀꯤ ꯂꯩꯔꯤꯕ ꯃꯅꯤꯄꯨꯔꯒꯤ ꯂꯨꯔꯕ ꯁꯤꯆꯨꯋꯦꯁꯟꯁꯤꯗ ꯂꯣꯏꯔꯝ ꯂꯣꯏꯐꯥꯠꯇ꯭ꯔꯤꯉꯩꯗ ꯄꯥꯎ ꯐꯠ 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 ꯐꯣꯡꯕꯁꯤꯅ ꯃꯈꯥ ꯇꯥꯅ ꯋꯥꯔꯤ ꯁꯥꯟꯅꯕꯗ ꯊꯨꯒꯥꯏꯕꯒꯤ ꯃꯆꯥꯛ ꯑꯃ ꯑꯣꯏꯍꯜꯂꯦꯕ꯫ ꯑꯗꯨꯗꯤ ꯁꯨꯝ ꯏꯔꯥꯡꯁꯦ ꯁꯨꯝ ꯁꯥꯡꯗꯣꯛꯍꯜꯂꯦꯕ꯫ ꯍꯧꯖꯤꯛ ꯑꯩꯈꯣꯏꯅ ꯇꯧꯒꯗꯕꯗꯤ, ꯐꯔꯦ, ꯋꯥꯔꯤꯁꯨ ꯁꯥꯟꯅꯔꯣ, ꯅꯣꯏꯅꯦ ꯌꯥꯎꯒꯦꯔꯥ ꯌꯥꯎꯔꯣꯏꯔꯥ, ꯑꯃ ꯇꯧꯒꯦꯔꯥ ꯇꯧꯔꯣꯏꯔꯥ, ꯅꯣꯏ ꯁꯦꯄꯔꯦꯠ ꯑꯦꯗꯃꯤꯅꯤꯁꯇ꯭ꯔꯦꯁꯟ ꯑꯣꯏꯔꯁꯨ ꯑꯃ ꯑꯣꯏꯔꯁꯨ ꯃꯤꯇꯩꯗ ꯑꯥꯗ ꯂꯩꯐꯝ ꯊꯣꯛꯇ꯭ꯔꯣ? ꯁꯦꯄꯔꯦꯠ ꯑꯦꯗꯃꯤꯅꯤꯁꯇ꯭ꯔꯦꯁꯟ ꯑꯣꯏꯔꯒ ꯃꯤ ꯇꯥꯟꯊꯣꯔꯛꯄ ꯌꯥꯕ꯭ꯔꯣ? ꯃꯣꯏ ꯌꯨꯅꯤꯌꯟ ꯇꯦꯔꯤꯇꯣꯔꯤ ꯄꯤꯒꯦ ꯍꯥꯏ ꯇꯥꯔꯁꯨ ꯃꯤꯗꯤ ꯑꯥꯗ ꯂꯩꯗꯣꯏ ꯅꯠꯇ꯭ꯔꯣ? ꯅꯠꯇꯦ, ꯃꯣꯏꯁꯨ ꯅꯠꯇꯦ꯫ ꯃꯥꯅꯦ꯫ ꯁꯤ ꯂꯩꯅꯗꯣꯏꯅꯦꯕ꯫ ꯑꯗꯨ ꯑꯣꯏꯇꯥꯔꯒꯗꯤ ꯍꯧꯖꯤꯛ ꯍꯧꯖꯤꯛ ꯋꯥꯅꯔꯤꯕ IDPꯁꯤꯡꯁꯦ ꯍꯟꯖꯤꯟꯅꯅꯕ ꯀꯔꯤ ꯇꯧꯁꯤꯒꯦꯅ ꯃꯣꯏ ꯈꯟꯅꯐꯝ ꯊꯣꯛꯇ꯭ꯔꯣ? ꯑꯗꯨ ꯑꯩꯈꯣꯏꯅ ꯃꯦꯗꯤꯌꯥꯗꯁꯨ ꯑꯗꯨ ꯑꯩꯈꯣꯏ ꯂꯥꯎꯐꯝ ꯊꯣꯛꯇ꯭ꯔꯣ? ꯑꯦ, ꯁꯨꯃꯥꯏꯅ ꯇꯧꯗꯅ ꯅꯣꯏ ꯋꯥꯔꯤ ꯁꯥꯟꯅꯕ ꯍꯧꯔꯦ, ꯑꯗꯨ ꯑꯣꯏꯇꯥꯔꯒꯗꯤ ꯅꯣꯏ ꯁꯤꯗꯩꯁꯤꯗ ꯋꯥꯍꯟꯈ꯭ꯔꯤꯕ ꯄ꯭ꯔꯖꯥ, ꯃꯤꯆꯝ ꯄ꯭ꯔꯖꯥꯁꯤꯡꯁꯤꯗꯤ ꯒꯣꯔꯃꯦꯟꯅ ꯇꯧꯕ ꯑꯦꯛꯁꯟꯒꯤꯗꯃꯛꯇ ꯄ꯭ꯔꯖꯥꯗ ꯃꯣꯏ ꯇꯥꯏꯅꯕ ꯌꯥꯕ꯭ꯔꯣ? ꯅꯠꯇ꯭ꯔꯥ? ꯄ꯭ꯔꯖꯥꯅꯗꯤ ꯃꯣꯏꯗ ꯇꯧꯔꯨꯗꯦꯗꯅ꯫ ꯑꯗꯨꯅ ꯁꯤꯁꯤꯡꯁꯦ ꯑꯗꯨꯒꯨꯝꯕꯗ ꯌꯥꯝꯅ ꯀꯣ ꯀꯟꯁꯇ꯭ꯔꯛꯇꯤꯞ ꯑꯣꯏꯕ ꯄꯣꯠꯇ ꯑꯩꯈꯣꯏ ꯇꯧꯒꯗꯕꯅꯦꯕ꯫ ꯑꯩꯗꯤ ꯍꯟꯖꯤꯟ ꯍꯟꯖꯤꯟ ꯍꯥꯏꯁꯤꯗꯣ, ꯃꯣꯔꯦ ꯀꯤ ꯌꯨꯝ ꯀꯣ, ꯃꯣꯔꯦꯗꯗꯤ ꯉꯔꯥꯡ ꯅꯍꯥꯟꯒ ꯀꯥꯞꯄ ꯌꯨꯝꯁꯦ ꯂꯣꯏꯅꯃꯛꯇꯤ ꯆꯨꯔꯆꯥꯟꯄꯨꯔꯒꯤ ꯑꯗꯨꯃꯥꯏꯅꯗꯤ ꯇꯧꯗꯦꯕꯀꯣ꯫ ꯆꯨꯔꯆꯥꯟꯄꯨꯔꯗꯗꯤ ꯍꯦꯛꯇ ꯄꯥꯛꯇꯛꯅꯅꯀꯣ ꯂꯝꯄꯥꯛ ꯑꯣꯟꯊꯣꯛꯈ꯭ꯔꯦ꯫ ꯃꯣꯔꯦꯗꯗꯤ ꯑꯗꯨꯃꯥꯏꯅ ꯑꯣꯟꯗꯕ ꯃꯥꯜꯂꯦꯕꯀꯣ꯫ ꯑꯗꯨꯅ ꯃꯣꯔꯦꯗ ꯆꯪꯗꯅ ꯈꯣꯠꯇꯅ ꯃꯥꯏ ꯁꯔꯚꯦ ꯇꯧꯈꯤꯗꯅ ꯒꯣꯔꯃꯦꯟꯅ ꯁꯥꯕꯤꯕꯅ ꯐꯕ꯭ꯔꯥ, ꯃꯁꯥ ꯁꯥꯍꯟꯒꯗꯣꯏꯔꯥ, ꯅꯠꯇ꯭ꯔꯥ? ꯑꯗꯨ ꯇꯧꯗꯅ ꯍꯟꯖꯤꯟꯕ ꯌꯥꯅꯕ ꯄꯣꯠꯇꯣ ꯑꯗꯣꯝꯗ ꯆꯪꯁꯤꯟꯕ ꯌꯥꯔꯦ꯫ ꯌꯥꯝ ꯁꯝꯅ ꯍꯥꯏꯔꯕꯗ ꯃꯣꯏ ꯋꯥꯔꯤ ꯁꯥꯕ ꯍꯧꯈ꯭ꯔꯕꯅꯤꯅ ꯄ꯭ꯔꯖꯥꯁꯤꯡꯁꯤ ꯍꯟꯖꯤꯜꯂꯝꯕ ꯑꯃ ꯆꯪꯗ꯭ꯔꯣ? ꯄ꯭ꯔꯖꯥ ꯋꯥꯍꯟꯕꯒꯤ ꯀꯩ ꯃꯊꯧ ꯇꯥꯒꯦ? ꯅꯠꯇ꯭ꯔꯥ? ꯑꯗꯨꯅ ꯁꯤꯒꯨꯝꯕ ꯌꯥꯝ ꯀꯟꯁꯇ꯭ꯔꯛꯇꯤꯞ ꯑꯣꯏꯕꯗ ꯑꯩꯈꯣꯏ ꯆꯪꯐꯝ ꯑꯃ ꯊꯣꯛꯑꯦꯕ꯫ ꯑꯗꯨ ꯇꯁꯦꯡꯅ ꯍꯥꯏꯇꯥꯔꯒꯗꯤ ꯃꯤꯒꯤ ꯅꯥꯒꯥꯒꯤ ꯑꯁꯨꯛ ꯀꯨꯏꯅ ꯇꯥꯜꯂꯤꯁꯤꯗꯤ ꯃꯣꯏ ꯀꯔꯤ ꯄ꯭ꯔꯖꯥꯗ ꯀꯔꯤ ꯑꯋꯥꯕ ꯄꯤꯒꯦ? ꯅꯠꯇ꯭ꯔꯥ? ꯇꯁꯦꯡꯅ ꯍꯥꯏꯇꯥꯔꯒꯗꯤ ꯑꯁꯣꯝ ꯅꯥꯀꯟꯗ ꯃꯈꯥꯔꯣꯝꯗꯒꯤ ꯇꯥꯜꯂꯛꯏꯁꯦ ꯉꯔꯥꯡ ꯅꯍꯥꯟꯗꯒꯤꯅꯤꯅꯦ꯫ ꯄꯣꯛꯈꯥꯏꯕ ꯀꯨꯏꯗ꯭ꯔꯤꯕ, ꯃꯔꯨꯗꯒꯤ ꯃꯇꯣꯟ ꯊꯣꯛꯄꯗ ꯃꯣꯏ ꯃꯁꯦꯟꯐꯥꯎ ꯌꯥꯅꯗ꯭ꯔꯤꯅꯦ꯫ ꯆꯨꯔꯆꯥꯟꯄꯨꯔꯗ ꯅꯣ ꯀꯨꯀꯤꯂꯦꯟ ꯍꯥꯏꯔꯤꯕꯅꯤ꯫ ꯌꯣꯡ ꯂꯦꯝꯈꯗꯅ ꯁꯣꯝꯗ ꯌꯥꯔꯤꯕ꯫ ꯁꯤ ꯃꯣꯏꯕꯨ ꯃꯦꯟ ꯃꯥꯟ ꯇꯥꯅꯗ꯭ꯔꯤꯉꯩ ꯃꯔꯛꯁꯤꯗ ꯉꯁꯥꯏ ꯀꯔꯤꯒꯤ ꯄ꯭ꯔꯖꯥꯗ ꯀꯔꯤꯒꯤ ꯑꯋꯥꯕ ꯄꯤꯗꯣꯏꯅꯣ? ꯍꯧꯖꯤꯛ ꯄ꯭ꯔꯖꯥ ꯃꯁꯦꯟꯗꯤ ꯀꯩꯅꯣ ꯇꯧꯕ ꯌꯥꯗ꯭ꯔꯤꯕ? ꯅꯠꯇ꯭ꯔꯥ? ꯄ꯭ꯔꯖꯥꯗ ꯀꯩꯒꯤ ꯃꯈꯥ ꯇꯥꯅ ꯑꯋꯥꯕ ꯄꯤꯒꯗꯣꯏ ꯃꯔꯝꯁꯦ ꯀꯔꯤꯒꯤꯅꯣꯕ? ꯑꯗꯨ ꯑꯣꯏꯇꯥꯔꯒꯗꯤ ꯑꯁꯣꯝꯗ ꯆꯪꯁꯤꯜꯂꯁꯦꯕ, ꯅꯠꯇ꯭ꯔꯥ? ꯑꯗꯨꯒ ꯁꯣꯝ ꯅꯥꯀꯟꯒꯤ ꯅꯦꯒꯣꯁꯤꯌꯦꯁꯟꯁꯤ ꯇꯧꯔꯁꯅꯨ, ꯒꯣꯔꯃꯦꯟꯒꯤ ꯑꯣꯏꯅꯗꯤ ꯑꯩꯅ ꯁꯨꯝ ꯈꯟꯕꯗ, ꯑꯩ ꯅꯣꯡꯃ ꯁꯤꯗ ꯐꯝꯕ ꯃꯇꯝꯗ ꯑꯩꯗꯤ ꯗꯤꯁꯦꯝꯕꯔ ꯃꯅꯨꯡꯗ ꯁꯣꯏꯗꯅ ꯒꯣꯔꯃꯦꯟ ꯑꯃ ꯂꯥꯛꯐꯝꯗꯤ ꯊꯣꯛꯏ, ꯇꯥꯏꯃꯤꯡ ꯌꯦꯡꯉꯒ ꯍꯥꯏꯕꯗꯣ, ꯗꯤꯁꯦꯝꯕꯔ ꯌꯧꯗꯕꯁꯨ ꯌꯥꯏ, ꯃꯣꯏꯅ ꯊꯨꯖꯤꯜꯂꯛꯏꯕ ꯃꯑꯣꯡꯁꯤꯅꯗꯤꯀꯣ꯫ ꯑꯗꯨꯅ ꯁꯤꯒꯤ ꯄꯣꯠ ꯑꯃ ꯂꯩꯔꯦ꯫ ꯑꯗꯒꯤ ꯁꯤꯒꯤꯗ ꯑꯃꯨꯛ ꯇꯁꯦꯡꯅ ꯍꯥꯏꯇꯥꯔꯒꯗꯤ ꯁꯣꯝ ꯅꯥꯀꯟꯗꯁꯨ ꯂꯤꯗꯔꯁꯤꯞ ꯃꯨꯟꯅꯕꯒꯤꯀꯣ, ꯋꯥꯁꯦ ꯋꯥꯀꯥꯏ ꯁꯨꯅꯤꯡꯕ ꯈꯔꯅ ꯄꯪꯁꯨꯁꯨ ꯁꯨꯏꯌꯦꯕ꯫ ꯅꯍꯥꯟ ꯌꯥꯅꯈꯤꯗꯨ ꯃꯣꯏ ꯀꯩ ꯍꯥꯏꯒꯦ? ꯁꯦꯟꯇꯔꯗꯒꯤ ꯈꯜꯂꯛꯄ ꯑꯃꯗ ꯑꯩꯈꯣꯏ ꯌꯥꯔꯦ ꯍꯥꯏꯈ꯭ꯔꯕ ꯅꯠꯇ꯭ꯔꯣ? ꯁꯤꯗ ꯑꯗꯨꯝ ꯂꯣꯏꯔꯦ, ꯅꯠꯇ꯭ꯔꯥ? ꯁꯦꯟꯇꯔꯗꯒꯤ ꯈꯜꯂꯛꯄꯗ ꯈꯔ ꯐꯖꯅ ꯈꯟꯕꯤꯔꯣ ꯍꯥꯏꯕ ꯈꯛꯇꯅꯤ ꯄ꯭ꯔꯖꯥꯅ ꯃꯌꯥꯝꯅ ꯄꯥꯝꯅꯔꯤꯁꯦꯀꯣ꯫ ꯑꯗꯨꯒ ꯑꯁ, ꯉꯁꯤ ꯑꯃꯨꯛ ꯊꯣꯛꯂꯛꯏꯅꯦ, ꯑꯁ, ꯍꯥꯟꯅꯒꯤꯁꯤꯒ ꯑꯗꯒꯤ ꯁ꯭ꯄꯤꯀꯔꯒꯗꯤ ꯀꯅꯥꯝꯇ ꯌꯥꯗ꯭ꯔꯦ, ꯑꯅꯧꯕ ꯑꯃ ꯂꯥꯛꯄ ꯌꯥꯏ ꯀꯥꯏꯅ꯫ ꯁꯤ ꯀꯔꯤ ꯀꯥꯟꯅꯒꯦ ꯍꯥꯏꯕꯅꯤꯗ꯫ ꯁꯤꯗ ꯃꯣꯏ ꯀꯔꯤ ꯇꯣꯡꯖꯕ ꯀꯔꯤ ꯂꯩꯒꯦꯕ? ꯄꯥꯟꯒꯗꯣꯏꯁꯦ BJPꯅꯦꯕ ꯂꯣꯏꯔꯦ, ꯅꯠꯇ꯭ꯔꯥ? ꯂꯤꯗꯔꯒꯤ ꯋꯥꯇꯣ ꯄꯥꯟꯒꯗꯣꯏꯁꯦ BJP꯫ ꯑꯗꯨꯅ ꯁꯤꯒꯨꯝꯕ ꯑꯩꯈꯣꯏꯁꯦ ꯈꯔ ꯀꯟꯁꯇ꯭ꯔꯛꯇꯤꯞ ꯑꯣꯏꯕ ꯃꯇꯝ ꯌꯧꯔꯦ꯫ ꯃꯔꯝꯗꯤ ꯑꯩꯈꯣꯏ ꯄ꯭ꯔꯖꯥꯁꯤꯡꯁꯦꯀꯣ ꯍꯧꯖꯤꯛꯅꯦ ꯃꯀꯣꯛꯇ ꯃꯈꯨꯠ ꯍꯥꯞꯄ ꯍꯥꯏꯕ ꯃꯇꯝꯗꯨ ꯌꯧꯔꯕꯅꯤ, ꯅꯠꯇ꯭ꯔꯥ? ꯍꯧꯖꯤꯛ ꯉꯁꯥꯏ ꯁꯤꯁꯇꯔꯅ ꯍꯥꯏꯕꯤꯈꯤꯕꯗꯣ, ꯁꯉꯥꯏꯒꯤꯕꯨ, ꯁꯉꯥꯏ ꯐꯦꯁꯇꯤꯚꯦꯜꯕꯨ ꯃꯦꯟ ꯇꯥꯗ꯭ꯔꯤ꯫ ꯑꯄꯥꯝꯕ ꯑꯃ ꯐꯅ ꯁꯤꯗꯩꯁꯤꯗ ꯃꯔꯛꯁꯤꯗ ꯌꯦꯡꯉꯨꯅꯦ, ꯑꯩꯗꯤ ꯄꯥꯈꯠꯄ ꯑꯃ ꯌꯥꯎꯋꯦꯕ꯫ ꯂꯥꯏꯕꯛ ꯊꯤꯗꯅ ꯁꯉꯥꯏ ꯐꯦꯁꯇꯤꯚꯦꯜꯗ ꯄ꯭ꯔꯣꯕ꯭ꯂꯦꯝ ꯑꯃ ꯊꯣꯛꯑꯕ, ꯀꯅꯥ ꯇꯥꯏꯅꯗꯧꯔꯤ? ꯃꯣꯏꯅ ꯊꯤꯡꯈꯤꯕꯅꯦ, ꯃꯣꯏ ꯇꯥꯏꯅꯕꯤꯔꯣꯏꯗ꯭ꯔꯣ? ꯃꯥꯅꯦ, ꯃꯥꯅꯦ꯫ ꯅꯠꯇ꯭ꯔꯥ? ꯃꯣꯏꯗ ꯇꯥꯏꯅꯕꯤꯔ ꯊꯤꯡꯉꯤꯕ ꯁꯤꯒꯤ ꯀꯥꯡꯕꯨꯗ꯫ ꯑꯦꯗꯚꯥꯟꯇꯦꯖꯁꯦ ꯂꯧꯔꯛꯀꯗ꯭ꯔꯥ ꯍꯥꯏꯕꯒꯤ ꯑꯀꯤꯕ ꯂꯩ꯫ ꯑꯀꯤꯕ ꯂꯩꯌꯦꯕ ꯑꯩꯗꯤ꯫ ꯁꯨꯃꯥꯏꯅ ꯍꯥꯏꯕꯗꯤ ꯂꯩꯔꯤꯉꯩꯁꯤꯗꯀꯣ, ꯏꯔꯥꯡ ꯐꯣꯡꯅ ꯂꯥꯎꯊꯣꯛꯈ꯭ꯔꯕꯅꯤꯅ, ꯑꯩꯈꯣꯏ ꯃꯁꯦꯟꯗ ꯑꯃꯨꯛ ꯁꯥꯎꯅꯅꯤꯡꯉꯥꯏꯒꯤ꯫ ꯃꯥꯅꯦ, ꯑꯗꯩꯗ ꯇꯧꯔꯒ, ꯑꯗꯨꯗꯤ ꯃꯣꯏꯅ ꯇꯧꯒꯦ ꯍꯥꯏꯗꯤ ꯑꯩꯈꯣꯏ ꯃꯁꯦꯟ ꯁꯥꯎꯅꯍꯟꯕ ꯌꯥꯕꯒꯤ ꯄꯣꯠꯁꯦ, ꯃꯁꯤꯃ ꯌꯥꯝ ꯂꯩꯌꯦꯕꯀꯣ꯫ ꯑꯗꯨꯅ ꯃꯁꯤ ꯂꯩꯕꯅꯦ꯫ ꯑꯗꯨꯒ ꯆꯦꯇꯣꯝꯆꯥ, ꯑꯩ ꯃꯔꯛ ꯑꯝꯇꯪ ꯊꯠꯆꯒꯦ꯫ ꯃꯁꯤꯗ ꯑꯩꯈꯣꯏꯒꯤ ꯁꯃꯥꯖꯀꯤ ꯑꯩꯈꯣꯏꯒꯤ ꯄꯤꯂꯔ ꯃꯔꯤ ꯂꯩꯕꯗ ꯑꯩꯈꯣꯏꯒꯤ ꯄ꯭ꯔꯦꯁꯁꯤ ꯃꯔꯤꯁꯨꯕ ꯃꯈꯣꯡꯅꯤ, ꯃꯔꯤ ꯄꯤꯂꯔꯅꯤ꯫ ꯃꯁꯤꯗ ꯑꯩꯈꯣꯏꯒꯤ ꯆꯨꯝꯅ ꯑꯁꯦꯡꯕ ꯉꯥꯡꯂꯒꯅ ꯍꯦꯛꯇ ꯑꯩꯈꯣꯏꯒꯤ ꯖꯔꯅꯦꯂꯤꯁꯁꯤ ꯃꯥꯒꯤ ꯃꯄꯨꯟꯁꯤꯒꯤ ꯑꯣꯏꯅ ꯀꯔꯤꯌꯔꯁꯤ ꯃꯥꯡꯈ꯭ꯔꯒ ꯍꯧꯒꯠꯄ ꯌꯥꯗꯕꯁꯨ ꯑꯩꯈꯣꯏ ꯌꯥꯝ ꯎꯔꯦꯀꯣ, ꯑꯣꯖꯥ ꯇꯣꯝꯆꯥ꯫ ꯑꯗꯨꯒ ꯉꯁꯤ ꯇꯣꯉꯥꯟ ꯇꯣꯉꯥꯟꯕ ꯄꯥꯎꯆꯦꯁꯤꯡꯗ ꯑꯣꯊꯦꯟꯇꯤꯛ ꯑꯣꯏꯗꯕ ꯑꯗꯨꯝ ꯍꯥꯏꯕꯗ ꯃꯁꯤ ꯍꯥꯏꯃꯟꯕ ꯊꯣꯛꯂꯔꯣꯏ꯫ ꯀꯩꯒꯤꯅꯣꯗ ꯁꯣꯝꯗꯗꯤ ꯃꯈꯣꯏ ꯌꯥꯎꯅꯤ ꯍꯥꯏꯕꯁꯤ ꯌꯥꯎꯗꯦ, ꯍꯥꯏꯅꯈꯤꯗꯦꯗꯅ ꯃꯈꯣꯏ ꯀ꯭ꯂꯦꯔꯤꯐꯤꯀꯦꯁꯟ ꯄꯤꯔꯛꯏꯕꯅꯤꯅ꯫ ꯁꯨꯃꯥꯏꯅ ꯇꯧꯗꯅ ꯑꯩꯈꯣꯏꯅ ꯄꯥꯖꯕ ꯃꯇꯝꯗꯗꯤ ꯃꯈꯣꯏ ꯁꯣꯔꯁꯇꯒꯤ ꯐꯪꯕꯗꯒꯤ ꯏꯕꯅꯦ ꯑꯃꯨꯛ ꯍꯥꯏꯔꯤꯕ꯫ ꯑꯗꯨ ꯑꯣꯏꯕ ꯇꯥꯔꯒꯗꯤ ꯃꯁꯤꯗ, ꯀꯔꯤ ꯍꯥꯏꯅꯤ, ꯁꯦꯡꯅ ꯇꯧꯖꯕ ꯃꯦꯗꯤꯌꯥ, ꯁꯦꯡꯅ ꯇꯧꯖꯕ ꯖꯔꯅꯦꯂꯤꯁ, ꯁꯦꯡꯅ ꯇꯧꯖꯕ ꯔꯤꯄꯣꯔꯇꯔ ꯈꯔꯗꯁꯨ ꯑꯗꯨꯝ ꯍꯥꯃꯨꯛ ꯇꯩꯕ ꯃꯥꯟꯕ꯫ ꯃꯌꯥꯝꯅ ꯍꯥꯏꯕꯗ, ꯄꯥꯕꯨꯡ, ꯑꯗꯒꯤ ꯁꯨꯖꯥꯇꯥ, ꯑꯩꯈꯣꯏ ꯑꯗꯨꯝ ꯇꯥꯏꯀꯣ, ꯃꯦꯗꯤꯌꯥ ꯈꯔꯁꯤ ꯃꯁꯤ ꯒꯣꯗꯤ ꯃꯦꯗꯤꯌꯥ ꯑꯣꯜꯂꯦ ꯍꯥꯏꯕꯅꯦ, ꯍꯣꯏ꯫ ꯌꯦꯁ, ꯄ꯭ꯔꯤꯄꯦꯗ ꯃꯦꯗꯤꯌꯥ ꯑꯣꯏꯔꯕ꯭ꯔꯥ? ꯁꯦꯟ ꯄꯤꯔꯒ ꯃꯁꯤ ꯑꯅꯤꯡꯕ ꯑꯄꯥꯝꯕ ꯇꯧꯔꯕ꯭ꯔꯥ ꯍꯥꯏꯅꯕꯁꯦ ꯑꯩꯈꯣꯏ ꯏꯁꯥꯃꯛꯁꯨ ꯑꯗꯨꯝ ꯃꯦꯗꯤꯌꯥ ꯑꯁ ꯑꯩꯈꯣꯏ ꯀꯩꯅꯣꯝ ꯑꯣꯏꯅ ꯂꯩꯖꯔꯤꯕꯅꯤꯅ ꯇꯧꯗꯕ ꯑꯩꯈꯣꯏꯗꯗꯤ ꯅꯨꯡꯉꯥꯏꯇꯕ꯫ ꯃꯁꯤ ꯇꯧꯕ ꯌꯥꯎꯔꯕ꯭ꯔꯥ ꯍꯥꯏꯕꯗꯤ ꯄꯥꯕꯨꯡꯅꯁꯨ ꯉꯁꯥꯏ ꯑꯣꯖꯥꯅꯁꯨ ꯑꯗꯨꯝ ꯍꯥꯏꯕꯤꯔꯤ, ꯇꯥꯟ ꯆꯥꯗꯅ ꯑꯁꯦꯡꯕ ꯀꯩꯅꯣ ꯈꯪꯗꯅ ꯐꯣꯡꯕꯁꯤꯅ ꯃꯤꯉꯣꯟꯗ ꯍꯦꯟꯅ ꯂꯧꯁꯤꯡ ꯑꯣꯏꯒꯅꯕꯒꯤ ꯃꯆꯥꯛ ꯑꯃꯁꯨ ꯍꯥꯏꯕꯤꯔꯤ꯫ ꯁꯤꯒꯤ ꯃꯇꯥꯡꯗꯗꯤ ꯑꯣꯖꯥ ꯇꯣꯝꯆꯥ ꯀꯩ ꯃꯁꯤꯒꯤꯁꯦ ꯑꯩ ꯑꯣꯊꯦꯟꯇꯤꯛꯇꯤ ꯍꯥꯏꯅꯤꯡꯗꯦꯗ꯫ ꯑꯣꯊꯦꯟꯇꯤꯛꯇꯤ ꯍꯥꯏꯅꯤꯡꯗꯦꯗꯤ ꯀꯩꯅꯣꯗ, ꯃꯣꯏꯅ ꯐꯣꯡꯉꯤꯕ ꯄꯥꯎꯁꯤ ꯂꯥꯜꯂꯦ ꯅꯠꯇ꯭ꯔꯒ ꯆꯨꯝꯃꯦ ꯍꯥꯏꯕꯗꯤ ꯑꯩ ꯀꯃꯦꯟ ꯇꯧꯅꯤꯡꯗꯦꯕ꯫ ꯃꯔꯝꯗꯤ ꯀꯩꯅꯣ, ꯃꯣꯏ ꯁꯦꯡꯗꯣꯛꯄ ꯃꯇꯝꯗ ꯌꯥꯎꯖꯔꯤꯕ꯫ ꯑꯩꯈꯣꯏ ꯋꯥꯔꯤ ꯁꯥꯟꯅꯩꯗꯤ ꯍꯥꯏꯔꯤꯕ꯫ ꯋꯥꯔꯤ ꯁꯥꯟꯅꯩꯀꯣ ꯃꯥ ꯍꯥꯏꯁꯦꯀꯣ꯫ ꯑꯗꯨꯒ ꯉꯁꯥꯏꯒꯤ ꯀꯩꯅꯣꯁꯦ, Discussion on Popular Ministry in Manipurꯁꯦ ꯈꯟꯅꯩ ꯑꯗꯨꯝ ꯍꯥꯏꯔꯤ꯫ MLA ꯈꯔ ꯌꯥꯎꯗꯦ ꯍꯥꯏꯔꯤ꯫ ꯑꯗꯨꯒ ꯊ꯭ꯔꯦꯗꯕꯦꯌꯥꯔ ꯈꯟꯅꯕꯁꯦ ꯃꯁꯤꯗꯤ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯈꯟꯅꯕꯅꯦ ꯍꯥꯏ꯫ ꯃꯣꯏꯁꯨ ꯄꯨꯔꯥꯗꯤ ꯆꯦꯟꯗ꯭ꯔꯤꯑꯕ꯫ ꯑꯗꯨꯅ ꯇꯁꯦꯡꯅ ꯑꯟꯑꯣꯊꯦꯟꯇꯤꯀꯦꯠ ꯍꯥꯏꯕꯗꯤ ꯑꯩ ꯍꯥꯏꯅꯤꯡꯗꯦꯕ꯫ ꯇꯧꯕꯇꯕꯨ ꯇꯥꯟꯖꯥ ꯃꯦꯟꯖꯥꯗꯣ ꯈꯔ ꯌꯦꯡꯉꯒ, ꯑꯗꯨꯗꯤ ꯑꯩꯈꯣꯏꯅ ꯍꯧꯖꯤꯛꯇꯤ ꯀꯩꯅꯣꯒꯤ ꯖꯨꯒꯅꯤ, ꯃꯇꯝꯁꯦꯀꯣ, ꯌꯥꯝꯅ ꯏꯂꯦꯛꯇ꯭ꯔꯣꯅꯤꯛꯀꯤ ꯃꯇꯝꯅꯤ, ꯑꯗꯨꯗꯤ ꯃꯆꯤꯟ ꯃꯦꯜꯂꯨꯕ ꯌꯥꯕ ꯑꯝꯇ ꯅꯠꯇꯦ꯫ ꯑꯗꯩ ꯑꯥꯏꯟꯒꯤ ꯑꯣꯏꯅ ꯑꯊꯤꯡꯕ ꯄꯤꯕꯁꯨ ꯂꯩꯇꯦ꯫ ꯇꯧꯕꯇꯕꯨ ꯑꯗꯨꯗ ꯉꯁꯥꯏꯒꯤ ꯑꯩꯈꯣꯏꯒꯤ ꯌꯥꯎꯔꯤꯕ ꯃꯤꯁꯤꯡꯗꯣ, ꯑꯗꯨꯗ ꯃꯥꯒꯤꯀꯣ ꯂꯥꯏꯐꯇ ꯗꯦꯟꯖꯔ ꯑꯣꯏꯕ ꯌꯥꯕ ꯄꯣꯠ ꯂꯩꯌꯦꯅ ꯍꯥꯏꯖꯕ ꯋꯥꯅꯤꯗ꯫ ꯑꯗꯨ ꯑꯇꯣꯞꯄ ꯑꯃꯅꯁꯨ ꯎꯈ꯭ꯔꯨꯜꯒꯤ ꯄꯣꯠꯇꯣ ꯂꯥꯛꯄ, ꯎꯈ꯭ꯔꯨꯜꯒꯤꯗꯗꯤ ꯍꯌꯦꯡ ꯀꯔꯤ ꯍꯥꯏꯒꯦ ꯌꯦꯡ ꯇꯥꯔꯦꯅꯦ꯫ ꯃꯥ ꯑꯁꯤꯗ ꯁꯉꯥꯏꯗꯪ ꯍꯥꯏꯔꯛꯏꯕꯀꯣ꯫ ꯍꯧꯖꯤꯛ ꯎꯈ꯭ꯔꯨꯜꯒꯤ ꯑꯃ ꯐꯣꯡꯉꯛꯄꯗꯨꯗꯗꯤ ꯌꯥꯝ ꯀꯨꯞꯅ ꯌꯥꯎꯔꯛꯏꯕꯀꯣ꯫ ꯑꯩ ꯉꯁꯥꯏ ꯈꯤꯇꯪ ꯀꯩꯅꯣꯗ ꯇꯧꯕꯗ ꯑꯩ ꯃꯥꯡꯊꯣꯛꯈꯤ ꯇꯧꯕꯅꯦꯕꯀꯣ꯫ ꯑꯗꯨꯅ ꯁꯤꯒꯤ ꯄꯣꯠ ꯃꯌꯥꯝꯁꯦ ꯑꯟꯑꯣꯊꯦꯟꯇꯤꯛ ꯑꯣꯏ ꯍꯥꯏꯕꯗꯤ ꯑꯩ ꯍꯥꯏꯖꯗꯦꯀꯣ꯫ ꯑꯗꯨꯒ ꯖꯔꯅꯦꯂꯤꯁꯁꯤꯡꯁꯤꯅ ꯇꯧꯔꯤꯁꯤꯡꯁꯦ, ꯑꯩ ꯃꯅꯤꯄꯨꯔꯒꯤ ꯖꯔꯅꯦꯂꯤꯁꯁꯤꯡꯁꯦ ꯑꯩꯗꯤ ꯌꯥꯝꯅ ꯄꯦꯗ ꯖꯔꯅꯦꯂꯤꯁꯀꯤꯗꯤ ꯑꯩꯗꯤ ꯃꯁꯤ ꯂꯩꯔꯝꯒꯗꯧꯕ ꯃꯥꯟꯗꯦ꯫ ꯑꯗꯨꯒ ꯑꯩ ꯃꯗꯨꯃꯥꯏꯅꯗꯤ ꯑꯩ ꯍꯥꯏꯖꯅꯤꯡꯗꯦ꯫ ꯑꯗꯨꯒ ꯇꯧꯕꯇꯕꯨ ꯌꯥꯝꯅ ꯔꯦꯁꯄꯣꯟꯁꯤꯕꯜ ꯂꯩꯅꯀꯣ, ꯃꯁꯤ ꯃꯣꯏ ꯁꯤꯒꯨꯝꯕ ꯄꯣꯠ ꯑꯃ ꯂꯥꯛꯇꯥꯔꯒꯗꯤ, ꯃꯁꯤ ꯑꯩꯈꯣꯏ ꯐꯣꯡꯁꯤꯔꯥ, ꯐꯣꯡꯒꯨꯝꯁꯤꯔꯥ, ꯃꯇꯝ ꯈꯤꯇꯪ ꯉꯥꯏꯁꯤꯔꯥ ꯀꯥꯏꯅ ꯈꯤꯇꯪ ꯈꯟꯅꯕ ꯌꯥ ꯇꯥꯔꯒꯗꯤ ꯈꯟꯅꯕꯤꯌꯨ꯫ ꯃꯔꯝꯗꯤ ꯀꯩꯒꯤꯅꯣꯗ ꯌꯥꯝꯅ ꯁꯦꯟꯁꯤꯇꯤꯚ ꯑꯣꯏꯕ ꯃꯦꯇꯔꯅꯤ꯫ ꯍꯧꯖꯤꯛ ꯅꯣꯔꯃꯦꯜꯁꯤ ꯂꯥꯛꯄ ꯃꯇꯝꯁꯤꯗ ꯑꯩꯈꯣꯏꯒꯤꯗꯤ ꯍꯥꯏ ꯍꯥꯏꯅ ꯑꯩꯈꯣꯏꯗꯗꯤ, ꯑꯩꯈꯣꯏꯒꯤ ꯇꯝꯄꯥꯛꯀꯤ ꯍꯥꯏꯇꯥꯔꯦꯀꯣ, ꯑꯩꯈꯣꯏ ꯃꯤꯇꯩ ꯀꯝꯃꯨꯅꯤꯇꯤ ꯍꯥꯏꯁꯤꯀꯣ, ꯃꯤꯇꯩ ꯀꯝꯃꯨꯅꯤꯇꯤꯗꯤ ꯐꯅ ꯌꯥꯝꯅ ꯌꯥꯅꯤꯡꯗ꯭ꯔꯁꯨ ꯑꯃ ꯇꯧꯔꯁꯨ ꯆꯩꯅꯕ ꯈꯣꯠꯅꯕꯁꯤ ꯌꯥꯝ ꯌꯥꯏꯑꯕꯀꯣ꯫ ꯑꯥꯗꯗꯤ ꯆꯩꯅꯕ ꯈꯣꯠꯅꯕꯒꯤ ꯃꯐꯝ ꯂꯩꯇꯦꯕ꯫ ꯑꯩꯈꯣꯏꯅ ꯍꯥꯏꯕꯁꯤ ꯆꯠꯂꯣ ꯍꯥꯏꯕ ꯈꯛꯇꯅꯦꯕ ꯃꯣꯏꯗꯤ꯫ ꯅꯠꯇ꯭ꯔꯥ? ꯑꯩꯈꯣꯏ ꯁꯤꯗꯗꯤ ꯍꯦꯜꯗꯤ ꯗꯤꯁꯀꯁꯟ ꯇꯧꯕ, ꯈꯨꯠ ꯍꯦꯛ ꯌꯥꯎꯅꯔꯨꯕ ꯑꯗꯨꯝ ꯃꯔꯩ ꯌꯦꯠꯅꯕ ꯀꯥꯡꯕꯨꯅꯦꯕ ꯑꯩꯈꯣꯏꯗꯤꯀꯣ꯫ ꯑꯗꯨꯒ ꯃꯣꯏ ꯑꯁꯣꯝ ꯅꯥꯀꯟꯗꯗꯤ ꯃꯈꯣꯏꯒꯤ ꯂꯨꯆꯤꯡꯉꯤꯕ ꯀꯥꯡꯕꯨꯗꯨꯅ ꯍꯥꯏꯕꯁꯤꯡꯗꯣ ꯑꯗꯨꯗꯪ ꯆꯠꯂꯨ, ꯑꯩꯈꯣꯏ ꯃꯣꯏ ꯃꯊꯛꯇ ꯑꯣꯄꯣꯖꯤꯁꯟꯗ ꯋꯥ ꯑꯝꯇ ꯉꯥꯡꯉꯨ ꯍꯥꯏꯕ ꯃꯐꯝꯅꯦꯕꯀꯣ꯫ ꯑꯗꯨꯅ ꯑꯩꯈꯣꯏꯅ ꯑꯗꯨ ꯇꯧꯔꯛꯄ ꯃꯇꯝꯗꯨꯗ ꯑꯩꯈꯣꯏꯅ ꯈꯤꯇꯪꯗꯤ ꯌꯦꯡꯕꯤꯕꯅ ꯐꯕ꯭ꯔꯥ ꯍꯥꯏꯗꯅ ꯇꯧꯕꯒꯤ ꯋꯥꯅꯤ꯫ ꯑꯗꯨꯕꯨ ꯀꯩꯅꯣ ꯇꯧ ꯇꯥꯔꯗꯤ ꯋꯥ ꯊꯣꯛꯑꯒꯗꯤ ꯂꯥꯟ ꯊꯣꯛꯑꯦ ꯍꯥꯏꯗꯅ ꯃꯁꯤ ꯀꯩꯅꯣ ꯊꯣꯛꯅꯔꯤꯉꯩꯁꯤꯗ ꯂꯣꯏꯅꯃꯛ ꯁꯦꯡꯅꯅꯕ ꯂꯣꯏ ꯊꯣꯛꯅꯕꯅ ꯐꯔꯦ ꯍꯥꯏꯗꯅ ꯑꯗꯨꯃꯥꯏꯅ ꯀꯩꯅꯣ ꯈꯜꯂꯝꯕꯁꯨ ꯌꯥꯏ꯫ ꯃꯁꯤꯗꯤ ꯑꯝꯇ ꯑꯔꯣꯟ ꯑꯊꯨꯞ ꯂꯩꯇꯅ ꯂꯣꯏ ꯈꯪꯍꯜꯂꯁꯤ, ꯑꯗꯨꯒ ꯑꯁꯦꯡꯕ ꯃꯁꯛ ꯑꯣꯠꯂꯀꯥꯟꯗ ꯑꯁꯦꯡꯕ ꯑꯃ ꯊꯣꯛꯂꯛꯏꯗꯅ, ꯑꯗꯨ ꯑꯗꯨꯝ ꯇꯧꯍꯜꯂꯁꯤ꯫ ꯃꯔꯝꯗꯤ ꯀꯩꯅꯣꯗ ꯍꯥꯃꯨ ꯍꯥꯃꯨ ꯁꯨꯝ ꯃꯆꯦꯠ ꯃꯆꯦꯠ ꯁꯨꯝ ꯀꯩꯅꯣ, ꯏꯔꯥꯡ ꯍꯧꯅꯔꯛꯇꯣꯏꯁꯤꯕꯨꯗꯤ ꯍꯧꯔꯤꯉꯩꯁꯤꯗ ꯄꯨꯂꯞ ꯑꯗꯨꯝ ꯍꯦꯛꯇ ꯀꯩꯅꯣꯁꯤꯀꯣ, ꯀꯝꯄ꯭ꯂꯤꯠ ꯁꯣꯂꯨꯁꯟ ꯑꯃ ꯄꯨꯔꯛꯅꯕ, ꯄꯨꯔꯛꯍꯧꯕꯅ ꯐꯔꯦ꯫ ꯃꯁꯤ ꯀꯩꯅꯣꯁꯦ ꯃꯔꯨꯝꯗ ꯃꯌꯥꯗ ꯄꯣꯠ ꯊꯝꯗꯅꯕ ꯍꯥꯏꯅ ꯑꯗꯨꯃꯥꯏꯅ ꯐꯣꯡꯗꯣꯛꯑꯝꯕ ꯑꯣꯏꯔꯝꯕꯁꯨ ꯌꯥꯏꯗ꯫ ꯑꯗꯣ ꯑꯩꯅ ꯁꯨꯝ ꯈꯟꯕ ꯃꯇꯝꯗ ꯇꯧꯈ꯭ꯔꯗꯤ ꯇꯧꯈ꯭ꯔꯦ, ꯅꯠꯇ꯭ꯔꯥ? ꯍꯧꯖꯤꯛ ꯃꯆꯤꯟ ꯑꯝꯇ ꯃꯦꯜꯂꯨꯕ ꯌꯥꯕ ꯑꯝꯇ ꯅꯠꯇ꯭ꯔꯦ꯫ ꯑꯗꯨꯕꯨ ꯑꯥꯎꯠꯀꯝꯁꯦ ꯑꯐꯕ, ꯄꯣꯖꯤꯇꯤꯚ ꯑꯣꯏꯕ ꯑꯥꯎꯠꯀꯝ ꯄꯨꯔꯛꯁꯅꯨ ꯍꯥꯏꯗꯅꯀꯣ, ꯂꯥꯏꯗ ꯈꯨꯔꯨꯝꯕ ꯅꯠꯇꯅ ꯍꯧꯖꯤꯛ ꯎꯄꯥꯏ ꯂꯩꯇꯦꯅ ꯈꯜꯂꯤ꯫ ꯑꯣꯀꯦ꯫ ꯊꯥꯒꯠꯆꯔꯤ ꯑꯣꯖꯥ꯫ ꯄꯥꯕꯨꯡꯗ ꯃꯈꯥ ꯆꯠꯊꯖꯕ ꯑꯣꯏꯅ, ꯄꯥꯕꯨꯡ, ꯑꯩꯈꯣꯏꯅ ꯇꯥꯖꯕꯗꯁꯨ ꯍꯥꯏꯔꯤꯕ ꯄꯣꯄꯨꯂꯔ ꯒꯚꯔꯟꯃꯦꯟ ꯑꯃ ꯁꯦꯝꯕꯗ ꯁꯦꯟꯇꯔꯒꯤ ꯂꯨꯆꯤꯡꯕꯁꯤꯡꯅꯗꯤ ꯌꯥꯅꯤꯡꯂꯦ, ꯑꯗꯨꯕꯨ ꯂꯤꯗꯔ ꯈꯟꯕ ꯉꯝꯗꯦ ꯍꯥꯏꯕꯁꯤ, ꯃꯈꯣꯏ, ꯄꯥꯕꯨꯡ, ꯁꯤꯒꯤ ꯋꯥꯔꯤꯁꯤ ꯑꯗꯨꯝ ꯊꯥ ꯈꯔꯒꯤ ꯃꯃꯥꯡꯗꯒꯤꯅꯦ꯫ ꯑꯩꯈꯣꯏ ꯃꯤꯑꯣꯏ 30 ꯂꯩꯔꯦ, 31 ꯂꯩꯔꯦ, 28 ꯂꯩꯔꯦ, ꯑꯗꯨ ꯂꯩꯔꯦ, ꯑꯗꯥ ꯂꯩꯔꯦ ꯑꯗꯨꯅ ꯃꯥꯏ ꯅꯄꯥꯛ ꯅꯄꯥꯛ ꯇꯥꯟꯅꯗꯅ ꯃꯣꯏ ꯃꯔꯛꯇ ꯑꯗꯨꯝ, ꯍꯥꯏꯕꯗꯤ, ꯄꯨꯟꯗꯦ ꯍꯥꯏꯕꯁꯤꯃ ꯄꯥꯕꯨꯡ ꯑꯩꯈꯣꯏ ꯎꯔꯤ꯫ ꯑꯗꯨꯕꯨ ꯇꯁꯦꯡꯅ ꯏꯟꯗꯤꯌꯥ ꯑꯩꯈꯣꯏꯒꯤ ꯅꯦꯁꯅꯦꯜ ꯂꯤꯗꯔꯗꯒꯤꯗꯤ ꯇꯁꯦꯡꯅ ꯄꯣꯄꯨꯂꯔ ꯒꯚꯔꯟꯃꯦꯟꯁꯦ ꯁꯦꯝꯅꯤꯡꯂꯒꯁꯨ ꯂꯤꯗꯔ ꯈꯟꯕ ꯉꯝꯗꯕ ꯍꯥꯏꯕꯁꯦ, ꯈꯟꯒꯦ ꯍꯥꯏꯔꯒꯗꯤ ꯄꯥꯕꯨꯡ ꯑꯗꯨꯝ ꯈꯟꯕ ꯌꯥꯔꯕꯅꯦꯕ꯫ ꯂꯤꯗꯔ ꯈꯟꯕ ꯉꯝꯗꯕ ꯍꯥꯏꯕꯁꯤꯗ ꯏꯚꯟ ꯊꯣꯛꯏꯕ ꯑꯩꯈꯣꯏꯒꯤ ꯂꯩꯔꯤꯕꯁꯤꯒꯤ ꯁꯤꯆꯨꯋꯦꯁꯟꯁꯤꯗ ꯇꯁꯦꯡꯅꯃꯛ ꯂꯩꯔꯤꯕꯁꯤꯡꯁꯤ ꯍꯥꯟꯅꯒꯤ ꯐꯣꯔꯃꯔ ꯆꯤꯐ ꯃꯤꯅꯤꯁꯇꯔ ꯃꯥꯅꯕꯨ ꯑꯣꯏꯒꯦꯔꯥ, ꯑꯦꯅꯤ XYZ ꯑꯃꯅꯕꯨ ꯑꯣꯏꯒꯦꯔꯥ, ꯃꯁꯤꯗ BJP ꯉꯥꯛꯇꯅꯦꯕ ꯄꯥꯕꯨꯡ ꯑꯣꯏꯔꯛꯀꯗꯣꯏꯁꯤ꯫ BJP ꯃꯔꯛꯇ ꯑꯗꯨꯝ ꯑꯣꯏꯔꯛꯀꯗꯣꯔꯤꯕꯅꯤꯅ ꯃꯁꯤ ꯑꯗꯨꯛ-ꯍꯥꯛꯅ ꯃꯁꯤꯒꯤ ꯀꯩꯅꯣꯗꯤ ꯂꯩꯇꯕ꯭ꯔꯅ ꯈꯜꯂꯦ꯫ ꯑꯗꯨꯃꯛꯄꯨ ꯄꯥꯕꯨꯡ, ꯃꯁꯤꯗ ꯂꯤꯗꯔ ꯑꯃ ꯀ꯭ꯂꯦꯝ ꯇꯧꯕ ꯉꯝꯗꯕꯁꯦ ꯄꯥꯕꯨꯡ, ꯃꯁꯤ ꯀꯔꯤꯅ ꯑꯣꯏꯒꯅꯤꯅ ꯈꯜꯂꯤ ꯄꯥꯕꯨꯡꯒꯤ ꯃꯣꯠꯇ? ꯃꯁꯤ ꯑꯩꯗꯤ ꯑꯩ ꯏꯁꯥꯃꯛꯇ ꯑꯩꯉꯣꯟꯗ ꯇꯦꯂꯤꯐꯣꯟ ꯇꯧꯔꯒ ꯍꯥꯏꯔꯛꯄ ꯂꯩꯈ꯭ꯔꯦ꯫ ꯑꯩ ꯆꯍꯤ 15, 10, 15ꯁꯦ ꯆꯤꯐ ꯃꯤꯅꯤꯁꯇꯔ ꯑꯣꯏꯗꯨꯅ ꯂꯩꯒꯅꯤ ꯍꯥꯏꯕ ꯃꯤꯁꯨ ꯑꯗꯨꯝ ꯂꯩꯔꯤꯑꯕ ꯃꯅꯤꯄꯨꯔꯗ꯫ ꯑꯗꯨꯅ ꯑꯩꯅ ꯉꯁꯤ ꯋꯥꯐꯝ ꯑꯝꯇ ꯊꯝꯖꯒꯦ꯫ ꯉꯁꯤ ꯃꯅꯤꯄꯨꯔꯗ ꯚꯣꯏꯁ ꯑꯣꯐ the people ꯍꯥꯏꯕꯁꯦ, ꯃꯤꯌꯥꯝꯒꯤ ꯈꯣꯜꯂꯥꯎꯁꯤ ꯍꯥꯟꯅꯁꯨ ꯇꯥꯗ꯭ꯔꯤ, ꯍꯧꯖꯤꯛꯁꯨ ꯇꯥꯗ꯭ꯔꯤ, ꯀꯣꯟꯅꯗꯤ ꯇꯥꯔꯛꯀꯗ꯭ꯔꯥ ꯑꯩ ꯈꯪꯗ꯭ꯔꯤ꯫ ꯑꯗꯨꯅ ꯃꯤꯌꯥꯝꯒꯤ ꯈꯣꯜꯂꯥꯎꯁꯦ ꯈ꯭ꯋꯥꯏꯗꯒꯤ "Voice of the people is the voice of God" ꯍꯥꯏꯔꯤꯕ ꯏꯪꯂꯤꯁꯀꯤ ꯋꯥꯍꯩꯁꯦ, ꯃꯅꯤꯄꯨꯔꯗ ꯋꯥꯍꯩꯁꯤꯃ ꯂꯩꯔꯕꯁꯨ ꯃꯅꯤꯄꯨꯔ ꯁꯃꯥꯖ ꯈꯨꯟꯅꯥꯏꯁꯤꯗꯗꯤ ꯂꯩꯇ꯭ꯔꯦ꯫ ꯑꯗꯨꯅ ꯉꯁꯤ ꯕꯦꯁꯤꯀꯦꯂꯤ ꯒꯣꯔꯃꯦꯟ ꯁꯦꯝꯕ ꯉꯝꯗꯕꯁꯦ ꯇꯒ ꯑꯣꯐ ꯋꯥꯔ, ꯆꯤꯐ ꯃꯤꯅꯤꯁꯇꯔ ꯆꯧꯀꯤ ꯃꯨꯟꯅꯕꯩꯅꯦ꯫ ꯂꯣꯏꯅ ꯁꯦꯀ꯭ꯔꯤꯐꯥꯏꯁꯤꯡ ꯁ꯭ꯄꯤꯔꯤꯠꯁꯦ ꯌꯥꯎꯗꯕ꯫ ꯑꯩ ꯂꯩꯕꯥꯛꯀꯤꯗꯃꯛꯇ ꯆꯤꯐ ꯃꯤꯅꯤꯁꯇꯔ ꯆꯧꯀꯤꯁꯦ ꯊꯥꯗꯣꯛꯀꯦꯁꯦ ꯑꯩꯅꯁꯨ ꯍꯥꯟꯅ ꯍꯥꯏꯖꯕ, ꯃꯁꯤ ꯋꯥꯐꯝꯁꯤ ꯂꯩꯇꯦ ꯍꯥꯏꯕ꯫ ꯃꯣꯏ ꯃꯤ ꯈꯨꯗꯤꯡꯃꯛꯁꯤꯅ ꯆꯤꯐ ꯃꯤꯅꯤꯁꯇꯔꯁꯦ ꯑꯗꯨꯝ ꯐꯦꯁꯕꯨꯛꯇ ꯀꯔꯤꯗ ꯃꯐꯔꯥꯡꯗ ꯄꯪꯊꯥ ꯊꯥꯒꯠꯂꯤ, ꯒ꯭ꯌꯥꯟ ꯃꯟ ꯇꯥꯗꯦ꯫ ꯆꯤꯐ ꯃꯤꯅꯤꯁꯇꯔꯁꯤ ꯆꯧꯀꯤ ꯇꯔꯨꯛꯀꯨꯝꯕ ꯇꯔꯦꯠꯀꯨꯝꯕ ꯊꯝꯒꯗ꯭ꯔꯥ ꯈꯪꯗꯦ, ꯆꯧꯀꯤꯁꯤ꯫ ꯑꯗꯨ ꯊꯝꯕ ꯀꯥꯟꯗꯗꯤ ꯈꯤꯇꯪ ꯁꯣꯂꯨꯁꯟꯁꯤ ꯂꯥꯛꯀꯗ꯭ꯔꯥ? ꯃꯣꯏ ꯑꯣꯏꯅꯤꯡꯕꯁꯤꯡ ꯅꯣꯏ ꯆꯤꯐ ꯃꯤꯅꯤꯁꯇꯔ ꯂꯣꯏꯅ ꯑꯣꯏꯔꯣ ꯀꯣ, ꯆꯧꯀꯤ ꯑꯩꯈꯣꯏ ꯆꯤꯐ ꯃꯤꯅꯤꯁꯇꯔꯁꯤ ꯃꯅꯤꯄꯨꯔꯒꯤ ꯆꯧꯀꯤ ꯇꯔꯦꯠ ꯊꯝꯃꯁꯤ ꯀꯥꯏꯅ ꯑꯗꯨꯃꯥꯏꯅ ꯂꯥꯛꯑꯗꯤ, ꯆꯤꯐ ꯃꯤꯅꯤꯁꯇꯔ ꯆꯧꯀꯤ ꯆꯤꯐ ꯃꯤꯅꯤꯁꯇꯔ 1, 2, 3 ꯀꯥꯏ 7 ꯐꯥꯎ ꯊꯝꯃꯕ ꯋꯥꯟ ꯗꯦꯒꯤ ꯑꯣꯏꯅ꯫ ꯅꯣꯏꯅ ꯁꯟꯗꯦꯗꯩ ꯍꯧꯔꯁꯤꯔ, ꯃꯟꯗꯦꯗꯩ ꯍꯧꯔꯁꯤꯔ, ꯍꯞꯇꯥ ꯃꯅꯨꯡꯁꯤꯗ ꯅꯣꯡꯃ ꯅꯣꯡꯃꯒꯤ ꯆꯤꯐ ꯃꯤꯅꯤꯁꯇꯔ ꯑꯣꯏꯔꯣꯅ ꯑꯗꯨꯃꯥꯏꯅ ꯊꯝꯕ꯫ ꯑꯩꯈꯣꯏ ꯃꯅꯤꯄꯨꯔꯁꯦ ꯍꯥꯏ ꯂꯦꯚꯦꯜ ꯗ꯭ꯔꯃꯥ ꯑꯃ ꯑꯣꯏꯔꯛꯏꯕ ꯑꯩꯈꯣꯏ ꯁꯣꯁꯥꯏꯇꯤꯁꯦ꯫ ꯑꯗꯨꯒ ꯑꯩꯅ ꯍꯥꯏꯖꯕꯗꯤ 150%ꯅ ꯃꯣꯏ ꯀꯨꯀꯤꯁꯦ 150%ꯅ ꯗꯤꯁꯤꯖꯟ ꯂꯧꯈꯤꯕ ꯃꯤꯇꯤꯡꯅꯦꯕ ꯒꯧꯍꯥꯇꯤꯒꯤꯁꯦ꯫ ꯌꯥꯝꯈ꯭ꯔꯕ ꯍꯣꯜ ꯁꯣꯁꯥꯏꯇꯤꯒꯤ ꯀꯨꯀꯤꯒꯤ ꯂꯣꯏꯅꯃꯛ ꯌꯥꯎꯔꯦ ꯃꯁꯤꯗꯩꯗ꯫ ꯃꯁꯤꯗ ꯌꯥꯎꯗꯕ ꯂꯩꯇ꯭ꯔꯦ꯫ ꯃꯣꯏꯅ ꯗꯤꯁꯤꯖꯟꯁꯦ ꯐꯖꯅ ꯃꯣꯏꯗꯤ ꯄ꯭ꯂꯥꯟ ꯃꯦꯅꯔꯗ ꯐꯖꯅ ꯂꯧꯕ ꯗꯤꯁꯤꯖꯟ ꯉꯥꯛꯇꯅꯦꯕ꯫ ꯃꯣꯏꯅ ꯃꯤꯅꯤꯁꯇ꯭ꯔꯤ ꯁꯦꯝꯕꯒ ꯍꯧꯖꯤꯛ ꯇꯣꯝꯆꯥꯅꯁꯨ ꯍꯥꯏꯈꯤꯕꯗꯨꯅꯤ, ꯃꯣꯏ ꯈꯟꯅꯩ꯫ ꯑꯗꯨꯒ ꯃꯣꯏꯒꯤ ꯁ꯭ꯇꯦꯟꯗꯤ ꯑꯦꯖꯦꯟꯗꯥꯗꯤ ꯍꯣꯡꯗꯦ ꯍꯥꯏꯔꯤꯕꯗꯨꯅꯤ꯫ ꯑꯗꯨꯒ ꯑꯩꯅ ꯋꯥ ꯑꯃ ꯍꯥꯏꯖꯒꯦ, ꯇꯦꯂꯪꯒꯅꯥꯅꯦ, ꯖꯔꯈꯟꯅꯦ, ꯎꯠꯇꯔꯈꯟ, ꯃꯣꯏꯁꯤ ꯁ꯭ꯇꯦꯠꯍꯨꯗ ꯄꯤꯈꯤꯕꯁꯦ ꯃꯣꯔ ꯗꯦꯟ 50 ꯌꯔꯁ ꯃꯣꯏ ꯁ꯭ꯇ꯭ꯔꯒꯜ ꯇꯧꯔꯒ ꯐꯪꯕꯅꯦꯕ꯫ ꯃꯣꯏꯅ ꯀꯨꯀꯤꯅ ꯉꯔꯥꯡ ꯅꯍꯥꯟ ꯍꯦꯛꯇ ꯇꯧꯔꯒ ꯑꯩꯈꯣꯏ ꯏꯟꯗꯤꯌꯥ ꯒꯣꯔꯃꯦꯟ ꯏꯔꯥꯏ ꯂꯥꯏꯅ ꯄꯤꯒꯗꯕꯁꯨ ꯅꯠꯇꯦ꯫ ꯁ꯭ꯇꯦꯠ ꯑꯃ ꯄꯤꯕ ꯍꯥꯏꯁꯦ ꯍꯦꯛꯇ ꯄꯥꯛ ꯍꯦꯛꯇ ꯄꯤꯒꯗꯕ ꯅꯠꯇꯦꯀꯣ꯫ ꯑꯩꯅ ꯍꯥꯏꯁꯦ ꯆꯍꯤ 50 ꯆꯪꯉꯒ ꯇꯦꯂꯪꯒꯅꯥꯁꯤ ꯃꯣꯏꯁꯦ ꯑꯗꯨ ꯑꯣꯏꯈꯤꯕꯅꯤ꯫ ꯑꯗꯨꯒ BJPꯒ ꯃꯣꯏꯒꯤ ꯒꯨꯔꯨ ꯑꯣꯏꯔꯤꯕ RSSꯁꯦ, ꯃꯣꯏꯁꯤ ꯗꯤꯐ꯭ꯔꯦꯟꯁ ꯌꯥꯝ ꯂꯩꯈ꯭ꯔꯦ꯫ ꯍꯧꯖꯤꯛ BJP ꯒꯣꯔꯃꯦꯟꯗ ꯄꯥꯏꯔꯤꯕ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯅ RSSꯀꯤ ꯃꯋꯥ ꯂꯧꯗꯦꯕ꯫ ꯃꯋꯥ ꯂꯧꯔꯝꯃꯗꯤ ꯅꯔꯦꯟꯗ꯭ꯔ ꯃꯣꯗꯤꯁꯦ 17 ꯁꯦꯞꯇꯦꯝꯕꯔ 2025, ꯍꯟꯗꯛꯀꯤ 75 ꯌꯔꯁ ꯁꯨꯕꯁꯤꯗ ꯃꯥ ꯁ꯭ꯇꯦꯞ ꯗꯥꯎꯟ ꯇꯧꯒꯗꯕꯅꯦꯕꯀꯣ꯫ ꯃꯥꯅ ꯃꯉꯛ ꯀꯟꯗꯅ ꯍꯧꯖꯤꯛꯁꯤ ꯏꯟꯗꯤꯌꯥꯗ ꯄ꯭ꯔꯣꯕ꯭ꯂꯦꯝ ꯂꯩꯔꯤꯕꯁꯦ ꯃꯥꯅ ꯍꯦꯛ ꯁꯤ ꯄ꯭ꯔꯥꯏꯝ ꯃꯤꯅꯤꯁꯇꯔ ꯍꯣꯡꯉꯝꯃꯗꯤ ꯉꯁꯤ ꯃꯅꯤꯄꯨꯔ ꯁꯣꯂꯨꯁꯟꯁꯨ ꯂꯩꯔꯝꯒꯗꯕꯅꯦꯕ꯫ ꯃꯗꯨꯅ ꯃꯁꯤ ꯑꯩꯅ ꯍꯥꯏꯖꯕꯗꯤ ꯉꯁꯤ ꯃꯅꯤꯄꯨꯔꯗ ꯂꯣ ꯑꯦꯟ ꯑꯣꯔꯗꯔ ꯂꯩꯇ꯭ꯔꯤꯕꯁꯦ, ꯇꯣꯇꯦꯜ ꯀꯟꯐ꯭ꯌꯨꯖꯟ ꯑꯣꯏꯔꯤꯕꯁꯦ ꯃꯤ ꯑꯃ ꯑꯅꯤꯒꯤ ꯏꯁꯨꯗꯒꯤꯅꯦ꯫ ꯃꯤ ꯑꯃ ꯑꯅꯤꯁꯤꯅ ꯊꯣꯛꯍꯜꯂꯤꯕꯅꯦꯕ꯫ ꯃꯁꯤꯒꯤ ꯑꯗꯨꯝ ꯃꯇꯝꯅ ꯑꯗꯨꯝ ꯄꯣꯔꯛꯈꯤꯅꯤ꯫ ꯑꯐꯕꯁꯨ ꯄꯣꯔꯛꯈꯤꯅꯦꯕꯀꯣ꯫ ꯐꯠꯇꯕꯁꯤ ꯁꯨꯝꯅ ꯆꯍꯤ ꯂꯤꯁꯥꯡꯁꯤꯅ ꯆꯍꯤ 3-4 ꯆꯠꯀꯗ ꯌꯥꯒꯗ ꯅꯠꯇꯦ꯫ ꯄ꯭ꯔꯖꯥꯒꯤ ꯄ꯭ꯔꯖꯥꯒꯤ ꯚꯣꯏꯁ ꯇꯥꯗ꯭ꯔꯗꯤ, ꯉꯁꯤ ꯒꯣꯔꯃꯦꯟ ꯁꯦꯝꯃꯨ ꯍꯥꯏꯁꯨ ꯄ꯭ꯔꯖꯥꯅ ꯁꯦꯝꯃꯨ ꯍꯥꯏꯕ꯭ꯔꯅꯦ? ꯃꯅꯤꯄꯨꯔ ꯄ꯭ꯔꯖꯥꯅ ꯃꯣꯏ CSO ꯑꯃꯠꯇꯅ, ꯀꯅꯥ ꯑꯃꯠꯇꯅ ꯍꯟꯗꯛ PR ꯄꯥꯝꯃꯤ, ꯑꯗꯨꯗꯒꯤ ꯒꯣꯔꯃꯦꯟ, ꯅ꯭ꯌꯨ ꯒꯣꯔꯃꯦꯟ ꯄꯥꯝꯃꯤ, ꯃꯣꯏꯅ ꯍꯥꯏꯖꯕꯅꯦ꯫ ꯄ꯭ꯔꯖꯥ ꯑꯃꯠꯇꯅ, ꯀꯅꯥ ꯑꯃꯅ ꯉꯁꯤ ꯁꯦ ꯑꯣꯄꯟ ꯗꯤꯁꯀꯁꯟꯗ ꯈꯪꯗꯦ, ꯀꯔꯤ ꯈꯪꯗꯦ, ꯃꯣꯏ ꯅꯍꯥꯟ ꯂꯥꯛꯑꯝꯃꯤꯗꯣ ꯑꯩꯈꯣꯏ ꯁꯨꯃꯥꯏꯅ ꯒꯣꯔꯃꯦꯟ ꯁꯦꯝꯅꯤ, ꯃꯣꯏ ꯃꯇꯣꯝꯅ ꯀ꯭ꯂꯦꯝ ꯇꯧꯖꯕꯗꯨꯅꯦꯕ꯫ ꯑꯗꯨ ꯁꯦꯟꯇꯔꯒꯤ ꯒꯣꯔꯃꯦꯟꯗꯒꯤ ꯂꯥꯛꯏꯕ ꯁꯦꯟꯇꯔ ꯑꯣꯕꯖꯥꯔꯚꯔ ꯍꯥꯏꯔꯣ, ꯃꯣꯏ ꯂꯥꯛꯏꯕ, ꯁꯤꯗ ꯀꯣꯏꯕ ꯂꯥꯛꯏꯕ, ꯀꯔꯤ ꯇꯧ ꯋꯥꯔꯤ ꯁꯥ ꯂꯥꯛꯏꯁꯤꯅ ꯅꯣꯏ ꯒꯣꯔꯃꯦꯟꯅ ꯁꯦꯝꯅꯤ, ꯃꯣꯏ ꯃꯆꯤꯟꯗꯒꯤ ꯍꯥꯏꯔꯝꯃꯕ꯭ꯔꯕ? ꯃꯣꯏ ꯃꯅꯨꯡꯗ ꯋꯥꯔꯤ ꯁꯥꯕꯗꯤ ꯑꯩꯈꯣꯏ ꯀꯅꯥꯝ ꯈꯪꯕ ꯅꯠꯇꯦ꯫ They are keeping in the dark. ꯑꯩꯈꯣꯏ ꯄ꯭ꯔꯖꯥꯁꯦ ꯑꯗꯨꯝ ꯁꯥꯟꯅꯄꯣꯠꯇꯧꯅ ꯑꯩꯈꯣꯏꯁꯦ ꯀꯩꯅꯣꯗꯧꯅ ꯎꯔꯤ, ꯂꯥꯏ ꯐꯗꯤꯕꯗꯧꯅ ꯎꯔꯤꯕꯀꯣ꯫ ꯂꯥꯏ ꯐꯗꯤꯕꯤ ꯊꯋꯥꯏ ꯄꯥꯜꯂꯛꯈꯤꯅꯤ ꯃꯣꯏ ꯈꯟ ꯉꯝꯗꯦꯕꯀꯣ꯫ ꯑꯇꯣꯞꯄ ꯋꯥꯐꯝ ꯑꯃꯅ, ꯃꯅꯤꯄꯨꯔ ꯁꯃꯥꯖꯁꯤꯗꯤꯅꯦ ꯏꯕꯦꯝꯃ, ꯑꯩꯈꯣꯏ ꯈꯨꯟꯅꯥꯏꯁꯤꯗꯤꯅꯦ ꯑꯁꯣꯏꯕ, ꯑꯁꯣꯟꯕ ꯈꯨꯟꯅꯥꯏꯅꯤ꯫ ꯉꯁꯤ ꯑꯩꯈꯣꯏꯅ ꯋꯥꯔꯤꯕꯁꯦ ꯄ꯭ꯔꯖꯥꯁꯤꯡꯁꯤꯒꯤ ꯑꯩꯈꯣꯏ ꯊꯧꯅꯥꯁꯤ ꯂꯣꯏꯈ꯭ꯔꯦꯕ꯫ ꯑꯩꯈꯣꯏꯒꯤ ꯊꯧꯅꯥꯁꯤ ꯁꯛ ꯇꯧꯈ꯭ꯔꯦꯕ꯫ ꯃꯣꯏꯒꯤ ꯅꯦꯁꯅꯦꯜ ꯄꯥꯔꯇꯤ ꯑꯅꯤꯁꯤꯅ, ꯃꯣꯏꯁꯤꯅ ꯑꯩꯈꯣꯏ ꯁꯛ ꯇꯧꯈ꯭ꯔꯦꯕ꯫ ꯄ꯭ꯔꯖꯥꯁꯤ ꯃꯣꯏꯅ ꯁꯥꯟꯅꯅꯤꯡꯕ ꯃꯑꯣꯡꯗ ꯁꯥꯟꯅ ꯂꯩꯔꯦꯕ꯫ ꯑꯗꯨꯅ ꯉꯁꯤ ꯃꯅꯤꯄꯨꯔꯗ ꯇ꯭ꯔꯥꯟꯁꯄꯦꯔꯦꯟꯁꯤ ꯍꯥꯏꯕ ꯋꯥꯍꯩꯁꯦ, ꯏꯪꯂꯤꯁꯀꯤ ꯋꯥꯍꯩ, ꯑꯁꯦꯡꯕ ꯑꯆꯨꯝꯕ ꯍꯥꯏꯕꯁꯤ ꯃꯅꯤꯄꯨꯔꯗ ꯂꯩꯇꯦ꯫ ꯑꯩ ꯐꯖꯅ ꯍꯥꯏꯖꯒꯦ꯫ ꯍꯟꯗꯛ MPꯒꯤ ꯏꯂꯦꯛꯁꯟꯗ ꯏꯆꯥꯅꯨꯄꯤꯅ, ꯑꯩꯁꯨ ꯀꯦꯟꯗꯤꯗꯦꯠ ꯑꯃꯗꯤ ꯑꯣꯏꯈꯤꯀꯣ꯫ ꯃꯅꯤꯄꯨꯔꯅꯗꯤ ꯑꯩ ꯈꯪꯕꯤꯔꯝꯗꯦ, ꯑꯃꯔꯣꯝꯗ ꯑꯩꯅ ꯍꯥꯏꯖꯈ꯭ꯔꯕꯅꯤ꯫ ꯃꯁꯤ ꯋꯥꯐꯝꯁꯤ ꯃꯌꯥꯝ ꯂꯥꯛꯏ, ꯑꯩꯅ MP ꯑꯣꯏꯅꯤꯡꯕ ꯅꯠꯇꯦ, MLA ꯑꯣꯏꯅꯤꯡꯕ ꯂꯩꯇꯦ꯫ ꯃꯌꯥꯝ, ꯑꯩꯅ ꯃꯣꯏ ꯂꯥꯛꯄꯗꯨꯗ ꯑꯩ ꯃꯅꯤꯄꯨꯔꯒꯤ ꯅꯣꯏ ꯃꯌꯥꯝ ꯂꯦꯞꯄꯨ ꯍꯥꯏꯁꯦ ꯑꯩ ꯂꯦꯞꯀꯦ꯫ ꯑꯗꯨꯒ ꯑꯩ MP ꯑꯣꯏꯔꯗꯤ ꯌꯥꯝ ꯋꯥꯅꯤ꯫ ꯃꯔꯝꯗꯤ ꯑꯩꯅ ꯇꯧꯅꯤꯡꯕ ꯈꯨꯗꯤꯡꯃꯛꯇꯣ ꯑꯩꯗꯤ ꯊꯕꯛ ꯑꯣꯏꯅ ꯄꯥꯡꯊꯣꯛꯄ, ꯑꯩ ꯉꯁꯤ ꯋꯥ ꯉꯥꯡꯉꯤꯁꯤ ꯅꯠꯇꯕ꯫ ꯑꯗꯨꯒ ꯑꯥꯎꯠꯁꯥꯏꯠ ꯑꯣꯐ ꯃꯅꯤꯄꯨꯔꯗꯒꯤꯅꯦ, ꯏꯃꯥꯟꯅꯕ ꯃꯌꯥꯝ ꯖꯦꯅꯔꯦꯜ ꯑꯩꯉꯣꯟꯗ ꯍꯪꯕꯅ, "HS Sharat, is there any better person than you to represent your state in parliament?" ꯑꯩꯉꯣꯟꯗ ꯍꯥꯏꯕꯤꯔꯛꯏ꯫ ꯑꯗꯨ ꯋꯥꯍꯩꯗꯨ ꯂꯩ꯫ ꯑꯩꯉꯣꯟꯗ ꯍꯦꯟꯅ ꯐꯕ ꯀꯦꯟꯗꯤꯗꯦꯠ ꯀꯅꯥ ꯌꯥꯎꯔꯤꯒꯦꯗꯣ ꯃꯅꯤꯄꯨꯔꯗ ꯑꯩ ꯌꯥꯝ ꯐꯖꯅ ꯋꯥꯈꯜꯗꯣ ꯑꯗꯨꯝ ꯈꯪꯉꯤ꯫ ꯃꯅꯤꯄꯨꯔꯗꯗꯤ ꯑꯐꯕ ꯃꯤ, ꯑꯆꯨꯝꯕ ꯃꯤꯁꯦ ꯃꯁꯛ ꯈꯪꯗꯕ ꯂꯝꯅꯤ ꯀꯣ꯫ ꯄꯩꯁꯥ ꯅꯨꯡꯁꯥꯅ ꯀꯔꯤꯅ ꯄꯪꯆꯠ ꯆꯠꯄ꯫ ꯑꯗꯨꯒ ꯌꯥꯝꯅ ꯑꯩꯈꯣꯏ ꯁꯣꯁꯥꯏꯇꯤꯁꯤ ꯌꯥꯝ ꯀꯝꯄ꯭ꯂꯦꯛꯁ ꯑꯣꯏꯕ, ꯍꯧꯖꯤꯛ ꯌꯥꯝ ꯀꯝꯄ꯭ꯂꯦꯛꯁ ꯑꯣꯏꯔꯤꯕꯅꯤ꯫ Total confusion, complex, cross road ꯀꯣ, ꯀꯔꯝꯕ ꯃꯥꯏꯀꯩꯗ ꯆꯠꯀꯅꯣ ꯈꯪꯗ꯭ꯔꯕꯅꯦꯕ꯫ ꯑꯗꯨꯒ ꯉꯁꯤ ꯃꯅꯤꯄꯨꯔꯁꯦ ꯀꯅꯥꯅ ꯀꯟꯅꯤ ꯈꯪꯕ꯭ꯔꯥ? ꯑꯩ ꯉꯁꯤ ꯑꯣꯗꯤꯌꯦꯟꯁ ꯍꯥꯏ, ꯉꯁꯤ ꯌꯨꯠ ꯑꯣꯐ ꯃꯅꯤꯄꯨꯔ, ꯏꯆꯥꯁꯤꯡꯁꯤꯅ ꯃꯅꯤꯄꯨꯔꯗ ꯑꯍꯣꯡꯕ ꯑꯐꯕ ꯄꯨꯔꯛꯀꯅꯤ꯫ ꯀꯅꯥꯃꯅ ꯀꯟꯕ ꯉꯝꯔꯣꯏ꯫ ꯑꯩꯈꯣꯏ ꯑꯍꯟꯅꯁꯨ ꯉꯝꯃꯣꯏ, ꯃꯩꯔꯥ ꯄꯥꯏꯕꯤꯅꯁꯨ ꯉꯝꯃꯣꯏ꯫ ꯌꯨꯠ ꯑꯣꯐ ꯃꯅꯤꯄꯨꯔꯁꯦ ꯃꯁꯤꯅ ꯃꯣꯏ ꯅꯔꯆꯔ ꯇꯧꯔꯒ, ꯐꯖꯅ ꯃꯣꯇꯤꯚꯦꯠ ꯇꯧꯔꯒ, ꯒꯥꯏꯗ ꯇꯧꯔꯒ, ꯉꯁꯤ ꯃꯅꯤꯄꯨꯔꯁꯦ ꯑꯍꯣꯡꯕ ꯑꯃ, ꯑꯐꯕ, ꯑꯆꯨꯝꯕ ꯑꯃ ꯄꯨꯔꯛꯄꯁꯤ ꯃꯅꯤꯄꯨꯔ, ꯌꯨꯠ ꯑꯣꯐ ꯃꯅꯤꯄꯨꯔꯅ ꯄꯨꯔꯛꯄ ꯉꯝꯒꯅꯤ꯫ ꯏꯆꯥꯁꯤꯡꯅ ꯍꯥꯟꯅꯁꯨ ꯀꯟꯈꯤ, ꯍꯧꯖꯤꯛꯁꯨ ꯇꯨꯡꯗꯁꯨ ꯀꯟꯕ ꯉꯝꯒꯅꯦꯕꯀꯣ꯫ ꯔꯤꯖꯅꯦꯜ ꯄꯥꯔꯇꯤꯁꯤ ꯂꯥꯛꯄꯁꯦ, ꯔꯤꯖꯅꯦꯜ ꯄꯥꯔꯇꯤ ꯂꯥꯛꯄꯁꯤꯁꯨ ꯌꯨꯠ ꯑꯣꯐ ꯃꯅꯤꯄꯨꯔꯅ ꯒꯣꯔꯃꯦꯟꯁꯤ ꯈꯨꯟꯅꯥꯏ ꯁꯦꯝꯕ ꯉꯝꯒꯅꯤ꯫ ꯑꯗꯨꯒ ꯑꯩꯈꯣꯏ ꯃꯅꯤꯄꯨꯔꯗ ꯔꯤꯁꯣꯔꯁ ꯂꯩꯇꯕ ꯅꯠꯇꯦ꯫ ꯑꯩꯈꯣꯏ ꯏꯁꯥꯒꯤ ꯑꯣꯏꯕ ꯀꯟꯁꯇꯤꯇ꯭ꯌꯨꯁꯟ ꯂꯩꯔꯝꯃꯤ꯫ ꯉꯁꯤ ꯃꯅꯤꯄꯨꯔꯗ Manipur State Administrative Act Rule 1947 ꯑꯁꯤ ꯃꯅꯤꯄꯨꯔ ꯉꯁꯤꯐꯥꯎ ꯑꯣꯗꯤꯌꯦꯟꯁꯇ ꯀꯅꯥꯃꯨꯛ ꯍꯩꯇ꯭ꯔꯤꯕ ꯑꯦꯗꯃꯤꯅꯤꯁꯇ꯭ꯔꯦꯇꯤꯚ ꯔꯨꯜ ꯑꯦꯛ 1947ꯁꯦ ꯑꯩ ꯃꯊꯪꯒꯤꯗ ꯍꯥꯏꯖꯒꯦ꯫ ꯉꯁꯤꯗꯤ ꯌꯥꯝ ꯁꯥꯡꯅ, ꯃꯁꯤ ꯌꯥꯝ ꯈꯔ ꯁꯥꯡꯉꯤ꯫ ꯑꯗꯨꯅ ꯑꯩꯈꯣꯏꯁꯤ, ꯑꯩꯈꯣꯏꯒꯤ ꯑꯐꯕ ꯑꯐꯕꯁꯤꯡꯁꯦ ꯏꯟꯗꯤꯌꯥꯒꯤ ꯑꯩꯈꯣꯏꯒꯤ ꯃꯣꯏ ꯅꯦꯁꯅꯦꯜ ꯄꯥꯔꯇꯤꯁꯤꯡꯅ ꯑꯩꯈꯣꯏꯁꯤ ꯅꯝꯖꯟꯗꯅ, ꯂꯩꯈꯣꯝ ꯅꯝꯖꯟꯗꯅ ꯑꯩꯈꯣꯏ ꯑꯐꯕꯁꯤꯡꯗꯣ ꯃꯅꯨꯡꯗ ꯐꯨꯝ ꯊꯝꯈ꯭ꯔꯦꯕ꯫ ꯑꯗꯨ ꯐꯣꯡꯗꯣꯛꯄꯁꯨ ꯉꯝꯗ꯭ꯔꯦ, ꯍꯥꯏꯕꯁꯨ ꯉꯝꯗ꯭ꯔꯦ꯫ ꯃꯣꯏ MLA ꯃꯌꯥꯝꯁꯤꯗ ꯄꯥꯔꯂꯤꯃꯦꯟꯗ ꯁꯦꯟꯇ꯭ꯔꯦꯜ ꯂꯤꯗꯔꯁꯤꯡꯁꯤꯗ ꯃꯈꯣꯏꯅ ꯏꯪꯂꯤꯁꯇ ꯋꯥꯔꯤ ꯁꯥꯔꯝꯒꯗ꯭ꯔꯥ, ꯍꯤꯟꯗꯤꯗ ꯁꯥꯔꯝꯒꯗ꯭ꯔꯥ, ꯃꯩꯇꯩꯂꯣꯟꯗ ꯁꯥꯔꯝꯒꯗ꯭ꯔꯥ, ꯑꯩ ꯈꯪꯗ꯭ꯔꯦꯕ꯫ ꯃꯣꯏꯅ ꯆꯠꯂꯒ ꯗꯤꯜꯂꯤ ꯆꯠꯂꯤꯁꯤꯅ ꯀꯩꯗꯧꯕꯩꯅꯣ? ꯀꯣꯏꯕ ꯆꯠꯂꯤꯕ, ꯀꯩꯗꯧ ꯆꯠꯂꯤꯅꯣ? ꯑꯩ ꯌꯥꯝ ꯁꯥꯡꯅ ꯍꯥꯏꯖꯔꯔꯣꯏꯀꯣ꯫ ꯃꯁꯤ ꯑꯩꯈꯣꯏꯒꯤ ꯑꯁꯣꯏꯕ ꯉꯥꯛꯇꯅꯤ꯫ ꯃꯁꯤꯗ ꯌꯥꯝ ꯆꯥꯎꯕ ꯀꯟꯇ꯭ꯔꯤꯕ꯭ꯌꯨꯁꯟ ꯑꯃꯗꯤ ꯃꯅꯤꯄꯨꯔ ꯉꯁꯤ ꯁꯣꯏꯍꯜꯂꯤꯕꯁꯦ ꯑꯩꯈꯣꯏ ꯄ꯭ꯔꯖꯥꯁꯤꯡꯁꯤꯅ ꯋꯥꯈꯜ ꯈꯟꯕ ꯋꯥꯠꯍꯧꯕ, ꯋꯥꯈꯜꯗꯣ ꯌꯥꯝꯅ ꯃꯨꯟꯅ ꯈꯟꯊꯍꯧꯗꯕ꯫ ꯃꯁꯤ ꯑꯩꯈꯣꯏꯅ ꯉꯁꯤ ꯊꯥꯗꯔꯤꯕꯁꯤ ꯄꯩꯁꯥ ꯈꯔ ꯄꯤꯔꯒ ꯈꯟꯈꯤꯕꯁꯤꯅ ꯐꯔꯤꯕ꯭ꯔꯥ, ꯂꯩꯄꯥꯛꯀꯤ ꯑꯣꯏꯅ ꯐꯔꯤꯕ꯭ꯔꯥ? ꯄꯩꯁꯥꯗ ꯌꯦꯜꯂꯒ ꯍꯪꯆꯤꯠ ꯃꯅꯤꯄꯨꯔꯁꯤꯅ ꯄꯩꯁꯥ ꯌꯦꯟꯕ ꯍꯟꯗꯛ ꯕꯤꯍꯥꯔꯅ ꯔꯦꯀꯣꯔꯠ ꯀꯥꯏꯈ꯭ꯔꯦꯗꯅ꯫ ꯏꯟꯗꯤꯌꯥꯗꯤ ꯔꯦꯀꯣꯔꯠ ꯕ꯭ꯔꯦꯀꯤꯡꯁꯤ ꯍꯟꯗꯛ ꯕꯤꯍꯥꯔꯅ ꯑꯣꯏꯈ꯭ꯔꯦ꯫ ꯕꯤꯍꯥꯔꯗ ꯍꯧꯖꯤꯛ ꯌꯦꯟꯈꯤꯕ ꯄꯩꯁꯥꯁꯤ ꯑꯉꯛꯄꯅꯦꯕ ꯀꯣ꯫ ꯃꯅꯤꯄꯨꯔꯒꯤ ꯄꯣꯄꯨꯂꯦꯁꯟꯁꯤꯒꯗꯤ ꯕꯤꯍꯥꯔꯒꯤ ꯗꯤꯁꯇ꯭ꯔꯤꯛ ꯑꯃꯅ ꯍꯦꯟꯅ ꯆꯥꯎꯕꯅꯤ ꯀꯣ꯫ ꯑꯗꯨꯅ ꯑꯩꯈꯣꯏ ꯃꯅꯤꯄꯨꯔ ꯔꯦꯀꯣꯔꯠꯇꯤ ꯕꯤꯍꯥꯔꯅ ꯊꯨꯒꯥꯏꯈ꯭ꯔꯦ ꯀꯣ꯫ ꯃꯁꯤꯅꯤ, ꯑꯁꯤ ꯑꯐꯕ ꯅꯠꯇꯦ꯫ ꯑꯩꯅ ꯅꯍꯥꯟ ꯂꯥꯁ ꯋꯤꯛꯇ ꯍꯥꯏꯖꯈꯤꯕꯅꯤ, ꯃꯅꯤꯄꯨꯔꯁꯦ ꯃꯅꯤꯄꯨꯔꯗ ꯅꯠꯇꯅ ꯏꯟꯗꯤꯌꯥꯁꯤ ꯄꯨꯡꯇꯣꯏ ꯇꯣꯏꯅ ꯏꯟꯗꯤꯌꯥꯁꯤ ꯃꯨꯠꯈꯤꯗꯣꯏꯅꯦꯕ, ꯅꯔꯦꯟꯗ꯭ꯔ ꯃꯣꯗꯤꯅ ꯀꯟꯇꯤꯅ꯭ꯌꯨ ꯇꯧ ꯇꯥꯔꯗꯤ ꯃꯁꯤꯒꯤ ꯁꯤꯁꯇꯦꯝꯁꯦ꯫ ꯑꯗꯨꯅ ꯑꯩꯅ ꯑꯔꯣꯏꯕꯗ ꯍꯥꯏꯖꯅꯤꯡꯕꯗꯤ, ꯃꯅꯤꯄꯨꯔꯗ ꯉꯁꯤ ꯔꯤꯖꯅꯦꯜ ꯄꯥꯔꯇꯤ ꯑꯃ ꯂꯥꯛꯑꯗꯤ, ꯑꯩꯈꯣꯏ ꯄꯨꯂꯞ ꯄꯨꯟꯁꯤꯜꯂꯒ ꯃꯅꯤꯄꯨꯔꯁꯦ ꯅꯦꯁꯅꯦꯜ ꯄꯥꯔꯇꯤꯒꯤ ꯃꯌꯥꯡ ꯃꯌꯥꯝꯁꯤꯡꯁꯤꯅ ꯑꯩꯈꯣꯏ ꯏꯀꯥꯏ ꯈꯨꯝꯅꯒꯅꯤ, ꯃꯅꯤꯄꯨꯔ ꯇꯦꯔꯤꯇꯣꯔꯤꯁꯨ ꯉꯥꯡꯒꯅꯤ, ꯄ꯭ꯔꯖꯥꯁꯨ ꯅꯨꯡꯉꯥꯏꯒꯅꯦꯕ꯫ ꯃꯁꯤ ꯋꯥꯈꯜꯁꯦ ꯑꯩ ꯈꯟꯊꯍꯟꯅꯤꯡꯉꯤ꯫ ꯄ꯭ꯔꯖꯥꯁꯤꯡꯗ ꯋꯥꯈꯜ ꯌꯥꯝꯅ ꯃꯨꯟꯅ ꯈꯟꯊꯕꯤꯌꯨ꯫ ꯑꯩꯈꯣꯏꯅ ꯉꯥꯡꯉꯤꯕ ꯈꯣꯠꯂꯤꯕꯁꯤ ꯄꯉꯥꯡ ꯉꯥꯡꯕꯁꯨ ꯅꯠꯆꯗꯦ꯫ ꯑꯗꯨꯒ ꯈꯕꯔꯗ ꯐꯣꯡꯉꯤꯕ, ꯇꯥꯔꯤꯕ ꯈꯨꯗꯤꯡꯃꯛꯇ ꯄ꯭ꯔꯖꯥꯁꯤꯡꯁꯤ ꯍꯧꯖꯤꯛ ꯋꯥꯈꯜ ꯌꯥꯝꯅ ꯈꯟꯒꯗꯕ ꯃꯇꯝꯅꯤꯀꯣ꯫ ꯑꯩꯈꯣꯏꯅ ꯈꯟꯗꯣꯔꯤꯁꯤ ꯍꯧꯖꯤꯛꯀꯤ ꯅꯠꯇꯕ, ꯐ꯭ꯌꯨꯆꯔ ꯖꯦꯅꯦꯔꯦꯁꯟꯒꯤ ꯏꯆꯥꯁꯤꯡꯁꯤ ꯀꯃꯥꯏꯅ ꯇꯧ ꯍꯤꯡꯍꯧꯅꯤ, ꯏꯁꯨꯁꯤꯡ ꯀꯃꯥꯏꯅ ꯇꯧ ꯍꯤꯡꯍꯧꯅꯤ, ꯃꯗꯨ ꯈꯟꯊꯕꯤꯌꯨ ꯍꯥꯏꯕ꯫ ꯑꯩꯈꯣꯏꯅ ꯉꯁꯤ ꯁꯣꯏꯈꯤꯕꯗꯒꯤ, ꯃꯩꯇꯩꯁꯤꯡꯁꯤꯅ ꯁꯣꯏꯈꯤꯕꯗꯒꯤ ꯊꯣꯛꯂꯛꯏꯕ ꯄ꯭ꯔꯣꯕ꯭ꯂꯦꯝ ꯉꯥꯛꯇꯅꯦꯕ꯫ ꯑꯩꯈꯣꯏꯒꯤ ꯑꯈꯪ ꯑꯍꯩ ꯃꯌꯥꯝꯁꯤꯡꯁꯨ ꯊꯣꯛꯄꯤꯔꯛꯎ, ꯄ꯭ꯔꯖꯥꯁꯤꯡꯁꯨ ꯒꯥꯏꯗ ꯇꯧꯕꯤꯌꯨ ꯍꯥꯏꯕ꯫ ꯑꯩꯈꯣꯏ ꯀꯩꯁꯨ ꯈꯪꯖꯕ ꯅꯠꯇꯦ, ꯑꯩ ꯉꯥꯡꯉꯤꯕ ꯑꯩꯁꯨ ꯀꯩꯁꯨ ꯈꯪꯖꯕ ꯅꯠꯇꯦ, ꯃꯅꯤꯄꯨꯔꯁꯤ ꯐꯍꯟꯅꯤꯡꯕꯩ ꯄꯉꯥꯡ ꯉꯥꯡꯖꯕꯅꯤ ꯀꯣ꯫ ꯑꯩ ꯁ꯭ꯀꯣꯂꯔ ꯑꯃ ꯅꯠꯇꯦ, ꯃꯅꯤꯄꯨꯔꯒꯤ ꯀꯩꯅꯣ ꯌꯥꯝ ꯐꯤꯒꯔ ꯑꯃꯁꯨ ꯅꯠꯆꯗꯦ, ꯌꯥꯝ ꯏꯆꯝ ꯆꯝꯕ ꯁꯤꯇꯤꯖꯟ ꯑꯃꯅꯤ, ꯁꯤꯅꯤꯌꯔ ꯁꯤꯇꯤꯖꯟ ꯑꯃꯅꯤ꯫ ꯑꯩ ꯋꯥꯐꯝꯁꯤ ꯍꯥꯏꯖꯔ ꯂꯣꯏꯁꯤꯟꯖꯒꯦ꯫ ꯊꯥꯒꯠꯆꯔꯤ ꯄꯥꯕꯨꯡ, ꯌꯥꯝ ꯃꯔꯤꯛ ꯆꯨꯝꯕ ꯋꯥꯔꯣꯜ ꯊꯝꯕꯤꯕꯒꯤ꯫ ꯃꯈꯥ ꯆꯠꯊꯖꯕ ꯑꯣꯏꯅ ꯑꯩ ꯑꯣꯖꯥ ꯁꯨꯖꯥꯇꯥꯗ ꯂꯥꯛꯆꯒꯦ꯫ ꯑꯣꯖꯥ ꯁꯨꯖꯥꯇꯥ, ꯅꯥꯀꯜ ꯑꯃꯔꯣꯝꯗ ꯍꯧꯖꯤꯛꯁꯦ ꯑꯩꯈꯣꯏꯒꯤ ꯅ꯭ꯌꯨ ꯒꯚꯔꯟꯃꯦꯟꯠ ꯑꯃ ꯐꯣꯔꯝ ꯇꯧꯕꯒꯤ ꯃꯇꯥꯡꯁꯤꯗ ꯀꯨꯀꯤꯒꯤ ꯃꯈꯣꯏ 10ꯁꯦ ꯌꯥꯎꯗ꯭ꯔꯒꯁꯨ ꯑꯩꯈꯣꯏꯒꯤ ꯅꯝꯕꯔ ꯒꯦꯝꯗ ꯂꯩꯕꯅꯤꯅ ꯑꯩꯈꯣꯏ ꯃꯁꯤꯡꯕꯨ ꯁꯨꯔꯒꯗꯤ ꯂꯤꯗꯔ ꯑꯃ ꯀ꯭ꯂꯦꯝ ꯇꯧꯗꯅ, ꯃꯤꯁꯇꯔ XYZꯁꯦ ꯁꯤ ꯂꯩꯔꯦ ꯍꯥꯏꯗꯅ ꯑꯩꯈꯣꯏ ꯒꯚꯔꯟꯃꯦꯟꯠ ꯑꯃ ꯐꯣꯔꯝ ꯇꯧꯔꯦꯅ ꯈꯜꯂꯁꯦꯕ꯫ ꯐꯣꯔꯝ ꯇꯧꯔꯦ꯫ ꯑꯗꯨ ꯑꯣꯏꯕ ꯇꯥꯔꯒꯗꯤ ꯃꯁꯤꯗ ꯌꯥꯝꯅ ꯃꯔꯨ ꯑꯣꯏꯔꯤꯁꯤ, ꯒꯚꯔꯟꯃꯦꯟꯠꯗꯣ ꯐꯣꯔꯝ ꯇꯧꯔꯒ ꯂꯤꯗꯔꯗꯨ ꯂꯩꯔꯒ ꯑꯩꯈꯣꯏꯒꯤ ꯄꯣꯄꯨꯂꯔ ꯒꯚꯔꯟꯃꯦꯟꯠ ꯑꯃ ꯂꯩꯔꯦꯗꯅ, ꯆꯤꯐ ꯃꯤꯅꯤꯁꯇꯔ ꯑꯃ ꯄꯥꯜꯂꯦ ꯍꯥꯟꯅꯗꯧꯅ꯫ ꯑꯗꯨ ꯑꯣꯏꯕ ꯇꯥꯔꯒꯗꯤ ꯍꯧꯖꯤꯛ ꯑꯩꯈꯣꯏ ꯕꯐꯔ ꯖꯣꯟ ꯍꯥꯏꯗꯅ ꯂꯩꯔꯤꯕꯁꯤ, ꯍꯥꯏꯔꯤꯕ ꯑꯅꯧꯕ ꯒꯚꯔꯟꯃꯦꯟꯠꯇꯨꯅ ꯕꯐꯔ ꯖꯣꯟꯁꯦ ꯂꯧꯊꯣꯛꯄ ꯉꯝꯒꯗꯣꯔꯤꯕ꯭ꯔꯥ? ꯁꯤ ꯌꯥꯝ ꯃꯔꯨ ꯑꯣꯏꯕ ꯋꯥꯍꯪꯅꯤꯀꯣ꯫ ꯃꯗꯨꯗ ꯅꯠꯇꯅ ꯑꯃꯨꯛ ꯅꯦꯁꯅꯦꯜ ꯍꯥꯏꯋꯦꯗ ꯐ꯭ꯔꯤ ꯃꯨꯚꯃꯦꯟꯠ ꯆꯠꯄ ꯌꯥꯗ꯭ꯔꯤꯕꯁꯤ, ꯃꯁꯤ ꯆꯠꯄ ꯌꯥꯒꯗꯣꯔꯤꯕ꯭ꯔꯥ? ꯁꯤ ꯌꯥꯝ ꯃꯔꯨ ꯑꯣꯏꯕ ꯉꯥꯛꯇꯅꯤꯀꯣ꯫ ꯑꯗꯨꯗꯒꯤ ꯑꯃꯨꯛ ꯔꯤꯂꯤꯐ ꯀꯦꯝꯗ ꯂꯩꯔꯤꯕ IDPꯁꯤꯡꯁꯤ ꯃꯁꯥ ꯃꯁꯥꯒꯤ ꯍꯥꯟꯅꯒꯤ ꯌꯨꯝꯗ ꯍꯟꯖꯤꯜꯂꯒ ꯆꯠꯄ ꯌꯥꯗꯣꯔꯤꯕ꯭ꯔꯥ? ꯍꯜꯂꯒ ꯂꯩꯕ ꯌꯥꯗꯣꯔꯤꯕ꯭ꯔꯥ? ꯑꯗꯨꯗꯒꯤ ꯃꯊꯛꯇ ꯑꯃꯨꯛ ꯂꯩꯔꯤꯕ ꯃꯌꯥꯝ, ꯑꯩꯈꯣꯏ ꯂꯩꯔꯤꯕ ꯀꯨꯀꯤ ꯑꯃꯗꯤ ꯃꯩꯇꯩ ꯑꯅꯤꯒꯤ ꯃꯔꯛꯇ ꯊꯥꯖꯅꯕ, ꯇ꯭ꯔꯁ ꯗꯤꯐꯤꯁꯤꯠꯁꯤꯗꯤ ꯄꯨꯔꯥ ꯂꯩꯔꯕꯅꯦꯕ꯫ ꯊꯥꯖꯅꯕꯁꯦ ꯃꯥꯡꯈ꯭ꯔꯕꯅꯦꯕ꯫ ꯊꯥꯖꯅꯕꯁꯦ ꯃꯥꯡꯈ꯭ꯔꯕꯅꯤꯅ ꯀꯩꯗꯧꯔꯦ? ꯑꯩꯈꯣꯏ ꯊꯥꯖꯅꯕ ꯂꯩꯇ꯭ꯔꯕꯅꯤꯅ ꯑꯩꯈꯣꯏ ꯍꯥꯟꯅꯒꯤ ꯇꯪꯗꯨ ꯂꯩꯇꯥꯕ ꯄꯨꯟꯁꯤ ꯑꯃ ꯄꯨꯔꯛꯄ ꯉꯝꯗ꯭ꯔꯦ꯫ ꯑꯗꯨ ꯑꯣꯏꯕ ꯇꯥꯔꯒꯗꯤ ꯑꯅꯧꯕ ꯒꯚꯔꯟꯃꯦꯟꯠ ꯑꯃ ꯂꯥꯛꯄ ꯇꯥꯔꯒꯗꯤ ꯕꯐꯔ ꯖꯣꯟꯁꯦ ꯂꯧꯊꯣꯛꯄ ꯉꯝꯗꯣꯔꯤꯕ꯭ꯔꯥ? ꯐ꯭ꯔꯤ ꯃꯨꯚꯃꯦꯟꯠ, ꯅꯦꯁꯅꯦꯜ ꯍꯥꯏꯋꯦꯁꯤꯡꯗ ꯐ꯭ꯔꯤ ꯃꯨꯚꯃꯦꯟꯠ ꯂꯩꯍꯟꯕ ꯉꯝꯗꯣꯔꯤꯕ꯭ꯔꯥ? IDPꯁꯤꯡ ꯃꯌꯨꯝꯗ ꯍꯟꯖꯤꯟꯕ ꯉꯝꯍꯟꯗꯣꯔꯤꯕ꯭ꯔꯥ? ꯍꯥꯟꯅꯗꯧꯅ ꯇꯪꯗꯨ ꯂꯩꯇꯥꯕ ꯄꯨꯟꯁꯤ ꯑꯃ ꯍꯧꯖꯤꯛ ꯄꯥꯏꯒꯗꯧꯔꯤꯕ BJP ꯂꯩꯉꯥꯛ ꯑꯃꯗꯤ BJPꯒꯤ MLAꯁꯤꯡꯅ ꯄꯤꯕ ꯉꯝꯗꯣꯔꯤꯕ꯭ꯔꯥ ꯍꯥꯏꯕꯒꯤ ꯃꯇꯥꯡꯁꯤꯗ ꯑꯣꯖꯥ ꯁꯨꯖꯥꯇꯥꯒꯤ ꯃꯣꯠ ꯀꯔꯤ, ꯀꯃꯥꯏꯅ ꯊꯝꯕꯤꯅꯤꯡꯉꯤ? ꯍꯥꯏꯗꯤ ꯁꯤ ꯃꯇꯥꯡꯁꯤ ꯇꯁꯦꯡꯅ ꯍꯥꯏꯔꯕꯗ ꯄꯥꯏꯒꯗꯕ ꯂꯤꯗꯔꯗꯨꯗ ꯆꯦꯟꯒꯗꯕ ꯃꯥꯒꯤ ꯀ꯭ꯋꯥꯂꯤꯇꯤ ꯈꯔꯗꯤ ꯂꯩꯀꯣ꯫ ꯍꯥꯏꯕꯗꯤ MLA ꯍꯥꯏꯕꯁꯤ ꯀꯔꯤꯅꯣ, ꯑꯗꯒꯤ ꯆꯤꯐ ꯃꯤꯅꯤꯁꯇꯔ ꯑꯣꯏꯔꯒꯅ ꯃꯥꯅ ꯀꯔꯤ ꯇꯧꯒꯗꯕꯅꯣ, ꯑꯗꯨꯗ ꯑꯗꯨꯒꯨꯝꯕ ꯃꯌꯥꯝꯁꯤ ꯇꯁꯦꯡꯅ ꯑꯩꯈꯣꯏꯒꯤꯁꯨ ꯁ꯭ꯇꯦꯠꯀꯤꯁꯨ ꯑꯦꯁꯦꯝꯕ꯭ꯂꯤꯒꯤ ꯃꯥꯒꯤ ꯁꯪꯕꯤꯙꯥꯟ, ꯃꯥꯒꯤ ꯄꯤꯖꯔꯤꯕ ꯄ꯭ꯔꯣꯇꯣꯀꯣꯜ ꯈꯔꯗꯤ ꯁ꯭ꯇꯦꯠ ꯑꯃꯅ ꯚꯥꯏꯁ ꯃꯥꯅ ꯑꯣꯀꯨꯄꯥꯏ ꯇꯧꯒꯗꯕ ꯅꯠꯇ꯭ꯔꯥ, ꯆꯠꯅ ꯀꯥꯡꯂꯣꯟ ꯈꯔꯗꯤ ꯂꯩꯖꯔꯤꯕ, ꯑꯗꯨꯗꯒꯤ ꯁꯦꯟꯇꯔꯒꯤꯁꯨ ꯂꯩꯖꯔꯤꯕ, ꯑꯗꯨꯒꯨꯝꯕ ꯃꯌꯥꯝꯗꯣ ꯆꯞ ꯆꯥꯅ ꯈꯪꯉꯒꯗꯤ ꯂꯣꯏꯅ ꯊꯦꯡꯅꯕ ꯌꯥꯏ ꯑꯗꯨꯅꯦꯕ꯫ ꯁꯦꯡꯅ ꯍꯥꯏꯔꯕꯗ ꯍꯔꯤ, ꯑꯩꯈꯣꯏꯅ ꯉꯁꯤ ꯀꯨꯀꯤ ꯀꯨꯀꯤ ꯍꯥꯏꯔꯛꯏꯁꯦ ꯊꯥꯗꯧꯅ ꯃꯥꯏꯀꯦꯜꯅꯁꯨ ꯅꯍꯥꯟ ꯏꯝꯄꯦꯛ TV ꯑꯃꯗꯁꯨ ꯍꯥꯏꯈꯤꯕꯅꯤ, ꯂꯩꯔꯕꯅꯤ ꯃꯁꯥ ꯐꯝꯃꯒꯀꯣ꯫ ꯑꯗꯨꯅ ꯀꯨꯀꯤ ꯍꯥꯏꯕ ꯄꯣꯠꯁꯦ ꯂꯩꯇꯦ ꯍꯥꯏꯕ ꯑꯃꯁꯨ ꯍꯥꯏꯈꯤꯕꯅꯦꯕꯀꯣ꯫ ꯑꯗꯨꯅ ꯂꯩꯅꯔꯤꯕ ꯄꯣꯠꯁꯦ ꯀꯨꯀꯤ ꯀꯨꯀꯤ ꯑꯩꯈꯣꯏꯅꯁꯨ ꯑꯗꯨꯝ ꯑꯩꯈꯣꯏꯒꯤ ꯍꯥꯟꯅꯩ ꯐꯣꯔꯃꯔ ꯆꯤꯐ ꯃꯤꯅꯤꯁꯇꯔꯅꯁꯨ ꯍꯥꯏꯔꯝꯃꯤ, ꯐꯣꯔꯦꯟꯗꯒꯤ ꯈꯔ ꯆꯪꯉꯛꯄ ꯈꯔꯅ ꯍꯥꯏꯕꯅꯦꯕ꯫ ꯈꯔꯁꯦ ꯀꯔꯤꯒꯤꯗꯃꯛꯇ ꯃꯣꯏꯒꯤ ꯃꯊꯛꯇ ꯑꯦꯛꯁꯟ ꯂꯧꯕ ꯉꯝꯗ꯭ꯔꯤꯅꯣ ꯍꯥꯏꯕ ꯄꯣꯠꯇꯨꯅꯦꯕ꯫ ꯂꯩꯔꯤꯕꯁꯦ ꯚꯥꯔꯠ ꯁꯔꯀꯥꯔꯅꯤ, ꯄꯣꯄꯨꯂꯦꯁꯟ ꯃꯌꯥꯝ ꯑꯃ ꯂꯩꯔꯤꯅꯤ, ꯑꯗꯨꯒꯤ ꯃꯊꯛꯇ ꯑꯩꯈꯣꯏꯒꯤ ꯐꯣꯔꯁ ꯃꯌꯥꯝ, ꯁꯦꯟꯇ꯭ꯔꯦꯜ ꯐꯣꯔꯁ, ꯁ꯭ꯇꯦꯠ ꯐꯣꯔꯁ ꯃꯌꯥꯝ ꯑꯃꯅ ꯀꯩꯅꯣ ꯇꯧꯔꯒ ꯂꯩꯔꯤꯕꯅꯦꯕ꯫ ꯑꯗꯨꯅ ꯃꯣꯏꯅ ꯀꯩꯒꯨꯝꯕ ꯇꯧꯒꯦꯅ ꯇꯧꯔꯒꯗꯤ, ꯀꯥꯁꯃꯤꯔꯗ ꯇꯧꯈꯤꯕꯗꯣ ꯄꯔꯥꯒ ꯅꯨꯃꯤꯠ ꯀꯌꯥꯅꯤꯗ ꯂꯣꯏꯈꯤꯒꯦ? ꯑꯣꯜ ꯄꯣꯂꯤꯇꯤꯀꯦꯜ ꯄꯥꯔꯇꯤ ꯁꯠ ꯂꯥꯎ ꯐꯝꯃꯦ꯫ ꯀꯣꯡꯒ꯭ꯔꯦꯁ, BJP ꯍꯥꯏꯕ ꯂꯩꯇꯦ, ꯁ꯭ꯇꯦꯠ ꯑꯃꯗ ꯁꯨꯝꯕ ꯊꯣꯛꯂꯛꯑꯕꯅꯤꯅ ꯍꯥꯏꯗꯅ ꯑꯗꯨꯝ ꯇꯧꯔꯒ ꯂꯣꯏꯁꯤꯟꯈꯤꯗꯨꯅꯦꯕ꯫ ꯃꯤꯁꯨ ꯑꯣꯡꯂꯤ ꯃꯣꯏ ꯈꯔꯗꯅꯤ ꯁꯤꯕꯀꯣ꯫ ꯑꯗꯨꯅ ꯌꯦꯡꯕꯤꯌꯣꯕ, ꯗꯤꯐ꯭ꯔꯦꯟꯁꯁꯤꯅꯦꯕ꯫ ꯉꯝꯃꯣꯏꯗꯕꯒꯤ ꯄꯣꯠꯇꯤ ꯂꯩꯇꯦꯕ, ꯇꯧꯗꯕꯒꯤ ꯋꯥꯅꯦꯕ꯫ ꯑꯗꯨꯏꯗꯨꯅ ꯑꯗꯨꯒꯤ ꯃꯔꯝ ꯃꯌꯥꯝꯗꯣ ꯇꯁꯦꯡꯅ ꯄꯥꯔꯇꯤꯗꯒꯤ, ꯁꯥꯏꯠꯇꯒꯤ ꯍꯥꯏꯔꯛꯄ ꯐꯝꯒꯗꯕ ꯂꯤꯗꯔꯁꯤꯒꯤ ꯃꯈꯥ ꯌꯥꯝ ꯄꯣꯜꯂꯦ꯫ ꯑꯩ ꯉꯁꯥꯏꯗ ꯍꯥꯏꯕꯗꯣ, ꯃꯤꯗꯨꯒꯤ ꯐꯝꯒꯗꯕ, ꯃꯥꯅ ꯐꯝꯗꯣꯏꯕ ꯆꯧꯀ꯭ꯔꯤꯁꯦ ꯀꯩꯗꯧꯅꯕ ꯐꯝꯗꯣꯏꯅꯣ? ꯍꯌꯦꯡ ꯁꯦꯟꯇꯔꯗꯩ ꯂꯥꯛꯄ ꯕꯖꯦꯠꯇꯣ ꯀꯥꯏꯊꯔꯒ ꯏꯃꯨꯡꯒꯤ ꯕꯤꯜꯗꯤꯡ ꯀꯩꯅꯣ ꯇꯧ, ꯂꯝ ꯂꯩꯁꯜꯍꯧꯅꯕ, BOC 10 ꯀꯩꯅꯣ ꯇꯧꯅꯕ ꯈꯜꯂꯒꯗꯤ ꯃꯥ ꯑꯗꯨꯝ ꯀꯩꯝ ꯉꯝꯃꯔꯣꯏꯕ꯫ ꯑꯩꯅ ꯉꯁꯤ ꯐꯝꯗꯣꯏꯁꯦ, ꯉꯁꯤ ꯂꯥꯜꯂꯤꯕ, ꯉꯁꯤ ꯆꯠꯅ ꯄꯊꯥꯞ ꯑꯇꯣꯞ ꯑꯇꯣꯞꯄꯗꯅ ꯆꯠꯇ꯭ꯔꯒ, ꯑꯇꯣꯞꯄ ꯁ꯭ꯇꯦꯠꯇꯅ ꯆꯠꯅꯗ꯭ꯔꯒ, ꯑꯩꯈꯣꯏꯒꯤ ꯃꯅꯤꯄꯨꯔ ꯍꯥꯏꯕꯁꯤꯗꯅ ꯁꯨꯃꯥꯏꯅ ꯇꯧꯕ ꯂꯩꯕꯁꯦ, ꯃꯁꯤ ꯑꯩ ꯗꯤꯐꯦꯟꯁ ꯇꯧꯕ ꯑꯃ ꯃꯊꯧ ꯇꯥꯏ ꯍꯥꯏꯗꯅ ꯈꯜꯂꯒ ꯐꯝꯒꯗꯕꯅꯦꯕ ꯆꯧꯀ꯭ꯔꯤꯁꯦ꯫ ꯅꯠꯇꯗꯅ ꯃꯁꯤ ꯐꯝꯃꯒ ꯑꯩꯒꯤ ꯀꯩꯅꯣꯒꯤ ꯍꯥꯟꯅꯒꯤ ꯑꯩꯈꯣꯏ ꯊꯕꯛ ꯂꯧꯁꯜꯂꯨꯕꯒꯤ ꯀꯩꯅꯣ ꯈꯔ ꯄꯤꯍꯧꯗꯕ ꯂꯩꯔꯦ, ꯑꯗꯨꯝꯕ ꯃꯌꯥꯝꯒꯤ ꯋꯥꯈꯜꯗ ꯐꯝꯃꯒꯗꯤ ꯅꯣ ꯁꯛꯁꯦꯁ꯫ ꯍꯦꯟꯅ ꯍꯦꯟꯅ ꯃꯣꯏ ꯄꯥꯔꯇꯤꯁꯨ ꯃꯥꯡꯊꯔꯛꯀꯅꯤ, ꯏꯖꯠꯁꯨ ꯃꯥꯡꯅꯦꯕ꯫ ꯑꯩꯅ ꯉꯁꯤ ꯐꯝꯒꯗꯕꯁꯦ, ꯍꯥꯟꯅꯗꯒꯤ ꯇꯧꯔꯛꯏꯕ ꯃꯌꯥꯝ, ꯁꯪꯕꯤꯙꯥꯟꯒꯤ ꯑꯩꯒꯤ ꯆꯠꯅ ꯄꯊꯥꯞ ꯂꯣꯏ ꯀꯥꯏꯔꯛꯏꯕ ꯃꯌꯥꯝꯁꯦ, ꯄ꯭ꯔꯤꯚꯤꯂꯦꯖ ꯑꯦꯟ ꯏꯊꯤꯛ ꯀꯃꯤꯇꯤ ꯃꯣꯏ MLA 10ꯒꯤ ꯑꯩꯈꯣꯏ ꯊꯥꯏꯅ ꯑꯗꯨꯝ ꯍꯥꯏ, ꯀꯩꯝ ꯇꯧ ꯉꯝꯗꯦꯗꯅ꯫ ꯑꯗꯨꯒꯨꯝꯕ ꯃꯌꯥꯝ ꯆꯠꯅ ꯄꯊꯥꯞꯇꯨ ꯆꯠꯂꯛꯄ ꯃꯇꯝꯗ ꯀꯔꯤ ꯇꯧꯕꯒꯤ ꯃꯣꯏꯁꯨ ꯄꯪꯍꯦꯟ ꯍꯦꯟꯗꯣꯏꯅꯣꯕ? ꯂꯝ ꯍꯦꯟꯕꯁꯤꯒꯤ ꯂꯝ ꯍꯦꯟꯕ ꯌꯥꯗꯦ, ꯅꯪꯒꯤ ꯇꯧꯔꯤꯕ ꯅꯤꯌꯣꯝꯁꯤ ꯂꯥꯜꯂꯤ ꯍꯥꯏꯅꯕꯒꯤ ꯃꯤ ꯂꯩꯇꯕꯩꯅꯦꯕ ꯑꯩꯈꯣꯏꯅ꯫ ꯑꯗꯨꯒꯤ ꯃꯤꯗꯣ ꯆꯞ ꯆꯥꯅ, ꯑꯗꯨꯗꯒꯤ ꯁꯦꯡꯅ ꯁꯦꯟꯇꯔꯅ ꯐꯅ ꯍꯥꯏꯔꯒꯁꯨ ꯑꯩꯒꯤ ꯁ꯭ꯇꯦꯠꯀꯤ ꯄꯋꯥꯔꯅꯤ, ꯑꯩꯒꯤ ꯁ꯭ꯇꯦꯠꯅ ꯇꯧꯖꯒꯗꯕꯅꯤ ꯍꯥꯏꯕꯒꯤ ꯄꯥꯎꯈꯨꯝ ꯄꯤꯕ ꯉꯝꯕ ꯃꯤ ꯂꯩꯇꯕꯒꯤꯅꯦꯕ ꯉꯁꯤ ꯑꯣꯏꯔꯤꯕ ꯐꯤꯕꯝꯁꯦ꯫ ꯑꯗꯨꯅ ꯐꯝꯒꯗꯕ ꯃꯤꯗꯨꯅ ꯃꯗꯨꯒꯨꯝꯕ ꯑꯩꯒꯤ BOC 10ꯒꯨꯝꯕ ꯂꯩꯁꯜꯍꯧꯒꯦ, ꯑꯩ ꯊꯕꯛ ꯂꯧꯍꯧꯗꯕ ꯃꯌꯥꯝꯗꯨꯒꯤ ꯍꯥꯞꯆꯜꯍꯧꯒꯦ, ꯉꯁꯥꯏꯒꯤ ꯄꯥꯕꯨꯡꯅ ꯀꯔꯞ ꯍꯥꯏꯕꯗꯣ ꯃꯨꯊꯠꯄ ꯗꯔꯀꯥꯔ ꯑꯣꯏ꯫ ꯑꯗꯣ ꯑꯗꯨꯒꯨꯝꯕꯒꯤ ꯋꯥꯈꯜꯗ ꯈꯜꯂꯒꯗꯤ ꯅꯣ ꯀꯟꯀ꯭ꯂꯨꯖꯟ, ꯅꯦꯁꯅꯦꯜ ꯍꯥꯏꯋꯦꯁꯨ ꯆꯠꯄ ꯌꯥꯔꯣꯏ꯫ ꯅꯦꯁꯅꯦꯜ ꯍꯥꯏꯋꯦꯁꯦ ꯁꯦꯡꯅ ꯍꯥꯏꯔꯕꯗ ꯃꯣꯏ ꯍꯧꯖꯤꯛ ꯐꯝꯒꯦꯔꯥ ꯐꯝꯃꯣꯏꯔꯥ ꯁꯤꯗꯤ ꯃꯣꯏꯅꯁꯨ ꯑꯗꯨꯝ ꯂꯥꯎꯕ ꯌꯥꯕ ꯄꯣꯠꯅꯦꯕ꯫ ꯁꯤꯗꯤ ꯔꯥꯏꯠ ꯃꯥꯡꯉꯤꯅꯦꯕ꯫ ꯑꯩꯒꯤ ꯍꯛ ꯃꯥꯡꯉꯕꯅꯦ, ꯑꯩꯒꯤ ꯗꯤꯃꯣꯀ꯭ꯔꯦꯁꯤꯒꯤ ꯄꯤꯔꯛꯄ ꯔꯥꯏꯠꯁꯦ ꯃꯥꯡꯖꯔꯕꯅꯦꯕ ꯑꯩꯈꯣꯏꯁꯦ꯫ ꯃꯥꯡꯕ ꯄꯣꯠꯁꯤꯐꯥꯎꯗ ꯑꯗꯨꯝ ꯃꯥꯡꯉꯁꯨ ꯑꯗꯨꯝ ꯂꯩꯔꯤꯅꯦꯕ꯫ ꯑꯇꯣꯞꯄ ꯐꯨꯔꯨꯞ ꯑꯃꯗ ꯇꯧꯔꯝꯃꯨꯅꯦ꯫ ꯁꯄꯣꯁ ꯉꯁꯤ ꯌꯦꯛꯅꯩ ꯍꯥꯏꯕꯁꯦ ꯇꯧꯔꯝꯃꯣꯕ, ꯁꯤꯒꯤ ꯁ꯭ꯇꯦꯞꯁꯦ ꯃꯣꯏꯅ ꯁꯤꯗ ꯂꯩꯍꯜꯂꯣ, ꯑꯩꯈꯣꯏꯅ ꯆꯤꯡꯊꯛꯇ ꯂꯩꯔ ꯇꯧꯔꯝꯃꯣꯕ꯫ ꯑꯗꯨꯝ ꯂꯦꯞꯈꯤꯅꯦꯕ꯫ ꯃꯣꯏꯗꯤ ꯑꯗꯨꯝ ꯇꯧꯔꯛꯀꯅꯦꯕ, ꯚꯣꯏꯁ ꯑꯗꯨꯝ ꯊꯥꯡꯒꯠꯂꯛꯀꯅꯦꯕ꯫ ꯑꯩꯈꯣꯏꯅ ꯑꯗꯨꯁꯨ ꯇꯧꯕ ꯉꯝꯗꯦꯕ꯫ ꯑꯩꯈꯣꯏꯒꯤ ꯑꯁꯣꯏꯕ ꯑꯃꯅ ꯃꯤꯒꯤꯗꯤ ꯁꯨꯗ ꯂꯩꯔꯤꯕ ꯑꯣꯔꯒꯅꯥꯏꯖꯦꯁꯟ ꯃꯌꯥꯝꯗꯨꯅ ꯌꯥꯗ꯭ꯔꯒꯗꯤ ꯌꯥꯔꯣꯏ ꯍꯥꯏꯕꯒꯤ ꯃꯥꯒꯤ ꯀꯩꯅꯣꯗ ꯂꯥꯜꯂꯒꯁꯨ ꯑꯗꯨꯝ ꯂꯦꯞ ꯂꯩꯇ꯭ꯔꯣ? ꯍꯥ? ꯑꯗꯨꯒ ꯉꯁꯤ ꯑꯩꯈꯣꯏꯒꯤ ꯁꯦꯟꯇꯔꯅ ꯑꯗꯨꯛ ꯌꯥꯝꯅ ꯑꯅꯤꯔꯛ ꯍꯟꯅ ꯆꯠꯄ ꯌꯥꯔꯦ ꯍꯥꯏꯕ ꯅꯦꯁꯅꯦꯜ ꯍꯥꯏꯋꯦꯁꯤꯗ ꯆꯠꯍꯟꯗꯦ ꯍꯥꯏꯕꯒꯤꯗꯤ ꯑꯩꯈꯣꯏ MLAꯅ ꯀꯩ ꯍꯥꯏꯕꯤꯒꯦꯅꯦ? ꯑꯩꯈꯣꯏ ꯄ꯭ꯔꯖꯥ ꯃꯤꯌꯥꯝ ꯋꯥꯔꯦ, ꯄꯥꯔꯇꯤꯒꯤ ꯐꯝꯕ ꯀꯩꯅꯣ ꯇꯧꯕ ꯁꯦꯝꯕ ꯁꯦꯝꯗꯕ ꯇꯣꯉꯥꯟꯕꯅꯤ, ꯁꯤꯗꯤ ꯇꯣꯉꯥꯟꯕ ꯀꯩꯅꯣ ꯑꯃꯅꯤ, ꯁꯤꯗꯤ ꯋꯥ ꯊꯣꯛꯑꯐꯥꯎꯗ ꯂꯝꯕꯤ ꯊꯣꯡ ꯑꯁꯤꯗꯤ ꯐꯍꯜꯂꯒ ꯂꯩꯍꯜꯂꯤꯕ ꯉꯥꯛꯇꯅꯤ ꯍꯥꯏꯕꯒꯤ ꯉꯝꯕꯩ ꯂꯩꯇꯦꯕ꯫ ꯑꯗꯨꯅ ꯃꯔꯝ ꯑꯣꯏꯔꯒ ꯍꯥꯏꯔꯤꯕ ꯄꯣꯠꯁꯤꯒꯤ ꯃꯥꯌꯣꯛꯅꯕ ꯉꯝꯕ, ꯁꯦꯡꯅ ꯂꯥꯟ ꯇꯧꯔꯦ, ꯂꯥꯟ ꯇꯧꯔꯦ, ꯅꯣꯡꯃꯩ ꯉꯥꯛꯇꯒꯤ ꯋꯥ ꯅꯠꯇꯦꯕ꯫ ꯅꯣꯡꯃꯩꯗꯨꯒꯤꯁꯨ ꯏꯆꯥ ꯃꯌꯥꯝꯅ ꯗꯤꯐꯦꯟꯁ ꯇꯧꯗꯅ ꯉꯁꯤ ꯀꯣꯏꯉꯥꯎꯅꯔ ꯀꯣꯏꯆꯦꯟ ꯆꯦꯜꯂꯦ꯫ ꯇꯧꯕꯤꯒꯗꯕ ꯃꯤꯗꯨꯅ ꯇꯧꯕꯤꯗ꯭ꯔꯕꯅꯤꯅ ꯏꯆꯥ ꯃꯌꯥꯝꯅ ꯆꯪꯉꯒ ꯀꯟꯗꯕ ꯌꯥꯗꯦꯅ ꯇꯧꯔꯨꯕꯒꯤ ꯉꯁꯤꯗꯤ ꯂꯩꯕꯥꯛ ꯀꯜꯂꯨꯕ꯭ꯔꯥꯕꯨ ꯂꯩꯐꯝ ꯆꯥꯐꯝ ꯈꯪꯗꯅ ꯂꯩꯔꯤ꯫ ꯃꯇꯝ ꯆꯥꯅ ꯊꯕꯛ ꯇꯧꯍꯧꯗꯕꯩꯅꯦꯕꯁꯦ꯫ ꯑꯗꯒꯤ war on drug, war on drug ꯍꯥꯏꯁꯦ ꯍꯥꯟꯅꯗꯒꯤ ꯆꯠꯊꯔꯛꯄ ꯄꯊꯥꯞꯅꯦꯕ꯫ ꯉꯁꯤ ꯉꯔꯥꯡꯗ ꯍꯦꯛꯇ ꯋꯥꯔ ꯑꯣꯟ ꯗ꯭ꯔꯒꯁꯦ ꯇꯧꯔꯛꯄ ꯅꯠꯇꯦꯕ꯫ ꯃꯃꯥꯡ 2005ꯇꯩꯔ ꯀꯩꯅꯣ ꯆꯠꯅꯔꯛꯈ꯭ꯔꯕ ꯄꯣꯠꯅꯦꯕ ꯁꯤꯗꯤ꯫ ꯂꯣꯅ ꯑꯥꯏꯟꯅ ꯇꯧꯔꯒ ꯑꯗꯨꯝ ꯇꯛ ꯍꯥꯏꯕ ꯃꯇꯝꯗ ꯂꯣ ꯂꯥꯟꯕ, ꯅꯪ ꯁꯤꯒꯤꯁꯦ ꯌꯥꯗꯕ ꯑꯟꯂꯤꯒꯦꯜ ꯑꯣꯏꯕ ꯄꯣꯠꯅꯤ ꯍꯥꯏꯕꯗ ꯑꯗꯨꯒꯤ ꯇꯧꯕꯗ ꯑꯗꯨꯝ ꯐꯥꯖꯤꯟ ꯄꯨꯟꯁꯤꯟꯕ ꯌꯥꯏꯅ, ꯃꯇꯝ ꯆꯥ ꯆꯥꯅ ꯄꯥꯏꯊꯔꯛꯄ ꯌꯥꯏꯑꯕ꯫ ꯍꯧꯖꯤꯛꯇꯗ ꯑꯅꯧꯕ ꯐꯣꯡꯗꯣꯔꯛꯄ ꯄꯣꯠ ꯅꯠꯇꯦꯕ ꯁꯦ꯫ ꯃꯃꯥꯡꯗꯩ ꯆꯠꯅꯔꯛꯇꯅ ꯉꯁꯤ ꯑꯗꯨꯝ ꯂꯩꯔꯤꯕ ꯑꯩꯈꯣꯏꯒꯤ ꯀꯩꯅꯣ ꯃꯌꯥꯝꯅꯒ ꯔꯤꯂꯦ ꯆꯠꯇꯅ ꯑꯗꯨꯝ ꯍꯣꯠꯅꯩꯗꯨꯗꯤ, ꯆꯍꯤ ꯈꯨꯗꯤꯡꯒꯤ ꯑꯗꯨꯝ ꯇꯧꯔꯤꯗꯨꯗꯤ, ꯃꯥꯒꯤ ꯅꯨꯃꯤꯠꯇꯨ ꯑꯗꯨꯝ ꯄꯥꯂꯟ ꯇꯧꯔꯤꯗꯨꯅꯦꯕ꯫ ꯑꯗꯨꯅ ꯃꯔꯝ ꯑꯣꯏꯔꯒ ꯑꯗꯨꯒꯨꯝꯕ, ꯑꯗꯨꯅ ꯑꯩꯈꯣꯏꯗ ꯄ꯭ꯔꯖꯥꯁꯤꯁꯤꯗ ꯑꯩꯈꯣꯏꯅ ꯁꯥꯟꯅꯔꯤꯕ ꯃꯣꯏꯒꯤ ꯅꯦꯆꯔ ꯃꯌꯥꯝꯁꯦ ꯁꯤ ꯈꯛꯇꯪꯒꯤ ꯑꯩꯈꯣꯏꯅ ꯄꯦꯟꯗꯕꯩ ꯋꯥꯅꯦꯕ꯫ ꯑꯗꯣ ꯍꯧꯖꯤꯛꯀꯤ ꯍꯥꯏꯔꯤꯕ ꯄꯣꯠꯇꯣ ꯑꯩꯅ ꯆꯧꯀ꯭ꯔꯤꯁꯤꯗ ꯐꯝ ꯇꯥꯔꯒꯗꯤ ꯑꯩꯅ ꯂꯧꯒꯗꯕ ꯗꯤꯁꯤꯖꯟꯁꯦ ꯅꯦꯁꯅꯦꯜ ꯍꯥꯏꯋꯦ ꯍꯥꯡꯗꯣꯛꯄ, ꯂꯩꯔꯤꯕ ꯁꯣꯝꯗ ꯆꯠꯈꯤꯕꯁꯨ ꯁꯣꯝꯗ ꯍꯜꯍꯜꯂꯛꯄ, ꯁꯣꯝꯗ ꯂꯩꯕꯁꯨ ꯁꯣꯝꯗ ꯆꯠꯍꯟꯕ, ꯃꯥꯒꯤ ꯃꯥꯏꯟꯗ ꯊꯝꯒꯗꯕꯁꯦ ꯃꯥꯒꯤ ꯀꯣꯛꯇ꯫ ꯑꯗꯨꯒ ꯍꯥꯏꯔꯤꯕ ꯉꯁꯤ MLA 10 ꯑꯣꯏꯔꯁꯨ ꯏꯊꯤꯛꯁ ꯀꯥꯏꯔꯒꯗꯤ, ꯃꯥꯒꯤ ꯑꯦꯁꯦꯝꯕ꯭ꯂꯤꯒꯤ ꯔꯨꯜꯁ ꯀꯥꯏꯔꯗꯤ ꯃꯥꯏ ꯃꯊꯛꯇ ꯄꯥꯅꯤꯁꯃꯦꯟ ꯄꯤꯕ ꯌꯥꯗꯦ ꯍꯥꯏꯕ ꯂꯩꯇꯦꯕ ꯀꯩꯁꯨ꯫ ꯑꯩꯅ ꯑꯣꯏꯔꯁꯨ ꯄꯤꯔꯛꯑꯣꯕ, ꯀꯩꯁꯨ ꯀꯥꯏꯗꯦꯕ꯫ ꯑꯗꯨꯒꯤ ꯄꯥꯎꯈꯨꯝꯗꯨ ꯄꯤꯌꯣ ꯍꯥꯏꯗꯅ ꯃꯥ ꯍꯦꯛꯇ MLA ꯊꯥꯗꯣꯛꯍꯜꯂꯣ ꯍꯥꯏꯕ ꯅꯠꯇꯦꯕ꯫ ꯀꯩꯒꯨꯝꯕ ꯑꯃꯗꯤ ꯆꯠꯅ ꯄꯣꯊꯥꯞꯇ ꯃꯥꯒꯤ ꯂꯥꯏꯔꯤꯛꯇ ꯌꯥꯎꯖꯔ ꯂꯩꯕꯗꯨꯗ ꯃꯥꯒꯤ ꯅꯤꯇꯤ ꯅꯤꯌꯣꯝꯗꯣ ꯆꯠꯂꯒꯗꯤ ꯀꯩꯁꯨ, ꯅꯤꯇꯤ ꯅꯤꯌꯣꯝꯕꯨ ꯆꯠꯅꯔꯗꯤ ꯀꯩꯝ ꯇꯧꯔꯣꯏꯕ꯫ ꯂꯣꯕꯨ ꯈꯣꯡꯒꯥꯡꯗꯨꯅ ꯂꯣꯁꯦ ꯉꯁꯤ ꯇꯨꯝꯃꯁꯨ ꯅꯣꯡꯃ ꯍꯧꯒꯠ, ꯀꯨꯝꯚꯀꯔꯅꯒꯤ ꯇꯥꯏꯞꯇ ꯑꯗꯨꯝ ꯍꯧꯒꯠꯂꯛꯏꯁꯤꯅꯦꯕ꯫ ꯉꯁꯤ ꯏꯆꯥꯁꯤꯡ ꯃꯌꯥꯝꯅ ꯃꯇꯝꯗꯨꯗ 2023ꯗ ꯃꯥꯏꯀꯩ ꯈꯪꯗꯒꯩ ꯊꯦꯡꯅꯔꯨꯕꯗꯣ ꯉꯁꯤꯗꯤ ꯐꯣꯟꯗ ꯋꯥꯔꯤ ꯁꯥꯟꯅꯕ ꯑꯣꯏꯔꯣ, ꯃꯇꯝꯗꯨꯗ ꯇꯧꯈꯤꯕ, ꯃꯇꯝꯗꯨꯗ ꯇꯧꯈꯤꯕ NIAꯅ ꯀꯧꯈꯠꯂꯤꯁꯤꯗꯤ꯫ ꯍꯥ? ꯑꯗꯨꯅ ꯑꯩꯅ ꯍꯥꯏꯕꯗꯤ ꯁꯤꯅ ꯃꯔꯝ ꯑꯣꯏꯔꯒ ꯃꯣꯏꯅ ꯑꯗꯨꯒꯤ ꯄꯣꯠꯇꯣ ꯍꯧꯖꯤꯛꯁꯨ ꯍꯥꯏꯔꯤꯕ ꯇꯧꯔꯛꯏꯕ ꯂꯝꯍꯦꯟ ꯇꯨꯍꯦꯟꯕ ꯈꯔꯗꯨꯗ ꯇꯧꯕꯗꯤ ꯌꯥꯗꯕ꯭ꯔꯥꯕ? ꯍꯥ? ꯆꯠꯅꯔꯗꯤ ꯑꯅꯤꯃꯛ ꯆꯠꯅꯒꯗꯕ ꯅꯠꯇ꯭ꯔꯣ? ꯉꯁꯤ ꯏꯆꯥ ꯏꯁꯨꯁꯤꯡ ꯃꯇꯝꯗꯨꯗ ꯑꯗꯨꯃꯥꯏꯅ ꯃꯩ ꯆꯥꯛꯑꯦ ꯍꯧꯔꯦ ꯇꯧꯔꯨꯕꯗꯒꯤ ꯊꯦꯡꯅꯔꯦ, ꯑꯗꯒꯤ ꯃꯣꯏꯅ ꯅꯣꯡꯃꯩ ꯈꯔ ꯂꯥꯛꯎꯔꯦ ꯇꯧꯔꯨꯕꯒꯤꯗꯤ ꯉꯁꯤ ꯂꯣꯏꯅꯃꯛ NIAꯅ ꯇꯧ ꯇꯧꯗꯅ ꯇꯧꯔꯤꯕꯀꯣ ꯃꯥꯏꯀꯩ ꯈꯨꯗꯤꯡꯒꯤ꯫ ꯑꯗꯨꯒ ꯃꯣꯏꯒꯤ ꯉꯁꯤꯐꯥꯎꯗ ꯌꯥꯔꯣꯏꯅ ꯊꯤꯡꯉꯤꯕ ꯈꯔ ꯃꯃꯤꯡꯁꯨ ꯃꯣꯏꯅ ꯑꯗꯨꯝ ꯊꯣꯛꯂꯝꯅꯤ, KNO, ꯑꯗꯨ UPA ꯂꯣꯏ ꯊꯣꯛꯂꯛꯑꯦ꯫ ꯃꯣꯏꯒꯤ ꯃꯊꯛꯇꯅ ꯀꯔꯤꯒꯤꯅꯣꯕ ꯍꯥꯏꯔꯨꯔꯒ ꯁꯨ ꯂꯩꯕꯅꯅꯦ? ꯀꯔꯤꯒꯤ? ꯁꯤꯗꯤ ꯆꯨꯝꯃꯤꯕ꯭ꯔꯥꯕ ꯑꯩꯈꯣꯏꯁꯦ ꯈꯜꯂꯣꯕ꯫ ꯑꯗꯨꯅ ꯑꯩꯈꯣꯏꯅ, ꯑꯩꯅ ꯍꯥꯏꯁꯦ, ꯐꯝꯒꯗꯕ ꯃꯤꯁꯤꯅ ꯁꯤꯒꯨꯝꯕ ꯃꯌꯥꯝꯁꯦ ꯗꯤꯁꯥꯏꯠ ꯇꯧꯕ ꯉꯝꯕ, ꯁꯤꯒꯤ ꯃꯌꯥꯝꯁꯦ ꯂꯣꯏꯅꯃꯛ ꯉꯥꯡꯅꯕ ꯉꯝꯕ ꯃꯤꯅꯦꯕ ꯗꯔꯀꯥꯔ ꯑꯣꯏꯁꯦ꯫ ꯅꯠꯇꯗꯅ ꯑꯩꯅ ꯃꯇꯝꯗꯨꯗ ꯑꯩꯅ ꯃꯤꯅꯤꯁꯇꯔ ꯑꯣꯏꯔꯤꯉꯩꯗ ꯀꯩꯅꯣ ꯈꯔꯒꯤ, ꯑꯩꯈꯣꯏꯒꯤ ꯄ꯭ꯔꯖꯥ ꯈꯔꯒꯤ ꯀꯩꯅꯣ ꯂꯧꯁꯜꯂꯨꯔꯦ ꯍꯥꯏꯔꯒ ꯑꯗꯨꯒꯤ ꯇꯥꯏꯅꯕ ꯑꯣꯏꯔꯒꯗꯤ ꯍꯦꯟꯅ ꯍꯦꯟꯅ ꯃꯣꯏ ꯄꯥꯔꯇꯤꯁꯨ ꯆꯣꯞꯀꯅꯤ, ꯂꯩꯁꯨ ꯂꯩꯔꯣꯏ ꯃꯊꯪꯗ, ꯑꯗꯨꯒ ꯃꯥꯁꯨ ꯏꯖꯠ ꯃꯥꯡꯅꯦꯕ꯫ ꯑꯗꯨꯅ ꯑꯩꯅ ꯄꯥꯝꯕꯗꯤ ꯍꯥꯏꯔꯤꯕ, ꯍꯧꯖꯤꯛꯀꯤ ꯍꯥꯏꯔꯤꯕ ꯈꯔꯗꯣ ꯃꯥꯏꯟꯗ ꯊꯝꯕꯤꯔꯀꯥꯟꯗ ꯂꯤꯗꯔ ꯐꯝꯕ ꯃꯇꯝꯗ ꯂꯣꯏꯅꯃꯛ ꯉꯝꯒꯅꯤ꯫ ꯄ꯭ꯔꯣꯇꯣꯀꯣꯜ ꯋꯥꯡꯃꯗ ꯆꯠꯇꯕ ꯅꯤꯌꯣꯝꯗ꯫ ꯁꯦꯡꯅ ꯑꯩꯈꯣꯏꯅꯒ ꯑꯗꯨꯝ ꯍꯪꯉꯦꯕ, ꯑꯩꯈꯣꯏꯅ ꯐꯥꯕ ꯃꯇꯝꯗ ꯑꯩꯁꯦ ꯑꯗꯨꯝ SPꯗ ꯍꯥꯏꯕ, "ꯑꯩꯅ ꯐꯥꯏꯁꯦ ꯀꯩ ꯃꯔꯥꯟꯒꯤꯅꯣꯅ?" ꯃꯊꯛꯇ ꯍꯥꯏꯗꯔꯛꯄꯁꯨ ꯅꯣꯏꯁꯨ ꯍꯪꯕ ꯉꯝꯕꯒꯤ ꯁꯛꯇꯤ ꯑꯃ ꯂꯩꯕꯅꯦ꯫ ꯃꯤ ꯑꯃꯕꯨ ꯃꯥꯒꯤ ꯃꯔꯥꯜ ꯂꯩꯇꯅ ꯐꯥꯕꯒꯤ ꯀꯔꯝꯕ ꯒ꯭ꯔꯥꯎꯟꯗ ꯐꯥꯗꯣꯏꯅꯣ ꯁꯥꯔ ꯍꯥꯏꯌꯨꯅꯦ ꯍꯥꯏꯕ, ꯌꯨꯅꯤꯐꯣꯔꯝꯗ ꯑꯩ ꯑꯗꯨꯝ ꯍꯥꯏꯕ ꯂꯩꯌꯦꯕ꯫ ꯆꯨꯝꯗ꯭ꯔꯣ ꯑꯩꯅ ꯍꯥꯏꯁꯦ? ꯃꯊꯛꯇꯨꯅ ꯍꯥꯏꯗꯔꯛꯑꯗꯤ ꯃꯥꯒꯤ ꯄ꯭ꯔꯣꯇꯣꯀꯣꯜꯗꯣ ꯋꯥꯡꯃꯗ, ꯂꯣꯒꯤ ꯋꯥꯡꯃꯗ ꯍꯥꯏꯔꯒꯕꯨ ꯃꯤꯗꯣ ꯃꯔꯥꯜ ꯂꯩꯇꯅ ꯐꯥꯎ ꯍꯥꯏꯔꯒꯗꯤ ꯀꯔꯝꯕ ꯒ꯭ꯔꯥꯎꯟꯗ ꯐꯥꯗꯣꯏꯅꯣꯗꯣ ꯃꯥꯁꯨ ꯍꯪꯒꯠꯄꯒꯤ ꯃꯊꯧ ꯇꯥꯗ꯭ꯔꯣ? ꯚꯣꯏꯁ ꯔꯦꯁ ꯇꯧꯕ꯫ ꯚꯣꯏꯁ ꯔꯦꯁ ꯇꯧꯕ꯫ ꯑꯗꯨꯃꯥꯏꯅ ꯇꯧꯗꯅ ꯑꯗꯨꯒꯨꯝꯕ ꯑꯃ ꯇꯥꯏ ꯍꯥꯏꯕꯅꯤꯗ꯫ ꯃꯣꯏꯅ ꯇꯧ ꯇꯧ ꯍꯥꯏꯔ ꯁꯨꯝ ꯇꯧꯒꯗ꯭ꯔꯥ? ꯀꯩꯅꯣ, ꯑꯩꯗꯤ ꯁꯤꯗꯤ ꯑꯩꯈꯣꯏꯒꯤ ꯀꯩꯅꯣꯗ ꯌꯥꯝ ꯍꯦꯟꯖꯜꯂꯛꯄ ꯄꯣꯠꯅꯤ, ꯑꯩꯒꯤ ꯁ꯭ꯇꯦꯠꯇ ꯌꯥꯝꯅ ꯄ꯭ꯔꯣꯕ꯭ꯂꯦꯝ ꯑꯣꯏꯒꯗꯕ ꯄꯣꯠꯅꯤ, ꯃꯁꯤꯗꯤ ꯇꯧꯕ ꯉꯝꯃꯣꯏ ꯍꯥꯏꯕꯒꯤ ꯁꯛꯇꯤꯗꯨꯅꯦꯕ ꯑꯩꯈꯣꯏꯅ ꯄꯨꯊꯣꯛꯑꯣ ꯍꯥꯏꯕꯅꯤ꯫ ꯄꯋꯥꯔꯗꯨ ꯌꯨꯁ ꯇꯧ ꯍꯥꯏꯕꯅꯦꯕ꯫ ꯑꯗꯨ ꯇꯧꯕ ꯉꯝꯗꯗꯅ ꯃꯣꯏꯅ ꯍꯥꯏꯔꯛꯄꯗ ꯍꯥꯖꯤ ꯂꯩꯔꯅꯤ ꯍꯥꯏꯔꯒꯗꯤ ꯍꯦꯟꯅ ꯍꯦꯟꯅ ꯀ꯭ꯔꯤꯇꯤꯀꯦꯜ ꯑꯣꯏꯔꯛꯀꯅꯤ꯫ ꯑꯗꯣ ꯑꯩꯅ ꯁꯤꯒꯤ ꯁꯨꯝꯕ ꯍꯥꯏꯔꯒꯁꯨ ꯃꯣꯏꯗ ꯌꯦꯛꯅꯕ ꯑꯣꯏꯅ ꯈꯜꯂꯤ, ꯑꯩꯗꯤ ꯌꯦꯛꯅꯕꯩ ꯅꯠꯇꯦ꯫ ꯇꯧ ꯇꯥꯔꯒꯗꯤ ꯅꯤꯇꯤ ꯅꯤꯌꯣꯝ ꯑꯩꯈꯣꯏꯅ ꯊꯥꯏꯅ ꯑꯗꯨꯝ ꯍꯥꯏꯈꯤꯕ, ꯍꯥꯟꯅ ꯃꯃꯥꯡꯗ ꯑꯩꯈꯣꯏꯒꯤ ꯀꯩꯁꯥꯝꯊꯣꯡ ꯀꯦꯟꯗ꯭ꯔꯒꯤ MLA ꯑꯃꯗ ꯃꯥꯅ ꯃꯇꯝꯗꯨꯒꯤ ꯆꯤꯌꯥꯔꯃꯦꯟꯅꯦ ꯍꯥꯏꯕꯗ ꯃꯥꯒꯤ ꯆꯤꯌꯥꯔꯃꯦꯟ ꯑꯃ ꯑꯣꯏꯕꯒꯤ ꯃꯥꯒꯤ ꯆꯠꯅ ꯄꯊꯥꯞꯇꯣ, ꯃꯥꯒꯤ ꯏꯊꯤꯛꯁ ꯑꯦꯟ ꯄ꯭ꯔꯤꯚꯤꯂꯦꯖ ꯀꯃꯤꯇꯤꯒꯤ ꯃꯥ ꯆꯤꯌꯥꯔꯃꯦꯟꯅꯦ ꯍꯥꯏꯕꯗ ꯆꯠꯅ ꯄꯊꯥꯞꯇꯣ ꯈꯪꯗꯕꯗꯒꯤ ꯃꯥꯅ ꯃꯇꯝꯗꯨꯗ MLA 10ꯗ ꯀꯩꯅꯣ ꯇꯧ ꯌꯥꯈꯤꯗꯕꯗꯣ, ꯁ꯭ꯄꯤꯀꯔꯅꯁꯨ ꯀꯩꯝ ꯇꯧ ꯉꯝꯈꯤꯗ꯭ꯔꯦ꯫ ꯑꯩꯈꯣꯏꯅ ꯄꯤꯁꯟꯕꯗꯣ ꯑꯥꯏꯟꯗ ꯆꯠꯇꯦ꯫ ꯑꯥꯏꯟꯗ ꯆꯠꯄ ꯍꯥꯏꯕꯁꯦ ꯍꯔꯤ ꯑꯩꯈꯣꯏꯅ ꯍꯥꯏꯖꯕ ꯋꯥꯗꯅꯤ, ꯑꯥꯏꯟ ꯆꯠꯄ ꯃꯇꯝꯗ ꯄꯩꯁꯥ ꯆꯪꯉꯦꯕ꯫ ꯁꯦꯡꯅ ꯃꯗꯨꯒꯤꯗꯃꯛꯇ ꯇꯧꯕꯤꯔꯒꯦ, ꯑꯣꯔꯒꯅꯥꯏꯖꯦꯁꯟ ꯅꯣꯏ ꯁꯤꯅ ꯂꯥꯛꯄꯁꯦ ꯑꯩ ꯁꯞꯄꯣꯔꯠ ꯇꯧꯔꯒꯦ ꯍꯥꯏꯕ ꯎꯀꯤꯜ ꯑꯝꯇꯗꯤ ꯂꯩꯇꯦꯕ꯫ ꯇꯥꯃꯣꯗ ꯍꯥꯏꯕ ꯅꯠꯇꯦꯀꯣ, ꯇꯥꯃꯣ ꯁꯥꯎꯕ ꯌꯥꯗꯦ꯫ ꯑꯩꯅ ꯍꯥꯏꯖꯩꯁꯦ, ꯑꯗꯨ ꯆꯪꯒꯅꯤ, ꯑꯗꯨ ꯆꯪꯒꯅꯤ, ꯆꯦ ꯆꯥꯡ ꯂꯩꯕꯒꯤ, ꯑꯗꯨ ꯂꯩꯕꯒꯤ ꯍꯥꯏꯌꯦꯕ꯫ ꯑꯗꯨꯅꯦ ꯍꯥꯏꯁꯦ꯫ ꯑꯗꯨꯅ ꯑꯗꯨꯒꯨꯝꯕ ꯂꯩꯕꯗꯒꯤ ꯑꯗꯨꯒꯤ ꯂꯩꯇꯕꯒꯤ ꯑꯩꯈꯣꯏꯁꯨ ꯎꯄꯥꯏ ꯂꯩꯇꯕꯅꯦꯕ꯫ ꯑꯩ ꯃꯐꯝ ꯃꯉꯥ ꯇꯔꯨꯛ ꯆꯠꯂꯒ ꯑꯗꯨꯝ ꯆꯪꯖꯩꯕ꯫ ꯇꯥꯃꯣ ꯃꯅꯥꯛꯇꯕꯨꯗꯤ ꯆꯠꯇꯦ, ꯑꯩ ꯇꯁꯦꯡꯅ ꯑꯩ ꯑꯗꯨꯝ ꯏꯁꯦꯡ ꯁꯦꯡꯅ ꯍꯥꯏꯖꯩꯁꯤꯅꯤ꯫ ꯍꯣꯏ꯫ ꯑꯗꯨꯅꯦ ꯍꯥꯏꯁꯦ꯫ ꯀꯩꯒꯤꯅꯣꯗꯤ ꯂꯣꯏ ꯍꯤꯡꯅꯕ ꯉꯥꯛꯇꯅꯤꯅ, ꯂꯣꯏ ꯁꯤꯆꯨꯋꯦꯁꯟꯁꯤꯗꯅꯦ ꯁꯤ ꯀꯩꯁꯨ ꯁꯥꯎꯕꯁꯨ ꯌꯥꯄꯣꯠꯇꯦꯕ꯫ ꯍꯥꯏꯕꯗꯤ ꯑꯩꯈꯣꯏꯅ ꯑꯗꯨꯃ ꯊꯥꯏ ꯍꯥꯏꯔꯁꯨ, ꯂꯣꯌꯔꯗꯨꯒꯤ ꯆꯦꯟꯕ ꯆꯣꯡꯕ ꯊꯥꯎꯗꯨꯁꯨ ꯍꯥꯞꯅꯕ ꯄꯤꯕꯒꯤ ꯄꯥꯡꯒꯜꯗꯨ ꯂꯩꯇ꯭ꯔꯒꯗꯤ ꯎꯄꯥꯏ ꯂꯩꯇꯦꯕ꯫ ꯑꯗꯨꯏꯗꯨꯅ ꯍꯥꯏꯔꯒ ꯑꯗꯨꯝ ꯑꯦꯁꯦꯝꯕ꯭ꯂꯤꯗ ꯊꯥꯖꯤꯜꯂꯒ ꯑꯗꯨꯝ ꯂꯩꯈꯤꯕꯗꯒꯤ ꯍꯦꯟꯅ ꯃꯗꯨꯒꯤ ꯃꯇꯝꯗꯨꯗ ꯑꯩꯈꯣꯏꯅ ꯂꯤꯒꯦꯜꯗ ꯇꯧꯕ ꯉꯝꯕꯒꯤ ꯁꯛꯇꯤꯁꯨ ꯂꯩꯈꯤꯗꯦꯕ꯫ ꯇꯥꯃꯣ ꯈꯨꯝꯅꯕ ꯏꯈꯤꯗꯣꯔꯦ, ꯑꯩꯁꯨ ꯀꯩꯁꯨ ꯀꯥꯏꯗꯦ꯫ ꯑꯗꯨꯕꯨꯗꯤ ꯁꯦꯡꯗꯣꯛꯅ ꯏꯆꯤꯜ ꯏꯄ꯭ꯋꯥ ꯑꯣꯏꯕꯒꯤ ꯍꯥꯏꯅꯕꯩ ꯋꯥꯅꯤ, ꯀꯣꯏꯅꯗꯕꯒꯤ꯫ ꯑꯗꯨꯅ ꯀꯩꯅꯣꯒꯤ ꯑꯦꯂꯤꯒꯦꯁꯟ ꯌꯥꯝꯅ ꯀꯩꯅꯣ ꯇꯧꯕꯩ ꯋꯥ ꯅꯠꯇꯦꯕ ꯑꯩꯅ ꯍꯥꯏꯁꯦ꯫ ꯇꯧꯕꯗꯤ ꯇꯧꯅꯤꯡꯉꯒꯁꯨ ꯅꯪ ꯍꯧꯖꯤꯛ ꯍꯥꯏꯗꯣ ꯅꯣ ꯄꯦ ꯅꯣ ꯋꯥꯔꯛ ꯍꯥꯏꯁꯦ ꯑꯗꯨꯗ ꯑꯗꯨꯝ ꯇꯥꯔꯛꯑꯦꯕ꯫ ꯑꯗꯨꯅ ꯑꯩꯅ ꯍꯥꯏꯖꯒꯗꯕꯗꯤ ꯐꯝꯕ ꯂꯤꯗꯔ ꯑꯦꯅꯤ ꯄꯥꯔꯁꯟ ꯐꯝꯕꯤꯌꯨ꯫ ꯍꯥꯟꯅꯒꯤꯗꯨꯁꯨ ꯍꯟꯖꯤꯜꯂ ꯐꯝꯕꯤꯒꯦꯁꯨ ꯐꯝꯕꯤꯌꯨ, ꯑꯩꯈꯣꯏꯗ ꯄ꯭ꯔꯖꯥꯅ ꯃꯗꯨ ꯀꯩꯝꯇ ꯂꯩꯇꯦ꯫ ꯇꯧꯕꯇꯕꯨ ꯁ꯭ꯇꯦꯠ ꯁꯣꯛꯂꯛꯄ ꯃꯇꯝꯗ ꯗꯤꯐꯦꯟꯁ ꯇꯧꯕ ꯉꯝꯃꯨ, ꯈꯣꯡ ꯈꯨꯠ ꯄꯨꯜꯂꯦ ꯍꯥꯏꯕꯗꯣ ꯍꯥꯏꯕꯤꯒꯅꯨ ꯍꯥꯏꯕꯒꯤ ꯋꯥꯅꯦꯕ ꯑꯩꯈꯣꯏꯅ ꯍꯥꯏꯕꯗꯤ꯫ ꯑꯇꯩ ꯀꯩꯝ ꯂꯩꯇꯦꯕ option. Okay, thank you very much. ꯂꯣꯏꯁꯤꯜꯂꯛꯄꯗ ꯑꯩ ꯑꯣꯖꯥ ꯇꯣꯝꯆꯥꯗ ꯂꯥꯛꯆꯒꯦ꯫ ꯑꯣꯖꯥ ꯇꯣꯝꯆꯥ, ꯉꯁꯥꯏꯗꯒꯤ ꯍꯥꯏꯅꯔꯤꯕꯁꯤꯡ ꯄꯥꯕꯨꯡꯅꯁꯨ ꯍꯥꯏꯕꯤꯔꯤ, ꯍꯥꯏꯕꯗꯤ ꯑꯩꯈꯣꯏꯒꯤ ꯍꯧꯖꯤꯛ ꯔꯤꯐꯣꯔꯃꯦꯁꯟꯅꯦꯕ ꯗꯔꯀꯥꯔ ꯂꯩꯔꯤꯁꯦ꯫ ꯔꯤꯐꯣꯔꯃꯦꯁꯟ ꯑꯃ ꯆꯪꯕ ꯍꯥꯏꯕꯁꯤ, ꯇꯁꯦꯡꯅ ꯍꯥꯏꯔꯀꯥꯟꯗ ꯑꯩꯈꯣꯏꯒꯤ ꯅꯣꯛꯐꯗꯦꯗ ꯍꯥꯏꯔꯒ ꯇꯣꯂꯟꯅ ꯂꯥꯏꯔꯕ ꯀꯔꯝꯅ ꯃꯨꯊꯠꯀꯅꯤ ꯍꯥꯏꯔꯒꯗꯤ ꯂꯥꯏꯔꯕ ꯄꯨꯂꯞ ꯍꯥꯠꯇꯣꯛꯑꯒ ꯃꯨꯊꯠꯀꯅꯤꯗꯣ, ꯑꯗꯨꯒꯤ ꯐꯤꯕꯝꯗ ꯂꯥꯛꯄꯒꯤ ꯃꯑꯣꯡ ꯑꯃ ꯂꯥꯛꯑꯕꯅꯦꯕ꯫ ꯑꯩꯈꯣꯏꯒꯤꯗꯤ ꯀꯩꯅꯣꯗ ꯐ꯭ꯔꯣꯝ ꯇꯣꯞ ꯇꯨ ꯕꯣꯇꯝꯅꯤ ꯁꯤꯁꯇꯦꯝꯁꯦ ꯐꯦꯂꯔ, ꯑꯦꯅꯤ ꯗꯤꯄꯥꯔꯠꯃꯦꯟ ꯂꯣꯏꯅꯃꯛ ꯐꯦꯂꯔꯅꯤ꯫ ꯍꯧꯖꯤꯛ ꯏꯚꯟ ꯑꯩꯈꯣꯏ ꯍꯦꯛꯇ ꯁꯉꯥꯏ ꯐꯦꯁꯇꯤꯚꯦꯜꯗ ꯍꯦꯛꯇ ꯑꯦꯛꯖꯥꯝꯄꯜ ꯄꯤꯔꯒ ꯌꯦꯡꯁꯦꯕ, ꯑꯣꯖꯥ ꯇꯣꯝꯆꯥ꯫ ꯁꯉꯥꯏ ꯐꯦꯁꯇꯤꯚꯦꯜꯁꯤ ꯇꯧꯅꯨ ꯇꯧꯅꯨ ꯍꯥꯏꯔꯒꯁꯨ ꯇꯧꯔꯤꯁꯦ, ꯑꯣꯖꯥ ꯇꯣꯝꯆꯥ, ꯁꯉꯥꯏ ꯐꯦꯁꯇꯤꯚꯦꯜꯁꯦ ꯑ ꯀꯥꯏꯟ ꯑꯣꯐ ꯊꯤꯀꯥꯅꯦ ꯍꯥꯏꯕꯗ ꯍꯥꯏꯃꯟꯕ ꯊꯣꯛꯂꯔꯣꯏꯗꯕꯅꯦ꯫ ꯁꯉꯥꯏ ꯐꯦꯁꯇꯤꯚꯦꯜꯗ ꯂꯥꯛꯀꯗꯧꯔꯤꯕ ꯇꯨꯔꯤꯁꯁꯤꯡꯗꯨꯗꯒꯤ ꯔꯦꯚꯤꯅ꯭ꯌꯨꯗꯨ ꯌꯦꯡꯕ ꯅꯠꯇꯦꯕ꯫ ꯗꯤꯄꯥꯔꯠꯃꯦꯟ ꯗꯤꯄꯥꯔꯠꯃꯦꯟꯒꯤ ꯆꯍꯤ ꯑꯃꯒꯤ ꯁ꯭ꯇꯦꯠ ꯐꯦꯁꯇꯤꯚꯦꯜ ꯑꯣꯏꯅ ꯄꯥꯡꯊꯣꯛꯏꯕꯁꯤꯗ ꯐꯪꯒꯗꯧꯔꯤꯕ ꯊꯤꯀꯥꯗꯣ ꯗꯤꯄꯥꯔꯠꯃꯦꯟꯒꯤ, ꯃꯩ ꯊꯥꯟꯕꯅ ꯃꯩ ꯊꯥꯟꯕꯒꯤ, ꯁꯦꯠꯀꯤꯅ ꯁꯦꯠꯀꯤ, ꯑꯗꯒꯤ ꯌꯨꯝ ꯁꯥꯕꯅ ꯁꯥꯕꯒꯤ꯫ 15 ꯀ꯭ꯔꯣꯔꯅꯦ ꯍꯥꯏꯕ꯭ꯔꯥ ꯀꯩꯅꯣꯝ ꯍꯥꯏ꯫ ꯑꯣꯖꯥ, ꯁꯤ ꯂꯩꯔꯕꯅꯦꯕ꯫ ꯇꯁꯦꯡꯅ ꯍꯥꯏꯔꯒꯗꯤ ꯊꯤꯀꯥꯅꯦꯕ꯫ ꯁꯤ ꯂꯣꯏꯅꯃꯛ ꯁꯤꯅ ꯍꯥꯏꯕꯗꯤ ꯑꯩꯈꯣꯏ ꯁꯣꯏꯔꯤꯁꯦ ꯃꯀꯣꯛꯇꯩꯅ ꯐ꯭ꯔꯣꯝ ꯇꯣꯞ ꯇꯨ ꯕꯣꯇꯝꯁꯦ ꯄꯨꯔꯥ ꯂꯣꯏꯔꯦ꯫ ꯑꯗꯨ ꯑꯣꯏꯇꯥꯔꯒꯗꯤ ꯁꯤ ꯂꯣꯏꯔꯤꯕ ꯃꯌꯥꯝꯁꯤ ꯔꯤꯐꯣꯔꯃꯦꯁꯟꯅꯦꯕ꯫ ꯔꯤꯐꯣꯔꯃꯦꯁꯟꯁꯤꯗ ꯉꯁꯥꯏ ꯇꯣꯂꯟ ꯋꯥꯐꯝꯗꯨ ꯍꯦꯛꯇ ꯂꯥꯛꯄ, ꯂꯥꯏꯔꯕ ꯀꯃꯥꯏꯅ ꯃꯨꯊꯠꯁꯤꯒꯦ ꯍꯥꯏꯗꯤ ꯅꯣꯡꯃꯩ ꯂꯣꯏ ꯍꯥꯠꯇꯣꯛꯑ ꯃꯨꯊꯠꯁꯦ ꯍꯥꯏꯕꯗꯣ꯫ ꯑꯗꯨ ꯑꯣꯏꯇꯥꯔꯗꯤ ꯔꯤꯐꯣꯔꯃꯦꯁꯟꯁꯤ ꯀꯅꯥꯅ ꯇꯧꯅꯤ ꯍꯥꯏ ꯇꯥꯔꯒꯗꯤ, ꯍꯧꯖꯤꯛ ꯑꯣꯖꯥ ꯁꯨꯜꯇꯥꯟꯗꯤ ꯍꯥꯏꯕꯤꯔꯤꯕ, ꯑꯩꯅ ꯍꯧꯖꯤꯛ ꯋꯥꯍꯪꯗꯨꯗ ꯍꯪꯉꯤꯕ ꯋꯥꯍꯪꯁꯤꯗ, ꯍꯧꯖꯤꯛ BJPꯒꯤ MLA ꯂꯩꯔꯤꯕ ꯃꯌꯥꯝꯁꯤꯒꯤ ꯃꯔꯛꯁꯤꯗꯕꯨ ꯄꯣꯄꯨꯂꯔ ꯒꯚꯔꯟꯃꯦꯟ ꯑꯃ ꯍꯦꯛ ꯂꯥꯛꯄ ꯃꯇꯝꯗ ꯍꯥꯏꯔꯤꯕ ꯁꯨꯃꯥꯏꯅ ꯕꯐꯔ ꯖꯣꯟ ꯂꯧꯊꯣꯛꯄ ꯉꯝꯕ, ꯑꯗꯒꯤ ꯅꯦꯁꯅꯦꯜ ꯍꯥꯏꯋꯦꯗ ꯐ꯭ꯔꯤ ꯃꯨꯚꯃꯦꯟ ꯂꯩꯍꯟꯕ ꯉꯝꯕ, IDPꯁꯤꯡ ꯃꯁꯥ ꯃꯁꯥꯒꯤ ꯃꯌꯨꯝꯗ ꯍꯟꯖꯤꯟꯕ, ꯍꯥꯟꯅꯒꯤ ꯄꯤꯁꯇꯨ ꯔꯦꯁꯇꯣꯔ ꯇꯧꯔꯛꯄ, ꯅꯣꯔꯃꯦꯜꯁꯤꯗ ꯂꯥꯛꯍꯟꯕ ꯉꯝꯕ, ꯑꯣꯖꯥ ꯇꯣꯝꯆꯥ, ꯌꯥꯎꯋꯦꯅ ꯈꯟꯕꯤꯕ꯭ꯔꯕ? ꯑꯗꯨ ꯑꯣꯏꯇꯥꯔꯒꯗꯤ ꯑꯩꯈꯣꯏ ꯔꯤꯐꯣꯔꯃꯦꯁꯟ ꯍꯥꯏꯇꯥꯔꯦ ꯍꯥꯏꯔꯒꯗꯤ ꯑꯩꯈꯣꯏ ꯑꯅꯧꯕ ꯅ꯭ꯌꯨ ꯐꯦꯁ, ꯅ꯭ꯌꯨ ꯐꯦꯁꯁꯦ ꯍꯧꯖꯤꯛ ꯀꯣꯡꯒ꯭ꯔꯦꯁ ꯑꯃꯨꯛ ꯊꯥꯒꯠꯂꯁꯤ, ꯀꯣꯡꯒ꯭ꯔꯦꯁꯇꯁꯨ ꯑꯗꯨꯝ ꯑꯣꯏꯅꯤꯁꯦ ꯊꯥꯖꯗꯦꯕ ꯑꯣꯖꯥ꯫ ꯑꯗꯨ ꯑꯣꯏꯇꯥꯔꯗꯤ ꯅ꯭ꯌꯨ ꯐꯦꯁꯁꯦ ꯄꯨꯊꯣꯛꯄꯗ ꯃꯇꯝ ꯈꯔ ꯆꯪꯈꯤꯅꯦꯕ꯫ ꯑꯗꯨ ꯑꯣꯏꯇꯥꯔꯒꯗꯤ ꯑꯣꯖꯥ ꯇꯣꯝꯆꯥꯅꯁꯨ ꯅꯍꯥꯟ ꯍꯥꯏꯕꯤꯕꯗꯣ, ꯑꯐꯕ ꯃꯆꯥꯁꯤꯡꯅ ꯂꯣꯏꯅꯃꯛ ꯗꯣꯛꯇꯔ ꯏꯟꯖꯤꯅꯤꯌꯥꯔ ꯇꯝꯍꯟꯗꯅ ꯂꯩꯔꯦ꯫ ꯂꯥꯏꯔꯤꯛ ꯀꯥꯕꯛ ꯀꯥꯕꯛ ꯍꯩꯇꯕ ꯈꯔ ꯈꯔ ꯀꯩꯅꯣ ꯇꯧꯕꯁꯤꯡꯅ ꯚꯣꯠ ꯂꯦꯞꯄꯣꯅ ꯏꯟꯖꯜꯂꯦ, ꯍꯨꯔꯥꯟ ꯇꯂꯅꯥꯗ ꯊꯤꯀꯥꯗ ꯀꯔꯤꯗꯩ ꯇꯥꯜꯂꯛꯄ ꯄꯩꯁꯥꯗꯣ ꯈꯔ ꯄꯥꯏꯔ ꯚꯣꯠ ꯂꯦꯞꯅꯤ ꯍꯦꯛꯇ ꯆꯣꯡꯊꯣꯔꯛꯄ ꯇꯧꯔꯤꯁꯦ꯫ ꯑꯗꯨꯗ ꯑꯃꯨꯛ ꯃꯤꯌꯥꯝꯁꯤꯅ ꯑꯃꯨꯛ ꯈꯔ ꯀꯥꯟꯅꯅꯕꯒꯤꯗꯃꯛꯇ ꯃꯥꯒꯤ ꯆꯝꯆꯥꯒꯤ ꯑꯣꯏꯅꯕ ꯅꯞꯇꯅ ꯃꯁꯤꯗ ꯏꯆꯥꯗꯕꯨ ꯊꯕꯛ ꯍꯥꯞꯍꯧꯔꯗꯤ, ꯑꯩꯗꯕꯨ ꯊꯤꯀꯥ ꯈꯔ ꯐꯪꯍꯧꯔꯗꯤ ꯍꯥꯏꯗꯅ ꯍꯦꯛꯇ ꯊꯕꯛ ꯄꯤꯕ꯫ ꯇꯁꯦꯡꯅ ꯍꯥꯏꯔꯀꯥꯟꯗ ꯌꯨꯠꯅꯅꯤ ꯁꯦꯝꯗꯣꯔꯛꯀꯗꯣꯏꯁꯦ꯫ ꯇꯁꯦꯡꯅ ꯏꯂꯦꯛꯇꯣꯔꯦꯜ ꯄꯣꯂꯤꯇꯤꯛꯁꯁꯦ ꯀꯔꯤꯅꯣ ꯈꯪꯕ ꯑꯃꯁꯨ ꯃꯊꯧ ꯇꯥꯔꯤꯕ꯫ ꯏꯂꯦꯛꯇꯣꯔꯦꯜ ꯄꯣꯂꯤꯇꯤꯛꯁꯁꯦ ꯈꯪꯉꯝꯒꯅꯤ, ꯁꯤꯒꯤ ꯑꯦꯋꯦꯔꯅꯦꯁ ꯂꯩꯔꯝꯅꯤꯁꯨ ꯊꯥꯖꯗꯦꯕ, ꯑꯣꯖꯥ ꯇꯣꯝꯆꯥ꯫ ꯁꯤꯒꯤ ꯃꯇꯥꯡꯗ ꯑꯣꯖꯥ ꯇꯣꯝꯆꯥ, ꯑꯩꯈꯣꯏꯁꯦ ꯍꯧꯕꯗꯩ ꯂꯣꯏꯕ ꯐꯥꯎ ꯁꯤꯁꯇꯦꯝꯁꯦ ꯂꯣꯏ, ꯂꯣ ꯑꯦꯟ ꯑꯣꯔꯗꯔꯁꯨ ꯂꯩꯇ꯭ꯔꯦ, ꯐꯦꯜ ꯑꯣꯏꯔꯦ, ꯂꯣꯒꯤ ꯃꯊꯛꯇ ꯀꯅꯥꯝ ꯂꯩꯇꯦ ꯍꯥꯏ꯫ ꯑꯩꯈꯣꯏꯗꯤ ꯀꯩꯅꯣ ꯇꯧꯔꯤꯁꯤꯕꯣ? ꯂꯣꯏꯅꯃꯛ ꯇꯧꯅꯤꯡꯕꯗꯅꯦꯕ ꯑꯣꯖꯥ ꯇꯣꯝꯆꯥ ꯇꯧꯔꯤꯁꯦ꯫ ꯑꯗꯨ ꯑꯣꯏꯇꯥꯔꯒꯗꯤ ꯔꯤꯐꯣꯔꯃꯦꯁꯟꯁꯤ ꯑꯃ ꯆꯪꯅꯤ ꯍꯥꯏꯔꯒꯗꯤ ꯍꯧꯖꯤꯛ ꯍꯧꯖꯤꯛꯇꯤ ꯊꯥꯖꯗꯦ꯫ ꯍꯧꯖꯤꯛ BJPꯗꯒꯤ ꯍꯧꯖꯤꯛ ꯑꯃ ꯂꯥꯛꯑꯦ ꯍꯥꯏꯔꯁꯨ ꯑꯣꯏꯅꯤ ꯍꯥꯏꯕ ꯁꯨꯡꯊꯥ ꯊꯥꯖꯗꯦ꯫ ꯊꯥꯖꯕ ꯂꯩꯇꯦꯕ ꯑꯩꯗꯤ꯫ ꯀꯩꯅꯣꯗ ꯁꯤꯗ ꯆꯨꯈ꯭ꯔꯦ꯫ ꯁꯤ ꯑꯩꯈꯣꯏ ꯃꯤꯌꯥꯝꯅꯅꯦꯕ꯫ ꯚꯣꯠꯇꯣ ꯀꯩꯗꯧꯕꯩ ꯄꯩꯁꯥ ꯂꯧꯗꯣꯏꯅꯣ? ꯁꯦꯟꯗꯣ ꯂꯧꯔꯗꯤ ꯃꯤ ꯃꯌꯨꯝ ꯃꯀꯩ ꯇꯧꯗꯅ ꯇꯧꯔꯦ, ꯍꯟꯖꯟꯅꯕ ꯇꯧꯔꯛꯑꯦ꯫ ꯑꯦꯅꯤ ꯄꯩꯈꯥꯗꯁꯨ ꯁꯦꯡꯅ ꯑꯝꯇ ꯇꯧꯗ꯭ꯔꯦ, ꯀꯔꯞꯁꯟꯁꯦ ꯂꯩꯔꯕꯅꯤꯅ꯫ ꯑꯣꯖꯥ ꯇꯣꯝꯆꯥ, ꯀꯔꯤ ꯊꯝꯕꯤꯅꯤꯡꯉꯤ ꯃꯁꯤꯗ? ꯔꯤꯐꯣꯔꯃꯦꯁꯟ ꯑꯃ ꯗꯔꯀꯥꯔ ꯑꯣꯏ꯫ ꯅꯍꯥꯁꯤꯡꯗ ꯀꯔꯤ ꯃꯦꯁꯦꯖ ꯄꯤꯅꯤꯡꯉꯤ? ꯇꯧꯔꯤꯁꯦ ꯁꯤꯗ ꯑꯩꯈꯣꯏ ꯍꯟꯗꯛꯀꯤꯁꯤꯗꯒ ꯁꯦꯝꯗꯣꯛꯍꯧꯗ꯭ꯔꯕ ꯂꯣꯏꯔꯕꯅꯤꯀꯣ, ꯑꯣꯖꯥ ꯇꯣꯝꯆꯥ꯫ ꯑꯩꯅ ꯍꯥꯏꯅꯤꯡꯕ ꯑꯃ ꯂꯩꯌꯦ꯫ ꯏꯍꯥꯟ ꯍꯥꯟꯕꯗ, ꯚꯣꯠꯇ ꯄꯩꯁꯥ ꯊꯥꯗꯕꯁꯦ ꯁꯦꯟꯗꯣꯡ ꯇꯥꯟꯕ ꯅꯠꯇꯦ꯫ ꯊꯥꯗꯅꯨ ꯌꯥꯗꯗꯅ ꯊꯥꯗꯈ꯭ꯔꯕꯅꯤꯅ ꯑꯃꯨꯛ ꯀꯣꯛꯈꯠꯄꯗꯤ ꯌꯥꯔꯣꯏ꯫ ꯁꯤꯃ ꯑꯩꯈꯣꯏ ꯈꯪꯒꯗꯕ꯫ ꯑꯗꯣ ꯀꯣꯛꯍꯜꯂꯤꯁꯤꯅꯤꯅꯦ, ꯑꯣꯖꯥ꯫ ꯃꯁꯤꯗ ꯅꯠꯇꯦ, ꯃꯁꯤꯗ ꯑꯩꯈꯣꯏꯒꯤ ꯂꯦꯖꯤꯇꯤꯃꯦꯁꯤ ꯑꯆꯨꯝꯕ ꯑꯃ ꯑꯣꯏꯍꯟꯕ ꯌꯥꯗꯦ ꯍꯥꯏꯕ꯫ ꯌꯥꯝ ꯁꯝꯅ ꯍꯥꯏꯔꯕꯗꯀꯣ, ꯅꯠꯇ꯭ꯔꯥ? ꯑꯩꯅ ꯑꯄꯥꯝꯕꯒꯤꯗꯃꯛꯇ ꯅꯪ ꯑꯩꯒ ꯂꯩꯃꯤꯟꯅꯁꯦꯅ ꯄꯥꯈꯪ ꯑꯣꯏꯔꯤꯉꯩꯗ ꯈꯣꯔꯁꯥ ꯃꯌꯥꯝ ꯇꯧꯔꯒ ꯂꯥꯛꯑꯀꯥꯟꯗ ꯑꯩ ꯃꯉꯣꯟꯗꯒꯤ ꯄꯩꯁꯥ ꯊꯧ ꯌꯥꯕ꯭ꯔꯣ? ꯑꯗꯨ ꯑꯣꯖꯥꯒꯤ ꯁꯤꯒꯨꯝꯕꯅꯦ, ꯋꯥꯈꯜꯅꯦꯕ꯫ ꯅꯠꯇꯦ, ꯅꯠꯇꯦ꯫ ꯃꯁꯤ ꯑꯩꯈꯣꯏ ꯂꯣꯏꯅꯃꯛꯇ ꯈꯟꯕ ꯇꯥꯏꯌꯦꯕ꯫ ꯑꯣꯖꯥꯅ ꯈꯟꯕꯩ ꯋꯥꯅꯦꯕ꯫ ꯁꯤꯒꯤꯁꯦꯀꯣ, ꯁꯤꯃ ꯂꯩꯔꯦ꯫ ꯃꯤꯑꯣꯏꯕ ꯍꯥꯏꯁꯦ ꯂꯣꯏ ꯒ꯭ꯔꯤꯗꯤ ꯑꯣꯏꯌꯦꯕ, ꯑꯗꯨ ꯑꯣꯖꯥ꯫ ꯒ꯭ꯔꯤꯗꯤ ꯑꯣꯏꯕ ꯍꯥꯏꯁꯦ ꯀꯩꯝꯇ ꯅꯠꯇꯦꯕ, ꯁꯤꯁꯇꯦꯝꯗ ꯇꯧꯒꯗꯧꯅꯦꯕ꯫ ꯃꯔꯝꯗꯤ ꯀꯩꯅꯣꯗ, ꯁꯤꯁꯇꯦꯝꯗ ꯑꯩꯅ ꯅꯍꯥꯟ ꯍꯥꯏꯖꯈꯤꯗꯅ, ꯑꯗꯨ ꯁꯤꯗꯤ ꯌꯥꯝ ꯁꯥꯡꯈ꯭ꯔꯅꯤꯀꯣ, ꯑꯗꯨꯃꯥꯏꯅ ꯈꯟꯅꯔꯒꯗꯤ꯫ ꯑꯩꯅ ꯍꯥꯏꯕꯗꯣ, ꯀꯔꯞꯁꯟ ꯑꯦꯛꯇ ꯀꯔꯤ ꯗꯟꯗꯤ ꯀꯌꯥꯝ ꯆꯥꯎꯒꯦꯕ? ꯑꯩꯈꯣꯏ ꯌꯥꯝ ꯄꯤꯛꯑꯦꯕ꯫ ꯗꯟꯗꯤ ꯌꯥꯝ ꯇꯧꯕ꯫ ꯆꯥꯏꯅꯥꯗ ꯀꯔꯞꯁꯟꯁꯦ, ꯋꯥꯏꯠ ꯀꯂꯔ ꯀ꯭ꯔꯥꯏꯝꯁꯦ ꯁꯦꯔꯤꯌꯁ ꯀ꯭ꯔꯥꯏꯝꯅꯦꯕ, ꯃꯣꯏ ꯗꯦꯊ ꯁꯦꯟꯇꯦꯟꯁ ꯂꯩꯌꯦꯕ꯫ ꯀꯔꯞꯁꯟꯁꯤꯅ ꯆꯥꯊꯣꯛꯏꯁꯦ ꯀꯗꯥꯏꯗ ꯆꯥꯊꯣꯛꯄꯅꯣ ꯍꯥꯏꯕꯗꯀꯣ, ꯁꯣꯁꯥꯏꯇꯤꯒꯤ ꯃꯔꯥꯁꯦ ꯆꯥꯊꯣꯛꯄꯅꯦꯕꯀꯣ꯫ ꯁꯤꯃꯨꯛ ꯁꯥꯊꯤꯕ ꯀ꯭ꯔꯥꯏꯝ ꯂꯩꯇꯦꯕ꯫ ꯑꯩꯈꯣꯏꯗꯤ ꯁꯤꯅ ꯌꯥꯝ ꯂꯥꯏꯍꯜꯂꯦꯕ ꯀꯣ꯫ ꯗ꯭ꯔꯒꯅ ꯃꯥꯡꯍꯟꯕꯁꯤꯅ ꯃꯤꯑꯣꯏꯕꯒꯤ ꯄꯨꯟꯁꯤꯗ, ꯀꯔꯞꯁꯟꯅ ꯃꯥꯡꯍꯟꯕꯁꯤꯅ ꯁꯣꯁꯥꯏꯇꯤꯗ꯫ ꯀꯅꯥꯅ ꯍꯦꯟꯒꯅꯤꯁꯦ? ꯗ꯭ꯔꯒꯇ ꯄꯤꯔꯤꯕ ꯗꯟꯗꯤꯁꯦ ꯁꯤꯗꯩ ꯇꯥꯗꯅ ꯄꯤꯒꯗꯕꯅꯤ꯫ ꯁꯤꯅ ꯑꯇꯣꯞꯄ ꯑꯃ ꯊꯝꯈ꯭ꯔꯁꯤꯀꯣ꯫ ꯑꯇꯣꯞꯄ ꯑꯃꯅ ꯀꯔꯤꯒꯤ ꯄꯣꯄꯨꯂꯔ ꯃꯤꯅꯤꯁꯇ꯭ꯔꯤ ꯉꯥꯏꯗꯣꯏꯅꯣꯕ? ꯂꯝꯕꯦꯟ ꯍꯥꯡꯗꯣꯛꯄꯗ, ꯕꯐꯔ ꯖꯣꯟ ꯂꯧꯊꯣꯛꯄꯗ꯫ ꯑꯩꯈꯣꯏ ꯍꯥꯏꯒꯗꯕꯅꯤ, ꯅꯣꯏ ꯁꯦꯝꯗ꯭ꯔꯤꯉꯩꯗ ꯒꯣꯔꯃꯦꯟ ꯁꯦꯝꯕꯩꯁꯨ ꯈꯟꯅꯧ, ꯑꯗꯨꯒ ꯁꯤꯁꯨ ꯈꯟꯅꯧ ꯍꯥꯏꯒꯗꯕꯅꯤ꯫ ꯀꯩꯗꯧꯕꯩ ꯁꯥꯏꯠ ꯕꯥꯏ ꯁꯥꯏꯠ ꯆꯠꯂꯣꯏꯗꯣꯏꯅꯣ? ꯑꯀꯣꯟꯕ ꯂꯥꯛꯄ ꯒꯣꯔꯃꯦꯟꯗꯨꯗ ꯇꯥꯏꯅꯒꯗ꯭ꯔꯥꯕ? ꯑꯩꯁꯦ ꯂꯩꯉꯥꯛꯇꯨꯗ ꯇꯥꯏꯅꯒꯗ꯭ꯔꯥꯕ? ꯍꯧꯖꯤꯛ ꯃꯣꯏꯅ ꯄꯥꯏꯅꯦꯅ, ꯁꯣꯜꯕ ꯇꯧꯅꯦꯅ ꯃꯣꯏ ꯄꯥꯏꯔꯤ ꯅꯠꯇ꯭ꯔꯣ? ꯃꯥꯏ ꯃꯊꯧꯁꯦ ꯑꯩꯈꯣꯏ ꯏꯟꯁꯤꯟꯗ꯭ꯔꯦ ꯍꯥꯏꯕꯅꯤꯗ꯫ ꯃꯊꯧ ꯏꯟꯁꯤꯟꯗ꯭ꯔꯦ꯫ ꯀꯩꯗꯧꯕꯒꯤ ꯍꯧꯖꯤꯛ ꯑꯩ ꯉꯁꯥꯏ ꯍꯥꯏꯖꯕꯗꯣ, ꯅꯍꯥꯟꯀꯣ ꯂꯥꯛꯑꯦ, ꯑꯩꯈꯣꯏꯁꯨ ꯏꯟꯇꯔꯦꯛꯁꯟꯒꯤ ꯆꯥꯟꯁ ꯑꯃ ꯐꯪꯉꯦ꯫ ꯑꯩꯈꯣꯏꯅ ꯍꯥꯏꯕ, "ꯅꯣ, ꯁꯤ ꯂꯩꯔꯤꯕ ꯃꯌꯥꯝꯁꯦ ꯔꯨꯜ ꯑꯣꯐ ꯂꯣꯁꯦ ꯑꯝꯇ ꯆꯠꯄꯤꯌꯨ, ꯈꯨꯠꯂꯥꯏ ꯂꯧꯊꯣꯛꯄ ꯑꯝꯇ ꯂꯣꯏꯁꯤꯟꯕꯤꯌꯨ꯫ ꯔꯨꯜ ꯑꯣꯐ ꯂꯣꯁꯦ ꯍꯦꯛ ꯊꯝꯕꯗꯅꯦ ꯂꯣꯏꯔꯦ, ꯑꯇꯩꯗꯤ ꯑꯔꯥꯏꯕꯅꯤ" ꯍꯥꯏꯕꯁꯦ ꯑꯩ ꯊꯝꯈꯤꯑꯕ ꯀꯣ꯫ ꯁꯤ ꯀꯔꯤꯒꯤ ꯍꯥꯏꯗꯕꯅꯣꯕ ꯑꯩꯈꯣꯏꯅ? ꯃꯣꯏꯒꯤꯗꯤ ꯁꯦꯄꯔꯦꯠ ꯑꯦꯗꯃꯤꯅꯤꯁꯇ꯭ꯔꯦꯁꯟ ꯇꯧꯗ꯭ꯔꯤꯕꯣ, ꯀꯩꯅꯣꯁꯤ ꯁꯔꯀꯥꯔ ꯌꯥꯎꯔꯣꯏꯌꯦ꯫ ꯑꯩꯈꯣꯏꯒꯤꯁꯨ ꯃꯁꯤ ꯂꯧꯊꯣꯛꯇ꯭ꯔꯤꯕꯣ ꯑꯩꯈꯣꯏ ꯁꯔꯀꯥꯔ ꯌꯥꯎꯔꯣꯏ ꯍꯥꯏꯕ ꯉꯝꯗ꯭ꯔꯤ ꯀꯔꯤꯒꯤꯅꯣ? ꯅꯠꯇ꯭ꯔꯥ? PR ꯍꯥꯏꯕ ꯑꯃ ꯊꯣꯛꯇꯕ꯭ꯔꯥ ꯑꯩꯈꯣꯏꯅ? PR government ꯍꯥꯏꯕ ꯑꯃ ꯊꯣꯛꯇꯕ꯭ꯔꯥꯕ? ꯃꯣꯏꯅ ꯇꯧꯔꯗꯤ ꯂꯣꯏ ꯌꯥꯗꯣꯏꯅꯦꯕ꯫ ꯀꯩꯅꯣ ꯍꯟꯖꯤꯜꯍꯜꯂꯝꯃꯨ, ꯅꯠꯇ꯭ꯔꯥ? ꯁꯤꯒꯤ ꯇꯧꯁꯦꯕ꯫ ꯑꯗꯒꯤ ꯊꯤꯀꯥꯒꯤ ꯃꯇꯥꯡꯗ ꯀꯩꯅꯣꯝ ꯍꯥꯏꯒꯦꯕꯀꯣ꯫ ꯊꯤꯀꯥ ꯉꯥꯛꯇ ꯈꯜꯂꯗꯤ ꯌꯥꯔꯔꯣꯏꯕ꯫ ꯁꯉꯥꯏꯁꯦ ꯑꯩꯅ ꯈꯟꯕ ꯑꯃ ꯂꯩꯌꯦꯕꯀꯣ, ꯃꯣꯏ ꯒꯣꯔꯃꯦꯟꯅ ꯇꯧꯔꯤꯁꯤ ꯀꯩꯅꯣ? ꯁꯉꯥꯏꯗ ꯃꯣꯏ ꯌꯥꯝ ꯆꯥꯎꯅ ꯄꯩꯁꯥ ꯀꯥꯏꯊꯣꯛꯑꯝꯃꯅꯤꯀꯣ꯫ ꯁꯉꯥꯏꯁꯤ ꯉꯁꯥꯏ ꯀꯩꯅꯣ ꯁꯤꯁꯇꯔꯅꯀꯣ, ꯁꯤꯒꯤ ꯄꯣꯠꯁꯦ ꯍꯟꯗꯛ ꯁꯤꯖꯤꯟꯅꯔꯨꯔꯣꯅꯦ, ꯃꯊꯪꯗ ꯀꯥꯏꯔꯛꯎ ꯌꯥꯒꯗ꯭ꯔꯥ? ꯑꯟꯌꯨꯇꯤꯂꯥꯏꯖ ꯑꯦꯃꯥꯎꯟ ꯑꯣꯏꯗꯣꯏꯅꯦ꯫ ꯁꯤ ꯇꯧꯗꯕ ꯌꯥꯏ ꯍꯥꯏꯗꯤ ꯌꯥꯝ ꯁꯝꯅ ꯍꯥꯏꯔꯕꯗ ꯒꯣꯔꯃꯦꯟꯒꯤ ꯀꯥꯏꯕ ꯑꯗꯨꯅꯦꯕ꯫ ꯃꯅꯤꯄꯨꯔꯗ ꯍꯧꯖꯤꯛ ꯃꯅꯤꯄꯨꯔꯒꯤ ꯑꯗꯨꯕꯨ ꯃꯃꯥꯡ ꯆꯍꯤꯗꯗꯤ ꯅꯠꯇꯦ, ꯑꯩꯈꯣꯏ ꯄꯥꯡꯊꯣꯛꯇꯦꯀꯣ꯫ ꯐꯥꯏꯅꯥꯟꯁꯤꯌꯦꯜ ꯑꯗꯨꯒꯤ ꯃꯔꯝ ꯑꯃ ꯂꯩꯔꯝꯒꯅꯤ꯫ ꯐꯥꯏꯅꯥꯟꯁꯤꯌꯦꯜ ꯗꯤꯁꯤꯄ꯭ꯂꯤꯟ ꯑꯃ ꯂꯩꯇꯦꯕ ꯑꯩꯈꯣꯏꯗ꯫ ꯂꯥꯛꯏꯕ ꯄꯩꯁꯥꯁꯤꯡꯁꯤꯒꯤ ꯌꯨꯇꯤꯂꯥꯏꯖꯦꯁꯟ ꯑꯃ ꯆꯪꯉꯦ ꯍꯥꯏꯕ ꯅꯠꯇ꯭ꯔꯥ? ꯁꯤꯃ꯫ ꯑꯗꯒꯤ ꯑꯇꯣꯞꯄ ꯑꯃꯅ ꯑꯩꯗꯤ, ꯑꯩ ꯑꯁꯤꯗꯗꯤ ꯌꯥꯝ ꯆꯪꯁꯤꯟꯖꯔꯣꯏꯀꯣ, ꯃꯔꯝꯗꯤ ꯀꯩꯅꯣꯗ ꯒ꯭ꯔꯨꯞ ꯃꯌꯥꯝ ꯑꯗꯣ ꯃꯁꯤ ꯄꯥꯡꯊꯣꯛꯀꯨꯝꯁꯦꯅ ꯑꯃ ꯍꯥꯏꯈ꯭ꯔꯕꯅꯤꯅꯀꯣ꯫ ꯑꯣꯖꯥ ꯇꯣꯝꯆꯥ, ꯑꯗꯨꯗ ꯑꯩꯅ ꯀꯩꯅꯣꯝ ꯑꯃꯨꯛ ꯌꯦꯠꯆꯅꯤꯡꯕ꯫ ꯍꯥꯏꯕꯗꯤ ꯃꯤꯌꯥꯝꯅ ꯁꯉꯥꯏ ꯐꯦꯁꯇꯤꯚꯦꯜꯁꯤ ꯄꯥꯡꯊꯣꯛꯄꯤꯅꯨ, ꯐꯔꯦ, ꯄꯥꯡꯊꯣꯛꯑꯁꯦꯕ꯫ ꯉꯁꯥꯏꯒꯤ ꯄꯩꯁꯥꯗꯣ ꯊꯥꯗꯔꯛꯅꯕ ꯄꯩꯁꯥꯗꯣ ꯃꯊꯪ ꯆꯍꯤꯒꯤ ꯈꯜꯂꯒ ꯄꯥꯡꯊꯣꯛꯑꯁꯦꯕ꯫ ꯁꯤꯒꯤ ꯃꯇꯥꯡꯁꯦ꯫ ꯄꯥꯡꯊꯣꯛꯄ ꯇꯥꯔꯒꯗꯤ ꯅꯠꯇꯦ, ꯑꯣꯖꯥ ꯇꯣꯝꯆꯥ, ꯑꯩꯅ ꯍꯥꯏꯖꯅꯤꯡꯉꯤꯁꯦ, IDPꯁꯤꯡ ꯂꯝꯕꯤꯗ ꯊꯠ ꯊꯠꯇꯅ ꯌꯣꯜꯂꯤꯁꯦ, ꯁ꯭ꯇꯣꯜꯁꯦ ꯑꯣꯟꯂꯤ IDPꯁꯤꯡ ꯐꯝꯍꯟꯕꯗꯤ? ꯑꯗꯨꯒꯤꯗꯤ ꯃꯣꯏ IDPꯒꯤꯗꯤ ꯐ꯭ꯔꯤ ꯑꯣꯏꯅꯦꯅ ꯅꯠꯇꯦ, ꯋꯥꯔꯤꯕꯣꯕ꯫ ꯌꯥꯏ, ꯌꯥꯏ꯫ ꯅꯠꯇꯦ, ꯑꯗꯨꯅ ꯇꯣꯉꯥꯟꯕ, ꯑꯩ ꯀꯩꯅꯣ ꯍꯥꯏꯒꯦ, ꯁꯤ ꯃꯇꯥꯡꯗ ꯑꯩ ꯀꯃꯦꯟ ꯑꯃ ꯄꯤꯖꯅꯤꯡꯗ꯭ꯔꯦꯕ꯫ ꯍꯌꯦꯡꯁꯤꯗ ꯉꯥꯏꯔꯦ, ꯃꯤꯒꯤ ꯒ꯭ꯔꯨꯞ ꯃꯌꯥꯝ ꯑꯃꯅꯀꯣ ꯄꯥꯡꯊꯣꯛꯄ ꯌꯥꯔꯔꯣꯏ ꯍꯥꯏꯔꯦ, ꯅꯠꯇ꯭ꯔꯥ? ꯄꯥꯡꯊꯣꯛꯐꯝ ꯊꯣꯛꯏ ꯅꯠꯇ꯭ꯔꯒ ꯊꯣꯛꯇꯦ ꯍꯥꯏꯕꯁꯤ ꯑꯩ ꯍꯥꯏꯖꯔꯔꯣꯏꯕꯀꯣ꯫ ꯍꯥꯏꯕ ꯃꯇꯝ ꯆꯥꯗꯦ꯫ ꯑꯗꯣ ꯇꯧꯕꯇꯕꯨ ꯒꯣꯔꯃꯦꯟꯒꯤꯗꯤ ꯁꯨꯃꯥꯏꯅ ꯑꯃ ꯂꯩꯕꯅꯤꯅ ꯑꯗꯨꯒꯤ ꯑꯣꯏꯔꯝꯕꯁꯨ ꯌꯥꯏ ꯍꯥꯏꯕ ꯈꯛꯇꯅꯦꯕꯀꯣ꯫ ꯁꯤꯗꯩꯁꯤꯗ ꯑꯩ ꯅꯩꯅꯖꯅꯤꯡꯗꯦꯕꯀꯣ꯫ ꯍꯣꯏ, ꯍꯣꯏ꯫ ꯑꯗꯨ ꯑꯇꯣꯞꯄꯗ ꯑꯃꯨꯛ ꯂꯥꯛꯑꯒꯀꯣ, ꯉꯁꯥꯏꯒꯤ ꯑꯃ ꯀꯩꯅꯣꯁꯦ, ꯅꯣ ꯋꯥꯛ ꯅꯣ ꯄꯦ ꯍꯥꯏꯕꯁꯦ ꯑꯩ ꯀꯩꯅꯣꯝ ꯍꯥꯏꯒꯦꯕ꯫ ꯑꯗꯨꯗꯅꯦ ꯃꯈꯣꯏꯅ ꯈꯤꯇꯪ ꯅꯨꯡꯉꯥꯏꯇ꯭ꯔꯤꯁꯦ, ꯐ꯭ꯔꯤ ꯂꯤꯒꯦꯜ ꯁꯥꯔꯚꯤꯁ ꯍꯥꯏꯅ ꯑꯃ ꯂꯩꯔꯤꯕ꯫ ꯆꯠꯄ ꯃꯇꯝꯗ ꯃꯣꯏꯅ ꯀꯔꯤꯒꯤ ꯑꯗꯨ ꯑꯦꯗꯚꯥꯏꯁ ꯇꯧꯕꯤꯗꯕꯅꯣꯕ? ꯑꯣꯖꯥ, ꯌꯥꯝ ꯇꯞꯄꯅꯦ꯫ ꯅꯠꯇꯦ, ꯅꯠꯇꯦ, ꯇꯞꯄ, ꯌꯥꯝ ꯊꯤ ꯇꯞꯄꯦ꯫ ꯇꯞꯄ ꯈꯣꯠꯄꯁꯤꯅ ꯇꯣꯉꯥꯟꯕ ꯑꯃꯅꯤ꯫ ꯁꯤꯗꯤ PILꯒꯤ ꯑꯣꯏꯕ ꯄꯣꯠꯅꯤꯅꯀꯣ, ꯇꯁꯦꯡꯅ ꯗꯔꯈꯥꯁ ꯑꯃ ꯊꯥꯔꯒ ꯒꯣꯔꯃꯦꯟꯅꯁꯨ, ꯀꯣꯔꯠꯅꯁꯨ ꯃꯁꯤꯗꯤꯀꯣ ꯁꯨ ꯃꯣꯇꯣ ꯂꯧꯈꯠꯄ ꯌꯥꯕ ꯄꯣꯠꯅꯤ꯫ ꯍꯧꯖꯤꯛ ꯃꯌꯥꯝ ꯂꯧꯈꯠꯂꯤꯗꯅ꯫ ꯂꯤꯒꯦꯜ ꯀ꯭ꯂꯤꯅꯤꯛ ꯑꯦꯛꯇꯣ ꯅꯠꯇ꯭ꯔꯣ, ꯅꯠꯇꯦ, ꯑꯣꯖꯥ? ꯂꯤꯒꯦꯜ ꯑꯗꯨꯒ ꯈꯦꯠꯅꯔꯦ ꯁꯤꯗꯤ꯫ ꯍꯥꯏ ꯀꯣꯔꯠꯇ ꯆꯠꯂꯒꯅꯦ, ꯐ꯭ꯔꯤ ꯂꯤꯒꯦꯜ ꯁꯥꯔꯚꯤꯁ, ꯍꯥꯏ ꯀꯣꯔꯠꯀꯤꯁꯤꯒ ꯃꯈꯥꯒꯤꯁꯤꯒ ꯈꯔ ꯈꯦꯠꯅꯩꯕꯀꯣ꯫ ꯍꯥꯏ ꯀꯣꯔꯠꯇꯗꯤ ꯇꯁꯦꯡꯅ ꯍꯥꯏꯇꯥꯔꯒꯗꯤꯀꯣ, ꯁꯤꯒꯨꯝꯕ ꯌꯥꯝ ꯂꯨꯕ ꯊꯕꯛ ꯑꯃ ꯂꯩꯔꯦ ꯁꯤꯅ ꯍꯥꯏꯔꯒ ꯉꯁꯥꯏꯒꯤꯀꯣ, ꯀꯣꯔꯠꯇ ꯗꯔꯈꯥꯁ ꯊꯥꯔꯒ ꯃꯁꯤꯗꯤ ꯁꯨ ꯃꯣꯇꯣꯗ ꯂꯧꯈꯠꯄꯤꯌꯨꯅ ꯍꯥꯏꯔꯒꯀꯣ, ꯁꯨ ꯃꯣꯇꯣ ꯂꯧꯈꯠꯄꯁꯨ ꯌꯥꯕ ꯄꯣꯠꯅꯦꯕ꯫ ꯇꯁꯦꯡꯅ ꯍꯥꯏꯇꯥꯔꯒꯗꯤ, ꯑꯩꯈꯣꯏꯒꯤ ꯒꯣꯔꯃꯦꯟꯒꯤ ꯍꯣꯁꯄꯤꯇꯥꯜꯗ ꯄꯩꯁꯥ ꯆꯪꯗꯦ, ꯄ꯭ꯔꯥꯏꯚꯦꯠ ꯍꯣꯁꯄꯤꯇꯥꯜꯗ ꯄꯩꯁꯥ ꯌꯥꯝ ꯆꯪꯉꯤ꯫ ꯑꯗꯨꯕꯨ ꯉꯁꯥꯏꯒꯤ ꯑꯗꯨꯒꯤ ꯍꯥꯏꯐꯦꯠꯇꯤ ꯃꯥꯟꯅꯩꯀꯣ ꯑꯩꯈꯣꯏꯒꯤꯁꯤꯀꯣ꯫ ꯑꯗꯨꯅ ꯒꯣꯔꯃꯦꯟꯅ ꯃꯇꯦꯡ ꯄꯥꯡꯕ ꯌꯥꯕ ꯃꯌꯥꯝ ꯑꯃ ꯂꯩ꯫ ꯑꯗꯨꯒ ꯇꯁꯦꯡꯅ ꯍꯥꯏꯇꯥꯔꯒꯗꯤ ꯀꯃꯥꯏꯅ ꯄꯩꯁꯥ ꯆꯪꯍꯜꯂꯣꯏꯗꯒꯦ ꯍꯥꯏꯕꯁꯦ ꯑꯩꯈꯣꯏ ꯂꯣꯏꯅꯃꯛ ꯋꯦ ꯄꯤꯕ ꯌꯥꯕ ꯉꯥꯛꯇꯅꯦ ꯍꯥꯏꯕꯅꯤꯗ꯫ ꯑꯗꯒꯤ ꯑꯇꯣꯞꯄ ꯑꯃꯅ ꯃꯌꯥꯝꯒꯤ ꯊꯕꯛꯇꯕꯨ ꯀꯔꯤꯒꯤ ꯅꯣ ꯋꯥꯛ ꯅꯣ ꯄꯦꯅꯣ? ꯑꯩꯈꯣꯏ ꯁꯔꯨꯛꯇꯤ ꯌꯥꯎꯗꯕ꯭ꯔꯣ? ꯑꯩ ꯍꯥꯏꯁꯦ, ꯑꯩꯈꯣꯏꯒꯤ ꯁꯔꯨꯛꯇꯤ ꯌꯥꯎꯗꯕ꯭ꯔꯥꯕ? ꯗꯤꯂꯤꯃꯤꯇꯦꯁꯟꯒꯤ ꯃꯇꯥꯡꯒꯤꯗꯣ ꯑꯩꯅ ꯆꯠꯂꯨꯏꯕ ꯎꯀꯤꯜ ꯑꯅꯤ ꯑꯍꯨꯝꯗ, ꯑꯗꯨꯒꯤ ꯃꯇꯥꯡꯗ ꯀꯩꯅꯣ ꯇꯧꯍꯧꯅꯕ꯫ ꯑꯗꯣ ꯑꯩ ꯀꯩꯝꯇ ꯍꯥꯏꯖꯒꯦꯕꯀꯣ꯫ ꯁꯤꯒꯤꯁꯦꯀꯣ, ꯑꯩ ꯃꯤꯒꯤ ꯄ꯭ꯔꯣꯐꯦꯁꯟꯗꯁꯨ ꯑꯩ ꯈꯨꯠꯁꯨ ꯊꯤꯡꯖꯅꯤꯡꯗꯦ꯫ ꯑꯗꯣ ꯇꯧꯕꯇꯕꯨ ꯇꯁꯦꯡꯅ ꯍꯥꯏꯇꯥꯔꯒꯗꯤ ꯃꯁꯤ ꯑꯩꯈꯣꯏꯒꯤ ꯁꯔꯨꯛ ꯌꯥꯎꯔꯤꯕ ꯄꯣꯠꯅꯦꯕ꯫ ꯅꯠꯇ꯭ꯔꯥ? ꯑꯩꯈꯣꯏꯒꯤ ꯁꯔꯨꯛ ꯌꯥꯎꯔꯤꯕ ꯄꯣꯠꯅꯤ꯫ ꯑꯗꯨꯒ ꯇꯁꯦꯡꯅ ꯍꯥꯏꯇꯥꯔꯒꯗꯤ ꯑꯩꯈꯣꯏꯒꯤ ꯎꯀꯤꯜꯁꯤꯡꯁꯤꯃꯨꯛ ꯃꯕꯨꯛꯆꯦꯜ ꯆꯥꯎꯕꯗꯤ ꯂꯩꯗꯤ ꯂꯩꯇꯕꯅꯤ꯫ ꯃꯔꯝꯗꯤ ꯀꯩꯅꯣꯗ, ꯖꯁ ꯌꯦꯡꯍꯧꯒꯦ꯫ ꯀꯩꯒꯨꯝꯕ ꯀꯣꯁ ꯑꯐꯕ ꯑꯃꯒꯤꯗꯃꯛꯇꯗꯤꯀꯣ, ꯑꯩꯈꯣꯏꯁꯦ ꯌꯥꯝ ꯌꯥꯝ ꯀꯠꯊꯣꯛꯅꯕ ꯖꯥꯠꯅꯤ ꯑꯩꯈꯣꯏꯁꯦ꯫ ꯅꯠꯇ꯭ꯔꯥ? ꯑꯁꯤ ꯈꯪꯕꯤꯌꯨ꯫ ꯑꯗꯨ ꯀꯃꯥꯏꯅ ꯍꯌꯦꯡꯗꯩ ꯆꯠꯄ ꯍꯧꯔꯒꯦꯀꯣ꯫ ꯇꯥꯃꯣ ꯇꯣꯝꯆꯥꯅ ꯍꯥꯏꯔ ꯂꯥꯛꯄꯅꯦ꯫ ꯍꯥꯏꯕꯤꯌꯨ꯫ ꯅꯠꯇꯦ, ꯅꯠꯇꯦ, ꯍꯥꯏꯕꯤꯌꯨ꯫ ꯑꯩꯉꯣꯟꯗꯁꯨ ꯍꯥꯏꯕꯤꯌꯨ꯫ ꯑꯩꯈꯣꯏꯅ ꯑꯝꯕꯥ ꯄꯨꯔꯤꯉꯩꯗ ꯑꯩꯈꯣꯏ ꯍꯥꯡꯉꯤꯅ, ꯑꯩꯈꯣꯏ ꯂꯤꯒꯦꯜ, ꯑꯩꯈꯣꯏꯒꯤ ꯐ꯭ꯔꯤ ꯂꯤꯒꯦꯜ ꯁꯥꯔꯚꯤꯁ ꯍꯥꯡꯉꯤꯅ꯫ ꯑꯩꯈꯣꯏ ꯃꯇꯦꯡ ꯃꯌꯥꯝ ꯄꯥꯡꯉꯤ MLA ꯀꯩꯅꯣ꯫ 10ꯒꯤꯗꯣ ꯇꯧꯅꯤꯡꯈꯤꯕ ꯃꯇꯝꯗꯨꯗꯀꯣ, ꯑꯗꯩ ꯅꯠꯇꯦ, ꯑꯗꯨ 50,000 ꯋꯦꯁ ꯌꯥꯝ ꯂꯩꯕ, ꯑꯗꯨ ꯎꯀꯤꯜꯗꯗꯤ ꯂꯥꯟꯅ ꯂꯧꯕꯤꯒꯅꯨꯕꯀꯣ꯫ ꯑꯗꯨ ꯅꯣ ꯋꯥꯛ ꯅꯣ ꯄꯦ ꯍꯥꯏꯗꯣ ꯎꯀꯤꯜꯗ ꯂꯩꯇꯦ꯫ ꯅꯠꯇ꯭ꯔꯥ? ꯎꯀꯤꯜꯒꯤ ꯐꯤ ꯄꯤꯕ ꯉꯝꯒꯗꯕ ꯃꯅꯤꯄꯨꯔꯗ ꯀ꯭ꯂꯥꯏꯟ ꯑꯝꯇ ꯂꯩꯇꯦ꯫ ꯃꯄꯥꯟꯗ ꯍꯧꯖꯤꯛ ꯑꯩꯈꯣꯏ ꯃꯅꯤꯄꯨꯔ ꯊꯨꯒꯥꯏꯅꯅꯕ ꯂꯦꯞꯄꯤꯕ ꯎꯀꯤꯜꯁꯦ ꯑꯃꯨꯛ ꯑꯦꯄꯤꯌꯔꯦꯟꯁ ꯑꯃꯨꯛꯇ ꯂꯨꯄꯥ ꯀꯔꯣꯔꯒꯤ ꯃꯊꯛꯇ ꯂꯧꯕ ꯉꯥꯛꯇꯅꯤ ꯀꯣ꯫ ꯁꯤꯃ ꯈꯪꯕꯤꯒꯗꯕꯅꯤ꯫ ꯑꯗꯨꯅ ꯃꯁꯤꯀꯣ, ꯑꯩꯈꯣꯏ ꯎꯀꯤꯜ ꯌꯥꯝ ꯊꯥꯒꯠꯄꯒꯤ ꯋꯥꯗꯤ ꯅꯠꯇꯦ, ꯑꯗꯨꯕꯨ ꯎꯀꯤꯜꯃꯨꯛ ꯀꯣ, ꯑꯩꯈꯣꯏꯒꯤ ꯁꯦꯀ꯭ꯔꯤꯐꯥꯏꯁ ꯇꯧꯕ, ꯂꯩꯕꯥꯛꯀꯤꯗꯃꯛꯇ ꯈꯟꯕꯗꯤ ꯇꯁꯦꯡꯅ ꯍꯥꯏꯇꯥꯔꯒꯗꯤ ꯌꯥꯝ ꯆꯥꯎꯊꯣꯛꯅ ꯍꯥꯏꯖꯒꯦ ꯀꯣ꯫ ꯑꯩꯈꯣꯏꯁꯦ ꯃꯌꯥꯝꯅ ꯁꯥꯔ ꯅꯠꯇ꯭ꯔꯒ ꯂꯔꯅꯦꯗ ꯍꯥꯏꯕꯒꯤ ꯋꯥꯅꯤ꯫ ꯅꯨꯄꯤ ꯑꯃ ꯆꯦꯟꯕ ꯃꯇꯝꯗꯀꯣ, ꯀꯔꯤ ꯊꯕꯛ ꯇꯧꯔꯤ ꯍꯥꯏꯕꯗ, ꯎꯀꯤꯜꯅꯤ ꯍꯥꯏꯕꯗꯀꯣ, "ꯑꯁ, ꯀꯩꯅꯣꯝꯇꯪ, ꯇꯣꯂꯣꯞ ꯃꯆꯥ ꯑꯝꯇꯪ ꯆꯥꯖꯔꯗꯤ ꯐꯗꯧꯕꯅꯦꯅ" ꯍꯥꯏꯅꯔꯤꯕꯅꯤꯀꯣ꯫ ꯑꯩꯈꯣꯏꯁꯦ ꯃꯃꯥ ꯃꯄꯥꯅ ꯑꯩꯈꯣꯏꯗ ꯅꯤꯉꯣꯟ ꯊꯥꯖꯅꯤꯡꯕ ꯅꯠꯇꯦ꯫ ꯁꯤꯃ ꯑꯩꯈꯣꯏꯀꯣ, ꯑꯩꯈꯣꯏꯁꯦ, ꯑꯩꯈꯣꯏꯒꯤ ꯃꯀꯨꯁꯤꯅꯀꯣ, ꯑꯩꯈꯣꯏ ꯌꯥꯝ ꯄꯨꯛꯅꯤꯡ ꯆꯥꯎꯅ ꯆꯠꯆꯕꯒꯤ ꯋꯥꯅꯦꯕꯀꯣ꯫ ꯁꯤꯃ ꯂꯩꯈ꯭ꯔꯦ꯫ ꯑꯗꯒꯤ ꯑꯇꯣꯞꯄ ꯑꯃꯅ ꯉꯁꯥꯏ ꯀꯣ, ꯉꯁꯥꯏꯒꯤ ꯀꯩꯅꯣꯁꯦ ꯑꯩ ꯀꯩꯅꯣꯝꯇ ꯍꯥꯏꯖꯒꯦ꯫ ꯀꯣꯏꯁꯟꯁꯦ ꯌꯥꯝ ꯆꯥꯎꯅ ꯆꯥꯎꯅ ꯍꯪꯕꯁꯤꯅꯀꯣ, ꯉꯁꯥꯏꯒꯤ ꯈꯨꯝꯐꯝꯁꯦ ꯈꯪꯗꯕ ꯑꯃ ꯂꯩꯌꯦꯕ꯫ ꯑꯗꯨꯒ ꯉꯁꯥꯏꯒꯤ ꯔꯤꯐꯣꯔꯃꯦꯁꯟꯒ ꯔꯤꯚꯣꯂꯨꯁꯟꯒ ꯃꯇꯥꯡꯁꯦ, ꯔꯤꯐꯣꯔꯃꯦꯁꯟꯁꯦ ꯌꯥꯝ ꯇꯞꯄ ꯄ꯭ꯔꯣꯁꯦꯁꯅꯦ꯫ ꯑꯩꯈꯣꯏꯗ ꯔꯤꯚꯣꯂꯨꯁꯟ ꯑꯃ ꯆꯪꯉꯦ꯫ ꯈꯨꯠꯂꯥꯏ ꯄꯥꯏꯕ ꯅꯠꯇꯦꯀꯣ꯫ ꯑꯩꯈꯣꯏꯗ ꯉꯁꯥꯏꯒꯤꯀꯣ, ꯄꯣꯂꯤꯇꯤꯀꯦꯜ ꯔꯤꯚꯣꯂꯨꯁꯟ, ꯑꯩꯅ ꯑꯃꯨꯛ ꯍꯥꯏꯖꯒꯦꯅꯦ, ꯂꯥꯏꯔꯤꯛ ꯂꯥꯏꯁꯨ ꯍꯩꯕꯁꯤꯡꯁꯦ ꯑꯄꯥꯝ ꯑꯄꯥꯝꯕ ꯀꯩꯅꯣꯗ, ꯑꯩꯈꯣꯏꯒꯤ ꯄꯣꯂꯤꯇꯤꯀꯦꯜ ꯄꯥꯔꯇꯤꯗ ꯌꯥꯎꯕꯤꯌꯨ, ꯑꯗꯨꯒ ꯄꯣꯂꯤꯇꯤꯀꯦꯜ ꯄꯥꯔꯇꯤꯅꯁꯨ ꯃꯣꯏꯁꯤꯡꯁꯦ ꯀꯩꯅꯣ ꯇꯧꯕꯤꯌꯨ ꯍꯥꯏꯗꯤ, welcome ꯇꯧꯕꯤꯌꯨ ꯍꯥꯏꯕꯗꯣ꯫ ꯃꯗꯨ ꯑꯩꯅ ꯅꯍꯥꯟꯁꯨ ꯍꯥꯏꯌꯦꯕꯀꯣ, ꯏꯁꯤꯡ ꯐꯠꯇꯕ ꯑꯃ ꯁꯦꯡꯗꯣꯛꯀꯦ ꯍꯥꯏꯕꯁꯦ ꯃꯈꯜ ꯑꯅꯤ ꯂꯩꯌꯦꯕ꯫ ꯏꯁꯤꯡ ꯄꯨꯔꯥ ꯍꯣꯡꯗꯣꯛꯄ ꯑꯃ, ꯅꯠꯇ꯭ꯔꯒꯅ ꯐꯠꯇꯕ ꯏꯁꯤꯡꯗꯨꯗꯅꯦ ꯌꯥꯝ ꯚꯣꯂꯨꯝ ꯑꯐꯕ ꯌꯥꯝ ꯍꯩꯖꯤꯟꯕ ꯑꯃ꯫ ꯑꯗꯨ ꯅꯠꯇ꯭ꯔꯒꯗꯤ ꯎꯄꯥꯏ ꯂꯩꯇꯦ꯫ ꯑꯗꯨꯒ ꯑꯩꯈꯣꯏ ꯚꯣꯂꯨꯝ ꯌꯥꯝ ꯆꯪꯕ ꯇꯥꯕꯅꯦꯕ꯫ ꯉꯁꯥꯏ ꯑꯩꯈꯣꯏ ꯅꯍꯥꯟ ꯑꯃ ꯑꯩꯈꯣꯏꯒꯤ ꯀꯄꯤꯜ ꯁꯤꯕꯜ ꯍꯥꯏꯅ ꯃꯌꯥꯝꯅꯕꯨꯗꯤ ꯀꯪꯒ꯭ꯔꯦꯁꯀꯤ ꯎꯀꯤꯜꯅꯦ ꯍꯥꯏꯀꯣ, ꯃꯥꯅ ꯅꯍꯥꯟ ꯌꯥꯝ ꯐꯖꯕ ꯑꯃ ꯍꯥꯏꯌꯦꯕꯀꯣ꯫ ꯆꯥꯏꯅꯥꯗ ꯒꯣꯔꯃꯦꯟ ꯄꯥꯏꯔꯤꯁꯦ ꯏꯟꯖꯤꯅꯤꯌꯥꯔ ꯉꯥꯛꯇꯅꯦ, ꯑꯃꯦꯔꯤꯀꯥꯗ ꯄꯥꯏꯔꯤꯁꯦ ꯎꯀꯤꯜ ꯉꯥꯛꯇꯅꯦ꯫ ꯑꯗꯨꯅ ꯉꯁꯥꯏꯒꯤ ꯃꯗꯨ ꯇꯧꯈꯤꯕ ꯃꯇꯨꯡ ꯏꯟꯅ ꯆꯥꯏꯅꯥꯗ ꯌꯥꯝꯅ ꯁꯦꯝ ꯁꯥꯕ ꯀꯩꯀꯥ ꯌꯥꯝ ꯂꯥꯛꯏꯁꯦ꯫ ꯑꯗꯨꯅ ꯑꯗꯨꯃꯥꯏꯅ ꯇꯧꯗꯅ, ꯑꯗꯒꯤ ꯑꯩꯈꯣꯏꯒꯤ ꯃꯃꯥꯡꯒꯤ ꯆꯤꯐ ꯖꯁꯇꯤꯁ ꯑꯃꯅ ꯌꯥꯝ ꯍꯥꯏꯔꯝꯃꯦꯕ, ꯏꯟꯗꯤꯌꯥꯁꯦ ꯁ꯭ꯋꯔꯥꯖ ꯐꯪꯅꯕ ꯍꯣꯠꯅꯕ ꯃꯇꯝꯗ, ꯅꯤꯡꯇꯝꯕ ꯐꯪꯅꯕ ꯍꯣꯠꯅꯕ ꯃꯇꯝꯗ ꯎꯀꯤꯜ ꯃꯌꯥꯝ ꯑꯃ, ꯑꯐꯥꯎꯕ ꯎꯀꯤꯜ ꯃꯌꯥꯝ ꯑꯃꯒꯤ ꯀꯟꯇ꯭ꯔꯤꯕ꯭ꯌꯨꯁꯟ ꯌꯥꯝ ꯄꯤꯈꯤ꯫ ꯎꯀꯤꯜꯁꯤꯡꯁꯨ ꯁꯣꯁꯤꯌꯦꯜ ꯂꯥꯏꯐꯇ ꯊꯣꯛꯄꯤꯔꯛꯑꯣ, ꯍꯧꯖꯤꯛ ꯂꯣꯠꯀꯅꯨ ꯍꯥꯏꯅ꯫ ꯃꯔꯝꯗꯤ ꯀꯩꯒꯤꯅꯣꯗ ꯃꯇꯝ ꯑꯃꯗ ꯀꯩꯅꯣꯗ ꯑꯩꯈꯣꯏꯒꯤ ꯄꯥꯔꯂꯥꯃꯦꯟꯠꯀꯤ ꯄ꯭ꯔꯣꯁꯤꯗꯤꯡꯗꯀꯣ ꯃꯔꯩ ꯌꯦꯠꯅꯕ ꯈꯣꯠꯅꯕ ꯇꯧꯕ ꯃꯇꯝꯁꯤꯗ ꯎꯀꯤꯜꯅ ꯑꯅꯝꯕ, ꯎꯀꯤꯜ ꯑꯍꯩꯕ ꯉꯥꯛꯇꯅ ꯑꯅꯝꯕ ꯑꯣꯏꯕꯅꯤꯅ ꯑꯐ ꯑꯐꯕ ꯌꯥꯝ ꯊꯣꯛꯑꯦꯕꯀꯣ꯫ ꯍꯧꯖꯤꯛꯇꯤ ꯑꯩꯈꯣꯏꯒꯤ ꯃꯐꯝꯁꯤ ꯂꯩꯔꯛꯇ꯭ꯔꯦ꯫ ꯉꯁꯥꯏ ꯑꯩꯅ ꯍꯥꯏꯕꯗꯣ, ꯗꯦꯃꯣꯀ꯭ꯔꯦꯁꯤ ꯍꯥꯏꯕꯁꯤꯗꯤ ꯑꯩꯈꯣꯏꯒꯤꯗꯤꯀꯣ, ꯉꯁꯥꯏꯒꯤ ꯑꯃꯕꯨ ꯍꯦꯟꯈ꯭ꯔꯒꯗꯤ, ꯉꯁꯥꯏꯒꯤꯀꯣ ꯑꯗꯨꯝ ꯀꯥꯈꯤꯕꯅꯤꯅ ꯉꯁꯥꯏꯒꯤꯀꯣ ꯑꯐꯕ ꯃꯤ ꯆꯪꯕꯒꯤ ꯃꯐꯝ ꯂꯩꯇꯦꯕ꯫ ꯑꯗꯩ ꯍꯧꯖꯤꯛ ꯑꯃꯨꯛ ꯕꯤꯍꯥꯔꯒꯤ ꯌꯥꯝ ꯀꯟꯅ ꯇꯧꯅꯗ꯭ꯔꯥ? ꯕꯤꯍꯥꯔꯒꯤ ꯌꯥꯝ ꯀꯟꯅ ꯇꯧꯅꯕꯁꯤꯗ ꯃꯣꯏꯅ ꯌꯥꯝ ꯐꯖꯕ ꯄꯣꯠ ꯑꯃ ꯊꯣꯛꯂꯛꯑꯦꯕ꯫ ꯑꯗꯒꯤ ꯕꯤꯍꯥꯔꯒꯤꯁꯦ ꯃꯣꯏꯅꯗꯤ ꯚꯣꯠ ꯆꯣꯔꯤꯅ ꯌꯥꯝ ꯀꯟꯅ ꯍꯥꯏꯔꯤꯀꯣ꯫ ꯑꯗꯣ ꯚꯣꯠ ꯆꯣꯔꯤꯁꯦ ꯃꯣꯏꯅꯗꯤ ꯃꯁꯤ ꯅꯠꯇꯦꯅ ꯍꯥꯏꯔꯛꯑꯦꯕ꯫ ꯅꯠꯇꯦꯅ ꯍꯥꯏꯔꯤꯁꯤꯒꯤ ꯃꯣꯏꯁꯤꯒꯤꯁꯨ ꯃꯔꯝ ꯑꯃ ꯂꯩꯌꯦꯕꯀꯣ꯫ ꯃꯔꯝꯁꯤ ꯀꯃꯥꯏꯅ ꯇꯧꯒꯦꯗ, ꯃꯈꯣꯏꯒꯤ ꯍꯟꯗꯛꯀꯤ ꯚꯣꯠ ꯁꯤꯌꯥꯔꯁꯦ ꯀꯩꯅꯣꯅ ꯍꯦꯜꯂꯦ ꯍꯥꯏꯕ꯫ ꯀꯩꯅꯣ, ꯑꯩꯈꯣꯏꯒꯤ RJDꯁꯦ, RJDꯅ ꯚꯣꯠ ꯁꯤꯌꯥꯔꯗꯤ ꯃꯥ ꯍꯦꯟꯅ ꯍꯦꯟꯅ ꯐꯪꯉꯦꯕ꯫ ꯀꯪꯒ꯭ꯔꯦꯁꯁꯨ ꯚꯣꯠ ꯃꯁꯤꯡ ꯍꯦꯟꯒꯠꯅ ꯐꯪꯉꯤ꯫ ꯑꯗꯒꯤ ꯑꯗꯨꯒ ꯈꯦꯠꯅꯕ ꯑꯃꯅ BJPꯅꯦ, NDAꯒꯤꯁꯤꯡꯁꯤꯗꯤ ꯃꯣꯏꯁꯦ ꯑꯃꯅ ꯑꯃꯗ ꯃꯇꯦꯡ ꯄꯥꯡꯅꯔꯒ ꯃꯁꯤꯡ ꯌꯥꯝꯗꯕꯅ ꯇꯤꯟꯁꯤꯜꯂꯒ ꯌꯥꯝꯅ ꯀꯥꯖꯈꯤꯕ ꯋꯥꯅꯦꯕ꯫ ꯑꯗꯨꯒ ꯁꯤꯡꯒꯜ ꯄꯥꯔꯇꯤꯒꯤ ꯚꯣꯠ ꯁꯤꯌꯥꯔꯗꯤ ꯀꯩꯅꯣꯅ ꯏꯍꯦꯟ ꯍꯦꯜꯂꯦ, RJDꯅ ꯏꯍꯦꯟ ꯍꯦꯜꯂꯦ꯫ ꯑꯗꯩ ꯑꯃꯨꯛ ꯀꯩꯅꯣ ꯇꯧꯕ ꯃꯇꯝꯗꯁꯨ, ꯁꯔꯚꯦ ꯇꯧꯕ ꯃꯇꯝꯗꯁꯨ, ꯆꯤꯐ ꯃꯤꯅꯤꯁꯇꯔꯒꯤ ꯀꯦꯟꯗꯤꯗꯦꯠꯁꯦ ꯃꯥꯅ ꯈ꯭ꯋꯥꯏꯗꯒꯤ ꯄꯣꯄꯨꯂꯔꯤꯇꯤ ꯍꯦꯜꯂꯦꯕ꯫ ꯀꯪꯒ꯭ꯔꯦꯁꯁꯨ ꯍꯥꯀꯨꯝ ꯐꯪꯕ ꯚꯣꯠꯇꯒꯤ ꯀꯨꯝꯁꯤꯅ ꯌꯥꯝ ꯍꯦꯜꯂꯦꯕ꯫ ꯑꯗꯨ ꯃꯈꯣꯏꯒꯤꯅ ꯄ꯭ꯂꯥꯅꯤꯡ ꯇꯧꯗꯕ꯫ ꯑꯗꯨꯒ ꯍꯧꯖꯤꯛ ꯒꯠꯕꯟꯙꯟꯒꯤ ꯃꯥꯏꯀꯩꯗ ꯌꯥꯎꯕ ꯄꯥꯔꯇꯤ ꯑꯃꯈꯛꯅꯦ, ꯀꯦꯟꯗꯤꯗꯦꯠ ꯑꯍꯨꯝ ꯊꯥꯒꯠꯂꯦ, ꯑꯃ ꯀꯥꯏꯌꯦꯕ꯫ ꯃꯔꯝꯗꯤ ꯀꯩꯅꯣꯗ ꯃꯣꯏꯁꯦ ꯌꯥꯝꯅ ꯀꯩꯅꯣꯁꯦ ꯌꯥꯝꯅ ꯕꯦꯛꯋꯥꯔꯗ ꯑꯣꯏꯕ ꯀ꯭ꯂꯥꯁꯅꯤꯀꯣ꯫ ꯑꯗꯣ ꯍꯧꯖꯤꯛꯀꯤ ꯀꯥꯔꯤꯕ ꯃꯤꯗꯣ ꯏꯟꯖꯤꯅꯤꯌꯥꯔ ꯃꯥꯜꯂꯦ, ꯑꯩ ꯉꯁꯥꯏ ꯌꯦꯡꯕꯅꯤ꯫ ꯑꯗꯣ ꯃꯥꯅ ꯈꯪꯗꯦꯅꯦ, ꯃꯥꯒꯤ ꯑꯣꯖꯥ, ꯂꯥꯏꯔꯤꯛ ꯌꯥꯝ ꯃꯥꯒꯤ ꯄꯥꯔꯇꯤꯒꯤꯗꯃꯛꯇ ꯋꯥꯛ ꯇꯧꯖꯕꯁꯦ ꯂꯥꯏꯔꯤꯛ ꯌꯥꯝ ꯑꯗꯨꯅꯦꯕ꯫ ꯍꯩꯕ, ꯈꯔ ꯋꯦꯜ ꯏꯖꯨꯀꯦꯇꯦꯠ ꯑꯣꯏꯕ ꯑꯃ ꯄꯣꯔꯒ ꯑꯉꯥꯡ ꯅꯨꯄꯤ ꯃꯆꯥ ꯆꯍꯤ 25꯫ ꯑꯗꯨ ꯚꯣꯠ ꯍꯥꯏꯁꯤꯅꯦ, ꯚꯣꯠꯇ ꯂꯥꯏꯔꯤꯛ ꯍꯩꯕꯅ ꯀꯥꯔꯣꯏ꯫ ꯂꯥꯏꯔꯤꯛ ꯑꯗꯨꯒꯤ ꯋꯥ ꯅꯠꯇꯕ, ꯁꯤꯒꯤꯁꯤꯗ ꯁꯨꯝ ꯆꯠꯂꯒꯗꯤ ꯑꯩꯈꯣꯏꯁꯦ ꯁꯦꯝꯗꯣꯛꯄꯁꯦ, ꯁꯤꯒꯤꯁꯦ? ꯑꯣꯖꯥꯅꯁꯨ ꯍꯥꯏꯔꯤꯗꯅ, ꯖꯄꯥꯟꯒ ꯑꯃꯦꯔꯤꯀꯥꯒꯤ ꯑꯦꯛꯖꯥꯝꯄꯜ ꯄꯤꯔꯤꯕ, ꯏꯟꯖꯤꯅꯤꯌꯔ ꯉꯥꯛꯇ ꯑꯣꯏ, ꯑꯗꯒꯤ ꯂꯣꯌꯔ ꯉꯥꯛꯇ ꯑꯣꯏ ꯍꯥꯏꯗꯅ꯫ ꯍꯥꯏꯗꯤ ꯏꯚꯟ ꯕꯤꯍꯥꯔꯒꯤ ꯃꯇꯥꯡꯁꯤꯗꯁꯨ ꯏꯚꯟ ꯑꯩꯈꯣꯏꯒꯤ ꯀꯔꯤ, "मुस्लिम है तो कांग्रेस है, कांग्रेस है तो मुस्लिम है"꯫ ꯑꯣꯖꯥ, ꯁꯤꯒꯤ ꯁ꯭ꯂꯣꯒꯥꯟꯁꯨ ꯂꯩꯀꯣ꯫ ꯑꯗꯒꯤ ꯑꯣꯖꯥ, ꯁꯤꯝꯇꯪ ꯍꯥꯏꯖꯒꯦꯕ, SIRꯒꯤ ꯃꯇꯨꯡ ꯏꯟꯅ ꯉꯁꯥꯏ ꯃꯨꯁꯂꯤꯝ ꯚꯣꯇꯔꯁꯦ 40 ꯂꯥꯛꯁꯅꯤꯀꯣ ꯀꯛꯊꯠꯈꯤꯕꯁꯦ꯫ ꯑꯗꯨꯒ ꯏꯂꯤꯖꯤꯕꯜ ꯚꯣꯇꯔꯁꯦ ꯑꯣꯟꯂꯤ 3 ꯂꯥꯛꯁ ꯈꯛꯇꯅꯦꯕ ꯊꯥꯗꯔꯤꯁꯦ ꯍꯟꯗꯛ꯫ ꯑꯗꯣ ꯇꯁꯦꯡꯅ ꯌꯥꯝ ꯌꯥꯎꯔꯤ ꯑꯩꯉꯣꯟꯗꯁꯨ, ꯍꯥꯏꯗꯤ ꯃꯁꯤꯗ ꯀꯣꯡꯒ꯭ꯔꯦꯁ ꯁꯞꯄꯣꯔꯠ ꯇꯧꯕ ꯅꯠꯇꯦ꯫ ꯇꯁꯦꯡꯅ ꯀꯗꯥꯏꯐꯥꯎ ꯌꯧꯅ ꯍꯥꯎꯁ ꯅꯝꯕꯔ 0 ꯀꯥꯏꯁꯤꯕꯨ ꯂꯩꯕ꯭ꯔꯣ? ꯑꯗꯨꯗꯤ ꯂꯩꯇꯦꯕ ꯑꯗꯨꯗꯤ꯫ ꯁꯤꯒꯤꯁꯤꯀꯣ, ꯑꯩ ꯀꯩꯅꯣꯝ ꯍꯥꯏ, ꯁꯤ ꯃꯇꯥꯡꯗ ꯈꯟꯅꯔꯁꯨ ꯑꯗꯨꯝ ꯂꯣꯏꯔꯔꯣꯏ꯫ ꯂꯣꯏꯔꯔꯣꯏ, ꯂꯣꯏꯔꯔꯣꯏ꯫ ꯑꯣꯖꯥ, ꯉꯁꯤꯒꯤ ꯇꯣꯄꯤꯛꯁꯤꯗ ꯑꯗꯨꯝ ꯀꯟꯇꯤꯅ꯭ꯌꯨ ꯇꯧꯕꯤꯔꯛꯑꯣ꯫ ꯑꯩ ꯁꯤꯗ ꯑꯗꯨꯝ ꯀꯟꯇꯤꯅ꯭ꯌꯨ, ꯑꯩ ꯁꯤꯗ ꯀꯟꯇꯤꯅ꯭ꯌꯨ ꯇꯧꯖꯒꯦꯀꯣ꯫ ꯍꯣꯏ꯫ ꯑꯗꯩꯗ ꯁꯤꯗꯩꯁꯤꯗ ꯑꯩꯅ ꯍꯥꯏꯖꯅꯤꯡꯕꯁꯤ, ꯑꯩꯈꯣꯏꯗꯤ ꯔꯤꯐꯣꯔꯃꯦꯁꯟꯁꯤꯅꯤ ꯌꯥꯝ ꯗꯔꯀꯥꯔ ꯑꯣꯏꯔꯤꯁꯦ꯫ ꯔꯤꯐꯣꯔꯃꯦꯁꯟ, ꯑꯗꯨꯒ ꯂꯥꯏꯔꯤꯛ ꯂꯥꯏꯁꯨ ꯍꯩꯕꯒꯤ ꯃꯇꯥꯡꯁꯦ ꯑꯩ ꯀꯩꯅꯣꯝ ꯍꯥꯏꯖꯒꯦꯕ꯫ ꯏꯟꯗꯤꯌꯥꯗ ꯉꯁꯤ ꯅꯤꯡꯇꯝꯕ ꯐꯪꯕꯁꯤ ꯆꯍꯤ ꯀꯌꯥ ꯁꯨꯔꯒꯦꯕ? ꯅꯠꯇ꯭ꯔꯥ? Yes. ꯆꯍꯤ ꯌꯥꯝ ꯌꯥꯝꯃꯦ꯫ ꯉꯁꯤꯐꯥꯎꯗ MLA ꯅꯠꯇ꯭ꯔꯒ MP ꯑꯃ ꯑꯣꯏꯕꯗ ꯏꯗꯨꯀꯦꯁꯅꯦꯜ ꯀ꯭ꯋꯥꯂꯤꯐꯤꯀꯦꯁꯟ ꯁꯤ ꯂꯩꯒꯗꯕꯅꯦ ꯍꯥꯏꯕꯁꯤ ꯂꯩꯇꯦꯕ꯫ Yes. ꯀꯣ? Yes. ꯃꯁꯤ ꯁꯨꯄ꯭ꯔꯤꯝ ꯀꯣꯔꯠꯇ ꯗꯔꯀꯥꯔ ꯀꯦꯁ ꯑꯃ ꯊꯥꯏꯌꯦꯕ꯫ Yes. ꯃꯗꯨ ꯑꯩꯅ ꯁꯨꯝ ꯈꯟꯕꯗ ꯍꯥꯏꯗ꯭ꯔꯕꯥꯗ ꯂꯣꯝꯗꯒꯤ ꯃꯥꯜꯂꯤꯀꯣ꯫ ꯉꯁꯤꯐꯥꯎꯗ ꯄꯥꯏꯈꯠꯄꯤꯗꯦꯕ꯫ ꯀꯣ? ꯑꯗꯨꯕꯨꯅꯦ, ꯍꯧꯖꯤꯛ ꯆꯧꯀꯤꯗꯥꯔ ꯑꯃ ꯑꯣꯏꯒꯦ ꯍꯥꯏꯇꯥꯔꯒꯗꯤ, ꯃꯥ ꯀ꯭ꯂꯥꯁ ꯀꯌꯥ ꯄꯥꯁ ꯇꯧꯒꯗꯒꯦ? Yes. ꯑꯗꯨꯅꯅꯦ, ꯃꯁꯤꯒꯨꯝꯕꯁꯦ, ꯁꯤꯃ ꯑꯩꯈꯣꯏꯅ ꯆꯥꯎꯈꯠꯇꯦ ꯍꯥꯏꯔꯤꯕ ꯄꯥꯀꯤꯁꯇꯥꯟꯁꯦ, ꯄ꯭ꯔꯥꯏꯝ ꯃꯤꯅꯤꯁꯇꯔ ꯑꯃ ꯑꯣꯏꯒꯦ ꯍꯥꯏꯇꯥꯔꯒꯗꯤ, ꯅꯠꯇꯦ, ꯄ꯭ꯔꯁꯤꯗꯦꯟ ꯑꯃ ꯑꯣꯏꯒꯦ ꯍꯥꯏꯇꯥꯔꯒꯗꯤ ꯒ꯭ꯔꯦꯖꯨꯋꯦꯠ ꯑꯣꯏꯒꯗꯧꯅꯦ ꯍꯥꯏꯕꯀꯣ꯫ ꯑꯗꯨꯅ ꯕꯦꯅꯥꯖꯤꯔ ꯚꯨꯠꯇꯣꯒꯤ ꯃꯥꯒꯤ ꯃꯥꯜꯂꯦ, ꯃꯥꯒꯤ ꯃꯇꯥꯡꯗ ꯃꯥꯒꯤ ꯗꯤꯒ꯭ꯔꯤꯁꯦ ꯇꯁꯦꯡꯕ ꯗꯤꯒ꯭ꯔꯤꯔ ꯅꯠꯇ꯭ꯔꯕ ꯍꯥꯏꯅ ꯃꯣꯏ ꯌꯦꯠꯅꯩ ꯍꯥꯏꯕ꯫ ꯆꯥꯎꯈꯠꯇꯦ ꯍꯥꯏꯔꯤꯕ ꯄꯥꯀꯤꯁꯇꯥꯟꯗꯣ ꯑꯦꯗꯨꯀꯦꯁꯟ ꯀ꯭ꯋꯥꯂꯤꯐꯤꯀꯦꯁꯟ ꯊꯝꯃꯦꯕ꯫ ꯑꯗꯨꯅꯦꯕ ꯑꯩ ꯍꯥꯏꯖꯔꯤꯁꯦ꯫ ꯑꯗꯨꯒꯅꯦ, ꯏꯟꯗꯤꯌꯥꯗꯗꯤ ꯀꯤꯕ ꯑꯃ ꯂꯩꯕꯀꯣ, MAꯅꯤ ꯍꯥꯏꯇꯥꯔꯁꯨ ꯁꯥꯔꯇꯤꯐꯤꯀꯦꯠ ꯃꯌꯥꯝ ꯊꯣꯛꯂꯛꯀꯅꯤ ꯍꯥꯏꯕ꯫ ꯁꯤ ꯑꯩꯈꯣꯏꯁꯦ ꯀꯩꯅꯣꯝ ꯇꯧꯈ꯭ꯔꯦꯕ ꯀꯣ꯫ ꯑꯗꯨꯅ ꯇꯁꯦꯡꯅ ꯍꯥꯏꯇꯥꯔꯒꯗꯤ, ꯑꯗꯨꯒ ꯚꯣꯠꯇꯗꯤ ꯃꯤꯅ ꯅꯨꯡꯁꯤꯕ ꯃꯤꯅ ꯚꯣꯠ ꯀꯥꯏ, ꯂꯥꯏꯔꯤꯛ ꯍꯩꯕ ꯃꯤꯅ ꯚꯣꯠ ꯀꯥꯗꯦ꯫ ꯑꯗꯨꯒ ꯂꯥꯏꯔꯤꯛ ꯍꯩꯕ ꯃꯤꯗꯤ ꯑꯩꯅ ꯁꯨꯝ ꯈꯟꯕ ꯃꯇꯝꯗ ꯄꯥꯔꯁꯣꯅꯦꯜꯂꯤ ꯇꯥꯒꯗ꯭ꯔꯥ, ꯑꯩ ꯃꯁꯤ ꯃꯊꯪꯗꯗꯤ ꯂꯥꯏꯔꯤꯛ ꯍꯩꯕ ꯃꯤꯗ ꯚꯣꯠ ꯅꯝꯕꯗ ꯈꯔ ꯆꯦꯛꯁꯤꯟꯅ ꯅꯝꯅꯔꯛꯑꯅꯤ ꯍꯥꯏꯁꯦ ꯈꯜꯂꯦ꯫ ꯃꯔꯝꯗꯤ ꯀꯩꯅꯣꯗ, ꯍꯩꯇꯕ ꯃꯤꯅ ꯍꯨꯕꯒ ꯑꯍꯩꯕ ꯃꯤꯅ ꯍꯨꯕꯒꯁꯦ ꯑꯍꯩꯕꯅ ꯍꯨꯕꯅ ꯂꯨꯕ ꯍꯦꯜꯂꯦ꯫ ꯍꯣꯏ, ꯆꯨꯝꯃꯦ ꯑꯗꯨꯁꯨ꯫ ꯑꯩꯈꯣꯏꯅ ꯁꯤꯀꯣ, ꯍꯣꯏ, ꯁꯤꯡꯅ ꯍꯨꯕꯩꯗꯣ꯫ ꯁꯤꯡꯅ ꯍꯨꯕꯁꯦ ꯍꯦꯜꯂꯦꯕꯀꯣ꯫ ꯑꯩ ꯌꯥꯝ ꯀꯟꯅ ꯍꯥꯏꯖꯅꯤꯡꯗ꯭ꯔꯦ꯫ ꯑꯗꯨꯒ ꯇꯁꯦꯡꯅ ꯄꯣꯄꯨꯂꯔ ꯒꯣꯔꯃꯦꯟꯗꯨ ꯁꯣꯏꯗꯅ ꯂꯥꯛꯑꯅꯤ꯫ ꯄꯣꯄꯨꯂꯔ ꯒꯣꯔꯃꯦꯟ ꯂꯥꯛꯇ꯭ꯔꯤꯉꯩꯗ ꯑꯩꯈꯣꯏꯒꯤ ꯃꯅꯤꯄꯨꯔꯒꯤ ꯄ꯭ꯔꯣꯕ꯭ꯂꯦꯝ, ꯃꯔꯨꯑꯣꯏꯅ ꯂꯝꯕꯦꯟ ꯆꯠꯄ, IDP, ꯑꯗꯒꯤ ꯃꯣꯏꯅ ꯕꯐꯔ ꯖꯣꯟ ꯂꯣꯏ ꯂꯧꯊꯣꯛꯀꯗꯕꯅꯤ꯫ ꯑꯗꯨꯒ ꯆꯤꯡꯒꯤ ꯈꯨꯠꯂꯥꯏ ꯀꯟꯇ꯭ꯔꯣꯜ ꯇꯧꯒꯗꯕꯅꯤ꯫ ꯁꯨꯒꯤꯅ ꯀꯦꯝꯇ ꯉꯁꯥꯏꯒꯤ CRPꯒ, ꯀꯩꯅꯣ, BSFꯀꯗ, ꯅꯟ ꯁꯨꯒꯤꯁꯨ ꯀꯟꯇ꯭ꯔꯣꯜ ꯇꯧꯒꯗꯕꯅꯤ, ꯅꯠꯇ꯭ꯔꯥ? ꯑꯗꯨꯒ ꯍꯧꯖꯤꯛ ꯑꯩꯈꯣꯏꯒꯤꯀꯣ, ꯀꯩꯅꯣꯁꯤ ꯌꯥꯝ ꯁꯝꯅ ꯍꯥꯏꯔꯕꯗ, ꯌꯥꯝ ꯅꯨꯡꯉꯥꯏꯇꯕ ꯑꯃꯅ IRB, TN 11 ꯑꯣꯏꯔ ꯃꯥꯜꯂꯦꯀꯣ, ꯃꯈꯣꯏꯒꯤ ꯁꯤꯄꯣꯏꯁꯤꯡ ꯂꯣꯏꯅꯃꯛ ꯇ꯭ꯔꯦꯅꯤꯡ ꯇꯧꯕ ꯂꯣꯏꯔꯦ, ꯊꯕꯛ ꯂꯣꯏ ꯄꯤꯈ꯭ꯔꯦ꯫ ꯑꯗꯨꯕꯨ ꯃꯈꯣꯏꯒꯤ ꯑꯣꯐꯤꯁꯥꯔꯁꯤꯡꯒꯤ ꯉꯁꯤꯐꯥꯎꯗ ꯈꯥꯏꯗꯣꯛꯄꯤꯗ꯭ꯔꯤ꯫ ꯀꯔꯤꯒꯤꯅꯣꯕ? ꯁꯤꯃ ꯑꯅꯧꯕ ꯃꯌꯥꯝ ꯂꯤꯡꯈꯠꯄ ꯑꯃ ꯆꯪꯉꯤ ꯀꯣ꯫ MR ꯕꯇꯥꯂꯤꯌꯟꯁꯦ ꯃꯉꯥ ꯇꯔꯨꯛ ꯂꯤꯡꯈꯠꯄꯤꯌꯨ, ꯊꯝꯁꯦꯕ ꯆꯤꯡ ꯃꯅꯨꯡ ꯃꯅꯨꯡꯗ, ꯅꯠꯇ꯭ꯔꯣ? ꯉꯔꯥꯡ ꯅꯍꯥꯟ ꯖꯤꯔꯤꯗ, ꯖꯤꯔꯤ ꯂꯝꯕꯤꯗ ꯂꯨꯠ ꯇꯧꯕꯒꯤ ꯄꯥꯎ ꯑꯃ ꯇꯥꯏ꯫ ꯀꯩꯗꯧꯕꯩ ꯂꯨꯠ ꯇꯧꯗꯣꯏꯅꯣ? ꯀꯔꯤꯒꯤꯗꯃꯛꯇ ꯑꯩꯈꯣꯏ ꯃꯤ ꯃꯇꯤꯛ ꯆꯥꯅ ꯊꯝꯗꯕ ꯀꯔꯤꯒꯤꯅꯣ? ꯑꯁꯤ ꯑꯩꯈꯣꯏꯅꯅꯦꯕ ꯁꯦ, ꯑꯩꯈꯣꯏꯅ ꯊꯝꯍꯟꯗꯕꯅꯦꯕ ꯁꯦ꯫ ꯑꯩꯈꯣꯏ ꯇꯥꯏꯅꯕ ꯇꯥꯏꯌꯦꯕ꯫ ꯁꯤ ꯉꯁꯤ ꯉꯔꯥꯡꯒꯤꯗꯔꯅꯦ꯫ ꯍꯦꯛ ꯉꯁꯤꯐꯥꯎꯗ ꯁꯦꯐ ꯑꯣꯏꯔꯛꯇ꯭ꯔꯤꯁꯦ ꯆꯍꯤ ꯀꯌꯥ ꯁꯨꯔꯒꯦ? ꯗꯤꯃꯥꯄꯨꯔ ꯂꯝꯕꯤ ꯁꯦꯐ ꯑꯣꯏꯗ꯭ꯔꯦ, ꯁꯤ ꯁꯦꯐ ꯑꯣꯏꯗ꯭ꯔꯦ, ꯅꯠꯇ꯭ꯔꯥ? ꯑꯗꯨꯅ ꯁꯤꯒꯨꯝꯕ ꯄꯣꯠꯁꯦ ꯑꯩꯈꯣꯏ ꯍꯧꯖꯤꯛ ꯇꯧꯕ ꯇꯥꯏꯕ꯫ ꯇꯁꯦꯡꯅ ꯍꯥꯏꯇꯥꯔꯒꯗꯤꯀꯣ, ꯑꯩꯈꯣꯏꯅ ꯅꯤꯡꯁꯤꯡꯕ ꯑꯃ ꯂꯩꯕ, ꯑꯩꯈꯣꯏꯅ PU ꯇꯝꯕ ꯃꯇꯝꯗ ꯀꯣ, PR ꯑꯃ ꯂꯩꯈꯤꯕ꯫ ꯑꯗꯨꯒꯤ PRꯗꯨꯗꯅꯦ, ꯑꯣꯖꯥ, ꯄꯨꯂꯤꯁ ꯂꯧꯕꯁꯦ ꯀꯪꯂꯥꯗ ꯂꯧꯏ, ꯅꯨꯃꯤꯠꯇꯨꯗ ꯍꯥꯏꯗꯣꯛꯑꯦꯕ꯫ ꯑꯗꯨꯗꯅꯦꯕ ꯑꯩꯈꯣꯏꯒꯤ ꯑꯐꯥꯎ ꯑꯐꯥꯎꯕ ꯑꯩꯈꯣꯏꯒꯤ ꯀꯃꯥꯟꯗꯣ ꯑꯣꯏꯈꯤꯕ ꯂꯩꯈꯤꯗꯤ ꯂꯩꯈꯤꯗ꯭ꯔꯦꯀꯣ, ꯂꯣꯀꯣꯟ ꯍꯣꯏ ꯀꯩꯀꯥ ꯈꯟꯈꯤꯕꯗꯣ ꯑꯗꯨ ꯈꯟꯈꯤꯕꯅꯦꯕ꯫ ꯑꯗꯨ ꯌꯥꯝ ꯅꯨꯡꯉꯥꯏꯕ, ꯅꯨꯃꯤꯠꯇꯨꯗꯅꯦ ꯑꯗꯨꯝ ꯄꯔꯤꯈꯥ ꯍꯥꯏꯗꯣꯛꯑꯦꯕ꯫ PRꯒꯤ ꯃꯇꯝꯗ ꯊꯕꯛ ꯂꯧꯕꯁꯦ ꯁꯤꯃꯨꯛ ꯁꯦꯡꯕ ꯂꯩꯇꯦꯅ ꯍꯥꯏꯅꯔꯤꯅꯦꯕ꯫ ꯑꯗꯨꯃꯥꯏꯅ ꯇꯧꯗꯅ ꯑꯗꯨꯒꯨꯝꯕ ꯔꯤꯀ꯭ꯔꯨꯠꯃꯦꯟ ꯈꯔ ꯇꯧꯕꯤꯔꯝꯃꯣꯕ ꯍꯧꯖꯤꯛ ꯀꯣ꯫ PR ꯂꯩꯔꯤꯉꯩꯁꯤꯗꯅꯦ ꯕꯇꯥꯂꯤꯌꯟ ꯃꯔꯤ ꯃꯉꯥ ꯑꯃꯨꯛꯇ ꯂꯤꯡꯈꯠꯄꯤꯔꯝꯃꯨ, MRꯁꯨ ꯃꯁꯤꯡ ꯍꯦꯟꯒꯠꯄꯤꯔꯝꯃꯨ꯫ ꯁꯤꯒꯨꯝꯕ ꯁꯤ ꯑꯩꯈꯣꯏꯅ ꯀꯔꯤꯒꯤ ꯇꯥꯟꯗꯕꯁꯤ ꯀꯔꯤꯒꯤꯗꯃꯛ ꯑꯩꯈꯣꯏꯅ ꯄꯣꯄꯨꯂꯔ ꯒꯣꯔꯃꯦꯟ, ꯄꯣꯄꯨꯂꯔ ꯒꯣꯔꯃꯦꯟꯅ ꯄꯪꯍꯥꯏꯗ ꯍꯥꯏꯔꯤꯁꯤ ꯀꯔꯤꯒꯤꯅꯣꯕ? ꯂꯥꯛꯀꯗꯧ ꯂꯩꯔꯕꯅꯤ꯫ ꯑꯩꯈꯣꯏꯅ ꯄꯣꯄꯨꯂꯔ ꯒꯣꯔꯃꯦꯟ ꯊꯝꯕꯤꯅꯣ ꯍꯥꯏꯔꯁꯨ ꯃꯣꯏ ꯊꯝꯅꯦꯕ꯫ ꯃꯔꯝꯗꯤ ꯀꯩꯅꯣꯗ ꯀꯟꯁꯇꯤꯇ꯭ꯌꯨꯁꯟꯅ ꯌꯥꯗꯦ꯫ ꯑꯗꯒꯤ ꯃꯈꯣꯏ ꯄꯥꯔꯇꯤꯒꯤ ꯑꯣꯏꯅꯁꯨ ꯑꯁꯣꯛꯄ ꯌꯥꯝ ꯂꯩꯌꯦꯕ ꯍꯦꯛ ꯊꯝꯍꯧꯗꯕꯗꯀꯣ꯫ ꯑꯗꯨꯅ ꯃꯗꯨ ꯁꯣꯏꯗ꯭ꯔꯦ꯫ ꯑꯗꯨꯅ ꯑꯩꯗꯤ ꯍꯧꯖꯤꯛ ꯍꯥꯏꯖꯅꯤꯡꯉꯤꯁꯦ, PR ꯂꯩꯔꯤꯉꯩꯁꯤꯗꯀꯣ ꯃꯁꯤꯒꯨꯝꯕ ꯄꯣꯠꯁꯦ ꯈꯔ ꯇꯧꯕꯤꯔꯝꯃꯨ꯫ ꯑꯗꯨꯒ ꯌꯥꯝ ꯊꯨꯅ ꯀꯣ ꯍꯧꯖꯤꯛꯀꯤ ꯂꯩꯔꯤꯕ ꯂꯝꯕꯦꯟ ꯍꯥꯡꯕꯁꯤꯃꯅꯦ, ꯑꯗꯒꯤ IDPꯁꯤꯃꯅꯦ, ꯑꯗꯨꯒ ꯕꯐꯔ ꯖꯣꯟ ꯂꯧꯊꯣꯛꯄꯁꯤꯃꯅꯦ, ꯃꯁꯤꯃ ꯇꯧꯕꯤꯌꯨ꯫ ꯑꯗꯨꯒ ꯉꯝꯃꯒꯗꯤ ꯍꯧꯖꯤꯛꯀꯤ ꯀꯩꯅꯣꯁꯦ ꯌꯥꯝ ꯊꯨꯅ ꯔꯤꯀ꯭ꯔꯨꯠꯃꯦꯟ ꯑꯃ ꯇꯧꯕꯤꯌꯨ꯫ Okay, thank you very much. ꯑꯣꯖꯥ ꯇꯣꯝꯆꯥꯅ ꯍꯧꯖꯤꯛ ꯚꯣꯠꯇ ꯑꯩꯈꯣꯏꯒꯤ ꯂꯥꯏꯔꯤꯛ ꯍꯩꯕꯕꯨꯗꯤ ꯂꯥꯏꯔꯤꯛ ꯍꯥꯏꯗꯤ ꯃꯁꯤ ꯃꯇꯥꯡꯁꯦ ꯚꯣꯠ ꯅꯛꯁꯜꯂꯛꯄꯅꯤꯅ ꯋꯥ ꯀꯥꯏꯒꯗ꯭ꯔꯅ ꯈꯜꯂꯤ꯫ ꯁꯤꯃꯁꯨ ꯇꯁꯦꯡꯅ ꯍꯥꯏꯔꯀꯥꯟꯗꯀꯣ, ꯑꯣꯖꯥ ꯇꯣꯝꯆꯥ, ꯂꯥꯏꯔꯤꯛ ꯍꯩꯇꯕ ꯃꯤꯕꯨ ꯑꯩꯈꯣꯏꯅ ꯍꯟꯊꯅ ꯈꯟꯕꯒꯤ ꯋꯥ ꯅꯠꯇꯦ꯫ ꯍꯥꯏꯗꯤ ꯃꯇꯝꯒ ꯆꯨꯅꯕ, ꯀꯗꯥꯏꯗ ꯀꯔꯤ ꯆꯠꯅꯔꯤ ꯍꯥꯏꯕ ꯈꯪꯕꯁꯦ ꯑꯩꯈꯣꯏ ꯄꯥꯝꯃꯦ꯫ ꯑꯩꯈꯣꯏꯅ ꯄꯥꯝꯕꯁꯦ ꯂꯥꯏꯔꯤꯛ ꯍꯩꯕꯗꯨ ꯈꯛꯇ ꯅꯠꯇꯦꯕ꯫ ꯂꯥꯏꯁꯨꯁꯨ ꯈꯪꯕ꯫ ꯂꯥꯏꯁꯨꯁꯨ ꯈꯪꯕ꯫ ꯃꯇꯤꯛ ꯆꯥꯕ ꯍꯥꯏꯁꯦ, ꯃꯇꯤꯛ ꯆꯥꯕ ꯍꯥꯏꯁꯦ꯫ ꯂꯥꯏꯔꯤꯛ ꯑꯃꯁꯨꯡ ꯂꯥꯏꯁꯨ꯫ ꯌꯦꯁ, ꯑꯣꯅꯦꯁꯇꯤꯁꯨ ꯑꯣꯏꯕ, ꯂꯣꯌꯦꯜꯇꯤꯁꯨ ꯑꯣꯏꯕ, ꯍ꯭ꯌꯨꯃꯦꯟ ꯚꯦꯂ꯭ꯌꯨ ꯈꯪꯕ, ꯃꯤ ꯑꯃꯒꯤ ꯄꯨꯟꯁꯤꯒꯤ ꯃꯃꯜ ꯈꯪꯕ ꯑꯃꯗꯤ ꯑꯩꯈꯣꯏꯒꯤ ꯁꯣꯁꯦꯜ ꯁꯦꯟꯇ꯭ꯔꯤꯛ ꯑꯣꯏꯕ ꯃꯤꯅꯦꯕ ꯑꯩꯈꯣꯏꯅ ꯄꯥꯝꯃꯤꯁꯦ, ꯑꯣꯖꯥ꯫ ꯑꯗꯨꯅ ꯉꯁꯥꯏ ꯚꯣꯠꯀ ꯅꯛꯁꯜꯂꯛꯑꯀꯥꯟꯁꯤꯗ ꯁꯦꯟ ꯈꯔ ꯄꯥꯏꯔꯒ ꯂꯥꯏꯔꯤꯛꯀ ꯏꯍꯩ ꯍꯩꯇꯕ ꯑꯃ, ꯑꯩꯁꯨ ꯑꯣꯖꯥ ꯇꯣꯝꯆꯥꯅ ꯁꯨꯃꯥꯏꯅ ꯉꯥꯡꯈꯤꯕꯅꯦꯅ ꯊꯣꯛꯂꯛꯑꯗꯤ, ꯑꯣꯖꯥ, ꯃꯗꯨꯁꯨ ꯋꯥ ꯀꯥꯏꯔꯛꯀꯗ꯭ꯔꯅ ꯈꯜꯂꯤ꯫ ꯂꯥꯏꯔꯤꯛ ꯍꯩꯕ, ꯂꯥꯏꯁꯨ ꯈꯪꯕ꯫ ꯂꯥꯏꯔꯤꯛꯁꯨ ꯍꯩꯕ, ꯂꯥꯏꯁꯨꯁꯨ ꯈꯪꯕ, ꯃꯤ ꯑꯃꯒꯤ ꯄꯨꯟꯁꯤꯒꯤ ꯚꯦꯂ꯭ꯌꯨ ꯈꯪꯕ, ꯁꯣꯁꯥꯏꯇꯤ ꯑꯃꯒꯤ ꯁꯣꯁꯦꯜ ꯁꯦꯟꯇ꯭ꯔꯤꯛ ꯑꯣꯏꯕ ꯁꯤꯒꯨꯝꯕ ꯑꯩꯈꯣꯏ ꯃꯤꯑꯣꯏ ꯄꯥꯝꯖꯩ꯫ ꯁꯤꯅꯤ꯫ ꯌꯥꯝ ꯅꯨꯡꯉꯥꯏꯖꯩ꯫ ꯑꯗꯨꯕꯨ ꯉꯁꯤꯒꯤ ꯑꯩꯈꯣꯏꯒꯤ ꯃꯇꯝ ꯃꯇꯝꯒꯤ ꯑꯣꯏꯕ ꯏꯁꯨꯁꯤꯡꯗ ꯈꯟꯅ ꯅꯩꯅꯅꯕꯒꯤꯗꯃꯛꯇ ꯄꯨꯈꯠꯆꯔꯤꯕ ꯁꯤꯒꯨꯝꯕ ꯑꯩꯈꯣꯏꯒꯤ ꯊꯝꯖꯔꯤꯕ ꯄ꯭ꯂꯦꯠꯐꯣꯝꯁꯤꯗ ꯑꯩꯈꯣꯏꯒꯤ ꯇꯣꯉꯥꯟ ꯇꯣꯉꯥꯟꯕ ꯄꯦꯅꯦꯂꯤꯁꯅ ꯇꯣꯉꯥꯟ ꯇꯣꯉꯥꯟꯕ ꯃꯁꯥꯒꯤ ꯑꯣꯏꯕ ꯄꯣꯏꯟ ꯑꯣꯐ ꯚ꯭ꯌꯨꯁ ꯀꯌꯥ ꯑꯃ ꯊꯝꯕꯤꯗꯅ ꯄꯨꯈꯠꯆꯔꯤꯕ ꯇꯣꯄꯤꯛ ꯑꯁꯤꯕꯨ ꯃꯄꯨꯡ ꯐꯥꯍꯟꯕꯤꯕꯒꯤꯗꯃꯛꯇ ꯍꯟꯅ ꯍꯟꯅ ꯑꯩꯈꯣꯏꯒꯤ ꯄꯥꯕꯨꯡ ꯑꯣꯖꯥ ꯇꯣꯝꯆꯥ ꯑꯃꯗꯤ ꯑꯩꯈꯣꯏꯒꯤ ꯑꯣꯖꯥ ꯁꯨꯖꯥꯇꯥꯕꯨ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯑꯩꯈꯣꯏꯒꯤ ꯂꯣꯏꯁꯤꯜꯂꯛꯄꯗ ꯃꯤꯌꯥꯝꯗ ꯊꯝꯖꯅꯤꯡꯕꯁꯤ, ꯑꯩꯈꯣꯏ ꯏꯂꯦꯛꯁꯟꯁꯤ ꯀꯨꯏꯔꯛꯇ꯭ꯔꯦ꯫ ꯑꯩꯈꯣꯏ ꯍꯥꯏꯖꯕꯩ ꯋꯥꯅꯤ, ꯍꯧꯖꯤꯛꯁꯦ ꯏꯂꯦꯛꯁꯟꯒꯤ ꯑꯩꯈꯣꯏ ꯂꯩꯔꯤꯕ ꯑꯩꯈꯣꯏꯒꯤ ꯄ꯭ꯔꯤꯚꯦꯂꯤꯡ ꯁꯤꯆꯨꯋꯦꯁꯟꯁꯤꯗ ꯚꯣꯠꯄꯨꯗꯤ ꯍꯥꯏꯕ, ꯚꯣꯠꯀꯤ ꯋꯥꯔꯃꯤꯡ ꯑꯞ ꯇꯧꯔꯦ ꯍꯥꯏꯕꯁꯦ ꯑꯩꯈꯣꯏ ꯇꯁꯦꯡꯅ ꯌꯥꯝ ꯐꯖꯅ ꯑꯩꯈꯣꯏ ꯎꯕ ꯐꯪꯉꯤ꯫ ꯑꯗꯨꯃꯛꯅ ꯂꯥꯛꯀꯗꯧꯔꯤꯕ ꯍꯟꯗꯛꯀꯤ ꯏꯂꯦꯛꯁꯟꯁꯤꯗ ꯑꯩꯈꯣꯏꯁꯦ ꯈꯔ ꯈꯖꯤꯛꯇꯪ, ꯑꯩꯈꯣꯏꯒꯤ ꯑꯣꯖꯥ ꯇꯣꯝꯆꯥꯅꯕꯨꯗꯤ ꯉꯁꯥꯏ ꯍꯥꯏꯕꯤ, ꯃꯣꯏꯅ ꯊꯥꯗꯈꯤꯕ ꯚꯣꯠ ꯄꯩꯁꯥꯗꯨ ꯃꯈꯣꯏ ꯃꯗꯨ, ꯀꯩꯅꯣ, ꯍꯥꯏꯗꯤ ꯂꯧꯁꯟꯕꯒꯤ ꯗꯔꯀꯥꯔ ꯂꯩꯇꯦꯅ꯫ ꯑꯗꯨ ꯑꯣꯏꯇꯥꯔꯒꯁꯨ, ꯑꯗꯨꯕꯨ ꯃꯤꯑꯣꯏꯕ ꯍꯥꯏꯁꯦ ꯑꯩꯁꯨ ꯉꯥꯏ, ꯃꯤꯁꯨ ꯉꯥꯏ, ꯂꯣꯏꯅꯃꯛ ꯒ꯭ꯔꯤꯗꯤ ꯑꯣꯏ꯫ ꯑꯗꯨꯅ ꯌꯥꯔꯤꯕ ꯃꯈꯩ ꯅꯤꯌꯣꯝ ꯆꯨꯝꯅ ꯚꯣꯠ ꯇꯧꯔꯒꯗꯤ ꯑꯗꯨꯃꯛ ꯅꯤꯌꯣꯝ ꯑꯆꯨꯝꯕꯁꯦ ꯂꯥꯛꯀꯗ꯭ꯔꯅ ꯈꯜꯂꯦ꯫ ꯑꯗꯨꯅ ꯂꯥꯛꯀꯗꯧꯔꯤꯕ ꯏꯟꯈꯠꯂꯛꯏꯕ ꯌꯨꯠꯁꯤꯡꯅ ꯑꯩꯈꯣꯏꯒꯤ ꯏꯂꯦꯛꯇꯣꯔꯦꯜ ꯄꯣꯂꯤꯇꯤꯛꯁꯀꯤ ꯃꯇꯥꯡꯗ ꯐꯖꯅ ꯑꯦꯋꯦꯌꯔ ꯑꯣꯏꯕꯤꯔꯒ, ꯅꯍꯥꯁꯤꯡꯅ ꯆꯪꯁꯤꯟꯕꯤꯔꯒ ꯑꯩꯈꯣꯏꯒꯤ ꯔꯤꯐꯣꯔꯃꯦꯁꯟ ꯍꯥꯏꯁꯤ ꯌꯥꯝꯅ ꯀꯨꯏꯅ ꯆꯪꯕ ꯄ꯭ꯔꯣꯁꯦꯁ ꯑꯃꯈꯛꯅꯤ꯫ ꯑꯗꯨꯅ ꯔꯤꯚꯣꯂꯨꯁꯟꯅꯤ ꯗꯔꯀꯥꯔ ꯑꯣꯏꯔꯤꯕꯁꯦ꯫ ꯔꯤꯚꯣꯂꯨꯁꯟꯁꯦ ꯈꯨꯠꯇ ꯈꯨꯠꯂꯥꯏ ꯄꯥꯏꯔꯒ, ꯍꯥꯏꯗꯤ ꯍꯥꯠꯅꯗꯅ ꯁꯨꯅꯁꯦ ꯍꯥꯏꯕ ꯅꯠꯇꯦ, ꯑꯑꯣꯟꯕ ꯑꯃ ꯄꯨꯔꯛꯄꯗꯤ ꯑꯗꯨꯛꯀꯤ ꯃꯇꯤꯛ ꯃꯊꯧ ꯇꯥꯔꯦ ꯍꯥꯏꯕ ꯋꯥꯔꯣꯜꯁꯦ ꯊꯝꯖꯔꯒ, ꯉꯁꯤꯒꯤ ꯑꯣꯏꯅꯗꯤ ꯃꯤꯠꯌꯦꯡ ꯇꯥꯕꯤꯔꯤꯕ ꯈ꯭ꯋꯥꯏ ꯄꯨꯝꯅꯃꯛꯀꯤ ꯃꯐꯝꯗꯒꯤ ꯀꯥꯏꯅꯅꯕ ꯌꯥꯊꯪ ꯅꯤꯖꯔꯤ꯫ Till then, take care, stay safe and good night. ꯅꯔꯁꯁꯤꯡꯒꯤꯗꯃꯛ ꯑꯆꯧꯕ ꯑꯣꯄꯣꯔꯆꯨꯅꯤꯇꯤ ꯑꯃ ꯄꯨꯗꯨꯅ ꯂꯥꯛꯆꯔꯤ, ꯃꯗꯨꯗꯤ ꯍꯧꯖꯤꯛ ꯍꯧꯖꯤꯛ ꯃꯂꯦꯁꯤꯌꯥꯅ ꯏꯟꯗꯤꯌꯟ ꯅꯔꯁꯁꯤꯡꯒꯤ ꯑꯣꯏꯕ ꯈꯨꯗꯣꯡꯆꯥꯕ ꯄꯤꯅꯕꯒꯤꯗꯃꯛ ꯃꯤꯠꯌꯦꯡ ꯆꯪꯂꯛꯂꯤ꯫ BSc ꯅꯔꯁꯤꯡ ꯂꯣꯏꯔꯕ ꯆꯍꯤ 3ꯗꯒꯤ ꯇꯥꯗꯅ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯍꯧ꯫ ꯈꯨꯗꯣꯡꯆꯥꯕ ꯑꯗꯨꯗꯤ ꯊꯥꯒꯤ ꯑꯣꯏꯕ salary 1 lakh, overtime incentive, free accommodation, ticketing ꯑꯃꯁꯨꯡ ꯂꯣꯡ ꯇꯥꯔꯝ ꯚꯤꯖꯥ ꯑꯁꯤꯅꯆꯤꯡꯕ ꯈꯨꯗꯣꯡꯆꯥꯕꯁꯤꯡ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ 7005273217 ꯅꯠꯇ꯭ꯔꯒ 7005063196ꯇ ꯀꯟꯇꯦꯛ ꯇꯧꯕꯤꯔꯛꯎ ꯅꯠꯇ꯭ꯔꯒ ꯑꯩꯈꯣꯏꯒꯤ office North East Window TV Building, ꯍꯠꯇꯥ, new Checkon ꯔꯣꯗꯇ ꯂꯦꯡꯁꯤꯟꯕꯤꯔꯛꯎ꯫ Class 12 ꯑꯃꯁꯨꯡ ꯒ꯭ꯔꯦꯖꯨꯋꯦꯠ ꯂꯣꯏꯔꯕ ꯃꯍꯩꯔꯣꯏꯁꯤꯡꯒꯤꯗꯃꯛꯇ ꯖꯔꯃꯅꯤꯗ ꯑꯣꯁꯕꯤꯜꯗꯨꯡ ꯄ꯭ꯔꯣꯒ꯭ꯔꯥꯝ ꯇꯝꯕ ꯌꯥꯕꯒꯤ ꯈꯨꯗꯣꯡꯆꯥꯕ ꯄꯤꯖꯔꯤ꯫ ꯍꯥꯏꯔꯤꯕ ꯄ꯭ꯔꯣꯒ꯭ꯔꯥꯝꯁꯤꯡ ꯑꯗꯨꯗꯤ, ꯑꯍꯥꯟꯕꯗ ꯑꯦꯀꯥꯎꯟꯇꯦꯟꯁꯤ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯀꯃꯔꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯑꯅꯤꯁꯨꯕꯗ ꯍꯣꯇꯦꯜ ꯃꯦꯅꯦꯖꯃꯦꯟꯠ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯑꯍꯨꯝꯁꯨꯕꯗ ꯏꯂꯦꯛꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯔꯤꯁꯨꯕꯗ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯉꯥꯁꯨꯕꯗ ꯀꯟꯁꯇ꯭ꯔꯛꯁꯟ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯨꯛꯁꯨꯕꯗ ꯑꯣꯇꯣꯃꯦꯇꯤꯛ, ꯃꯦꯀꯥꯇ꯭ꯔꯣꯅꯤꯛ ꯏꯟꯖꯤꯅꯤꯌꯔꯤꯡ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯦꯠꯁꯨꯕꯗ, ꯏꯂꯦꯛꯇ꯭ꯔꯤꯀꯦꯜ ꯏꯟꯖꯤꯅꯤꯌꯔꯤꯡ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯅꯤꯄꯥꯟꯁꯨꯕꯗ, ꯃꯦꯗꯤꯀꯦꯜ ꯇꯦꯛꯅꯤꯁꯤꯌꯟ ꯔꯦꯗꯤꯑꯣꯂꯣꯖꯤ ꯑꯦꯁꯤꯁꯇꯦꯟꯠ, MTRA ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯃꯥꯄꯟꯁꯨꯕꯗ, ꯃꯦꯗꯤꯀꯦꯜ ꯑꯦꯁꯤꯁꯇꯦꯟꯠ ꯑꯃꯁꯨꯡ 10ꯁꯨꯕꯗ ꯅꯔꯁꯤꯡ ꯍꯥꯏꯔꯤꯕꯁꯤꯡ ꯑꯁꯤ ꯇꯝꯅꯕꯒꯤꯗꯃꯛꯇ 12 ꯅꯠꯇ꯭ꯔꯒ ꯒ꯭ꯔꯦꯖꯨꯑꯦꯠ ꯂꯣꯏꯔꯕꯁꯤꯡꯅ ꯑꯦꯄ꯭ꯂꯥꯏ ꯇꯧꯕ ꯌꯥꯒꯅꯤ꯫ ꯂꯣꯏꯅꯅ ꯍꯥꯏꯔꯤꯕ ꯄ꯭ꯔꯣꯒ꯭ꯔꯥꯝꯁꯤꯡ ꯑꯁꯤ ꯇꯝꯕ ꯃꯍꯩꯔꯣꯏꯁꯤꯡꯅ ꯊꯥꯒꯤ ꯑꯣꯏꯕ ꯁ꯭ꯇꯥꯏꯄꯦꯟ 75,000ꯗꯒꯤꯅ 1 ꯂꯥꯈ ꯐꯥꯎꯕ ꯆꯍꯤ 3 ꯐꯪꯒꯅꯤ꯫ ꯂꯣꯏꯅꯅ 100% ꯖꯣꯕ ꯒꯥꯔꯦꯟꯇꯤ ꯏꯟ ꯖꯔꯃꯅꯤꯗ ꯑꯣꯏꯒꯅꯤ꯫ ꯂꯣꯏꯅ ꯂꯣꯏꯅꯅ 100% ꯑꯦꯖꯨꯀꯦꯁꯟ ꯂꯣꯟꯁꯨ ꯁꯄꯣꯔꯠ ꯇꯧꯖꯒꯅꯤ꯫ ꯑꯀꯨꯞꯄ ꯃꯔꯣꯜꯒꯤꯗꯃꯛ 7005063196ꯇ ꯀꯟꯇꯦꯛ ꯇꯧꯕꯤꯔꯛꯎ꯫ ꯔꯤꯌꯥꯗꯀꯤ ꯄ꯭ꯔꯥꯏꯚꯦꯠ ꯍꯣꯁꯄꯤꯇꯥꯜꯒꯤ ꯅꯔꯁꯀꯤ ꯑꯍꯥꯡꯕ ꯐꯝꯁꯤꯡ ꯀꯧꯔꯤ꯫ ꯑꯍꯥꯟꯕ ꯔꯥꯎꯟꯒꯤ ꯏꯟꯇꯔꯚ꯭ꯌꯨ ꯅꯣꯕꯦꯝꯕꯔꯒꯤ ꯇꯥꯡ 4ꯗ ꯄꯥꯡꯊꯣꯛꯆꯒꯅꯤ꯫ ꯌꯥꯝꯗ꯭ꯔꯕꯗ ꯆꯍꯤ 1 ꯑꯦꯛꯁꯄꯤꯔꯤꯌꯦꯟꯁ ꯂꯩꯕ ꯑꯣꯏꯒꯗꯕꯅꯤ꯫ ꯑꯦꯛꯁꯄꯤꯔꯤꯌꯦꯟꯁ ꯂꯩꯇꯕ ꯃꯤꯑꯣꯏꯁꯤꯡꯒꯤ ꯑꯣꯏꯅꯗꯤ ꯔꯤꯁꯦꯟꯠꯂꯤ ꯋꯥꯔꯛ ꯇꯧꯕ, ꯍꯧꯖꯤꯛ ꯍꯧꯖꯤꯛ ꯊꯕꯛ ꯇꯧꯕ ꯃꯤꯑꯣꯏꯁꯤꯡꯅ ꯑꯦꯄ꯭ꯂꯥꯏ ꯇꯧꯕ ꯌꯥꯒꯅꯤ꯫ ꯑꯦꯀꯣꯃꯣꯗꯦꯁꯟ ꯑꯃꯁꯨꯡ ꯇ꯭ꯔꯥꯟꯁꯄꯣꯔꯇꯦꯁꯟ ꯈꯨꯗꯤꯡꯃꯛ ꯐ꯭ꯔꯤ ꯑꯣꯏꯖꯒꯅꯤ꯫ ꯃꯍꯩꯒꯤ ꯊꯥꯛꯅ BSc ꯅꯔꯁꯤꯡ ꯂꯣꯏꯕ ꯅꯠꯇ꯭ꯔꯒꯅ ꯄꯣꯁ ꯕꯦꯁꯤꯛ BSc ꯅꯔꯁꯤꯡ, JNM ꯅꯠꯇ꯭ꯔꯒꯅ ꯗꯤꯄ꯭ꯂꯣꯃꯥ ꯏꯟ ꯅꯔꯁꯤꯡ ꯂꯣꯏꯕ ꯑꯣꯏꯒꯗꯕꯅꯤ꯫ ꯊꯥꯒꯤ ꯑꯣꯏꯕ ꯁꯦꯂꯔꯤ 90,000ꯗꯒꯤꯅ 1,20,000 ꯐꯥꯎꯕ ꯑꯣꯏꯒꯅꯤ꯫ ꯑꯀꯨꯞꯄ ꯃꯔꯣꯜꯒꯤꯗꯃꯛ 9366230077 ꯅꯠꯇ꯭ꯔꯒꯅ 7005273217ꯗ ꯀꯟꯇꯦꯛ ꯇꯧꯕꯤꯔꯛꯎ, ꯅꯠꯇ꯭ꯔꯒꯅ ꯑꯩꯈꯣꯏꯒꯤ office, sparkle educational service, north east window TV building, ꯍꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ ꯅꯔꯁꯁꯤꯡꯒꯤꯗꯃꯛ ꯑꯆꯧꯕ ꯑꯣꯄꯣꯔꯆꯨꯅꯤꯇꯤ ꯑꯃ ꯄꯨꯗꯨꯅ ꯂꯥꯛꯆꯔꯤ, ꯃꯗꯨꯗꯤ ꯍꯧꯖꯤꯛ ꯍꯧꯖꯤꯛ ꯃꯂꯦꯁꯤꯌꯥꯅ ꯏꯟꯗꯤꯌꯟ ꯅꯔꯁꯁꯤꯡꯒꯤ ꯑꯣꯏꯕ ꯈꯨꯗꯣꯡꯆꯥꯕ ꯄꯤꯅꯕꯒꯤꯗꯃꯛ ꯃꯤꯠꯌꯦꯡ ꯆꯪꯂꯛꯂꯤ꯫ BSc ꯅꯔꯁꯤꯡ ꯂꯣꯏꯔꯕ ꯆꯍꯤ 3ꯗꯒꯤ ꯇꯥꯗꯅ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯍꯧ꯫ ꯈꯨꯗꯣꯡꯆꯥꯕ ꯑꯗꯨꯗꯤ ꯊꯥꯒꯤ ꯑꯣꯏꯕ salary 1 lakh, overtime incentive, free accommodation, ticketing ꯑꯃꯁꯨꯡ ꯂꯣꯡ ꯇꯥꯔꯝ ꯚꯤꯖꯥ ꯑꯁꯤꯅꯆꯤꯡꯕ ꯈꯨꯗꯣꯡꯆꯥꯕꯁꯤꯡ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ 7005273217 ꯅꯠꯇ꯭ꯔꯒ 7005063196ꯇ ꯀꯟꯇꯦꯛ ꯇꯧꯕꯤꯔꯛꯎ ꯅꯠꯇ꯭ꯔꯒ ꯑꯩꯈꯣꯏꯒꯤ office, North East Window TV Building, ꯍꯠꯇꯥ, new Checkon ꯔꯣꯗꯇ ꯂꯦꯡꯁꯤꯟ